ꯄꯤꯁꯃꯦꯀꯔ ꯑꯥꯔꯇꯤꯁ ꯑꯦꯁꯣꯁꯤꯌꯦꯁꯟꯒꯤ ꯂꯤꯂꯥ ꯀꯥꯡꯕꯨ꯫ ꯍꯧꯖꯤꯛ ꯂꯥꯟꯊꯣꯛꯆꯔꯤ ꯀꯥꯏꯔꯕ ꯆꯐꯨ꯫ ꯇꯥ ꯅꯤꯡꯊꯧꯔꯦꯝꯕꯗꯨꯕꯨ ꯂꯩꯇꯖꯥꯠꯂꯅꯦ? ꯑꯧ, ꯇꯥ ꯅꯤꯡꯊꯧꯔꯦꯝꯕ! ꯇꯥ ꯅꯤꯡꯊꯧꯔꯦꯝꯕ! ꯍꯩꯃꯥ, ꯑꯩꯅꯗꯤ ꯃꯥꯒꯤꯗꯃꯛꯇ ꯀꯩꯅꯣꯝ ꯄꯤꯖꯒꯦꯅ ꯄꯨꯔꯛꯏ꯫ ꯂꯩꯇꯖꯥꯠꯂꯦ ꯃꯁꯤ ꯅꯨꯄꯥꯁꯤꯕꯣ꯫ ꯀꯥꯏꯗ ꯑꯃꯨꯛ ꯆꯠꯊꯣꯛꯈ꯭ꯔꯖꯥꯠꯅꯣ? ꯑꯧ, ꯇꯥ ꯅꯤꯡꯊꯧꯔꯦꯝꯕ! ꯇꯥ ꯅꯤꯡꯊꯧꯔꯦꯝꯕ! ꯑꯩ ꯀꯩꯅꯣ ꯃꯄꯥꯟꯗ ꯂꯥꯎ ꯈꯣꯡꯗ ꯇꯧꯔꯤꯗꯨꯕꯨ ꯅꯪ? ꯀꯩꯗꯧꯔꯒꯦ ꯅꯪꯕꯣ? ꯂꯩꯗꯤ ꯂꯩ ꯃꯥꯜꯂꯦ꯫ ꯃꯄꯥꯟꯗ ꯑꯃ ꯊꯣꯛꯂꯛꯑꯣ꯫ ꯑꯩ ꯏꯃꯨꯡꯗ ꯀꯣꯛ ꯆꯪꯉꯛꯄ ꯌꯥꯗ꯭ꯔꯣ? ꯑꯩ ꯊꯕꯛ ꯌꯥꯝꯅ ꯂꯩꯅꯦ꯫ ꯃꯣꯏꯅ ꯃꯄꯥꯟꯗ ꯑꯃ ꯊꯣꯛꯂꯛꯑꯣ ꯍꯥꯏꯔꯒ ꯑꯩ ꯆꯪꯕ ꯌꯥꯅ ꯇꯧꯏꯅꯦ, ꯀꯩꯗꯧꯔꯒꯦ? ꯑꯁ, ꯃꯁꯤ ꯑꯉꯥꯡꯁꯤꯗꯤꯕ꯫ ꯀꯩꯗꯧꯔꯒꯦ? ꯏꯀꯥꯏꯔꯤꯕ ꯒꯥꯏꯗꯣ꯫ ꯑꯩ ꯀꯩꯅꯣ? ꯆꯒꯠ ꯂꯥꯏꯁꯤꯗꯤ ꯃꯁꯤꯗꯤ꯫ ꯃꯤ ꯏꯀꯥꯏꯔꯤꯉꯩꯁꯤꯗ ꯆꯒꯠ ꯂꯥꯏ ꯀꯥꯏꯅꯒ꯫ ꯃꯤ ꯑꯩ ꯊꯕꯛ ꯍꯜꯂꯛꯄꯗꯒꯤ ꯗ꯭ꯔꯦꯁ ꯐꯥꯎ ꯍꯣꯡꯗꯣꯛꯇ꯭ꯔꯤ꯫ ꯑꯩ ꯄꯣꯠ ꯆꯩ ꯂꯣꯏꯁꯜꯂꯤꯅꯤꯀꯣ꯫ ꯅꯪꯅ ꯍꯥꯏꯅꯤꯡꯉꯤꯗꯣ ꯗꯣꯡ ꯗꯣꯡ ꯂꯥꯎ ꯍꯥꯏꯌꯨ, ꯀꯩꯗꯧꯔꯦ? ꯇꯥ ꯅꯤꯡꯊꯧꯔꯦꯝꯕ꯫ ꯀꯩꯅꯣ? ꯅꯪ ꯍꯌꯦꯡ ꯏꯝꯐꯥꯜꯗ ꯆꯠꯂꯅꯤ ꯍꯥꯏꯁꯤꯕꯨ ꯆꯨꯝꯃꯕ꯭ꯔꯣ? ꯑꯗꯨꯒꯤꯔꯣ ꯅꯪꯅ ꯉꯁꯥꯏꯒꯤ ꯃꯄꯥꯟꯗ ꯂꯥꯎ ꯈꯣꯡꯉꯤꯁꯦ? ꯍꯣꯏ, ꯆꯠꯂꯅꯤ, ꯆꯠꯂꯅꯤ꯫ ꯏꯁ, ꯃꯤ ꯃꯆꯥꯗꯤ ꯏꯝꯐꯥꯜꯗꯒ ꯂꯩꯈ꯭ꯔꯒꯗꯤ ꯑꯩꯈꯣꯏꯒꯁꯨ ꯂꯣꯏ ꯀꯥꯎꯊꯣꯛꯄꯤꯈ꯭ꯔꯅꯤꯀꯣ꯫ ꯑꯦ, ꯀꯔꯤꯕ? ꯍꯥ? ꯀꯔꯤꯕ ꯍꯧꯖꯤꯛꯀꯤꯗꯣ? ꯃꯤꯒꯤ ꯃꯆꯥꯗꯤ ꯏꯝꯐꯥꯜꯗ ꯂꯩꯈ꯭ꯔꯗꯤ ꯑꯩꯈꯣꯏꯒ ꯂꯣꯏꯅꯃꯛ ꯀꯥꯎꯊꯣꯛꯈ꯭ꯔꯅꯦꯕ? ꯉꯥꯏꯈꯣꯅꯦ, ꯅꯪꯕꯨ ꯀꯅꯥꯅꯦꯅ ꯑꯩꯅ ꯅꯤꯡꯁꯤꯡꯗꯣꯏꯅꯣ ꯍꯥꯏꯁꯦ? ꯍꯥ? ꯑꯣ, ꯀꯅꯥꯅꯦ ꯍꯥꯏꯗꯅ ꯅꯤꯡꯁꯤꯡꯕꯤꯌꯣ ꯍꯥꯏꯕ ꯅꯠꯇꯤꯌꯦ꯫ ꯇꯅꯧꯕꯤ ꯀꯧꯕꯤ ꯑꯃ ꯂꯩꯍꯧꯔꯤ ꯍꯥꯏꯗꯅꯅꯦ, ꯍꯦ, ꯍꯦ, ꯍꯦ꯫ ꯁꯨꯝ ꯅꯤꯡꯁꯤꯡꯕꯤꯌꯣ ꯍꯥꯏꯕꯅꯦ꯫ ꯑꯩꯅ ꯆꯠꯇꯣꯏꯁꯦ ꯊꯕꯛꯅꯤ꯫ ꯂꯩꯁꯥꯕꯤ ꯈꯨꯅꯤꯡ ꯀꯥꯏꯕꯤ ꯅꯤꯡꯁꯤꯡꯕ ꯆꯠꯀꯗꯧ ꯅꯠꯇꯦ꯫ ꯑꯩꯕꯨ ꯂꯩꯁꯥꯕꯤ ꯈꯨꯅꯤꯡ ꯀꯥꯏꯕꯤ ꯀꯥꯏꯅꯒ꯫ ꯀꯥꯏꯕꯨ ꯀꯥꯏꯅꯣ? ꯍꯣꯏ ꯏꯕꯨꯡꯉꯣ, ꯊꯕꯛ ꯈꯔ ꯀꯟꯅ ꯁꯨꯔꯨꯕꯒꯤ ꯈꯪꯕ꯭ꯔꯥ? ꯈꯨꯅꯤꯡꯁꯦ ꯃꯩ ꯆꯠꯆꯔꯁꯨꯅꯦ, ꯊꯃꯣꯏꯗ ꯁꯤꯠ ꯅꯥꯟꯕ ꯖꯥꯠꯅꯤ ꯈꯪꯕ꯭ꯔꯥ? ꯑꯦ, ꯌꯥꯔꯦ, ꯌꯥꯔꯦ꯫ ꯈꯪꯒꯗꯧ ꯃꯤꯅ ꯈꯪꯕꯤꯗꯕꯤ ꯋꯥꯗꯅꯤ꯫ ꯋꯥꯔꯦꯝ ꯊꯧꯔꯦꯝ ꯁꯨꯝ ꯉꯥꯡꯉꯗꯅ꯫ ꯉꯥꯏꯈꯣꯅꯦ, ꯅꯪꯅ ꯑꯩꯈꯣꯏꯗ ꯌꯥꯝ ꯇꯣꯏ ꯇꯣꯏꯅ ꯂꯥꯛꯏꯁꯦ ꯀꯩꯗꯧꯕꯩꯅꯣꯕ? ꯍꯥ? ꯀꯩꯗꯧꯕꯩꯅꯣꯃꯤ? ꯁꯦ, ꯑꯩꯈꯣꯏꯗꯅ ꯂꯥꯛꯇꯣꯏ ꯁꯔꯨꯛꯄꯨꯗꯤ, ꯋꯥꯔꯦꯝ ꯉꯥꯡꯗꯣꯏ ꯁꯔꯨꯛꯄꯨꯗꯤ, ꯁꯦ, ꯅꯪ ꯌꯨꯝꯗ ꯆꯠꯂꯣ꯫ ꯑꯗꯨꯒꯅꯦ, ꯏꯁꯤꯡ ꯑꯁꯥꯕ ꯂꯨꯝꯃꯦꯗꯅ, ꯀꯥꯏꯔꯤꯕ ꯈꯨꯅꯤꯡꯗꯣ ꯍꯥꯟꯅ ꯑꯝꯇ ꯍꯥꯝꯗꯣꯛꯎꯆꯣ꯫ ꯆꯠꯂꯣ, ꯆꯠꯂꯣ꯫ ꯏꯕꯨꯡꯉꯣ, ꯈꯨꯅꯤꯡ ꯀꯥꯏꯗꯕ ꯁꯛ ꯐꯖꯕꯣ꯫ ꯑꯩꯈꯣꯏꯁꯨꯅꯦ ꯈꯪꯕ꯭ꯔꯥ, ꯄꯥꯈꯪ ꯃꯌꯥꯝ ꯑꯃꯅꯅꯦ ꯅꯨꯡꯁꯤ ꯄꯥꯝꯃꯦ ꯍꯥꯏꯔꯛꯄꯖꯥꯠꯅꯤ ꯈꯪꯕ꯭ꯔꯥ? ꯏꯁ꯫ ꯑꯩꯅ ꯌꯥꯔꯣꯏꯅ ꯌꯥꯕꯤꯗꯕ ꯋꯥꯗꯅꯤ꯫ ꯏꯁ, ꯁꯛꯇꯥꯗꯨꯒ꯫ ꯑꯩꯕꯨ ꯂꯩꯁꯥꯕꯤ ꯈꯨꯅꯤꯡ ꯀꯥꯏꯕꯤ ꯀꯥꯏꯅꯒ꯫ ꯈꯨꯅꯤꯡꯁꯦ ꯀꯥꯏꯕꯤꯔꯨꯕꯗꯤ ꯍꯥꯏꯔꯨꯅꯨ ꯈꯪꯕ꯭ꯔꯥ? ꯉꯔꯥꯡ ꯑꯍꯤꯡ ꯇꯨꯝꯕꯗꯅꯦ ꯈꯪꯕ꯭ꯔꯥ? ꯄ꯭ꯂꯥꯁꯇꯤꯛ ꯎꯞꯁꯜꯂ ꯇꯨꯝꯕꯗꯅꯦ ꯂꯣꯏꯅꯃꯛ ꯁꯤꯠ ꯅꯥꯜꯂꯕꯖꯥꯠꯅꯤ꯫ ꯊꯥꯖꯗ꯭ꯔꯒ ꯌꯦꯡꯖꯧꯁꯦ꯫ ꯍꯣꯏ, ꯍꯣꯏ꯫ ꯀꯜꯂꯛꯇꯅꯕ꯫ ꯀꯩꯅꯣ ꯄꯥꯅꯤꯅꯦ ꯃꯁꯤꯕꯣ? ꯆꯥꯛꯀ ꯆꯥꯛ ꯂꯥꯝꯕꯁꯤꯗꯅꯦ꯫ ꯆꯠꯍꯧꯔꯣ, ꯆꯠꯍꯧꯔꯣꯀꯣ, ꯌꯥꯝ ꯊꯨꯅ ꯆꯠꯍꯧꯔꯣ ꯅꯨꯄꯤꯗꯨꯒ ꯍꯥꯏꯁꯦ꯫ ꯐꯨꯒꯦꯒ ꯇꯧꯔꯤꯃꯦ꯫ ꯅꯠꯇꯦ, ꯁꯥꯊꯤꯈ꯭ꯔꯕ ꯁꯌꯦꯡ ꯆꯥꯕ ꯅꯣꯡꯁꯥꯅ ꯐꯥꯎꯕ ꯑꯃꯣꯝꯗ ꯆꯤꯛꯇꯕꯅꯦ꯫ ꯅꯠꯇꯦ, ꯅꯪꯕꯨ ꯅꯣꯡꯃꯇ ꯁꯟ ꯂꯥꯕꯅ ꯑꯃꯣꯝꯗ ꯋꯥꯏꯕ ꯊꯦꯡꯅꯈ꯭ꯔꯕꯣ? ꯉꯥꯡꯈ꯭ꯔꯕꯅꯤ ꯃꯁꯤ ꯑꯉꯥꯡꯁꯤꯗꯤ꯫ ꯑꯩ ꯊꯕꯛ ꯌꯥꯝ ꯂꯩꯔꯤꯃꯤ, ꯆꯠꯂꯣꯃꯤ ꯅꯪꯕꯣ꯫ ꯀꯔꯤ ꯍꯥꯏꯅꯣ ꯈꯪꯗꯦ, ꯁꯨꯝ ꯉꯥꯡꯅ ꯂꯩꯅꯦ꯫ ꯅꯪꯅ ꯆꯠꯂꯣ ꯍꯥꯏꯔꯕꯅꯤꯅ ꯑꯩ ꯆꯠꯂꯒꯦ꯫ ꯆꯠꯂꯣ, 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 ꯆꯠꯂꯣ꯫ ꯑꯩꯗꯤ ꯅꯪꯉꯣꯟꯗ ꯀꯩꯅꯣꯝ ꯄꯤꯖꯒꯦ ꯍꯥꯏꯗꯅ ꯄꯨꯔꯛꯄꯅꯦ꯫ ꯍꯥ? ꯀꯔꯤꯕ? ꯍꯣ, ꯅꯪꯉꯣꯟꯗ ꯀꯩꯅꯣꯝ ꯄꯤꯖꯒꯦꯅ ꯄꯨꯔꯛꯄꯅꯦ꯫ ꯑꯩ ꯆꯠꯂꯦ꯫ ꯑꯁ, ꯇꯅꯧꯕꯤ, ꯑꯁ, ꯅꯠꯇꯦ꯫ ꯅꯪ ꯑꯣꯟꯊꯣꯛ ꯁꯥꯎꯒꯟꯗꯦ꯫ ꯆꯠꯂꯒꯦꯕ꯫ ꯑꯁ, ꯑꯩ ꯆꯥꯛ ꯂꯥꯝꯕꯅ ꯂꯣꯏꯔꯕꯅꯦ꯫ ꯀꯩꯅꯣꯕ ꯅꯪꯅ ꯄꯨꯔꯛꯏꯗꯨꯕꯣ? ꯍꯥ? ꯑꯗꯨ ꯀꯔꯤꯅꯣꯕ ꯅꯪꯅ ꯑꯩꯉꯣꯟꯗ ꯄꯤꯖꯒꯦꯅ ꯄꯨꯔꯛꯏꯗꯨ ꯀꯩꯅꯣꯕ? ꯑꯩ ꯆꯥꯛ ꯂꯥꯝꯕꯅ ꯂꯣꯏꯔꯕꯅꯦ, ꯃꯤ ꯇꯅꯧꯕꯤ꯫ ꯑꯗꯨꯕꯨꯔꯣ? ꯑꯩꯈꯣꯏ ꯆꯍꯤꯒꯤ ꯍꯟꯗꯛ ꯐꯧ ꯀꯥꯔꯛꯄ ꯑꯗꯨꯗ ꯑꯩꯈꯣꯏ ꯏꯃꯥꯅ ꯁꯦꯝꯕ ꯆꯨꯍꯤ ꯇꯣꯠꯄ ꯀꯕꯣꯛ ꯈꯩꯗꯨꯝꯁꯦ ꯅꯪ ꯄꯤꯖꯒꯦ ꯍꯥꯏꯗꯅ ꯄꯨꯔꯛꯄꯅꯤ꯫ ꯆꯥꯅꯤꯡꯗ꯭ꯔꯕꯣ? ꯆꯥꯒꯦ, ꯆꯥꯒꯦ, ꯆꯥꯒꯦ꯫ ꯆꯥꯎ꯫ ꯆꯥꯛ ꯂꯥꯝꯕꯅ ꯂꯣꯏꯔꯕꯅꯤ꯫ ꯆꯥꯊꯣꯛꯑꯣꯅꯦ, ꯆꯥꯊꯣꯛꯑꯣ꯫ ꯇꯅꯧꯕꯤ꯫ ꯍꯥ? ꯍꯥꯎꯏꯅꯦ꯫ ꯌꯥꯝ ꯍꯥꯎꯕꯅꯦ, ꯂꯣꯏ ꯆꯥꯊꯣꯛꯑꯣ꯫ ꯅꯪꯁꯨ ꯑꯝꯇ ꯆꯥꯎꯅ꯫ ꯍꯥ? ꯑꯩꯗꯤ ꯆꯥꯔꯣꯏ꯫ ꯑꯩꯗꯤ ꯆꯥꯔꯣꯏꯕ꯫ ꯑꯁ, ꯀꯩꯅꯣꯕ? ꯆꯥꯎ, ꯆꯥꯎ꯫ ꯃꯤꯅ ꯆꯥꯔꯣꯏ ꯍꯥꯏꯔꯒ꯫ ꯀꯔꯤꯒꯤꯅꯣ ꯁꯤ? ꯆꯥꯎ꯫ ꯉꯁꯥꯏ ꯍꯨ ꯍꯥꯞꯈꯤꯗꯕ ꯀꯕꯣꯛꯇꯣ ꯑꯩ ꯀꯔꯝꯕꯅꯣ ꯃꯁꯛ ꯈꯪꯗ꯭ꯔꯦꯕ꯫ ꯍꯩꯃꯥ, ꯄꯥꯈꯠꯇꯅꯒꯁꯨ ꯇꯧꯔꯤꯁꯤ ꯌꯦꯡꯉꯨꯅꯦ꯫ ꯅꯪꯁꯦ ꯑꯩ ꯍꯥꯠꯀꯦ ꯇꯧꯔꯦ꯫ ꯁꯦ, ꯁꯦ꯫ ꯍꯩꯃꯥ, ꯏꯁ, ꯁꯤꯕꯒꯁꯨ ꯀꯤꯔꯤ ꯃꯥꯜꯂꯦ꯫ ꯃꯤꯒꯤ ꯏꯟꯒꯤ ꯏꯔꯥꯡ ꯈꯪꯗꯕ ꯅꯨꯄꯥꯁꯤꯗꯤꯅꯦ ꯈꯪꯕ꯭ꯔꯥ? ꯃꯥꯂꯦꯝꯁꯤꯗ ꯍꯤꯡꯂꯨꯗꯅ ꯀꯩ ꯀꯥꯟꯅꯔꯨꯅꯤ? ꯁꯤꯖꯈ꯭ꯔꯁꯅꯨ ꯍꯥꯏꯗꯅꯅꯦ, ꯑꯩꯅ ꯀꯕꯣꯛꯁꯤꯗꯅꯦ ꯍꯨ ꯍꯥꯞꯆꯤꯜꯂꯒ ꯄꯤꯖꯕ꯫ ꯑꯩ ꯁꯤꯕꯒ ꯌꯥꯗꯦꯀꯣ꯫ ꯆꯠꯂꯣ, ꯆꯠꯂꯣ, ꯑꯩꯅ ꯁꯥꯎꯔꯒ ꯐꯨꯔꯛꯀꯅꯤꯀꯣ꯫ ꯄꯥꯈꯠꯇꯅꯒꯁꯨ ꯇꯧꯔꯤ ꯃꯥꯜꯂꯦꯅꯦ꯫ ꯍꯣꯏ ꯏꯕꯨꯡꯉꯣ, ꯐꯥꯒꯤ ꯇꯧꯕꯅꯦ, ꯐꯥꯒꯤ꯫ ꯁꯦ, ꯑꯩꯅ ꯐꯥꯒꯤ ꯇꯧꯕꯅꯦ, ꯁꯦ ꯆꯥꯊꯣꯛꯑꯣꯁꯦ꯫ ꯁꯦ ꯆꯥꯔꯣ, ꯀꯩꯗꯧꯔꯒꯦ? ꯑꯩ ꯆꯤꯅꯤ ꯆꯥꯔꯣꯏ꯫ ꯅꯪ ꯐꯥꯒꯤ ꯇꯧꯕꯅꯦ ꯍꯥꯏꯔꯒ꯫ ꯑꯣ, ꯅꯪꯅ ꯆꯥꯎ ꯌꯥꯗ꯭ꯔꯕꯅꯤꯅ ꯑꯩ ꯆꯥꯒꯦ꯫ ꯊꯥꯖꯗ꯭ꯔꯒ ꯌꯦꯡꯖꯧ, ꯁꯤꯕ꯭ꯔꯥ ꯌꯦꯡꯉꯨꯀꯣ꯫ ꯀꯩꯗꯧꯒꯦ? ꯃꯤꯅ ꯀꯩꯝ ꯇꯧꯗꯕꯅꯦ ꯍꯥꯏꯔꯒ꯫ ꯆꯥꯊꯣꯛꯑꯣ, ꯀꯩꯗꯧꯔꯒꯦ? ꯑꯩꯅꯕꯨ ꯅꯉꯣꯟꯗ ꯀꯩꯗꯧꯕꯒꯤ ꯍꯨ ꯍꯥꯞꯄ ꯀꯕꯣꯛ ꯄꯤꯖꯒꯗꯣꯏꯅꯣ? ꯅꯪꯁꯦ ꯑꯩꯒꯤꯗꯤꯅꯦ꯫ ꯀꯔꯤꯕ? ꯅꯪꯁꯦ ꯑꯩꯒꯤꯗꯤ ꯀꯩꯗꯧꯔꯕ? ꯅꯪꯁꯦ ꯑꯩꯒꯤꯗꯤ꯫ ꯉꯥꯏꯈꯣ, ꯅꯪꯁꯦ ꯑꯩꯒꯤꯗꯤ ꯀꯩꯗꯧꯔꯒꯦ ꯃꯤ? ꯍꯣ, ꯅꯪꯁꯦ ꯑꯩꯒꯤꯗꯤ ꯅꯪꯅꯦ꯫ ꯀꯩꯅꯣ ꯁꯤꯗꯤ? ꯑꯗꯣ ꯀꯩꯅꯣꯝꯇ ꯍꯥꯏꯒꯦ ꯇꯥ ꯅꯤꯡꯊꯧꯔꯦꯝꯕ꯫ ꯀꯩꯅꯣ? ꯂꯩꯁꯥꯕꯤ ꯑꯩꯅ ꯄꯥꯈꯪ ꯅꯉꯣꯟꯗ ꯀꯕꯣꯛ ꯈꯣꯏꯗꯨꯝ ꯄꯤꯖꯒꯦꯅ ꯄꯨꯔꯛꯏꯗꯣ ꯅꯪ ꯀꯩ ꯃꯔꯝꯒꯤꯅꯣ ꯈꯪꯕ꯭ꯔꯥ? ꯀꯩꯗꯧꯕꯩ ꯈꯪꯉꯣꯏꯗꯣꯏꯅꯣ ꯍꯥꯏꯁꯦ? ꯍꯥ? ꯑꯁꯦꯡꯕꯩ ꯈꯪꯕ꯭ꯔꯥ ꯍꯥꯏꯁꯦ? ꯑꯣ, ꯈꯪꯉꯦ꯫ ꯍꯩꯃꯥ, ꯈꯪꯉꯗꯤ ꯑꯝꯇ ꯍꯥꯏꯔꯛꯑꯣꯅꯦ꯫ ꯑꯝꯇ ꯍꯥꯏꯔꯛꯑꯣꯕ꯫ ꯑꯣ, ꯅꯪꯅꯁꯨ ꯑꯩꯁꯦ ꯅꯪꯒ ꯍꯦꯛ ꯄꯣꯛꯇ ꯄꯣꯛꯃꯤꯟꯅꯕ ꯅꯕꯨꯡꯒꯨꯝꯅ ꯈꯜꯂꯤ꯫ ꯑꯩꯅꯁꯨ ꯅꯪꯁꯦ ꯑꯩꯒ ꯍꯦꯛ ꯄꯣꯛꯇ ꯄꯣꯛꯃꯤꯟꯅꯕ ꯏꯆꯟꯒꯨꯝꯅ ꯈꯜꯂꯤ꯫ ꯑꯗꯨ ꯀꯩꯗꯧꯔꯒꯦ? ꯑꯗꯨ ꯌꯥꯄꯣꯠꯇꯦꯗ꯫ ꯂꯩꯁꯥꯡꯊꯦꯝꯒ ꯃꯥꯏꯕꯝꯒꯕꯨ ꯄꯣꯛꯃꯤꯟꯅꯕ ꯃꯆꯤꯟ ꯃꯅꯥꯎ ꯑꯣꯏꯕ ꯍꯧꯅꯕ꯭ꯔꯣ? ꯑꯦ, ꯄꯣꯛꯃꯤꯟꯅꯩ ꯍꯥꯏꯕ ꯅꯠꯇꯦ, ꯄꯣꯛꯃꯤꯟꯅꯕꯗꯧꯅ ꯈꯜꯂꯤ ꯍꯥꯏꯕꯅꯤ꯫ ꯍꯣ, ꯂꯩꯁꯥꯕꯤ ꯑꯩꯅ ꯄꯥꯈꯪ ꯅꯉꯣꯟꯗ ꯀꯕꯣꯛ ꯈꯣꯏꯗꯨꯝ ꯄꯨꯖꯒꯦꯅ ꯄꯨꯔꯛꯏꯗꯣ꯫ ꯅꯪꯕꯨ ꯑꯩꯅ ꯅꯪꯕꯨ ꯑꯩꯅ ꯑꯁ, ꯕꯦꯝꯃ, ꯀꯩꯅꯣꯅꯦ, ꯏꯆꯥ ꯂꯥꯛꯑꯝꯃꯤꯗꯅ꯫ ꯂꯥꯛꯑꯝꯃꯤ ꯕꯕꯥ꯫ ꯃꯈꯣꯏ ꯃꯄꯥ ꯃꯆꯥꯒꯤ ꯃꯇꯥꯡ ꯃꯇꯝ ꯈꯪꯗꯅ ꯇꯥꯟ ꯀꯥꯏꯕꯁꯤꯗꯤ꯫ ꯍꯩ, ꯉꯥꯏꯈꯣꯅꯦ, ꯍꯩ, ꯉꯥꯏꯈꯣ꯫ ꯏꯄꯥꯅ ꯏꯁꯩ ꯅꯣꯡꯃꯥꯏ ꯇꯧꯗꯅ ꯃꯄꯨꯒꯤ ꯃꯤꯡꯈꯩ ꯁꯛ ꯁꯣꯜꯂꯤꯁꯤꯕꯨ ꯃꯤꯅ ꯇꯥꯟꯊꯥ ꯀꯥꯏ ꯀꯥꯏꯅ ꯍꯥꯏꯅꯕ ꯌꯥꯎꯕ꯭ꯔꯅꯦ, ꯍꯩ? ꯀꯥꯏꯗꯩ ꯋꯥꯅꯣꯗ ꯕꯕꯥ? ꯂꯩꯀꯥꯏꯁꯤꯗ ꯂꯩꯔꯤꯕ, ꯈꯨꯜꯁꯤꯗ ꯂꯩꯔꯤꯕ ꯃꯤꯁꯤꯡꯁꯤꯅ ꯈꯪꯕ꯭ꯔꯥ? ꯕꯕꯥꯒꯤ ꯏꯁꯩꯗꯨꯕꯨ ꯇꯥꯖꯔꯕꯗꯤ ꯍꯥꯏꯗꯅꯅꯦ, ꯁꯣꯟꯅꯔꯤꯕ ꯉꯥꯛꯇꯅꯦ꯫ ꯌꯥꯔꯦꯁꯦ, ꯉꯥꯏꯈꯣꯅꯦ, ꯑꯩꯈꯣꯏ ꯄꯥꯕꯕꯨ ꯀꯗꯥꯏꯗ ꯑꯃꯨꯛ ꯆꯠꯄꯤꯔꯨꯏꯅꯣ? ꯑꯦꯔꯥ, ꯍꯌꯦꯡꯗꯤ ꯅꯪꯗꯤ ꯏꯝꯐꯥꯜꯗ ꯂꯩꯔꯅꯤ ꯍꯥꯏꯗꯨꯗ, ꯅꯅꯦ ꯊꯣꯏꯕꯤꯗ ꯏꯔꯨ ꯃꯥꯏꯊꯖꯕꯗ ꯁꯤꯖꯤꯟꯅꯕ ꯌꯥꯕ ꯈꯨꯗꯩ ꯑꯝꯇꯪ ꯂꯩꯕ꯭ꯔꯥ ꯍꯥꯏꯗꯅ ꯍꯪꯒꯦꯅ ꯆꯠꯂꯨꯕꯅꯤ꯫ ꯃꯥꯒꯤꯗꯤ ꯂꯩꯇ꯭ꯔꯦ꯫ ꯍꯣꯔꯦꯟ ꯃꯥꯅ ꯀꯩꯊꯦꯜ ꯀꯨꯝꯃꯛꯄꯗ ꯄꯣꯔꯛꯑꯒꯦꯅ ꯍꯥꯏꯔꯛꯏꯅꯦ꯫ ꯁꯤꯗꯒꯤ ꯂꯩꯗ꯭ꯔꯕꯁꯨ ꯄꯥꯕ, ꯑꯥꯗꯩ ꯀꯣꯛ ꯂꯩ ꯌꯥꯕꯗꯨ꯫ ꯍꯥꯏ, ꯍꯥꯏ, ꯍꯥꯏ꯫ ꯑꯥꯗꯒꯤ ꯂꯩꯔꯕꯗꯤ ꯃꯃꯟꯗꯨ ꯍꯦꯟꯖꯤꯟꯗꯧꯔꯤꯕꯅꯤꯅꯦ꯫ ꯍꯦꯟꯖꯟꯗꯅ ꯍꯦꯟꯖꯟꯅ ꯀꯌꯥꯝ ꯌꯥꯝ ꯍꯦꯟꯖꯜꯂꯨꯗꯣꯏꯅꯣ ꯑꯩꯈꯣꯏ ꯄꯥꯕꯁꯤꯗꯤ? ꯊꯕꯛꯁꯨ ꯇꯧꯗ꯭ꯔꯤꯉꯩ, ꯇꯣꯂꯣꯞꯁꯨ ꯐꯪꯗ꯭ꯔꯤꯉꯩꯗꯒ ꯑꯆꯥ ꯑꯣꯔꯦꯟ ꯀꯥꯖꯕꯒꯁꯨ ꯁꯥꯔꯤꯌꯦ꯫ ꯁꯤ ꯌꯦꯡꯉꯨꯅꯦ꯫ ꯊꯕꯛꯅꯦꯅ ꯒꯣꯔꯃꯦꯟ ꯊꯕꯛꯁꯨ ꯅꯠꯇꯕ, ꯄ꯭ꯔꯥꯏꯚꯦꯠꯀꯤ ꯊꯕꯛ ꯃꯆꯥ ꯑꯃ꯫ ꯍꯥꯏ, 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 ꯈꯪꯗꯦ, ꯈꯪꯗꯅ ꯌꯥꯝ ꯉꯥꯡꯈ꯭ꯔꯕꯅꯦ ꯃꯁꯤ ꯑꯉꯥꯡꯁꯦ꯫ ꯆꯠꯂꯣ, ꯂꯥꯛꯑꯣ꯫ ꯑꯩ ꯏꯕꯨꯡꯉꯣ, ꯏꯄꯥ ꯋꯥ ꯍꯥꯏꯒꯦ꯫ ꯍꯌꯦꯡ ꯅꯪꯅ ꯑꯥꯗ ꯆꯠꯄ ꯃꯇꯝꯗ ꯄꯩꯁꯥ ꯅꯨꯡꯁꯥ ꯌꯥꯝ ꯍꯩꯁꯤꯡꯅ, ꯌꯥꯝ ꯆꯦꯛꯁꯤꯟꯅ ꯁꯤꯖꯤꯟꯅꯒꯗꯕꯅꯤꯀꯣ꯫ ꯑꯔꯦꯝꯕꯗꯒ ꯄꯩꯁꯥ ꯃꯥꯡꯍꯟꯕ ꯌꯥꯕ ꯅꯠꯇꯦꯀꯣ, ꯏꯕꯨꯡꯉꯣ꯫ ꯕꯕꯥ, ꯍꯥꯎꯅꯦ꯫ ꯅꯆꯥꯅꯨꯄꯥ ꯆꯥꯎꯕꯝꯁꯦ ꯄꯤꯕ ꯌꯥꯕ ꯄꯥꯎꯇꯥꯛ ꯄꯤꯈꯣꯀꯣ꯫ ꯍꯣꯏꯅꯦ, ꯍꯣꯏꯅꯦ, ꯍꯣꯏꯅꯦ꯫ ꯏꯕꯨꯡꯉꯣ, ꯃꯇꯝꯁꯦ ꯌꯥꯝ ꯐꯠꯇ꯭ꯔꯕꯅꯤ꯫ ꯑꯃ ꯑꯃ ꯊꯦꯡꯕꯗꯒ ꯅꯪ ꯆꯠꯊꯣꯛ ꯈꯣꯠꯇꯣꯛꯄ ꯌꯥꯕ ꯅꯠꯇꯦꯀꯣ꯫ ꯍꯣꯏ, ꯕꯕꯥ, ꯑꯉꯥꯡ ꯃꯆꯥ ꯅꯠꯇꯦ ꯑꯩꯗꯤ, ꯀꯩꯗꯧꯔꯦ? ꯍꯥꯏꯒꯗꯕꯅꯤ ꯋꯥꯠꯂꯤ, ꯕꯕꯥ, ꯅꯪꯕꯣ꯫ ꯍꯣꯏꯅꯦ, ꯍꯣꯏꯅꯦ, ꯍꯥꯏꯒꯦꯅꯦ, ꯍꯥꯏꯒꯦꯅꯦ꯫ ꯅꯠꯇꯕ ꯆꯤꯟꯖꯥꯛ ꯆꯥꯒꯅꯨ꯫ ꯃꯌꯥꯏ ꯀꯥꯕ ꯆꯤꯟꯖꯥꯛ ꯁꯤꯖꯤꯟꯅꯕ ꯌꯥꯕ ꯅꯠꯇꯦꯀꯣ, ꯏꯕꯨꯡꯉꯣ꯫ ꯍꯥꯏꯒꯗꯕ ꯋꯥꯠꯂꯤ ꯍꯥꯏꯕꯅꯦ, ꯕꯕꯥ, ꯅꯪꯕꯣ꯫ ꯍꯣꯏꯅꯦ, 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 ꯍꯣꯏꯅꯦ꯫ ꯑꯩ, ꯃꯤꯒ ꯅꯤꯡꯉꯥꯏ ꯁꯪꯒꯥꯟꯅꯒꯅꯨ꯫ ꯃꯤꯒ ꯈꯠꯅ ꯆꯩꯅꯕ ꯇꯧꯒꯅꯨꯀꯣ, ꯏꯕꯨꯡꯉꯣ꯫ ꯑꯩꯅ ꯄꯥꯝꯕ ꯃꯔꯨ ꯑꯣꯏꯕ ꯋꯥꯁꯤꯡꯁꯦ ꯁꯨꯡꯍꯥꯏ ꯍꯥꯏꯗꯦ, ꯕꯕꯥꯁꯤꯅ ꯃꯔꯣꯜ ꯑꯃ꯫ ꯑꯩꯕꯨ ꯀꯔꯤ ꯃꯔꯨ ꯑꯣꯏꯕ? ꯍꯣꯏꯅꯦ, ꯍꯦ, ꯍꯦ꯫ ꯑꯍꯜ ꯑꯣꯏꯔꯕ ꯅꯄꯥ ꯑꯩ ꯑꯃ ꯌꯨꯝ ꯑꯁꯤ ꯏꯆꯥꯎ ꯆꯥꯎꯅ ꯂꯩꯍꯧꯔꯦ ꯍꯥꯏꯕꯁꯤꯃ ꯅꯪ ꯀꯥꯎꯕ ꯌꯥꯗꯦ꯫ ꯁꯦ, ꯁꯦ, ꯌꯥꯔꯦ, ꯅꯪꯒꯤ ꯄꯥꯎ ꯇꯠꯇꯅ ꯏꯄꯥꯗ ꯈꯪꯍꯜꯂꯛꯀꯗꯕꯅꯤꯀꯣ꯫ ꯌꯥꯔꯦ, ꯀꯩꯗꯧꯔꯒꯦ, ꯄꯥ? ꯕꯕꯥ, ꯅꯪꯕꯨ ꯑꯩꯅ ꯄꯥꯝꯃꯤꯕ ꯋꯥꯍꯪꯁꯤꯡꯁꯦ ꯑꯃꯠꯇ ꯍꯪꯉꯔꯣꯏꯗ꯭ꯔꯣ? ꯑꯩꯕꯨ ꯀꯔꯤ, ꯑꯩꯅ ꯆꯤꯊꯍꯧꯔꯒ ꯅꯪꯅ ꯀꯣ ꯍꯥꯏꯔꯣ, ꯀꯩꯗꯧꯒꯦꯅꯦ? ꯍꯥꯏꯔꯣꯅꯦ꯫ ꯏꯄꯥꯒꯤ ꯏꯕꯨꯡꯉꯣ ꯅꯨꯡꯁꯤꯕ꯫ ꯀꯩꯒꯨꯝꯕ ꯍꯌꯦꯡ ꯏꯝꯐꯥꯜꯗ ꯂꯩꯔꯤꯕ ꯃꯇꯝꯗꯅꯦ, ꯏꯝꯐꯥꯜꯒꯤ ꯃꯃꯤꯠ ꯃꯅꯥ ꯌꯦꯛꯁꯤꯟꯕꯤ, ꯑꯗꯒꯤ ꯐꯤꯖꯦꯠ ꯐꯤꯒꯥꯏ ꯁꯦꯠꯄꯤꯁꯤꯡꯗꯨꯅꯅꯦ, ꯃꯤꯠꯌꯦꯡ ꯀꯥꯔꯟ ꯆꯜꯂꯨꯅꯨ꯫ ꯀꯩꯒꯨꯝꯕ ꯃꯗꯨ ꯍꯦꯛ ꯇꯧꯔꯝꯃꯕ, ꯏꯄꯥ ꯍꯥꯠꯄ ꯄꯥꯞ ꯄꯨꯗꯅ ꯍꯥꯏꯈꯣ ꯍꯥꯏꯕ꯫ ꯍꯣꯏꯅꯦ, ꯏꯆꯥꯅ ꯍꯥꯏꯕ ꯃꯗꯨꯃꯗꯤ ꯀꯥꯎꯔꯝꯃꯦꯗꯅ꯫ ꯑꯦ, ꯑꯉꯥꯡꯁꯤꯅ ꯍꯥꯏꯔꯤꯕꯁꯤꯡꯁꯨ ꯅꯪ ꯀꯥꯎꯕ ꯌꯥꯗꯦ꯫ ꯋꯥꯅꯦꯅ ꯑꯩꯈꯣꯏ ꯌꯥꯔꯕ꯭ꯔꯥ? ꯉꯥꯏꯈꯣꯁꯦ, ꯉꯥꯏꯈꯣꯁꯦ꯫ ꯕꯕꯥ, ꯑꯩ ꯆꯥꯛ ꯂꯥꯝꯕꯅ ꯑꯝꯇ ꯂꯣꯏꯔꯦ꯫ ꯄꯥꯕ ꯑꯝꯇ ꯆꯥꯛ ꯑꯝꯇ ꯊꯣꯡꯕꯤꯔꯨꯔꯣ꯫ ꯑꯁ, ꯏꯕꯨꯡꯉꯣ, ꯉꯁꯤꯗꯤ ꯏꯄꯥꯁꯤ ꯍꯪꯒꯠ ꯍꯟꯗꯥ ꯆꯠꯄꯗ ꯋꯥꯕꯅ ꯁꯤꯔꯦꯍꯦ꯫ ꯆꯥꯛꯇꯣ ꯅꯪ ꯆꯪꯉ ꯀꯣꯛ ꯊꯣꯡꯗꯣꯛꯔꯣ꯫ ꯍꯦ, ꯏꯄꯥꯅ ꯂꯐꯨ ꯏꯔꯣꯝꯕ ꯆꯥꯁꯦꯅ ꯂꯐꯨꯒ ꯂꯣꯏꯅ ꯁꯣꯏꯔ ꯊꯝꯃꯝꯃꯦ꯫ ꯍꯌꯦꯡ ꯄꯨꯒꯗꯕ ꯄꯣꯠ ꯆꯩ ꯃꯌꯥꯝ ꯂꯣꯏꯁꯤꯟꯒꯗꯕ ꯋꯥꯠꯂꯤ꯫ ꯄꯥꯕ ꯑꯝꯇ ꯊꯣꯡꯕꯤꯔꯣ, ꯀꯩꯗꯧꯔꯒꯦ? ꯕꯕꯥ, ꯍꯥꯎꯅꯦ꯫ ꯑꯩ ꯑꯣꯏꯅ ꯊꯣꯡꯉꯒꯦ꯫ ꯑꯩ ꯏꯔꯨꯖꯔꯦ꯫ ꯏꯆꯥꯅꯕꯨ ꯊꯣꯡꯕꯤꯒꯦ ꯍꯥꯏꯔꯗꯤ ꯑꯩꯈꯣꯏꯁꯦ ꯂꯥꯏꯕꯛ ꯐꯕꯅꯤ꯫ ꯈꯨꯅꯝ ꯃꯇꯥꯗꯨꯒ ꯂꯐꯨ ꯏꯔꯣꯜꯂꯗꯤ ꯑꯃꯨꯛ ꯆꯥꯕ ꯌꯥꯔꯣꯏ꯫ ꯎꯗꯣꯏꯔꯣ? ꯑꯣ, ꯑꯩꯒꯤ ꯈꯨꯅꯝ ꯂꯪꯕ꯭ꯔꯥ, ꯂꯐꯨ ꯏꯔꯣꯝꯕꯅ ꯇꯣꯏꯕ꯭ꯔꯥ ꯍꯥꯏꯕꯗꯨꯁꯨ ꯌꯦꯡꯅꯕ ꯇꯥꯔꯦꯗꯅ꯫ ꯑꯗꯨꯗ ꯈꯪꯗꯦ ꯏꯕꯨꯡꯉꯣ, ꯑꯩ ꯆꯥꯛ ꯊꯣꯡꯉꯨꯖꯒꯦ꯫ ꯆꯠꯂꯣ, ꯆꯠꯂꯣ, ꯆꯠꯂꯣ꯫ ꯍꯩ, ꯀꯔꯤꯅꯣ ꯍꯦ? ꯍꯩ, ꯍꯩ, ꯉꯥꯔꯤꯗꯨ ꯈꯔ ꯍꯟꯊꯅ ꯊꯥꯎꯀꯣ꯫ ꯈꯨꯅꯝꯗꯩ ꯀꯣꯛꯊꯔꯛꯄꯗꯨ ꯂꯣꯏ ꯈꯌꯥꯛꯅꯅꯦꯕ꯫ ꯑꯩꯈꯣꯏ ꯄꯥꯕꯁꯤꯅ ꯁꯤꯕꯨ ꯆꯥꯛ ꯊꯣꯡꯉꯣꯅ ꯍꯥꯏ꯫ ꯍꯩ, ꯅꯨꯡꯁꯤꯗ꯭ꯔꯣ ꯏꯉꯥꯎ ꯉꯥꯎꯗꯅ ꯇꯧꯖꯔꯤꯕꯁꯦ? ꯑꯩꯗꯤ ꯃꯥꯒꯤ ꯏꯆꯝ ꯆꯝꯕ ꯏꯉꯥꯎ ꯉꯥꯎꯕ ꯃꯇꯧꯁꯤ ꯅꯨꯡꯁꯤꯈ꯭ꯔꯦ꯫ ꯃꯥꯅ ꯏꯃꯨꯡ ꯑꯁꯤꯒꯤ ꯑꯋꯥ ꯑꯄꯥ ꯃꯦꯜꯂꯤꯕꯁꯤ ꯃꯥ ꯅꯠꯇꯅ ꯏꯃꯨꯡ ꯑꯁꯤ ꯃꯇꯦꯡ ꯄꯥꯡꯕꯤꯅ ꯀꯅꯥ ꯂꯩꯒꯦꯅꯦ? ꯍꯩ, ꯂꯥꯛꯑꯣ, ꯂꯥꯛꯑꯣ꯫ ꯍꯌꯦꯡ ꯅꯪꯒꯤ ꯄꯨꯒꯗꯕ ꯄꯣꯠ ꯆꯩꯁꯤꯅ ꯀꯔꯤꯅꯣ ꯌꯦꯡꯉꯨꯁꯤ, ꯆꯣ꯫ ꯑꯁ, ꯂꯣꯏꯔꯦ, ꯂꯣꯏꯔꯦ, ꯃꯣꯔꯣꯛ ꯈꯨꯁꯥꯁꯤꯗꯤ ꯀꯩ ꯃꯣꯔꯣꯛ ꯈꯨꯁꯥꯅꯣ? ꯆꯥꯛ ꯆꯗꯤꯛꯇ ꯎ ꯃꯣꯔꯣꯛ ꯅꯣꯏꯁꯜꯂꯒ ꯆꯥꯛ ꯑꯁꯥꯕ ꯑꯣꯜꯍꯜꯂꯒ ꯆꯥꯕꯁꯤꯗꯤ ꯄꯨꯛꯀ ꯁꯧꯒꯠꯄꯗ ꯂꯣꯏꯔꯦꯍꯦ꯫ ꯆꯥꯛ ꯏꯊꯟꯗꯒꯤ ꯊꯣꯡꯕ ꯇꯟꯗꯅ ꯅꯨꯃꯤꯠ ꯅꯤꯅꯤ ꯍꯨꯝꯅꯤꯒꯤ ꯄꯨꯟꯅ ꯊꯣꯡꯖꯜꯂꯒ ꯈꯥꯏ ꯈꯥꯏ ꯆꯥꯕꯗꯕ ꯏꯁꯥꯁꯦ ꯂꯣꯏꯔꯦꯕ ꯑꯁꯦꯡꯕ꯫ ꯏꯆꯟꯅꯨꯄꯤꯅꯦꯅ ꯇꯧꯔꯤꯗꯨꯅ ꯃꯌꯨꯝ ꯉꯟꯇꯥ ꯄꯥꯅꯤꯡꯕ ꯑꯣꯏ ꯇꯧ ꯉꯟꯇꯥ ꯍꯦꯛ ꯄꯥꯟꯊꯣꯛꯈ꯭ꯔꯦꯗꯣ꯫ ꯑꯗꯨꯅ ꯁꯣꯝꯗꯗꯤ ꯐꯤꯕꯨ ꯁꯨꯕꯣ, ꯆꯥꯛꯄꯨ ꯊꯣꯡꯕꯣ, ꯀꯣꯟꯕꯨ ꯐꯦꯡꯕꯣ, ꯑꯩ ꯁꯤꯕ ꯇꯥꯔꯦꯕ ꯑꯁꯦꯡꯕ꯫ ꯑꯁ, ꯑꯩꯈꯣꯏ ꯀꯩꯔꯣꯏ ꯂꯩꯀꯥꯏꯒꯤ ꯑꯍꯜ ꯂꯃꯟꯁꯤꯡꯁꯨ, ꯏꯅꯦ ꯏꯟꯗꯦꯝꯁꯤꯡꯁꯨ ꯌꯥꯝ ꯐꯃꯟꯗꯦꯕ꯫ ꯅꯠꯇꯦ, ꯍꯩꯖꯥꯎꯁꯤ ꯅꯨꯄꯤ ꯊꯤ ꯈꯪꯗꯦ ꯈꯪꯗꯦ, ꯀꯗꯥꯏꯗꯅꯣ ꯅꯨꯄꯤ ꯑꯃ ꯃꯅꯞ ꯆꯣꯕꯤꯅꯤ ꯈꯪꯗꯦ, ꯑꯃ ꯐꯥꯔꯒ ꯑꯩꯉꯣꯟꯗ ꯄꯤꯁꯜꯂꯛꯄ ꯌꯥꯏꯑꯕ꯫ ꯒ꯭ꯌꯥꯟ ꯇꯥꯃꯟꯗꯦ ꯁꯦ꯫ ꯅꯨꯄꯤ ꯑꯃꯈꯛ ꯇꯔꯛ ꯇꯔꯛ ꯃꯈꯥ ꯂꯩꯀꯥꯏꯗꯒꯤ ꯏꯕꯦ ꯆꯥꯎꯕꯤꯅ ꯑꯃꯈꯛ ꯀꯣꯏꯖꯔꯨꯏ꯫ ꯑꯗꯨꯁꯨ ꯍꯟꯗꯛ ꯍꯨꯏ ꯆꯤꯛꯄꯗ ꯁꯤꯈ꯭ꯔꯦꯗꯣ꯫ ꯍꯟꯗꯛꯀꯤ ꯂꯥꯏꯅꯥꯗꯨꯗꯤ ꯍꯦꯛ ꯌꯥꯎꯈꯤꯗ꯫ ꯃꯤꯅ ꯍꯥꯏꯅꯕꯗ ꯃꯉꯣꯟꯗ ꯆꯤꯛꯄ ꯍꯨꯏꯗꯨ ꯑꯩꯉꯣꯟꯗꯁꯨ ꯑꯃꯨꯛ ꯆꯤꯛꯀꯅꯤꯅ ꯑꯩꯕꯨ ꯀꯣꯏꯊꯤ ꯊꯤꯔꯤꯅ ꯄꯥꯎ ꯑꯃ ꯇꯥꯔꯤꯗ꯫ ꯑꯩꯕꯨ ꯃꯣꯏꯒꯤ ꯍꯨꯏꯗ ꯀꯥꯞꯅꯕ ꯀꯔꯤ ꯑꯦꯟꯇꯤ ꯔꯦꯕꯤꯁ ꯚꯦꯛꯁꯤꯟ ꯍꯥꯏꯕ꯭ꯔꯥ ꯀꯩꯅꯣ, ꯃꯗꯨ ꯍꯨꯏꯗ ꯀꯥꯞꯇ꯭ꯔꯤꯉꯩꯗ ꯑꯩꯉꯣꯟꯗ ꯍꯥꯟꯅ ꯀꯥꯞꯊꯣꯛꯍꯧꯕꯅ ꯐꯗꯣꯔꯤꯕ ꯖꯥꯠꯂꯥ? ꯈꯪꯗ꯭ꯔꯦꯗ ꯄꯨꯟꯁꯤꯁꯦ꯫ ꯅꯨꯄꯤ ꯑꯃꯈꯛ ꯀꯣꯏꯖꯕꯁꯨ ꯀꯗꯥꯏꯗꯒꯤ ꯍꯨꯏꯒꯤ ꯂꯥꯏꯅꯥ ꯑꯃ ꯐꯔꯛꯇ ꯂꯥꯛꯁꯤꯟꯗꯅꯀꯣ꯫ ꯀꯅꯥꯅꯣ ꯑꯃ ꯂꯥꯛꯏꯁꯤꯅ? ꯍꯥꯏ, ꯁꯪꯕꯥꯅꯕꯤꯅꯤꯅꯦ꯫ ꯍꯥꯏ, ꯁꯪꯕꯥꯅꯕꯤ! ꯂꯥꯛꯑꯣ, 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 ꯆꯪꯉꯣ, ꯆꯪꯉꯣ꯫ ꯅꯇꯩ ꯂꯩ, ꯅꯇꯩ ꯂꯩ꯫ ꯂꯥꯛꯑꯣ, ꯂꯥꯛꯑꯣ, ꯂꯥꯛꯑꯣ꯫ ꯆꯪꯉꯣ, ꯆꯪꯉꯣ꯫ ꯂꯥꯛꯑꯣ, ꯂꯥꯛꯑꯣ, ꯂꯥꯛꯑꯣ꯫ ꯐꯔꯦꯗ, ꯅꯪ ꯅꯇꯩ ꯂꯩꯔꯤꯉꯩ ꯂꯥꯛꯑꯣ꯫ ꯍꯥꯏ, ꯏꯇꯩ꯫ ꯌꯥꯔꯦ, ꯌꯥꯔꯦ, ꯌꯥꯔꯦ꯫ ꯍꯩꯃꯥ, ꯏꯇꯩ, ꯀꯩꯗꯧꯔꯒꯦ ꯀꯞꯄꯨꯔꯕꯣ? ꯍꯥ? ꯅꯃꯤꯠ ꯅꯅꯥꯒ ꯉꯥꯡꯁꯪ ꯉꯥꯡꯉꯤꯗꯨꯕꯣ? ꯑꯩꯁꯦ ꯃꯣꯔꯣꯛ ꯁꯥꯕꯗ ꯄꯤ ꯇꯥꯔꯤꯅꯤꯅꯦꯍꯦ꯫ ꯉꯥꯏꯈꯣ, ꯅꯪꯕꯨ ꯆꯨꯝꯅ ꯁꯨꯝ ꯂꯥꯛꯄ꯭ꯔꯥ? ꯅꯅꯝꯃꯗꯤ ꯌꯥꯎꯔꯛꯇꯕ꯭ꯔꯣ? ꯏꯅꯝꯃꯗꯤ ꯌꯥꯎꯔꯛꯇꯤꯌꯦ꯫ ꯀꯩꯗꯧꯕ ꯂꯥꯛꯄꯅꯣ? ꯆꯨꯝꯅ ꯁꯨꯝ ꯂꯥꯛꯄ꯭ꯔꯣ? ꯑꯩꯈꯣꯏ ꯃꯥ ꯂꯩꯈꯤꯗꯕꯒꯤ ꯆꯍꯤꯒꯤ ꯀꯨꯝꯑꯣꯟꯒꯤ ꯏꯟꯚꯥꯏꯇꯦꯁꯟ ꯄꯤꯕ ꯂꯥꯛꯄꯅꯦ꯫ ꯍꯥ? ꯀꯔꯤ? ꯍꯣꯏ, ꯀꯨꯝꯑꯣꯟꯒꯨꯝꯕꯗꯗꯤ ꯏꯟꯚꯥꯏꯇꯦꯁꯟ ꯍꯥꯏꯌꯨꯅꯦ꯫ ꯆꯦꯄꯥꯎ ꯍꯥꯏꯌꯨꯅꯦ, ꯆꯦꯄꯥꯎ꯫ ꯕꯥꯔꯗꯦꯒꯨꯝꯕꯗ ꯍꯥꯏꯔꯗꯤ ꯐꯩ꯫ ꯀꯩꯅꯣ ꯏꯇꯩ ꯆꯦꯄꯥꯎꯕꯣ? ꯑꯩ ꯆꯦꯄꯥꯎ ꯍꯥꯏꯕꯗꯤ ꯏꯟꯚꯥꯏꯇꯦꯁꯟ, ꯕꯥꯔꯇꯣꯟꯁꯦ꯫ ꯃꯩꯇꯩ ꯑꯩꯈꯣꯏꯒꯤ ꯂꯣꯟꯗ ꯆꯦꯄꯥꯎ ꯍꯥꯏꯅ ꯈꯪꯅꯩꯀꯣ, ꯆꯦꯄꯥꯎ ꯍꯥꯏꯌꯨ꯫ ꯑꯁ, ꯆꯦꯄꯥꯎ ꯅꯨꯄꯥꯎꯒ ꯈꯪꯖꯗꯦꯗ ꯏꯇꯩ꯫ ꯉꯥꯏꯈꯣ, ꯉꯥꯏꯈꯣ, ꯅꯪꯕꯨ, ꯉꯥꯏꯈꯣ, ꯁꯤꯕꯨ ꯀꯩꯗꯧꯉꯩ ꯊꯣꯛꯑꯕꯅꯣ? ꯑꯩ ꯉꯟꯇꯥ ꯂꯥꯛꯀꯗꯣꯏꯅꯦ, ꯀꯩꯗꯧꯉꯩ ꯊꯣꯛꯑꯦ? ꯀꯃꯤꯡ 15 ꯐ꯭ꯔꯥꯏꯗꯦ ꯅꯨꯃꯤꯠꯇ ꯇꯥꯔꯦ ꯏꯇꯩ꯫ ꯑꯣ, ꯏꯔꯥꯏ ꯅꯨꯃꯤꯠꯁꯤꯗ? ꯑꯥ꯫ ꯑꯩ ꯉꯟꯇꯥ ꯂꯥꯛꯀꯅꯤ꯫ ꯀꯅꯥꯅꯣ ꯅꯪꯒ ꯂꯥꯛꯃꯤꯟꯅꯩ ꯏꯕꯨꯡꯉꯣꯁꯤꯗ ꯑꯩ ꯉꯁꯥꯏ ꯎꯗꯦ꯫ ꯀꯅꯥꯅꯣ ꯃꯥꯗꯤ? ꯏꯇꯩ, ꯑꯩꯒꯤ ꯀꯩꯅꯣꯅꯦ꯫ ꯀꯩꯅꯣꯅꯦ꯫ ꯑꯣ, ꯏꯕꯨꯡꯉꯣꯁꯤ ꯅꯪꯒꯤ ꯀꯩꯅꯣ ꯑꯣꯏꯔꯦ꯫ ꯀꯩꯅꯣꯅꯦ꯫ ꯏꯕꯨꯡꯉꯣ, ꯀꯩꯅꯣ? ꯅꯪꯗꯤ ꯅꯃꯤꯡ ꯀꯔꯤ ꯀꯧꯏ? ꯀꯔꯤ ꯂꯝꯗꯒꯤꯅꯣ? ꯏꯕꯨꯡꯉꯣ, ꯀꯩꯅꯣꯁꯤ ꯀꯩ, ꯀꯅꯥꯏ ꯃꯆꯥꯅꯣ? ꯀꯩꯅꯣꯅꯦ, ꯑꯩꯒꯤ ꯃꯤꯡꯁꯤ ꯀꯩꯐꯥ꯫ ꯑꯩꯁꯦ ꯀꯩꯅꯧꯗꯩ ꯍꯣꯡꯒꯠꯆꯔꯛꯄꯅꯦ꯫ ꯍꯧꯖꯤꯛꯅ ꯀꯩꯁꯥꯝꯄꯥꯠ ꯀꯩꯁꯥꯝ ꯂꯩꯀꯥꯏꯗ ꯂꯩꯕ꯫ ꯑꯩꯒꯤ ꯏꯄꯥꯒꯤ ꯃꯤꯡꯅ ꯀꯩꯁꯥꯝ ꯀꯩꯔꯦꯟꯖꯥꯎ꯫ ꯏꯃꯥꯒꯤ ꯃꯤꯡꯅ ꯀꯩꯁꯥꯝ-ꯑꯣꯡꯕꯤ ꯀꯩꯅꯥꯍꯟꯕꯤ꯫ ꯀꯩꯒꯤ ꯏꯃꯨꯡꯅꯤꯅꯦ ꯑꯗꯨꯗꯤ? ꯏꯇꯩ, ꯄꯩꯁꯥ ꯌꯥꯝ ꯄꯥꯏꯕ ꯏꯃꯨꯡꯒꯤ ꯃꯆꯥꯅꯦ꯫ ꯗꯦꯜꯂꯤꯗ ꯇꯝꯃꯅꯤ꯫ ꯗꯦꯠ 20ꯗ ꯑꯃꯨꯛ ꯆꯪꯈꯤꯗꯣꯏꯅꯦ꯫ ꯀꯩꯅꯣ ꯑꯩꯅ ꯅꯉꯣꯟꯗ ꯍꯪꯁꯨ ꯍꯪꯗꯅ ꯅꯪꯅ ꯄꯪꯈꯨꯝꯗ ꯈꯨꯝꯃꯛꯏꯗꯨꯅ? ꯍꯩꯃꯥ, ꯍꯪꯈꯤꯗ꯭ꯔꯣ ꯍꯥꯏꯁꯦ? ꯑꯁ, ꯑꯩꯗꯤ ꯏꯇꯩꯅ ꯍꯪꯉꯤꯕꯣꯏ ꯅꯤꯡꯗꯅ ꯉꯁꯥꯏꯗꯩ ꯄꯨꯈꯨꯝꯗ ꯈꯨꯝꯃꯦ, ꯑꯗꯨꯒ ꯏꯇꯩꯅꯗꯤ ꯍꯪꯉꯝꯗ꯭ꯔꯕ꯫ ꯏꯀꯥꯏꯕꯅ ꯁꯤꯔꯦ꯫ ꯏꯁ, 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 ꯅꯪꯕꯨ ꯏꯀꯥꯏꯕ꯭ꯔꯅꯦ? ꯏꯀꯥꯏꯌꯦ, ꯏꯇꯩ, ꯏꯀꯥꯏꯌꯦ꯫ ꯏꯀꯥꯏꯌꯦ, ꯏꯀꯥꯏꯌꯦ꯫ ꯌꯥꯔꯦ, ꯌꯥꯔꯦ꯫ ꯏꯀꯥꯏꯕꯗ ꯑꯃꯁꯤ ꯄꯣꯛꯄꯅ ꯌꯥꯔꯦ꯫ ꯉꯥꯏꯈꯣ, ꯉꯥꯏꯈꯣ, ꯏꯕꯦꯝꯃ ꯁꯪꯕꯥꯅꯕꯤ꯫ ꯑꯩ ꯅꯉꯣꯟꯗ ꯋꯥ ꯑꯝꯇ ꯍꯪꯒꯦꯅꯦ꯫ ꯅꯪ ꯀꯔꯤ ꯋꯥꯅꯣ, ꯏꯇꯩ? ꯃꯈꯣꯏꯒꯤ ꯏꯃꯨꯡꯒꯤ ꯃꯔꯝꯗ ꯑꯣꯏꯔꯕꯗꯤꯅꯦ, ꯑꯩꯗꯤ ꯁꯤꯠ ꯅꯥꯟꯅ ꯂꯣꯏ ꯈꯪꯖꯔꯦ꯫ ꯀꯃꯥꯏꯅ ꯇꯧꯔꯤꯅꯣ? ꯑꯗꯨꯒꯅꯦ, ꯏꯇꯩ, ꯃꯃꯥꯗꯨꯅ ꯀꯣꯂꯦꯖꯀꯤ ꯁꯦꯅꯤꯌꯔ ꯂꯦꯛꯆꯔꯅꯦ꯫ ꯑꯗꯨꯒꯅꯦ, ꯏꯇꯩ, ꯃꯄꯥꯗꯨꯅ ꯑꯦꯛꯖꯤꯀ꯭ꯌꯨꯇꯤꯚ ꯏꯟꯖꯤꯅꯤꯌꯔ꯫ ꯑꯣ, ꯍꯣꯏ꯫ ꯈꯪꯉꯤꯅꯦ꯫ ꯑꯗꯨꯒꯅꯦ, ꯏꯇꯩ, ꯃꯈꯣꯏꯒꯤ ꯌꯨꯝꯗꯣ ꯃꯊꯣꯟ ꯃꯊꯣꯟ, floor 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 building floor. ꯉꯥꯛꯇꯅꯦ ꯑꯩꯈꯣꯏ꯫ ꯌꯥꯝ ꯋꯥꯡꯖꯥꯠꯅꯤ꯫ ꯑꯣ, ꯍꯣꯏ꯫ ꯑꯗꯨꯒꯅꯦ, ꯏꯇꯩ, ꯃꯈꯣꯏꯒꯤ ꯁꯨꯃꯥꯡꯗꯣ ꯀꯥꯔꯒꯤ ꯀꯥꯔ ꯉꯥꯛꯇ꯫ ꯀꯥꯔ ꯉꯥꯛꯇꯅꯦ꯫ i20, ꯕꯣꯂꯦꯔꯣ, ꯑꯁ, ꯀꯥꯔ ꯃꯈꯜ ꯂꯣꯏ ꯁꯨꯖꯥꯠꯅꯤ, ꯈꯪꯉꯕ? ꯉꯔꯥꯡꯁꯨꯅꯦ ꯂꯝꯕꯣꯔꯒꯤꯅꯤ ꯑꯃ ꯊꯧꯖꯤꯜꯂꯛꯏꯗꯨꯅꯦ꯫ ꯍꯣꯏ꯫ ꯑꯗꯨ ꯏꯇꯩ, ꯃꯈꯣꯏꯒꯤ ꯕꯥꯠꯔꯨꯝꯗꯣ ꯈꯨꯐꯖ ꯑꯃ, ꯇꯥꯏꯜꯁꯀ ꯅꯞꯄꯗꯅ, ꯁꯣꯔꯤꯡ, ꯒꯤꯖꯔ, ꯀꯨꯃꯨꯠ꯫ ꯕꯥꯠꯇꯕ, ꯄꯨꯔꯥ ꯑꯦꯌꯔ ꯀꯟꯗꯤꯁꯟ, ꯂꯛꯁꯔꯤꯒꯤ ꯕꯥꯠꯔꯨꯝꯅꯦ, ꯏꯇꯩ꯫ ꯃꯥꯏ ꯌꯥꯝ ꯇꯣꯏ ꯆꯪꯕꯅꯦ꯫ ꯑꯗꯨꯒꯅꯦ, ꯏꯇꯩ, ꯅꯈꯣꯏꯒꯤ ꯌꯨꯝꯁꯤꯗꯤ ꯄꯨꯔꯥ ꯈꯨꯅꯨ ꯃꯀꯣꯟ꯫ ꯑꯁ, ꯁꯤꯗꯤ ꯌꯥꯔꯦ꯫ ꯁꯨꯛꯃꯥꯟ ꯃꯥꯟꯅꯗ꯭ꯔꯦ, ꯏꯇꯩ꯫ ꯁꯨꯛꯃꯥꯟ ꯃꯥꯟꯅꯗ꯭ꯔꯦ, ꯁꯨꯛꯃꯥꯟ ꯃꯥꯟꯅꯗ꯭ꯔꯦ꯫ ꯏꯕꯦꯝꯃ ꯁꯪꯕꯥꯅꯕꯤ, ꯃꯣꯏꯒꯤ ꯇꯥꯏꯜꯁ ꯃꯔꯛꯇ ꯂꯩꯕ ꯀꯨꯃꯨꯠꯇꯣ, ꯑꯗꯨꯒ ꯇꯨ, ꯑꯩꯒꯤ ꯋꯥꯈꯣꯡꯗ ꯂꯩꯔꯤꯕ ꯕꯣꯔꯥꯅ ꯈꯥꯕꯁꯦ, ꯑꯁꯤꯒ ꯑꯅꯤꯁꯤꯗ ꯊꯥꯗꯒꯗꯧ ꯄꯣꯠꯇꯤ ꯑꯃꯠꯇꯅꯤꯀꯣ꯫ ꯑꯣ, ꯑꯗꯨꯗꯤ ꯃꯥꯟꯅꯔꯝꯒꯅꯤ꯫ ꯃꯅꯝꯅ ꯁꯥꯈꯤ, ꯌꯣꯡꯆꯥꯛ ꯄꯟꯗꯥꯗ ꯈꯪꯅꯤ, ꯌꯣꯡꯆꯥꯛ ꯄꯟꯗꯥꯗ꯫ ꯑꯗꯣ ꯏꯇꯩ, ꯑꯩꯅ ꯈꯔ ꯈꯪꯗꯧꯕꯅꯤ, ꯀꯩꯗꯧꯔꯒꯦ? ꯃꯈꯣꯏꯒꯤ ꯏꯃꯨꯡꯒꯤ ꯃꯔꯝꯗꯗꯤ ꯑꯩꯗꯤ ꯁꯤꯠ ꯅꯥꯟꯅ ꯈꯪꯖꯥꯠꯅꯤ, ꯈꯪꯉꯕ, ꯏꯇꯩ? ꯂꯣꯏꯅ ꯈꯪꯈ꯭ꯔꯕꯩ ꯃꯑꯣꯡꯅꯤꯅꯦ꯫ ꯈꯪꯉꯦ, ꯏꯇꯩ꯫ ꯉꯥꯏꯈꯣ, ꯑꯗꯨꯗꯤ ꯏꯕꯦꯝꯃ ꯁꯪꯕꯥꯅꯕꯤ, ꯃꯣꯏ ꯃꯕꯨꯙꯧꯗꯨ ꯀꯔꯤ ꯅꯨꯃꯤꯠꯇ ꯄꯣꯛꯑꯦ ꯍꯥꯏ? ꯍꯥ? ꯃꯣꯏ ꯃꯕꯨꯙꯧꯗꯨꯕꯨ? ꯑꯩꯈꯣꯏ ꯗꯧꯗꯣ? ꯅꯣꯏ ꯗꯧꯗꯣ ꯀꯩ ꯅꯨꯃꯤꯠꯇ ꯄꯣꯛꯀꯦ? ꯑꯩꯈꯣꯏ ꯗꯧꯗꯣ? ꯑꯩꯈꯣꯏ ꯗꯧꯅ ꯄꯣꯛꯄꯗꯨ ꯀꯥꯂꯦꯟꯒꯤ, ꯑꯩꯈꯣꯏ ꯗꯧꯅ ꯄꯣꯛꯄꯗꯣ ꯑꯩꯈꯣꯏ ꯕꯣꯛꯅ ꯄꯣꯛꯄꯒꯗꯤ ꯃꯥꯟꯅꯔꯝꯃꯣꯏ꯫ ꯑꯗꯨ ꯑꯩ ꯈꯪꯗꯦ꯫ ꯍꯥ? ꯈꯪꯗꯤꯌꯦ? ꯑꯗꯨꯝꯗꯤ ꯈꯪꯗ꯭ꯔꯦ꯫ ꯑꯗꯨꯗꯤ ꯏꯇꯩ, ꯑꯩꯁꯨ ꯈꯪꯗ꯭ꯔꯦ, ꯃꯥꯁꯨ ꯈꯪꯗ꯭ꯔꯦ꯫ ꯀꯗꯥꯏꯗꯒꯤ ꯈꯪꯒꯗꯒꯦ? ꯍꯥ? ꯀꯩ ꯀꯥꯟꯗ ꯈꯪ ꯁꯥꯏꯅꯣ, ꯍꯥ? ꯀꯩ ꯀꯥꯟꯗ ꯈꯪ ꯁꯥꯏꯅꯣ? ꯍꯦ, ꯅꯣꯏ ꯊꯤꯒꯠꯐꯝ ꯑꯣꯟꯅꯔꯦꯀꯣ꯫ ꯅꯨꯄꯥꯗꯨ ꯃꯔꯝ ꯊꯤꯒꯠꯂꯣ꯫ ꯑꯗꯨꯗꯤ ꯅꯠꯇ꯭ꯔꯗꯅ ꯃꯤꯒꯤ ꯕꯥꯠꯔꯨꯝ, ꯂꯦꯇ꯭ꯔꯤꯟ, ꯀꯨꯃꯨꯠ ꯊꯤꯒꯠ ꯂꯩꯔꯦ꯫ ꯍꯥ? ꯀꯥꯔ ꯊꯤꯒꯠ ꯂꯩꯔꯦ, ꯃꯃꯥ ꯃꯄꯥ ꯊꯤꯒꯠ ꯂꯩꯔꯦ꯫ ꯑꯗꯨꯅꯦ꯫ ꯅꯣꯏꯅ ꯂꯩꯗꯣꯏꯗꯣ, ꯍꯥ? ꯕꯥꯠꯔꯨꯝꯗ, ꯍꯥ? ꯃꯃꯥ ꯃꯄꯥꯗ, ꯌꯨꯝ ꯐꯖꯕꯗ ꯅꯠꯇꯦꯀꯣ꯫ ꯅꯣꯏꯅ ꯂꯩꯗꯣꯏꯗꯣ ꯅꯨꯄꯥꯗꯨꯗ꯫ ꯅꯨꯄꯥꯗꯨ ꯀꯔꯤ ꯊꯕꯛ ꯇꯧꯏ? ꯂꯥꯏꯔꯤꯛ ꯂꯥꯏꯁꯨ ꯍꯩꯕ꯭ꯔꯥ? ꯃꯇꯝꯁꯤꯒꯤ ꯐꯠꯇꯕ ꯆꯤꯟꯖꯥꯛ ꯆꯥꯕ꯭ꯔꯥ? ꯅꯨꯄꯥꯗꯨ ꯀꯝꯗꯧꯏ ꯍꯥꯏꯅ ꯊꯤꯒꯠꯂꯣ꯫ ꯑꯗꯨꯗꯤ ꯅꯠꯇꯗꯅ ꯑꯣꯟꯅ ꯇꯩꯅ, ꯅꯣꯏ ꯍꯌꯦꯡ ꯃꯥꯡꯖꯅꯤꯀꯣ꯫ ꯏꯇꯦ, ꯃꯤ ꯃꯔꯝ ꯌꯥꯝ ꯃꯣꯛꯈ꯭ꯔꯖꯥꯠꯅꯤ꯫ ꯑꯣ, ꯑꯣ꯫ ꯅꯤꯁꯥꯒ ꯆꯥꯕꯤꯕ ꯃꯤ ꯅꯠꯇꯤꯌꯦ꯫ ꯍꯣꯏ, ꯅꯤꯁꯥ ꯄꯁꯥ ꯑꯝꯇ ꯆꯥꯖꯗꯦ꯫ ꯁꯝꯅ ꯍꯥꯏꯔꯕꯗ ꯃꯣꯏꯒꯤ ꯒꯨꯂꯤ ꯅꯨꯡꯂꯤ ꯅꯝꯕꯔ 4 ꯑꯝꯇ ꯆꯥꯗꯦ꯫ ꯁꯝꯅ ꯍꯥꯏꯔꯕꯗ ꯃꯣꯏꯒꯤ ꯒꯨꯂꯤ SP ꯒꯥꯏꯕ, ꯁ꯭ꯄꯥꯁꯃꯣꯄ꯭ꯔꯣꯛꯁꯤꯕꯣꯟ, ꯑꯗꯒꯤ N10 ꯅꯥꯏꯇ꯭ꯔꯣꯖꯦꯟꯒ 10 ꯒꯥꯏꯗꯣ, ꯑꯗꯒꯤ ꯍꯤꯞꯅꯣꯔꯤꯟ 20 ꯒꯥꯏ ꯒꯨꯂꯤꯗꯣ ꯑꯝꯇ ꯆꯥꯗꯦ꯫ ꯆꯥꯗ꯭ꯔꯕꯅꯤꯅ ꯈꯪꯉꯤ꯫ ꯂꯥꯏꯅꯗꯤ ꯌꯥꯔꯣꯏ, ꯃꯔꯛ ꯃꯔꯛꯇ ꯋꯤꯁꯀꯤ ꯕ꯭ꯔꯥꯟꯗꯤꯗꯤ ꯈꯔ ꯈꯔ ꯄꯥꯏ꯫ ꯏꯆꯝ ꯆꯝꯅ꯫ ꯑꯗꯨꯁꯨ ꯄꯥꯏꯒꯦꯅ ꯄꯥꯏꯕꯅꯗꯤ ꯏꯃꯥꯟꯅꯕꯁꯤꯡ ꯖꯨꯋꯥꯔ ꯁꯥꯟꯅꯕ ꯁꯨꯝ ꯂꯥꯟꯁꯤꯜꯂꯛꯄꯗꯨꯗ꯫ ꯏꯇꯦ, ꯍꯧꯖꯤꯛꯀꯤ ꯃꯇꯝꯗ ꯖꯨꯋꯥꯔ ꯁꯥꯟꯅꯕ, ꯌꯨ ꯊꯛꯄꯕꯨ ꯉꯥꯎꯁꯟꯅꯕ ꯀꯧꯕ꯭ꯔꯣ? ꯑꯗꯨꯅꯦ꯫ ꯌꯥꯔꯤꯅꯦ꯫ ꯅꯨꯄꯤ ꯐꯥꯎꯕ ꯗꯃꯥ ꯑꯃ ꯊꯛꯅꯔ ꯃꯇꯝꯁꯤꯗ꯫ ꯑꯩꯈꯣꯏ ꯕꯥꯒꯤꯁꯨ ꯌꯨꯝꯗ ꯊꯝꯃꯤꯗꯨꯗꯤ꯫ ꯑꯗꯣ ꯏꯇꯦ, ꯑꯩꯁꯨꯅꯦ ꯅꯣꯡꯃꯒꯤ ꯇꯦꯁ ꯇꯧꯗꯗꯤ ꯂꯩꯕ ꯉꯝꯗꯦꯕ꯫ ꯃꯥꯁꯨ ꯑꯗꯨꯝ ꯑꯅꯤꯁꯤ ꯀꯗꯥꯏꯗꯒꯤꯕꯨ ꯊꯦꯡꯅꯗꯅ ꯄꯨꯜꯂꯤꯅꯣ? ꯒ꯭ꯌꯥꯟ ꯑꯃ ꯇꯥꯗꯦ ꯇꯧꯔꯤꯁꯦ꯫ ꯉꯥꯏꯈꯣ, ꯉꯥꯏꯈꯣ, ꯏꯕꯦꯝꯃ ꯁꯪꯕꯥꯅꯕꯤ꯫ ꯑꯩ ꯅꯉꯣꯟꯗ ꯋꯥ ꯑꯝꯇ ꯍꯪꯒꯦꯅꯦ꯫ ꯉꯥꯏꯈꯣ, ꯅꯣꯏꯅꯤꯅ ꯁꯦꯠ ꯆꯥꯔꯤꯁꯤꯕꯨ, ꯑꯣ꯫ ꯀꯔꯤ ꯂꯝꯗ ꯐꯪꯕ ꯁꯦꯀꯦꯟ ꯍꯦꯟꯅꯣ? ꯑꯁ, ꯁꯦꯀꯦꯟ ꯍꯦꯟ ꯀꯔꯤ ꯍꯥꯏꯅꯣꯗ? ꯏꯇꯦ, ꯑꯩꯈꯣꯏꯅ ꯁꯦꯠꯂꯤꯁꯤꯕꯨ ꯐꯖꯗ꯭ꯔꯣ? ꯄꯤꯌꯣ ꯇꯥꯗ꯭ꯔꯣ? ꯄꯤꯌꯣ ꯇꯥꯗ꯭ꯔꯣ? ꯑꯣꯟꯂꯥꯏꯟꯗꯩ ꯂꯩꯕꯅꯦ, ꯕ꯭ꯔꯥꯟꯗꯦꯗꯅꯦ꯫ ꯕ꯭ꯔꯥꯟꯗꯦꯗꯅꯦ꯫ ꯐꯖꯗ꯭ꯔꯣ? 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 ꯌꯣ ꯇꯥꯗ꯭ꯔꯣ? ꯐꯖꯔꯦ꯫ ꯃꯩꯇꯩ ꯅꯨꯄꯤ ꯅꯨꯄꯥꯗꯤ ꯑꯃꯠꯇ ꯃꯥꯟꯗ꯭ꯔꯦ꯫ ꯐꯣꯔꯦꯟꯒꯤ ꯃꯤ ꯉꯥꯛꯇ ꯃꯥꯜꯂꯦ꯫ ꯁꯃꯨꯗ꯭ꯔ ꯃꯄꯥꯟꯗ ꯍꯤꯞ ꯍꯤꯞ ꯂꯩꯕꯗꯣ꯫ ꯏꯇꯦ, ꯍꯧꯖꯤꯛꯀꯤ ꯃꯇꯝꯗꯅꯦ, ꯑꯁꯨꯝꯅ ꯁꯦꯠ ꯆꯥꯗ꯭ꯔꯕꯗꯤ ꯈꯨꯅꯨꯡꯒꯤ ꯃꯤ ꯑꯣꯏꯅ ꯈꯟꯅꯔꯦ꯫ ꯏꯇꯩꯁꯨ ꯄꯥꯈꯪꯅꯤ, ꯈꯔ ꯇꯝꯁꯤꯜꯂꯨꯗꯅ꯫ ꯅꯠꯇ꯭ꯔꯗꯤ ꯏꯇꯩ ꯄꯥꯈꯪ ꯑꯣꯏꯗꯅ ꯁꯨꯝ ꯂꯩꯅꯤꯀꯣ꯫ ꯑꯩꯈꯣꯏ ꯄꯥꯈꯪ ꯑꯣꯏꯗꯅ ꯑꯗꯨꯝ ꯂꯦꯟꯖꯔꯒꯦ꯫ ꯅꯣꯏꯒꯨꯝꯕ, ꯅꯁꯝꯅꯦꯅ ꯆꯨꯖꯥꯛ ꯃꯁꯝ ꯃꯥꯟꯕꯤ, ꯂꯩꯅꯨꯡꯗ ꯀꯨꯏꯅ ꯐꯨꯝꯖꯔꯒ ꯂꯧꯊꯣꯔꯛꯄ, ꯀ꯭ꯋꯥꯒꯤ ꯃꯀꯨ ꯃꯥꯟꯕꯤ, ꯅꯃꯥꯏ ꯅꯃꯤꯠ ꯌꯦꯛꯁꯟꯕꯤ, ꯐꯣꯔꯦꯟ ꯂꯥꯏꯔꯕꯤ ꯃꯥꯟꯕꯤ ꯂꯧꯗꯣꯏ ꯁꯔꯨꯛꯅꯦꯀꯣ꯫ ꯏꯇꯩ ꯄꯨꯟꯁꯤ ꯆꯨꯞꯄꯅꯦ ꯅꯨꯄꯤ ꯊꯤꯗꯅꯅꯦ ꯑꯩ ꯑꯗꯨꯝ ꯈꯥꯡꯖꯔꯒꯦꯀꯣ ꯑꯩ꯫ ꯂꯩꯅꯤ, ꯂꯩꯅꯤ꯫ ꯏꯇꯩꯗꯤꯅꯦ, ꯄꯥꯈꯪ ꯑꯣꯏꯗꯨꯅ ꯁꯨꯝ ꯂꯩꯅꯤꯌꯦ꯫ ꯂꯩꯖꯔꯒꯦ, ꯑꯩꯗꯤ ꯄꯥꯈꯪ ꯑꯣꯏꯅ꯫ ꯍꯌꯦꯡ ꯋꯥ ꯏꯇꯩ ꯁꯤꯔꯀꯥꯟꯗ ꯆꯨꯛ ꯁꯥꯕꯤꯒꯦ꯫ ꯁꯥꯔꯛꯎ, ꯁꯥꯔꯛꯎ꯫ ꯆꯨꯛ ꯑꯃ ꯁꯥꯕꯤꯗ ꯌꯥꯔꯣꯏ ꯏꯇꯩ꯫ ꯍꯦ! ꯏꯕꯨꯡꯉꯣ ꯅꯣꯡꯗꯝꯕ꯫ ꯅꯪꯅ ꯑꯃꯨꯛ ꯁꯤꯗ ꯀꯩꯗꯧꯔꯝꯃꯤꯕ? ꯄꯥꯕꯨꯡꯅ ꯏꯟꯚꯥꯏꯇꯦꯁꯟ ꯄꯤꯔꯨꯆꯣꯅ ꯂꯥꯛꯏꯅꯦ꯫ ꯑꯩꯅ ꯊꯕꯛ ꯆꯠꯂꯨꯔ ꯍꯜꯂꯛꯄꯗ ꯏꯟꯚꯥꯏꯇꯦꯁꯟꯗꯨ ꯄꯤꯔꯝꯃꯒꯦ ꯍꯥꯏꯔꯝꯕꯗꯨꯗ ꯅꯪꯅ ꯁꯤꯗ ꯏꯟꯚꯥꯏꯇꯦꯁꯟ ꯄꯤꯕ ꯑꯃꯨꯛ ꯂꯥꯛꯏꯕꯅꯤꯅꯦ꯫ ꯃꯤ ꯑꯣꯟꯂꯥꯏꯟꯗ ꯂꯥꯛꯄꯅꯤꯗ, ꯕ꯭ꯔꯥꯟꯗꯦꯗ ꯉꯥꯛꯇꯅꯤ꯫ ꯅꯪꯅ ꯌꯨꯝꯗꯒꯤ ꯊꯣꯛꯂꯛꯄ ꯌꯥꯅꯅꯕ ꯄꯥꯕꯨꯡꯗ ꯅꯝꯊꯥꯛ ꯇꯧꯔꯝꯃꯤꯕꯅꯦ ꯍꯥꯏꯕ꯫ ꯃꯤ ꯄꯥꯕꯨꯡꯅ ꯆꯠꯂꯨꯆꯣꯅ ꯂꯥꯛꯏꯅꯦ꯫ ꯈꯪꯁꯨ ꯈꯪꯗꯅ꯫ ꯑꯩꯅ ꯅꯉꯣꯟꯗ ꯅꯠꯇ꯭ꯔꯣ ꯊꯕꯛ ꯁꯥꯏꯅꯤ ꯀꯥꯏꯅ꯫ ꯑꯩꯅ ꯊꯕꯛ ꯆꯠꯂꯝꯗꯥꯏꯗ ꯏꯟꯚꯥꯏꯇꯦꯁꯟ ꯄꯨꯔꯦꯅ ꯍꯥꯏꯗꯣ ꯅꯉꯣꯟꯗ ꯅꯠꯇ꯭ꯔꯣ? ꯑꯁꯤꯃꯁꯨ ꯌꯥꯎꯔꯝꯃꯦ꯫ ꯃꯥꯁꯨ ꯑꯣꯟꯂꯥꯏꯟꯅꯦ꯫ ꯑꯃꯁꯤꯅ ꯅꯪꯅ ꯅꯊꯟꯗ ꯆꯠꯄ ꯉꯝꯗꯗꯅ ꯍꯧꯔꯨꯔꯤꯕ ꯑꯣꯏꯔꯝꯒꯅꯤꯅꯦ꯫ ꯀꯩꯅꯣꯅꯦ, ꯁꯪꯕꯥꯅꯕꯤꯅ ꯃꯊꯟ ꯆꯠ ꯅꯨꯡꯉꯥꯏꯇꯦꯅ ꯏꯇꯩ, ꯏꯕꯥꯏ꯫ ꯀꯔꯤ ꯏꯕꯥꯏ? ꯀꯅꯥꯒꯤ ꯏꯕꯥꯏ? ꯀꯗꯣꯝꯗ ꯏꯕꯥꯏ? ꯄꯥ! ꯁꯪꯕꯥꯅꯕꯤꯅ ꯀꯧꯁꯤꯜꯂꯛꯄ꯫ ꯑꯩꯗꯤ ꯍꯥꯏꯈꯤꯗꯦꯀꯣ꯫ ꯍꯥꯏꯗꯨꯗꯤ꯫ ꯑꯗꯣ ꯇꯥꯃꯣ, ꯀꯧꯐꯝꯗꯤ ꯊꯣꯛꯇ꯭ꯔꯅꯦ? ꯍꯩ! ꯅꯪ ꯑꯩ ꯈꯔ, ꯍꯥ? ꯅꯪꯁꯦ ꯑꯩ ꯏꯃꯥꯔꯣ? ꯀꯩꯅꯣꯅꯦ, ꯍꯧꯖꯤꯛꯀꯥꯟ ꯒꯨꯂꯤ ꯆꯥ ꯃꯔꯛꯁꯤ ꯃꯊꯟ ꯊꯥꯗꯣꯛ ꯅꯨꯡꯉꯥꯏꯇꯦ꯫ ꯑꯦ, ꯌꯥꯔꯦ꯫ ꯕꯣꯗꯤꯒꯥꯔꯗꯀꯤ ꯃꯑꯣꯡꯅꯤꯅꯦ꯫ ꯆꯠꯈ꯭ꯔꯣ, ꯆꯠꯂꯣ꯫ ꯆꯠꯂꯣ꯫ ꯁꯪꯕꯥꯅꯕꯤ, ꯑꯩ ꯍꯜꯂꯝꯃꯒꯦ꯫ ꯏꯇꯩ, ꯏꯕꯥꯏ꯫ ꯃꯁꯤ ꯑꯃꯨꯛ ꯉꯥꯏꯈꯣ꯫ ꯆꯠꯃꯤꯟꯅꯁꯦ꯫ ꯁꯪꯕꯥꯅꯕꯤ, ꯉꯥꯏꯈꯣ꯫ ꯀꯔꯤꯒꯤꯅꯣ ꯅꯪꯅ ꯅꯣꯡꯉꯥꯟꯕꯗꯒꯤ ꯅꯨꯃꯤꯠ ꯇꯥꯕ ꯐꯥꯎ ꯒꯨꯂꯤꯗ ꯃꯪꯕ ꯅꯨꯄꯥꯁꯤꯒ ꯑꯗꯨꯝ ꯆꯠꯃꯤꯟꯅꯔꯤꯁꯦ? ꯍꯥ? ꯀꯔꯤꯒꯤꯅꯣꯕ ꯅꯪꯅ ꯍꯥꯏꯕ ꯑꯁꯨꯛ ꯌꯥꯝ ꯏꯟꯗ꯭ꯔꯤꯁꯤꯕꯣ? ꯀꯅꯥꯅ ꯒꯨꯂꯤ ꯆꯥꯏ ꯍꯥꯏꯅꯣ? ꯃꯤ ꯀꯜꯂꯛꯇꯅ ꯄꯪꯍꯥꯏꯗ ꯍꯥꯏꯖꯜ ꯂꯩꯔꯝꯒꯅꯤ꯫ ꯑꯦ, ꯉꯥꯏꯈꯣ꯫ ꯉꯥꯏꯈꯣ꯫ ꯅꯪ ꯑꯩ ꯇꯜꯂꯤ ꯀꯩꯁꯨ꯫ ꯑꯦ, ꯁꯪꯕꯥꯅꯕꯤ! ꯁꯪꯕꯥꯅꯕꯤ! ꯑꯦ, ꯅꯪ ꯍꯣꯔꯦꯟ ꯌꯨꯝꯗ ꯂꯩꯗ ꯂꯩꯔꯝꯃꯣꯕ ꯅꯪ꯫ ꯅꯈꯨꯔꯥꯏꯗꯣ ꯊꯨꯒꯥꯏꯒꯦꯕ ꯅꯪ꯫ ꯃꯃꯤꯠꯁꯦ ꯎꯏ, ꯒꯨꯂꯤ ꯆꯥꯕ ꯃꯥꯜꯂꯦꯅ ꯈꯜꯂꯤꯅꯦ꯫ ꯏꯕꯥꯏ, ꯁꯤ ꯃꯔꯥꯡ ꯃꯔꯥꯡ ꯇꯧꯔꯤꯉꯩꯗ ꯏꯕꯥꯏꯗ ꯈꯨꯔꯨꯝꯃꯒ ꯀꯥꯎꯔꯦ꯫ ꯏꯕꯥꯏ, ꯈꯨꯔꯨꯝꯖꯔꯤ꯫ ꯌꯥꯔꯦ, ꯌꯥꯔꯦ꯫ ꯍꯣꯔꯦꯟ ꯅꯌꯨꯝ ꯌꯧꯔꯀꯥꯟ ꯅꯤꯡꯁꯤꯡꯉꯛꯑꯀꯥꯟ ꯈꯨꯔꯨꯝꯃꯁꯨ ꯌꯥꯏꯗ꯫ ꯏꯕꯥꯏ, ꯁꯤꯃ꯫ ꯀꯩꯅꯣꯅꯤ ꯏꯕꯥꯏ, ꯅꯁꯦꯡꯅ ꯂꯥꯛꯆꯔꯤꯕꯁꯤ ꯏꯃꯥꯒꯤ ꯆꯍꯤꯒꯤ ꯀꯨꯝꯑꯣꯟꯒꯤ ꯏꯟꯚꯥꯏꯇꯦꯁꯟ ꯄꯤꯕ ꯂꯥꯛꯆꯔꯤꯕꯅꯤ꯫ ꯅꯆꯟꯅ ꯄꯤꯔꯝꯃꯦ꯫ ꯑꯩ ꯆꯦꯄꯥꯎ ꯑꯅꯤ ꯐꯪꯉꯦꯅ ꯆꯥꯂꯨꯛ ꯑꯅꯤ ꯆꯥꯕ ꯉꯝꯄꯣꯟꯇꯦꯗ꯫ ꯏꯕꯥꯏ, ꯁꯤ꯫ ꯉꯥꯏꯈꯣ, ꯉꯥꯏꯈꯣ, ꯅꯣꯡꯗꯝꯕ꯫ ꯑꯩ ꯋꯥ ꯑꯝꯇ ꯍꯪꯒꯦꯅꯦ꯫ ꯏꯕꯥꯏ꯫ ꯅꯪꯁꯦ ꯍꯟꯗꯛ ꯊꯤꯀꯥꯒ ꯇꯧꯗꯅ ꯄꯩꯁꯥꯒꯁꯤ ꯌꯥꯝ ꯄꯥꯏꯈꯠꯂꯦꯕ ꯄꯥꯎ ꯑꯃ ꯇꯥꯏ꯫ ꯆꯨꯝꯕꯨ ꯆꯨꯝꯕ꯭ꯔꯅꯦ? ꯏꯕꯥꯏ, ꯀꯔꯤ ꯍꯥꯏꯒꯗꯕꯅꯣ? ꯅꯁꯦꯟꯒꯤ ꯄꯟꯗꯨꯅ ꯂꯩꯔꯝꯕ ꯊꯤꯀꯥꯒꯤ ꯕꯤꯜꯁꯤꯡꯁꯤ ꯃꯅꯝ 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 ꯐꯪꯖꯤꯜꯂꯛꯇꯅ ꯅꯁꯦꯟꯁꯤ ꯈꯔ ꯄꯥꯏꯔꯦ ꯍꯥꯏꯖꯕ ꯇꯥꯏ, ꯏꯕꯥꯏ꯫ ꯇꯧꯐꯝ ꯈꯪꯗꯗꯅꯅꯦ, ꯏꯕꯥꯏ, ꯒꯥꯔꯤ ꯑꯅꯧꯕ ꯑꯃ ꯂꯧꯔꯁꯤꯔꯅ ꯀꯟꯅ ꯈꯟꯒꯠꯂꯛꯏꯕꯅꯤꯅꯦ꯫ ꯏꯕꯨꯡꯉꯣ ꯅꯣꯡꯗꯝꯕ, ꯅꯪ ꯒꯥꯔꯤ ꯂꯧꯕ ꯂꯥꯏꯔꯤꯍꯦ꯫ ꯅꯪ ꯈꯣꯡꯒ꯭ꯔꯥꯎ ꯑꯝꯇꯪ ꯍꯥꯟꯅ ꯇꯨꯅꯕ ꯇꯧꯈꯣꯍꯦ꯫ ꯀꯩꯅꯣꯅꯦ, ꯏꯕꯥꯏ? ꯅꯁꯦꯟꯒꯤ ꯈꯣꯡꯒ꯭ꯔꯥꯎ ꯌꯥꯝ ꯂꯩ ꯀꯩꯅꯣ꯫ ꯌꯨꯝꯗ ꯎꯄꯨꯒ ꯆꯟꯗ ꯃꯈꯩ ꯂꯩ꯫ ꯎꯄꯨ ꯆꯟꯗꯉꯩ ꯂꯩꯔꯒ, ꯍꯥꯏ, ꯅꯨꯄꯤ ꯅꯨꯄꯥꯅ ꯅꯨꯄꯤ ꯃꯄꯥꯝꯗ ꯂꯥꯛꯄꯗ ꯍꯥꯄꯦꯟ ꯁꯦꯠꯂꯒ ꯂꯥꯛꯄꯁꯦ ꯑꯩ ꯃꯤ ꯃꯃꯥꯡꯗ ꯏꯀꯥꯏꯅꯦ ꯅꯪꯕꯣ꯫ ꯑꯁ, ꯏꯕꯥꯏ, ꯅꯆꯦꯅ ꯁꯦꯠꯆꯔꯤꯕꯁꯤ ꯃꯇꯝꯁꯤꯒꯤ ꯆꯠꯅꯕꯤꯅꯤꯅꯦ꯫ ꯏꯕꯥꯏ, ꯅꯆꯦꯅ ꯂꯥꯛꯆꯔꯤꯕꯁꯤ ꯀꯥꯔꯗ ꯂꯥꯛꯆꯔꯤꯕꯅꯤꯅꯦ꯫ ꯑꯣ, ꯀꯥꯔꯗ ꯂꯥꯛꯑꯗꯤ ꯃꯤ ꯎꯗ꯭ꯔꯦ ꯁꯤꯅꯤꯅꯦ꯫ ꯍꯣꯏ, ꯏꯕꯥꯏ꯫ ꯑꯗꯨꯗꯤ ꯁꯦꯠꯇꯅ ꯂꯥꯛꯑꯣ ꯀꯩꯅꯣ꯫ ꯑꯔꯦ, ꯏꯕꯥꯏ, ꯁꯨꯃꯥꯏ ꯍꯥ? ꯍꯥ? ꯈꯨꯗꯩ ꯁꯦꯠꯂ ꯂꯥꯛ ꯌꯥꯗ꯭ꯔꯣ? ꯁꯁꯄꯦꯟꯗꯔ ꯁꯦꯠꯂ ꯂꯥꯛꯑꯣꯅꯦ ꯑꯗꯨꯗꯤ꯫ ꯏꯕꯥꯏ, ꯁꯨꯃꯥꯏ ꯅꯪ ꯀꯩꯗꯧꯕꯩ ꯀꯥꯔꯗ ꯀꯨꯝꯊꯔꯛꯑꯦ, ꯍꯥ? ꯅꯪ ꯆꯥꯛꯈꯨꯝꯐꯥꯎ ꯊꯧꯖꯤꯜꯂꯛꯑꯣꯅꯦ ꯑꯗꯨꯗꯤ꯫ ꯏꯕꯥꯏ, ꯁꯨꯃꯥꯏ ꯑꯩꯈꯣꯏ ꯄꯥꯕꯨꯡꯒ ꯆꯞ ꯍꯦꯛ ꯃꯥꯟꯅꯩ꯫ ꯅꯪ ꯐꯃꯨꯡꯗ ꯀꯨꯝꯊꯔꯛꯑꯣꯕ ꯑꯗꯨꯗꯤ ꯅꯪ꯫ ꯀꯩ ꯀꯥꯟꯗꯕꯗ꯫ ꯍꯣꯏ, ꯍꯣꯏ, ꯍꯣꯏ꯫ ꯋꯥ ꯌꯥꯝ ꯉꯥꯡꯒꯅꯨ꯫ ꯆꯠꯂꯣ, ꯑꯩꯒꯤ ꯐꯤꯌꯥꯡꯈꯣꯛꯇꯅꯦ ꯈꯣꯡꯒ꯭ꯔꯥꯎ ꯌꯥꯟꯕꯅꯦ, ꯑꯃ ꯁꯦꯠꯈꯣ꯫ ꯅꯪꯒꯤ ꯃꯀꯛꯇꯨ ꯊꯅꯝꯃꯣ꯫ ꯑꯩꯒꯤ ꯍꯥꯄꯦꯟꯁꯤ ꯏꯕꯥꯏ ꯁꯦꯠꯄꯤꯒꯦ ꯍꯥꯏꯔꯤꯕ꯭ꯔꯣ? ꯁꯦꯠꯀꯦ꯫ ꯅꯪꯒꯤ ꯃꯀꯛꯇꯣ ꯏꯕꯥꯏ ꯃꯅꯨꯡ ꯆꯪꯕꯗ ꯁꯦꯠꯅꯒꯦ꯫ ꯑꯁ! ꯊꯅꯝꯃꯣ꯫ ꯑꯩꯅ ꯈꯜꯂꯨꯕꯒ ꯑꯩꯗꯤ ꯏꯆꯦ ꯑꯃ ꯂꯩꯗꯅ ꯏꯆꯦ ꯎꯅꯕ ꯆꯠꯄꯗ ꯁꯦꯠꯀꯦ ꯍꯥꯏꯔꯤꯕꯣꯏ ꯈꯜꯂꯨꯕ꯫ ꯀꯥꯇꯨ ꯀꯥꯔꯟ ꯉꯥꯡꯅꯨ, ꯆꯠꯂꯣ, ꯃꯀꯛꯇꯨ ꯊꯅꯝꯃꯣ꯫ ꯑꯁ! ꯏꯕꯥꯏ! ꯏꯕꯥꯏ! ꯅꯣꯡꯗꯝꯕ, ꯀꯩꯅꯣ ꯅꯪ ꯅꯍꯥꯔꯣꯟꯒ ꯌꯥꯎꯔꯕꯣ? ꯑꯦꯔꯥ ꯏꯕꯥꯏ, ꯁꯤꯗꯤ ꯅꯆꯦꯒꯤ ꯂꯥꯏꯁꯦꯟꯁ ꯒꯟ꯫ ꯀꯔꯤꯕ? ꯑꯩꯒꯤ ꯃꯤꯡꯗ ꯂꯩꯔꯕ ꯑꯩꯒꯤ ꯂꯥꯏꯁꯦꯟꯁ ꯒꯟꯅꯦꯕ ꯏꯕꯥꯏ꯫ ꯑꯣ, ꯅꯣꯏ ꯍꯧꯖꯤꯛꯀꯥꯟꯒꯤ ꯊꯤꯀꯥꯗꯥꯔ ꯑꯅꯧꯕꯒꯤ ꯅꯨꯡꯗꯥꯡ ꯊꯛꯆꯟ ꯆꯥꯁꯤꯜꯂꯒ ꯀꯥꯞꯊꯣꯛ ꯁꯥꯟꯅꯅꯕ꯫ ꯏꯕꯥꯏ, ꯁꯨꯝ ꯑꯣꯟꯊꯣꯛ, ꯁꯤꯗꯤ ꯏꯁꯥ ꯁꯦꯐꯇꯤꯒꯤ ꯄꯥꯏꯕꯅꯦ ꯋꯥꯅꯤ ꯏꯕꯥꯏ꯫ ꯉꯥꯏꯈꯣ ꯏꯕꯨꯡꯉꯣ ꯅꯣꯡꯗꯝꯕ, ꯅꯪꯒꯤ ꯅꯣꯡꯃꯩꯗꯣ ꯑꯩ ꯅꯨꯃꯤꯠ ꯅꯤꯅꯤꯃꯨꯛꯇ ꯋꯥꯏꯕ ꯌꯥꯔꯣꯏꯗ꯭ꯔꯥ? ꯀꯩꯗꯧꯔꯒꯦ ꯏꯕꯥꯏ? ꯑꯩꯁꯦ ꯍꯨꯏ ꯑꯝꯇ ꯀꯥꯞꯇ ꯌꯥꯗ꯭ꯔꯕ꯫ ꯑꯦꯔꯥ ꯏꯕꯥꯏ, ꯑꯣꯟꯊꯣꯛ ꯑꯣꯟꯊꯣꯛꯄ꯫ ꯉꯥꯏꯈꯣ, ꯅꯪꯒꯤꯗꯣ ꯑꯝꯇ ꯋꯥꯏꯕ ꯌꯥꯕ꯭ꯔꯥ ꯌꯦꯡꯒꯦ꯫ ꯏꯕꯥꯏ, ꯏꯕꯥꯏ, ꯁꯤ ꯍꯨꯏ ꯀꯥꯞꯅꯕ ꯅꯠꯇꯦ ꯏꯕꯥꯏ꯫ ꯏꯕꯥꯏ, ꯁꯤ ꯍꯨꯏ ꯀꯥꯞꯅꯕꯁꯨ ꯅꯠꯇꯦ꯫ ꯑꯁ, ꯏꯕꯥꯏ, ꯉꯥꯡꯗ꯭ꯔꯗꯤ ꯍꯟꯗꯕꯤꯗꯣ ꯇꯧꯔꯗꯕꯅꯦ꯫ ꯑꯗꯣ ꯏꯕꯥꯏ, ꯅꯆꯦ ꯌꯧꯔꯒꯦ꯫ ꯄꯥꯕꯨꯡꯅ ꯎꯁꯣꯞꯇꯣ ꯂꯥꯛꯇꯕ ꯌꯥꯗꯦꯅ ꯀꯟꯅ ꯍꯥꯏꯔꯛꯄꯅꯦ꯫ ꯅꯣꯡꯃꯩꯗꯣ ꯑꯩ ꯆꯠꯂꯦ꯫ ꯄꯥꯝꯗꯤ ꯄꯥꯝꯈ꯭ꯔꯦꯗ꯫ ꯌꯥꯔꯒꯗꯤ ꯑꯗꯣ ꯏꯕꯥꯏ, ꯍꯥꯄꯦꯟꯁꯤꯗꯤ ꯅꯣꯡꯃ ꯄꯤꯔꯒꯦ꯫ ꯏꯁ, ꯀꯌꯥ ꯎꯁꯤꯠꯇ꯭ꯔꯤꯅꯦ꯫ ꯀꯃꯥꯏꯅ ꯇꯧꯅꯤ ꯑꯩꯈꯣꯏ ꯂꯩꯕꯥꯛꯁꯦ? ꯑꯩꯒꯤ ꯃꯔꯤ ꯃꯇꯥꯗꯤ ꯍꯧꯔꯒ ꯃꯤꯇꯧ ꯇꯝꯕꯗ ꯑꯁꯨꯛ ꯌꯥꯝꯅ ꯍꯥꯂꯦꯡꯕ ꯂꯩꯇ꯭ꯔꯤꯁꯦ ꯀꯔꯤꯒꯤꯅꯣ? ꯅꯣꯡꯃꯗꯤ ꯑꯩꯈꯣꯏ ꯂꯩꯕꯥꯛꯁꯦ ꯁꯣꯏꯗꯅ ꯃꯥꯡꯉꯛꯈꯤꯅꯤ꯫ ꯂꯩꯕꯥꯛ ꯃꯆꯥ ꯁꯥ! ꯂꯩꯕꯥꯛ ꯃꯆꯥ ꯁꯥ! ꯂꯣꯟꯌꯥꯟ ꯂꯧꯊꯣꯛꯅꯕ ꯍꯣꯠꯅꯗ꯭ꯔꯤꯉꯩꯗ ꯑꯩꯈꯣꯏ ꯐꯤꯌꯥꯟ ꯑꯝꯇ ꯍꯥꯟꯅ ꯂꯧꯊꯣꯛꯈꯤꯁꯤꯀꯣ꯫ ꯇꯥꯂꯦꯝꯕ! ꯇꯥꯂꯦꯝꯕ! ꯂꯥꯛꯇ꯭ꯔꯤꯖꯥꯠꯂꯅꯦ? ꯑꯁ! ꯑꯣꯐꯤꯁ꯫ ꯑꯣꯐꯤꯁꯁꯤꯗ ꯂꯩꯔꯤꯕ ꯁ꯭ꯇꯥꯐꯁꯤꯡꯁꯤꯅ ꯃꯔꯣꯜ ꯑꯃ ꯃꯇꯝ ꯆꯥꯅ ꯑꯝꯇꯕ ꯍꯦꯛ ꯂꯥꯛꯇꯕ ꯇꯧꯔꯤꯁꯤ꯫ ꯂꯥꯛꯑꯣ꯫ ꯑꯁ, ꯏꯕꯨꯡꯉꯣ, ꯉꯁꯤꯗꯤ ꯋꯥꯔꯨ ꯌꯥꯗꯦ꯫ ꯅꯌꯥꯝꯕꯁꯤ ꯈꯤꯇꯪ ꯉꯟꯅ ꯂꯥꯛꯀꯦ ꯇꯧꯕꯁꯤ ꯊꯦꯡꯗꯣꯛꯈ꯭ꯔꯦ, ꯋꯥꯔꯨ ꯌꯥꯗꯦ꯫ ꯅꯣꯡ ꯐꯥꯗꯣꯛꯇꯤ ꯀꯩꯁꯨ ꯀꯥꯏꯗꯦ, ꯇꯥꯂꯦꯝꯕ꯫ ꯅꯨꯡꯇꯤꯒꯤ ꯊꯦꯡꯉꯕꯗꯨ ꯀꯗꯥꯏꯅꯣ ꯍꯥꯏꯕꯩ ꯋꯥꯅꯤ꯫ ꯑꯁ, ꯏꯕꯨꯡꯉꯣ, ꯑꯣꯐꯤꯁꯁꯤ ꯅꯣꯡꯃꯇ ꯉꯟꯅ ꯂꯥꯛꯀꯦ ꯇꯧꯕꯁꯦ, ꯏꯝꯐꯥꯜ ꯃꯅꯨꯡꯒꯤ ꯒꯥꯔꯤ ꯈꯨꯆꯤꯟꯁꯤꯗ, ꯏꯕꯨꯡꯉꯣ, ꯄꯤꯛꯈ꯭ꯔꯕ ꯏꯝꯐꯥꯜ ꯁꯤꯇꯤꯁꯤ, ꯏꯕꯨꯡꯉꯣ, ꯗꯤꯜꯂꯤ, ꯕꯣꯝꯕꯦꯗ ꯈꯔ ꯍꯦꯜꯂꯤ ꯆꯤꯟꯕꯗꯤ꯫ ꯃꯁꯤ ꯒꯚꯔꯟꯃꯦꯟꯠꯅ ꯈꯔ ꯌꯦꯡꯕꯤꯔꯗꯤ ꯐꯗꯧꯅꯤ꯫ ꯍꯌꯦꯡꯗꯒꯤꯗꯤ ꯅꯌꯥꯝꯕ ꯉꯟꯅ ꯂꯥꯛꯅꯕ ꯍꯣꯠꯅꯖꯔꯒꯦ, ꯋꯥꯔꯧꯕ ꯌꯥꯗꯦꯀꯣ ꯉꯁꯤꯗꯤ꯫ ꯑꯗꯣ ꯇꯥꯂꯦꯝꯕ, ꯇꯥꯂꯦꯝꯕ ꯍꯣꯏꯅ ꯃꯐꯝꯁꯤꯗ ꯍꯥꯟꯅ ꯂꯩꯔꯝꯃꯕꯅꯤꯅ, ꯅꯅꯥꯎꯒꯤ ꯑꯁꯣꯏꯕ ꯈꯨꯗꯤꯡꯃꯛ ꯇꯥꯂꯦꯝꯕ ꯍꯣꯏꯅ ꯍꯥꯏꯕꯤꯒꯗꯕꯅꯤꯀꯣ꯫ ꯏꯕꯨꯡꯉꯣ ꯍꯣꯏꯗꯕꯨ ꯑꯩꯈꯣꯏꯅ ꯀꯔꯤꯕꯨ ꯇꯥꯛꯇꯧꯅꯣꯗ, ꯏꯕꯨꯡꯉꯣ? ꯑꯗꯣ ꯏꯕꯨꯡꯉꯣ, ꯏꯕꯨꯡꯉꯣꯅ ꯂꯩꯔꯤꯕ ꯌꯨꯝꯒꯤ ꯌꯨꯝꯕꯨꯗꯨꯕꯨ ꯂꯣꯏꯅꯕ ꯀꯝꯗꯧꯒꯦ, ꯅꯨꯡꯉꯥꯏꯕ꯭ꯔꯣ? ꯑꯗꯨꯝ ꯅꯨꯡꯉꯥꯏ ꯍꯥꯏꯇꯥꯏꯌꯦ, ꯇꯥꯂꯦꯝꯕ꯫ ꯏꯃꯨꯡ ꯃꯅꯨꯡꯗꯨꯁꯨ ꯂꯣꯏꯅꯃꯛ ꯉꯥꯡꯅꯕ ꯅꯨꯡꯉꯥꯏ꯫ ꯑꯩꯅ ꯈ꯭ꯋꯥꯏꯗꯒꯤ ꯍꯦꯟꯅ ꯅꯨꯡꯉꯥꯏꯇ꯭ꯔꯤꯁꯦ, ꯑꯩꯈꯣꯏꯒꯤ ꯑꯣꯐꯤꯁꯁꯤꯗ ꯂꯣꯟ ꯂꯧꯕ ꯂꯥꯛꯏꯕ ꯃꯤꯁꯤꯡꯁꯤꯅꯤꯅꯦ꯫ ꯄꯩꯁꯥ ꯄꯥꯏ ꯍꯥꯏꯅꯕꯨ ꯇꯧꯔꯤꯕ꯭ꯔꯥ, ꯉꯥꯡꯅ ꯁꯥꯟꯅꯕ ꯑꯣꯟꯊꯣꯛꯅ ꯋꯥꯈ꯭ꯔꯦ ꯍꯥꯏꯔꯤꯕ꯫ ꯇꯥꯂꯦꯝꯕ, ꯇꯥꯕꯤꯔꯤꯕ꯭ꯔꯣ? ꯇꯥꯏ, ꯇꯥꯏ꯫ ꯀꯔꯤꯅꯣ ꯑꯩꯈꯣꯏ ꯇꯥꯂꯦꯝꯕꯅ ꯉꯁꯥꯏꯗꯩ ꯏꯔꯤꯁꯤꯕꯣ? ꯉꯔꯥꯡ ꯏꯕꯨꯡꯉꯣꯅ ꯄꯤꯔꯛꯄ ꯕꯤꯜꯗꯨ ꯀꯔꯤ ꯀꯔꯤ ꯑꯁꯨꯝ ꯑꯔꯥꯟ ꯌꯥꯎꯔꯤꯒꯦꯅ ꯁꯨꯝ ꯌꯦꯡꯉꯤꯕꯖꯥꯠꯅꯤꯗ꯫ ꯏꯍꯦ, ꯇꯥꯂꯦꯝꯕ, ꯑꯩꯗꯤ ꯀꯥꯎꯏꯅꯦ꯫ ꯑꯩ ꯇꯣꯝꯕꯗ ꯂꯣꯟꯒꯤ ꯐꯣꯝꯗꯣ ꯂꯣꯏꯊꯣꯛꯈꯤꯕꯗꯒꯤ ꯑꯝꯇ ꯅꯝꯃꯣꯅ ꯍꯥꯏꯈꯤꯕꯅꯦ꯫ ꯑꯝꯇ ꯍꯥꯏꯐꯦꯠꯇ ꯍꯪꯕꯤꯔꯨꯅꯦ꯫ ꯀꯩꯅꯣꯅꯦ, ꯇꯣꯝꯕꯗꯤ ꯉꯔꯥꯡ ꯅꯝꯃꯅꯦꯅ ꯍꯥꯏꯈ꯭ꯔꯗꯥꯏꯅꯦ? ꯑꯗꯨ ꯍꯧꯖꯤꯛꯐꯥꯎ ꯊꯤꯜꯂꯛꯇ꯭ꯔꯤꯁꯤꯅꯤꯅꯦ꯫ ꯑꯃꯨꯛꯇ ꯍꯥꯟꯅ ꯑꯝꯇ ꯑꯁ, ꯆꯠꯄꯤꯔꯨ꯫ ꯏꯕꯨꯡꯉꯣ, ꯇꯣꯝꯕꯁꯦ ꯈꯔ ꯉꯥꯡꯗ ꯌꯥꯔꯣꯏꯀꯣ꯫ ꯃꯁꯤ ꯊꯕꯛ ꯑꯃ ꯁꯤꯟꯅꯕꯗ ꯍꯣꯕꯦꯒ ꯍꯣꯔꯥꯒ ꯃꯁꯤ ꯂꯩꯊꯣꯛꯇꯅ ꯂꯩꯀꯣ꯫ ꯍꯣꯏ, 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 ꯑꯩ ꯁꯣꯏꯗꯅ ꯍꯥꯏꯔꯒꯦ꯫ ꯑꯗꯣ ꯇꯥꯂꯦꯝꯕꯅ ꯑꯝꯇ ꯆꯠꯂꯒ ꯑꯝꯇ ꯍꯥꯟꯅ ꯑꯝꯇ ꯍꯣꯏ, ꯍꯣꯏ, ꯉꯁꯤꯃꯛ ꯂꯣꯏꯗꯕ ꯌꯥꯗꯦꯅ ꯍꯥꯏꯔꯝꯃꯣ꯫ ꯑꯗꯨꯒꯅꯦ ꯇꯥꯂꯦꯝꯕ, ꯑꯩꯒꯤ ꯅꯥꯛꯇ ꯑꯃꯨꯛ ꯈꯤꯇꯪ ꯊꯨꯅ ꯂꯥꯛꯄꯤꯌꯨꯀꯣ꯫ ꯍꯣꯏ, ꯄꯥꯎꯗꯣ ꯍꯥꯏꯔꯝꯃꯒ ꯁꯠ ꯅꯌꯥꯝꯕ ꯂꯥꯛ꯫ ꯑꯦꯛꯁꯀ꯭ꯌꯨꯁ ꯃꯤ, ꯀꯔꯤꯒꯨꯝꯕ ꯑꯝꯇ ꯍꯪꯖꯒꯦ꯫ ꯑꯦꯛꯁꯀ꯭ꯌꯨꯁ ꯃꯤ, ꯀꯩꯒꯨꯝꯕ ꯑꯝꯇ ꯍꯪꯖꯒꯦ꯫ ꯀꯩꯒꯨꯝꯕ ꯑꯝꯇ ꯍꯪꯖꯒꯦ꯫ ꯐꯥꯔꯝꯁꯤꯒꯤ ꯗꯤꯔꯦꯛꯇꯔ ꯑꯝꯇ ꯎꯅꯖꯒꯦ꯫ ꯐꯥꯔꯝꯁꯤꯒꯤ ꯗꯤꯔꯦꯛꯇꯔ ꯑꯝꯇ ꯎꯅꯖꯒꯦ꯫ ꯌꯥꯅꯤ, ꯑꯝꯇ ꯂꯦꯡꯁꯟꯕꯤꯔꯣ꯫ ꯑꯩ ꯏꯁꯥꯃꯛꯅꯤ꯫ ꯂꯦꯡꯁꯟꯕꯤꯔꯣ ꯑꯝꯇ꯫ Thank you, sir. ꯀꯔꯤ ꯃꯇꯥꯡꯒꯤ ꯑꯣꯏꯕꯤꯔꯕꯅꯣ? ꯑꯩꯅ ꯂꯥꯛꯆꯔꯤꯁꯦ, ꯑꯩꯁꯦ ꯍꯟꯗꯛꯁꯦ ꯌꯥꯝꯅ ꯇ꯭ꯔꯣꯃꯥꯇꯤꯛ ꯑꯣꯏꯕ ꯄ꯭ꯔꯣꯕ꯭ꯂꯦꯝ ꯑꯃ ꯂꯩꯔꯕ꯫ ꯑꯩꯅ ꯉꯝꯕ ꯑꯣꯏꯇꯥꯔꯒꯗꯤ, I'll try my best. ꯑꯩ ꯌꯥꯝꯅ ꯉꯝꯕ ꯃꯇꯦꯡ ꯄꯥꯡꯖꯒꯦ꯫ ꯁꯣꯝꯒꯤ ꯑꯄꯥꯝꯕꯗꯨ ꯑꯗꯨꯝ ꯍꯥꯏꯕꯤꯌꯨ꯫ ꯁꯥꯔ, ꯑꯩꯅ ꯂꯥꯛꯆꯔꯤꯁꯦ ꯐꯣꯔ ꯋꯤꯂꯔ ꯑꯃꯇ ꯂꯣꯟꯗ ꯄꯤꯕꯤꯌꯨ ꯍꯥꯏꯗꯅ ꯂꯥꯛꯆꯕꯅꯤ꯫ ꯐꯣꯔ ꯋꯤꯂꯔ ꯑꯃꯅ ꯂꯣꯟꯗ? ꯑꯗꯨ ꯁꯥꯔ꯫ ꯑꯗꯨꯒꯤꯗꯃꯛꯇꯗꯤ ꯑꯩ ꯌꯥꯅꯕ ꯁꯤꯟꯖꯒꯦ꯫ ꯑꯩꯈꯣꯏꯅ ꯃꯐꯝꯁꯤꯗ ꯂꯩꯖꯔꯤꯁꯨ ꯃꯤꯌꯥꯝꯒꯤ ꯁꯦꯕꯥ ꯇꯧꯅꯅꯕꯒꯤꯗꯃꯛꯇ ꯂꯩꯖꯔꯤꯅꯤ꯫ ꯍꯥꯏꯕꯤꯌꯨ꯫ ꯑꯗꯣ ꯂꯣꯟꯁꯤ ꯂꯧꯕꯗ ꯀꯔꯤ ꯀꯔꯤꯗꯤ ꯆꯪꯕꯒꯦ ꯑꯃꯨꯛꯇ ꯍꯥꯏꯕꯤꯌꯨ꯫ ꯑꯩꯈꯣꯏꯒꯤ ꯑꯣꯐꯤꯁꯁꯤꯗꯗꯤ ꯌꯥꯝꯅ ꯆꯝꯕꯅꯤ꯫ ꯑꯍꯥꯟꯕꯗ ꯑꯗꯣꯝꯒꯤ ꯁꯛꯇꯥꯛ ꯆꯦ ꯑꯃ, ꯑꯗꯨꯒ ꯒꯥꯔꯦꯟꯇꯔ ꯑꯣꯏꯒꯗꯕ ꯃꯤꯁꯛ ꯑꯃꯒ, ꯑꯗꯨꯒ ꯑꯗꯣꯝꯅ ꯐꯣꯔ ꯋꯤꯂꯔ ꯂꯧꯒꯗꯧꯔꯤꯕꯗꯨꯒꯤ ꯃꯇꯨꯡ ꯏꯟꯅ ꯗꯤꯄꯣꯖꯤꯠ ꯈꯔ, ꯑꯗꯨꯁꯨ ꯌꯥꯝꯅ ꯃꯤꯅꯤꯃꯝ ꯑꯣꯏꯕ ꯑꯦꯃꯥꯎꯟꯗ ꯊꯝꯕꯤꯒꯗꯕꯅꯤ꯫ ꯁꯥꯔ, ꯁꯛꯇꯥꯛꯁꯦ ꯍꯥꯏꯔꯤꯁꯤꯕꯨ ꯑꯦꯅꯤ ꯗꯣꯀꯨꯃꯦꯟ ꯑꯃꯅ ꯍꯦꯛꯇ ꯌꯥꯅꯤ꯫ ꯑꯣꯏꯕꯤꯕ ꯌꯥꯕ꯭ꯔꯥ? ꯑꯥꯏ ꯀꯥꯔꯗ ꯑꯣꯏꯔꯣ, ꯑꯗꯣꯝꯒꯤ ꯑꯥꯏꯗꯦꯟꯇꯤꯇꯤ ꯀꯥꯔꯗ, ꯑꯗꯨꯒ ꯚꯣꯇꯔ ID ꯑꯣꯏꯔꯣ, ꯑꯗꯨꯒ ꯗ꯭ꯔꯥꯏꯚꯤꯡ ꯂꯥꯏꯁꯦꯟꯁ ꯑꯣꯏꯔꯁꯨ, ꯑꯗꯩ ꯑꯙꯥꯔ ꯀꯥꯔꯗ ꯑꯣꯏꯔꯁꯨ, ꯑꯦꯅꯤ ꯑꯃꯅ ꯍꯦꯛꯇ ꯌꯥꯅꯤꯅ꯫ ꯁꯥꯔ, ꯑꯗꯨꯗꯤ ꯀꯩꯅꯣ, ꯇꯨ ꯋꯤꯂꯔꯒꯤ ꯗ꯭ꯔꯥꯏꯚꯤꯡ ꯂꯥꯏꯁꯦꯟꯁ ꯌꯥꯎꯖꯔꯦ, ꯑꯗꯣ ꯁꯤꯅ ꯌꯥꯒꯗ꯭ꯔꯥ ꯑꯝꯇ ꯌꯦꯡꯕꯤꯌꯨꯅꯦ꯫ ꯊꯥꯗꯣꯏ ꯍꯥꯏꯕꯅꯤꯀꯣ? ꯑꯧ, ꯁꯥꯔ, ꯃꯥꯅꯦ, ꯑꯩꯒꯤ ꯃꯤꯡꯅꯦ꯫ ꯌꯥꯅꯤ꯫ ꯁꯤꯅ ꯑꯗꯨꯝ ꯌꯥꯅꯤ꯫ Thank you. ꯑꯗꯣ ꯁꯥꯔ, ꯌꯥꯔꯒꯗꯤ ꯐꯣꯝ ꯑꯃꯠꯇ ꯄꯤꯕꯤꯌꯣ꯫ ꯑꯣ, ꯁꯣꯔꯤ, ꯁꯣꯔꯤ꯫ ꯂꯣꯟꯒꯤ ꯐꯣꯝꯗꯣ ꯂꯣꯏꯊꯣꯛꯈꯤꯗꯅ ꯑꯩ ꯅꯝꯃꯣꯅ ꯍꯥꯏꯖꯈꯤꯕꯅꯤ꯫ ꯍꯌꯦꯡ ꯂꯧꯕꯤꯕ ꯌꯥꯔꯒꯗꯤ꯫ ꯐꯅꯤ꯫ ꯑꯗꯨꯗꯤ ꯑꯩ ꯍꯌꯦꯡ ꯑꯣꯏꯅ ꯂꯥꯛꯆꯔꯒꯦ꯫ ꯍꯣꯏ꯫ Thank you, sir. ꯍꯌꯦꯡ ꯑꯣꯏꯅ ꯂꯥꯛꯄꯤꯌꯨ꯫ ꯏꯕꯨꯡꯉꯣ, ꯉꯁꯤꯃꯛ ꯂꯣꯏꯗꯕ ꯌꯥꯗꯦꯅ ꯑꯩ ꯇꯣꯝꯕꯗ ꯌꯥꯝ ꯀꯟꯅ ꯍꯥꯏꯔꯝꯃꯕꯅꯤ꯫ ꯀꯩꯅꯣ ꯎꯪ ꯂꯩꯔꯦ? ꯏꯕꯨꯡꯉꯣ ꯅꯤꯡꯊꯧꯔꯦꯝꯕ! ꯏꯕꯨꯡꯉꯣ! ꯑꯩ ꯉꯁꯤꯃꯛ ꯂꯣꯏꯗꯕ ꯌꯥꯗꯦꯅ ꯇꯣꯝꯕꯗ ꯀꯟꯅ ꯍꯥꯏꯔꯝꯃꯕꯅꯤ, ꯉꯁꯤ ꯂꯣꯏꯁꯤꯜꯂꯣꯅ꯫ ꯄꯨꯟꯁꯤꯗ ꯑꯃꯨꯛꯇꯁꯨ ꯊꯣꯛꯈꯤꯗ꯭ꯔꯕ ꯊꯧꯗꯣꯛ ꯑꯃꯈꯛ ꯑꯩꯒꯤ ꯊꯃꯣꯏꯁꯤꯗ ꯏꯊꯛ ꯏꯄꯣꯝꯒ ꯂꯣꯏꯅꯅ ꯅꯥꯃꯤꯕ ꯅꯨꯡꯁꯤꯠ ꯑꯃꯅ ꯑꯩꯒꯤ ꯊꯃꯣꯏꯁꯤꯗ ꯌꯩꯔꯛꯏ꯫ ꯀꯩꯗꯧꯕ ꯌꯩꯔꯣꯏꯗꯒꯦꯅꯦ ꯏꯕꯨꯡꯉꯣ? ꯑꯁꯨꯛ ꯆꯪꯈꯣꯟꯈ꯭ꯔꯕꯤ ꯂꯩꯁꯥꯕꯤ ꯑꯃꯅ ꯅꯃꯥꯡꯗ ꯂꯦꯞꯄꯗꯨꯕꯨ ꯀꯩꯗꯧꯕꯩ ꯅꯥꯃꯤꯕ ꯅꯨꯡꯁꯤꯠꯅ ꯌꯩꯔꯣꯏꯗꯒꯦꯅꯦ? ꯃꯁꯤꯕꯨ ꯃꯤꯔ ꯅꯠꯇ꯭ꯔꯒ ꯂꯥꯏ? ꯃꯤꯅꯤꯗ ꯏꯕꯨꯡꯉꯣ, ꯃꯤꯅꯤꯗ꯫ ꯂꯥꯏꯔꯩꯕꯥꯛꯇꯒꯤ ꯂꯥꯏꯔꯦꯝꯕꯤꯅ ꯀꯨꯝꯊꯔꯛꯂꯒ ꯑꯩꯉꯣꯟꯗ ꯂꯛꯅꯒꯦ ꯍꯥꯏꯗꯨꯅ ꯂꯥꯛꯂꯤꯕ ꯖꯥꯠꯂꯥ? ꯑꯗꯨꯛꯁꯨ ꯇꯥꯍꯥꯕꯤꯔꯨꯅꯨꯗ ꯏꯕꯨꯡꯉꯣ꯫ ꯏꯕꯨꯡꯉꯣ, ꯑꯩꯈꯣꯏꯒꯨꯝꯕ ꯃꯇꯤꯛ ꯆꯥꯔꯕ, ꯂꯥꯏꯔꯤꯛ ꯂꯥꯏꯁꯨ ꯍꯩꯔꯕ, ꯁꯛꯇ ꯆꯨꯗ ꯋꯥꯠꯇ꯭ꯔꯕ ꯑꯃꯅ ꯍꯥꯏꯔꯗꯨꯕꯨ ꯀꯩꯗꯧꯕꯩ ꯃꯥꯒꯨꯝꯕ ꯑꯣꯏꯅ ꯌꯥꯔꯣꯏꯗꯒꯦꯅꯦ? ꯑꯗꯣ, ꯁꯥꯔ ꯃꯪꯂꯦꯝꯒꯤ ꯐꯤꯌꯥꯔꯋꯦꯜ ꯄꯤꯕꯒꯤ ꯆꯥ ꯑꯃꯃꯝꯇꯪ ꯊꯛꯁꯦꯅ ꯁꯣꯝꯗ ꯉꯥꯏꯅꯍꯧꯔꯦ꯫ ꯑꯃꯨꯛ ꯎꯪꯈ꯭ꯔꯦꯅꯦ꯫ ꯏꯕꯨꯡꯉꯣ! ꯑꯁ, ꯉꯁꯤꯗꯤ ꯏꯕꯨꯡꯉꯣꯁꯤ ꯏꯎꯪ ꯎꯪꯉꯤꯗ꯫ ꯀꯩꯁꯨ ꯇꯧꯗꯦꯗ, ꯇꯥꯂꯦꯝꯃ꯫ ꯀꯔꯤ ꯍꯥꯏꯕ? ꯑꯁꯣꯝꯗ ꯁꯥꯔ ꯃꯪꯂꯦꯝꯒꯤ ꯐꯤꯌꯥꯔꯋꯦꯜ ꯄꯤꯕꯒꯤ ꯆꯥ ꯑꯃꯃꯝꯇꯪ ꯊꯛꯁꯦꯅ ꯉꯥꯏꯅꯍꯧꯔꯤ꯫ ꯑꯩ ꯁꯣꯏꯗꯅ ꯂꯥꯛꯆꯔꯒꯦ꯫ ꯇꯥꯗ ꯍꯟꯕꯤꯔꯝꯃꯣ꯫ ꯅꯌꯥꯝꯕ ꯍꯜꯂꯝꯃꯒꯦ, ꯅꯪꯁꯨ ꯂꯥꯛꯎꯀꯣ꯫ ꯊꯥꯗꯣꯏ꯫ ꯊꯥꯗꯣꯏ꯫ ꯆꯐꯨ꯫ ꯇꯥꯏꯕꯪ ꯄꯨꯟꯁꯤꯕꯨ ꯀꯣꯟꯕꯤꯔꯤꯕ, ꯃꯥꯂꯦꯝ ꯂꯩꯀꯣꯏ ꯄꯨꯡꯒꯤ ꯁꯛꯇꯝ ꯂꯧꯔꯤꯕ ꯆꯐꯨ꯫ ꯃꯤꯑꯣꯏꯕꯅ ꯈꯨꯟꯗꯥ ꯂꯩꯇꯥꯔꯛꯄꯒꯤ ꯍꯧꯔꯛꯐꯝꯁꯨ ꯑꯣꯏꯔꯤꯕ ꯆꯐꯨ꯫ ꯅꯤꯑꯣꯂꯤꯊꯤꯛ ꯏꯔꯥꯗꯒꯤ ꯃꯤꯑꯣꯏꯕꯅ ꯆꯐꯨ ꯅꯪꯇꯕꯨ ꯁꯥꯒꯣꯟꯅꯔꯤ꯫ ꯑꯗꯨꯕꯨ ꯉꯁꯤꯗꯤ ꯆꯐꯨ ꯅꯪꯕꯨ ꯀꯅꯥꯅꯁꯨ ꯊꯧꯑꯣꯏꯕꯤꯗꯦ꯫ ꯆꯐꯨꯒꯤ ꯃꯍꯨꯠꯇ ꯃꯈꯜ ꯃꯈꯜꯒꯤ ꯃꯍꯨꯠ ꯁꯤꯟꯕ ꯌꯥꯕ ꯄꯣꯠꯂꯝꯁꯤꯡ ꯄꯨꯊꯣꯛꯅꯔꯛꯂꯤ꯫ ꯑꯗꯨꯕꯨ ꯆꯐꯨꯕꯨ ꯊꯧꯑꯣꯏꯗ꯭ꯔꯤꯕ, ꯆꯐꯨꯕꯨ ꯇꯨꯡꯑꯣꯏꯅꯔꯤꯕ ꯃꯤꯑꯣꯏꯁꯤꯡ ꯑꯗꯨꯗꯤ ꯃꯁꯥ ꯃꯁꯥꯒꯤ ꯍꯧꯔꯛꯐꯝ, ꯃꯅꯥꯠ ꯏꯆꯠ ꯈꯪꯗꯕꯅꯤ꯫ ꯃꯅꯥꯠ ꯏꯆꯠ ꯈꯪꯗꯕꯅꯤ꯫ ꯍꯜꯂꯛꯇ꯭ꯔꯤꯅꯦ꯫ ꯅꯨꯃꯤꯠ ꯇꯥꯒꯗꯧꯔ ꯁꯤ ꯐꯥꯎꯕ, ꯍꯧꯖꯤꯛ ꯐꯥꯎꯕ ꯌꯨꯝ ꯑꯁꯤꯗ ꯀꯅꯥꯝꯇ ꯍꯜꯂꯛꯇ꯭ꯔꯤꯅꯦ ꯁꯤ꯫ ꯑꯩꯅ ꯐꯦꯁꯇꯤꯚꯦꯜ ꯃꯐꯝꯗꯒꯤ ꯈꯜꯂꯛꯄ ꯋꯥꯈꯜꯗꯨ ꯌꯨꯝꯁꯤꯗ ꯑꯗꯨꯝ ꯇꯧꯔꯝꯃꯦꯕꯁꯦ, ꯆꯞ ꯃꯥꯟꯅ ꯇꯧꯔꯝꯃꯦꯕꯁꯦ꯫ ꯑꯁ, ꯑꯩꯒꯤ ꯏꯆꯥ ꯏꯃꯧꯁꯤꯡꯁꯤꯗꯤ ꯑꯩ ꯀꯃꯥꯏꯅ ꯂꯣꯏꯅꯅꯤ ꯇꯧꯔꯤꯁꯤꯗꯤ? ꯂꯨꯈ꯭ꯔꯦꯗ꯫ ꯉꯁꯥꯏ ꯑꯌꯨꯛ ꯆꯥꯛꯆꯥ ꯌꯥꯊꯣꯛꯀ ꯊꯣꯛꯈꯤꯕꯗꯒꯤ ꯍꯧꯖꯤꯛ ꯌꯥꯆꯪꯕ ꯆꯥꯟꯖꯜꯂꯛꯏꯕꯁꯤꯅ ꯀꯗꯥꯏ ꯆꯠꯂꯨꯔꯤꯕ? ꯊꯕꯛ ꯃꯊꯪ ꯃꯊꯪ ꯈꯔ ꯆꯠꯂꯨꯕꯗꯒꯤ ꯈꯔ ꯊꯦꯡꯗꯣꯛꯆꯈ꯭ꯔꯦ, ꯄꯥꯕꯨꯡ꯫ ꯀꯩꯅꯣ ꯄꯥꯕꯨꯡ, ꯄꯥꯕꯨꯡꯅ ꯆꯐꯨ ꯑꯃꯒ ꯄꯥꯏꯗꯅ ꯂꯩꯕꯤꯔꯝꯃꯤꯁꯤꯕꯨ? ꯑꯁ, ꯄꯥꯕꯨꯡꯁꯤꯃ ꯃꯇꯝꯁꯤꯒ ꯆꯥꯟꯅꯗꯕ ꯄꯣꯠ ꯆꯩ ꯉꯥꯛꯇ ꯂꯨꯅ ꯈꯟꯕ ꯑꯣꯏ ꯇꯧꯔꯗꯅ ꯑꯩꯗꯤ ꯑꯣꯟꯊꯣꯛ ꯍꯩꯅꯈꯤꯗ꯭ꯔꯦ꯫ ꯅꯪꯅ ꯀꯔꯤ ꯈꯪꯉꯗꯅ? ꯅꯪꯕꯨ ꯀꯔꯤ ꯈꯪꯒꯦ? ꯍꯥ? ꯆꯐꯨꯁꯦ ꯍꯦꯛ ꯎꯔꯨꯕ ꯃꯤꯀꯨꯞꯇ ꯑꯩꯒꯤ ꯄꯨꯛꯅꯤꯡꯗ ꯐꯥꯎꯔꯛꯄ ꯏꯍꯨꯟ ꯑꯃꯅ ꯑꯩꯅ ꯌꯥꯝꯅ ꯄꯥꯝꯖꯅ, ꯌꯥꯝꯅ ꯅꯨꯡꯁꯤꯅ ꯁꯉꯥꯏ ꯐꯦꯁꯇꯤꯚꯦꯜꯗꯒꯤ ꯂꯩꯔꯛꯄꯅꯤ꯫ ꯆꯐꯨꯁꯤꯅ ꯃꯄꯣꯞ ꯀꯥꯏꯗꯅ ꯂꯩꯔꯤ ꯃꯈꯩ ꯇꯥꯏꯕꯪ ꯃꯤꯑꯣꯏꯕꯁꯨ ꯑꯗꯨꯝ ꯂꯩꯈꯤꯒꯅꯤ꯫ ꯆꯥꯏꯔꯦꯟ ꯆꯐꯨ, ꯊꯧꯕꯥꯟꯗꯣꯡꯒꯤ ꯆꯐꯨꯕꯨ ꯀꯥꯏꯅꯕ ꯌꯩꯕ꯭ꯔꯣ? ꯑꯩꯅ ꯅꯈꯣꯏꯗ ꯉꯥꯡꯉꯤꯕ ꯆꯩꯔꯤꯕ ꯄꯨꯝꯅꯃꯛꯁꯦ ꯅꯈꯣꯏꯕꯨ ꯃꯥꯡ ꯇꯥꯛꯅꯕꯗꯤ ꯅꯠꯇꯦꯀꯣ꯫ ꯆꯠꯇꯕ ꯌꯥꯗꯕ ꯊꯕꯛꯇꯨ ꯆꯠꯄ ꯇꯥꯔꯕꯁꯨ ꯃꯇꯝ ꯆꯥꯅ ꯌꯨꯝꯗ ꯍꯟꯖꯤꯜꯂꯛꯀꯗꯕꯅꯤ꯫ ꯉꯥꯏꯈꯣ, ꯃꯧꯗꯤ ꯎꯗꯦ꯫ ꯅꯨꯡꯗꯥꯡꯋꯥꯏꯔꯝꯒꯤ ꯂꯥꯏ ꯇꯤꯟꯒꯤ ꯊꯕꯛ ꯇꯧꯕꯗ ꯃꯇꯝꯁꯤꯗ ꯃꯥꯅ ꯀꯗꯥꯏꯗ ꯑꯃꯨꯛ ꯂꯩꯍꯧꯔꯕ? ꯄꯥꯕꯨꯡ, ꯃꯥꯗꯤ ꯃꯕꯨꯡꯗꯣ ꯃꯁꯥ ꯉꯝꯗꯦ ꯍꯥꯏꯕꯗꯨꯗ ꯉꯁꯤ ꯑꯍꯤꯡꯁꯤꯃ ꯃꯄꯥꯝꯗ ꯂꯦꯛꯆꯔꯁꯅꯨ ꯍꯥꯏꯅ ꯊꯝꯃꯝꯃꯦ꯫ ꯀꯔꯤ? ꯀꯔꯤ ꯍꯥꯏꯕ ꯍꯧꯖꯤꯛꯀꯤꯗꯨꯕꯣ? ꯏꯕꯥꯏꯗꯣ ꯃꯁꯥ ꯉꯝꯗꯦ ꯍꯥꯏꯕꯗꯨꯗ꯫ ꯅꯣꯏꯅ ꯇꯧꯔꯤꯁꯤ ꯀꯩꯅꯣ? ꯍꯥ? ꯅꯣꯏꯅ ꯇꯧꯔꯤꯁꯤ ꯀꯩꯅꯣ? ꯌꯨꯝꯁꯤꯗ ꯑꯍꯜ ꯑꯩ ꯑꯃ ꯏꯆꯥꯎ ꯆꯥꯎꯅ ꯂꯩꯔꯦ ꯍꯥꯏꯕꯁꯤ ꯅꯈꯣꯏ ꯀꯥꯎꯔꯦ ꯅꯠꯇ꯭ꯔꯥ? ꯄꯥꯕꯨꯡ, ꯃꯥꯅ ꯃꯄꯥꯝꯗ ꯑꯍꯤꯡ ꯂꯦꯛꯄ ꯇꯥꯔꯕꯁꯨ ꯌꯨꯝ ꯑꯁꯤꯒꯤ ꯑꯍꯜ ꯑꯣꯏꯔꯤꯕ ꯑꯩꯉꯣꯟꯗ ꯍꯥꯟꯅ ꯍꯥꯏꯕꯗꯤ ꯌꯥꯗꯕ꯭ꯔꯥ ꯍꯥꯏꯕꯅꯤ꯫ ꯃꯥꯕꯨꯗꯤ ꯀꯌꯥ ꯌꯥꯖꯗꯕꯅꯤ꯫ ꯑꯩꯅ ꯏꯕꯥꯏꯒꯤ ꯃꯤꯔꯣꯜꯒ ꯂꯩꯇꯕꯗꯨꯗ ꯅꯝꯗꯅ ꯊꯝꯕꯤꯔꯝꯕꯅꯤ꯫ ꯅꯚꯥꯏꯗꯨꯅꯕꯨ ꯍꯔꯥꯎ ꯍꯔꯥꯎ ꯃꯥꯕꯨ ꯃꯄꯥꯝꯗ ꯑꯍꯤꯡ ꯂꯦꯛꯎ ꯍꯥꯏꯕ꯭ꯔꯥꯅꯦ? ꯏꯕꯥꯏꯅꯕꯨꯗꯤ ꯂꯦꯛꯇ꯭ꯔꯕꯁꯨ ꯌꯥꯅꯤ, ꯆꯥꯛ ꯏꯁꯤꯡ ꯊꯣꯡꯕꯗꯣ ꯃꯥ ꯑꯗꯨꯝ ꯍꯣꯠꯅꯒꯦꯅ ꯍꯥꯏꯍꯧꯋꯦ꯫ ꯑꯗꯨꯗ ꯑꯩꯅ ꯏꯕꯥꯏꯒꯤ ꯑꯋꯥꯕꯗꯨ ꯅꯨꯡꯉꯥꯏꯇ꯭ꯔꯗꯨꯅ꯫ ꯑꯩ ꯈꯪꯉꯤ꯫ ꯐꯩꯖꯥꯎꯗꯣ ꯃꯌꯨꯝ ꯃꯀꯩ ꯄꯥꯟꯖꯗ꯭ꯔꯕꯁꯨ ꯍꯧꯅ ꯂꯣꯟꯆꯠ ꯈꯪꯕ, ꯃꯇꯝꯁꯤꯒꯤ ꯏꯔꯥꯡ ꯌꯥꯎꯗꯕ ꯏꯆꯝ ꯆꯝꯕ ꯃꯤꯅꯤ꯫ ꯃꯥꯅ ꯃꯆꯟꯕꯨ ꯃꯄꯥꯝꯗ ꯑꯍꯤꯡ ꯂꯦꯛꯄ ꯀꯩꯗꯧꯅꯨꯡꯁꯨ ꯌꯥꯔꯝꯃꯣꯏ꯫ ꯍꯣꯔꯦꯟ ꯅꯨꯡꯗꯥꯡ ꯅꯪꯅ ꯁꯥꯅꯩ ꯎꯅꯩꯕ ꯌꯥꯅꯅꯕ ꯃꯧꯗꯨ ꯃꯄꯥꯝꯗ ꯊꯩꯕ ꯑꯣꯏꯅꯤꯅꯦ, ꯅꯠꯇ꯭ꯔꯣ? ꯄꯥꯕꯨꯡꯁꯤꯕꯨ ꯑꯁꯤꯕꯨ ꯋꯥꯅꯦꯅ ꯑꯣꯟꯊꯣꯛ ꯍꯣꯏ! ꯅꯈꯣꯏꯅ ꯆꯠꯂꯤꯕ ꯁꯥꯖꯠ ꯂꯤꯆꯠ ꯐꯤꯖꯦꯠ ꯆꯥꯛꯆꯥ ꯑꯩ ꯌꯥꯅꯤꯡꯗꯦꯅꯦ꯫ ꯄꯥꯕꯨꯡ, ꯐꯤꯖꯦꯠ ꯆꯥꯛꯆꯥꯒꯤ ꯃꯇꯥꯡꯗꯤ ꯊꯣꯏꯅ ꯌꯦꯡꯁꯤꯟꯕꯤꯔꯛꯀꯅꯨꯗ꯫ ꯄꯥꯕꯨꯡ ꯈꯣꯏ ꯃꯇꯝꯒꯤ ꯆꯐꯨꯗ ꯏꯁꯤꯡ ꯊꯛꯂꯤꯉꯩ, ꯅꯥ ꯂꯥꯎꯔꯤꯉꯩ, ꯇꯨꯝꯕꯥꯅ ꯀꯨꯗꯥꯝ ꯄꯥꯜꯂꯤꯉꯩ, ꯂꯩꯀꯨꯠ ꯂꯩꯔꯥꯏꯗ ꯂꯩꯔꯤꯉꯩꯒꯤ ꯈꯨꯗꯩ ꯈꯣꯡꯗꯥꯏꯗꯨ ꯁꯦꯠꯇꯨꯅ ꯁꯨꯝ ꯂꯩꯌꯨ ꯍꯥꯏꯔꯤꯕ? ꯄꯥꯕꯨꯡ, ꯍꯧꯖꯤꯛꯀꯤ ꯃꯇꯝꯁꯦ ꯌꯥꯝ ꯆꯥꯎꯈꯠꯂꯕꯅꯤ, ꯄꯣꯁ ꯃꯣꯗꯔꯅꯤꯖꯝ ꯋꯥꯔꯜꯅꯤ꯫ ꯉꯥꯏꯈꯣ, ꯉꯥꯏꯈꯣ꯫ ꯄꯣꯁ ꯃꯣꯗꯔꯅꯤꯖꯝꯒꯤ ꯋꯥꯍꯟꯊꯣꯛꯇꯨꯗꯤ ꯅꯪ ꯈꯪꯉꯕ꯭ꯔꯥ? ꯉꯥꯏꯈꯣ, ꯉꯥꯏꯈꯣ꯫ ꯅꯪꯒꯤ ꯅꯆꯤꯟꯗ ꯄꯜꯂꯤꯕ ꯄꯣꯁ ꯃꯣꯗꯔꯅꯤꯖꯝ ꯍꯥꯏꯕ ꯋꯥꯍꯩꯗꯨꯒꯤ ꯋꯥꯍꯟꯊꯣꯛꯇꯨꯕꯨ ꯅꯪ ꯅꯁꯥꯕꯨ ꯈꯪꯖꯔꯕ꯭ꯔꯣ? ꯆꯥꯎꯈꯠꯂꯕ ꯂꯩꯄꯥꯛꯁꯤꯡ ꯄꯣꯁ ꯃꯣꯗꯔꯅꯤꯖꯝꯒꯤ ꯋꯥꯍꯟꯊꯣꯛ ꯃꯃꯨꯠ ꯇꯥꯅ ꯈꯪꯅꯕ, ꯅꯤꯑꯣꯂꯤꯊꯤꯛ ꯏꯔꯥꯒꯤ ꯆꯐꯨꯗ ꯏꯁꯤꯡ ꯊꯔꯪꯒꯤ ꯃꯇꯝꯒꯤ ꯍꯧꯔꯛꯐꯝ ꯃꯃꯨꯠ ꯇꯥꯅ ꯅꯩꯅꯔꯕ, ꯃꯃꯨꯠ ꯇꯥꯅ ꯈꯪꯂꯕ ꯅꯣꯡꯆꯨꯞ ꯂꯩꯄꯥꯛꯁꯤꯡꯒꯤ ꯃꯇꯧꯗꯨ ꯅꯈꯣꯏꯅ ꯇꯝꯕꯗꯒꯤ ꯉꯁꯤꯗꯤ ꯏꯔꯝꯗꯝꯁꯤ ꯀꯔꯤ ꯑꯣꯏꯔꯦ? ꯀꯔꯤ ꯁꯥꯔꯦ? ꯄꯤꯛꯈ꯭ꯔꯕ ꯃꯩꯇꯩ ꯍꯥꯏꯕ ꯐꯨꯔꯨꯞꯁꯤꯒꯤ ꯅꯄꯥ ꯅꯄꯨꯒꯤ ꯍꯧꯔꯛꯐꯝ ꯐꯥꯎ ꯈꯪꯗꯕ, ꯈꯪꯅꯕꯁꯨ ꯍꯣꯠꯅꯗꯕ ꯅꯈꯣꯏꯅ ꯄꯣꯁ ꯃꯣꯗꯔꯅꯤꯖꯝ ꯀꯥꯏ꯫ ꯍꯦ! ꯑꯩꯅ ꯅꯈꯣꯏꯕꯨ ꯆꯐꯨꯗ ꯏꯁꯤꯡ ꯊꯛꯎ, ꯈꯨꯗꯩ ꯈꯣꯡꯗꯥ ꯁꯦꯠꯇꯨꯅ ꯂꯩꯌꯨ ꯍꯥꯏꯕ꯭ꯔꯣ? ꯈꯨꯟꯅꯥꯏ ꯑꯃꯒꯤ ꯆꯠꯅꯕꯤ, ꯐꯨꯔꯨꯞ ꯑꯃꯒꯤ ꯆꯠꯅꯂꯣꯟ ꯄ꯭ꯔꯤꯖꯥꯕ ꯇꯧꯁꯤ ꯍꯥꯏꯕꯅꯤ, ꯉꯥꯛꯇꯨꯅ ꯊꯝꯁꯤ ꯍꯥꯏꯕꯅꯤ꯫ ꯃꯧꯅ ꯂꯩꯁꯥꯕꯤꯒꯤ ꯐꯤꯖꯣꯜ ꯁꯦꯠꯄ, ꯂꯩꯁꯥꯕꯤꯅ ꯌꯦꯡꯕ ꯅꯨꯡꯉꯥꯏꯇꯕ ꯐꯤꯖꯦꯠ ꯐꯤꯒꯥꯏ ꯁꯦꯠꯄꯁꯤꯅꯗꯤ ꯀꯩꯗꯧꯅꯨꯡꯗꯁꯨ ꯑꯐꯕ ꯑꯣꯏꯔꯣꯏꯀꯣ꯫ ꯑꯁ, ꯄꯥꯕꯨꯡꯁꯤꯃ ꯑꯉꯥꯡꯁꯤꯡꯅ ꯈꯔ ꯁꯦꯠꯆ ꯆꯥꯕ ꯑꯣꯟꯊꯣꯛꯅ ꯂꯨꯅ ꯈꯟꯖꯤꯟꯈ꯭ꯔꯦ꯫ ꯈꯟꯗ ꯌꯥꯕ꯭ꯔꯣ? ꯇꯨꯡꯗ ꯑꯣꯏꯔꯛꯀꯗꯕ, ꯇꯨꯡꯗ ꯂꯥꯛꯀꯗꯕ ꯐꯠꯇꯕꯁꯤꯡ ꯑꯗꯨꯕꯨ, ꯑꯗꯨꯗꯒꯤ ꯃꯆꯥꯕꯨ ꯃꯁꯨꯕꯨ ꯉꯥꯛꯍꯧꯕ ꯁꯦꯜꯍꯧꯕ ꯍꯥꯏꯕꯁꯦ ꯃꯃꯥ ꯃꯄꯥ ꯑꯣꯏꯕ ꯑꯩꯈꯣꯏꯒꯤ ꯏꯊꯧꯅꯤ, ꯑꯩꯈꯣꯏꯒꯤ ꯏꯊꯧ꯫ ꯄꯥꯕꯨꯡ, ꯁꯤ ꯋꯥꯔꯤꯁꯤ ꯇꯣꯛꯑꯒ ꯅꯆꯥ ꯋꯥ ꯑꯝꯇ ꯍꯥꯏꯖꯒꯦ꯫ ꯅꯆꯥ ꯃꯇꯝ ꯈꯔꯗꯤ ꯀꯨꯝꯕꯤ ꯂꯩꯖꯔꯨꯕ ꯇꯥꯔꯦ꯫ ꯅꯪꯗꯤ ꯀꯨꯝꯕꯤꯗꯗꯤ ꯀꯩꯗꯧ ꯂꯩꯔꯨꯗꯣꯔꯤꯕ? ꯀꯨꯝꯕꯤꯗ ꯀꯣꯏꯂꯥ ꯊꯥꯕꯒꯤ ꯊꯤꯀꯥ ꯑꯃ ꯐꯪꯉꯦ꯫ ꯊꯕꯛꯁꯤ ꯑꯊꯨꯕꯗ ꯍꯧꯗꯨꯅ ꯂꯣꯏꯁꯤꯟꯗꯕ ꯌꯥꯔꯣꯏꯗꯧꯔꯤ꯫ ꯁꯨꯝ ꯂꯩꯊꯣꯛꯄꯗꯤ ꯌꯥꯕ ꯅꯠꯇꯕꯅꯤꯅ ꯁꯨꯕ ꯇꯥꯕꯅꯤ, ꯍꯣꯠꯅꯕ ꯇꯥꯕꯅꯤ꯫ ꯍꯧꯖꯤꯛꯇꯤ ꯑꯩꯁꯨ ꯊꯕꯛꯇꯒꯤ ꯄꯣꯊꯥꯔꯕꯅꯤꯅ ꯌꯨꯝꯁꯤꯗ ꯂꯥꯛꯀꯗꯕ ꯁꯦꯟ ꯊꯨꯝꯒꯤ ꯄꯣꯠꯂꯨꯝ ꯈꯨꯗꯤꯡꯃꯛ ꯅꯪꯒꯤ ꯅꯊꯛꯇ ꯇꯥꯔꯒꯗꯕꯅꯤ꯫ ꯅꯪꯅ ꯇꯥꯜꯂꯨꯕ ꯁꯦꯟꯐꯝ ꯈꯨꯗꯤꯡꯃꯛ ꯀꯩꯁꯨ ꯂꯩꯇ꯭ꯔꯕ ꯃꯇꯝꯁꯤꯒꯤ ꯏꯔꯥꯡꯗ ꯂꯛꯖꯔꯤꯗ ꯃꯥꯡ ꯇꯥꯍꯟꯕꯗꯣ ꯏꯄꯥ ꯄꯥꯝꯗꯦ ꯍꯥꯏ꯫ ꯑꯗꯨꯒꯅꯦ, ꯅꯪꯅ ꯃꯐꯝꯗꯨꯗ ꯂꯩꯔꯒ ꯑꯩꯈꯣꯏ ꯀꯅꯥꯁꯨ ꯎꯔꯣꯏ ꯈꯪꯉꯔꯣꯏ ꯍꯥꯏꯗꯅ ꯆꯥꯁꯤꯟ ꯊꯛꯆꯤꯜꯂ ꯉꯥꯎꯁꯤꯟ ꯐꯩꯖꯤꯟꯅꯕꯗꯤ ꯌꯥꯔꯣꯏꯀꯣ꯫ ꯑꯩ ꯉꯥꯏꯈꯣ꯫ ꯉꯁꯥꯏ ꯅꯣꯡ ꯍꯦꯛ ꯉꯥꯟꯕꯒ ꯊꯣꯛꯈꯤꯕꯗꯒꯤ ꯍꯧꯖꯤꯛ ꯅꯨꯃꯤꯠ ꯇꯥꯔꯦ ꯍꯟꯖꯤꯜꯂꯛꯏꯁꯤꯅ ꯅꯪꯅ ꯀꯥꯏ ꯆꯠꯂꯨꯔꯤꯕ? ꯍꯥ? ꯉꯁꯥꯏꯅ ꯑꯩꯅ ꯄꯥꯕꯨꯡꯗ ꯏꯃꯥꯟꯅꯕꯤ ꯃꯌꯥꯝ ꯑꯃ ꯆꯥꯛ ꯆꯥꯅꯕ ꯑꯃ ꯂꯩ ꯍꯥꯏꯔꯝꯃꯤꯗꯨꯗꯤ꯫ ꯆꯥꯛ ꯆꯥꯅꯕ ꯉꯁꯥꯏ ꯑꯌꯨꯛꯇ ꯍꯧꯖꯤꯛꯐꯥꯎ ꯆꯥꯅꯕ꯭ꯔꯣ? ꯑꯌꯨꯛꯇꯩꯅ ꯅꯨꯃꯤꯠ ꯇꯥꯐꯥꯎ ꯆꯥꯅꯕ ꯆꯥꯛꯁꯤꯕꯨ ꯀꯔꯝꯕ ꯃꯈꯜꯒꯤ ꯆꯥꯛꯅꯣ? ꯍꯥ? ꯄꯥꯕꯨꯡ, ꯏꯃꯥꯟꯅꯕꯤ ꯃꯌꯥꯝꯅꯦ ꯆꯥꯛ ꯆꯥꯅꯕ ꯂꯣꯏꯔꯒ ꯉꯥꯏꯍꯥꯛ ꯋꯥꯔꯤ ꯋꯥꯇꯥꯏ ꯁꯥꯟꯅꯧꯔꯦ꯫ ꯑꯗꯨꯗ ꯊꯦꯡꯗꯣꯛꯈ꯭ꯔꯤꯅꯦ꯫ ꯑꯩ ꯇꯨꯃꯤꯟ ꯂꯩꯌꯨ꯫ ꯄꯥꯕꯨꯡꯒꯤ ꯆꯤꯟꯊꯛꯇꯒ ꯈꯨꯝꯕ ꯁꯥꯔꯝꯃꯦ꯫ ꯍꯦ, ꯅꯪꯅ ꯅꯣꯡꯉꯥꯟꯕꯗꯒꯤ ꯅꯨꯃꯤꯠ ꯇꯥꯕ ꯐꯥꯎꯕ ꯒꯨꯂꯤꯗ ꯃꯪꯕ ꯅꯨꯄꯥ ꯑꯃꯒ ꯑꯗꯨꯝ ꯆꯠꯃꯤꯟꯅꯔꯤꯗꯣ ꯑꯩ ꯈꯪꯉꯣꯏꯅ ꯈꯟꯕ꯭ꯔꯣ? ꯍꯥ? ꯑꯩ ꯈꯪꯉꯣꯏꯅ ꯈꯟꯕ꯭ꯔꯣ? ꯑꯩꯅ ꯀꯥꯏ ꯆꯠꯃꯤꯟꯅꯩꯕ? ꯑꯩ! ꯅꯕꯨꯡ ꯆꯤꯟꯊꯛ ꯈꯨꯝꯒꯅꯨ꯫ ꯄꯥꯕꯨꯡ, ꯃꯥꯅ ꯄꯪꯍꯥꯏꯗ ꯍꯥꯏꯖꯜꯂꯦ, ꯍꯦꯛꯇ ꯌꯥꯕ꯭ꯔꯣ? ꯀꯔꯤ? ꯑꯩ ꯅꯪꯒꯤ ꯁꯥꯖꯠ ꯃꯨꯟꯅ ꯈꯪꯉꯤ꯫ ꯂꯥꯏꯔꯤꯛ ꯇꯝꯂꯤꯕꯤ ꯁꯥꯇ꯭ꯔꯤ ꯑꯃꯅ ꯂꯥꯏꯔꯤꯛ ꯄꯥꯅꯤꯡꯂꯛꯇ꯭ꯔꯕ, ꯃꯀꯦ ꯁꯦꯝꯃꯒ ꯆꯠꯂꯒꯕꯨ ꯀꯔꯤ ꯑꯐꯕ ꯑꯣꯏꯔꯛꯀꯗꯣꯏꯅꯣ? ꯍꯥ? ꯀꯔꯤꯅꯣ ꯑꯣꯏꯔꯛꯀꯗꯣꯏ ꯑꯐꯕꯁꯤꯕꯣ? ꯈꯨꯝꯈꯣꯗꯅ, ꯈꯨꯝꯈꯣꯕ꯫ ꯅꯪꯅ ꯀꯌꯥꯝ ꯐꯔꯗꯅ? ꯃꯁꯤꯡ ꯄꯥꯕꯨꯡ, ꯑꯩꯈꯣꯏ ꯇꯥꯃꯣꯁꯦ ꯉꯍꯥꯟ ꯄꯥꯕꯨꯡ ꯇꯨꯝꯈ꯭ꯔꯀꯥꯟꯗ ꯌꯨ ꯇꯞ ꯇꯥꯅ ꯉꯥꯎꯔꯒ ꯂꯥꯛꯄꯅꯦ꯫ ꯑꯗꯨꯗꯁꯨ ꯅꯠꯇꯦ, ꯏꯅꯝꯃ ꯂꯩꯅ ꯂꯩꯅ ꯑꯇꯣꯞꯄ ꯅꯨꯄꯤ ꯁꯥꯎ ꯀꯣꯏꯕꯅꯦ꯫ ꯑꯩ ꯀꯗꯥꯏ ꯌꯨ ꯊꯛꯑꯦ? ꯍꯥ? ꯑꯩ ꯀꯗꯥꯏ ꯅꯨꯄꯤ ꯀꯣꯏꯔꯒꯦ? ꯀꯣꯏꯗꯨꯗꯤ꯫ ꯅꯪꯅ ꯆꯤꯡꯃꯩꯔꯣꯡꯗ ꯂꯩꯕ ꯂꯨꯈ꯭ꯔꯥꯕꯤ ꯑꯃ ꯀꯣꯏꯗꯨꯗꯤ꯫ ꯑꯩꯅ ꯅꯪꯕꯨ ꯑꯉꯥꯡꯅꯦꯅ ꯂꯨ ꯇꯧꯕꯁꯤꯅ ꯅꯪ ꯅꯆꯤꯟ ꯌꯥꯝ ꯀꯜꯂꯦꯅꯦ꯫ ꯑꯩꯅ ꯀꯅꯥꯏ ꯒꯥꯔꯤ ꯂꯩꯔꯦ? ꯍꯥ? ꯑꯩꯅ ꯀꯅꯥꯏ ꯒꯥꯔꯤ ꯂꯩꯔꯦ? ꯂꯩꯗꯨꯗꯤ, ꯆꯤꯡꯃꯩꯔꯣꯡꯗ ꯂꯩꯕ ꯏꯃꯥꯟꯅꯕꯤꯅ ꯍꯥꯏꯗꯅ ꯑꯩ ꯂꯣꯏ ꯈꯪꯖꯥꯅꯤ꯫ ꯅꯍꯥꯟꯈꯩ ꯑꯩꯅ ꯄꯥꯕꯨꯡꯗ ꯍꯥꯏꯔꯣꯏꯅ ꯍꯥꯏꯗꯣꯛꯄꯤꯗꯕꯅꯤ꯫ ꯃꯁꯤ ꯄꯥꯕꯨꯡꯒꯤ ꯃꯃꯥꯡꯗ ꯃꯥꯟꯅꯕ ꯁꯦꯝ ꯁꯥꯔꯒ ꯉꯥꯡꯕ ꯌꯥꯝ ꯍꯩꯔꯦꯅꯦ꯫ ꯑꯩ, ꯅꯪ ꯅꯆꯤꯟꯗ ꯊꯨꯒꯥꯏꯔꯣ? ꯍꯥ? ꯅꯪ ꯅꯆꯤꯟꯗ ꯊꯨꯒꯥꯏꯔꯣ? ꯑꯩꯁꯦ ꯅꯈꯣꯏ ꯄꯣꯛꯏꯕ ꯅꯄꯥꯅꯤ꯫ ꯃꯆꯥꯅ ꯆꯠꯄ ꯂꯤꯆꯠ ꯁꯥꯖꯠꯄꯨ ꯃꯄꯥ ꯑꯩꯅ ꯀꯔꯤ ꯈꯪꯉꯣꯏꯗꯣꯏꯅꯣ? ꯍꯥ? ꯅꯈꯣꯏꯅ ꯆꯠꯄ ꯂꯤꯆꯠ ꯁꯥꯖꯠꯄꯨ ꯑꯩꯅ ꯀꯔꯤ ꯈꯪꯉꯣꯏꯗꯣꯏꯅꯣ? ꯀꯔꯤꯒꯤꯅꯣ ꯅꯈꯣꯏꯅ ꯑꯩꯅ ꯉꯥꯡꯕꯗ, ꯑꯩꯅ ꯍꯥꯏꯕꯗ ꯑꯁꯨꯛ ꯌꯥꯝꯅ ꯇꯥꯅꯤꯡꯗ꯭ꯔꯤꯕ, ꯑꯁꯨꯛ ꯌꯥꯝ ꯂꯧꯅꯤꯡꯗ꯭ꯔꯤꯕ? ꯐꯠꯇꯕ ꯂꯝꯕꯤꯗ ꯈꯣꯡ ꯊꯥꯡꯖꯤꯟꯕ ꯑꯁꯨꯛ ꯌꯥꯝꯅ ꯄꯥꯝꯃꯤꯁꯤꯕꯨ ꯀꯔꯤꯒꯤꯅꯣ ꯍꯥꯏꯕꯅꯤ? ꯄꯥꯕꯨꯡꯁꯤꯃ ꯑꯉꯥꯡꯁꯤꯡ ꯄꯪꯍꯥꯏ ꯍꯥꯏꯔ ꯊꯥꯖꯕꯤꯔꯦ꯫ ꯀꯔꯤ? ꯀꯔꯤꯑꯕ ꯍꯧꯖꯤꯛꯀꯤꯗꯨꯕꯣ? ꯄꯤꯁꯛ ꯄꯤꯛꯂꯤꯉꯩꯗꯒꯤ ꯅꯃꯥ ꯂꯩꯇꯦ ꯍꯥꯏꯕꯒꯤ ꯑꯋꯥꯕ ꯈꯪꯍꯟꯗꯅ, ꯑꯩꯅ ꯅꯈꯣꯏꯕꯨ ꯅꯍꯩ ꯅꯁꯤꯡ ꯇꯝꯍꯟꯗꯨꯅ ꯑꯐꯕ ꯄꯥꯎꯇꯥꯛ ꯀꯌꯥ ꯄꯤꯗꯨꯅ ꯃꯇꯤꯛ ꯆꯥꯕ ꯃꯤ ꯑꯃ ꯑꯣꯏꯅꯕ ꯍꯥꯏꯅ ꯍꯣꯠꯅꯈꯤꯕ ꯅꯠꯇ꯭ꯔꯣ? ꯉꯁꯤ ꯐꯥꯎꯕ ꯅꯈꯣꯏꯅ ꯑꯩꯒꯤ ꯑꯄꯥꯝꯕ ꯊꯕꯛ ꯅꯈꯣꯏ ꯀꯔꯤ ꯇꯧꯈ꯭ꯔꯦ? ꯑꯩꯅ ꯍꯥꯏꯕꯗ ꯅꯈꯣꯏ ꯀꯔꯤ ꯏꯟꯈ꯭ꯔꯦ? ꯅꯈꯣꯏ ꯍꯥꯏꯕ ꯉꯝꯕ꯭ꯔꯥ? ꯅꯈꯣꯏ ꯍꯥꯏꯕ ꯉꯝꯕ꯭ꯔꯥ? ꯈꯨꯟꯅꯥꯏꯁꯤꯗ ꯆꯦꯟꯊꯔꯕ ꯑꯃꯣꯠꯄ ꯑꯅꯩꯕ ꯏꯆꯦꯜꯁꯤꯗ ꯅꯈꯣꯏꯅ ꯆꯣꯡꯊꯗꯨꯅ ꯏꯔꯥꯡꯅ ꯍꯣꯠꯅꯔꯤꯁꯦ ꯀꯔꯤꯒꯤꯅꯣ ꯍꯥꯏꯕꯅꯦ? ꯄꯥꯕꯨꯡ, ꯅꯆꯥꯅ ꯍꯥꯏꯖꯕꯗꯤ꯫ Shut up! ꯑꯩ ꯀꯅꯥꯝꯇꯒꯤ ꯋꯥ ꯇꯥꯅꯤꯡꯗꯦ꯫ ꯑꯩ ꯀꯅꯥꯝꯇꯒꯤ ꯋꯥ ꯇꯥꯅꯤꯡꯗꯦ ꯍꯥꯏꯔꯤꯁꯤꯅꯤ꯫ ꯇꯛꯀ ꯆꯠꯂꯣ꯫ ꯇꯛꯀ ꯆꯠꯂꯣ! ꯑꯩꯒꯤ ꯏꯆꯥꯁꯤꯡ ꯑꯁꯤꯅ ꯑꯩꯅ ꯉꯥꯡꯕꯗ, ꯑꯩꯅ ꯍꯥꯏꯕꯗ ꯑꯁꯨꯛ ꯌꯥꯝ ꯇꯥꯅꯤꯡꯗ꯭ꯔꯤꯕ, ꯑꯁꯨꯛ ꯌꯥꯝ ꯂꯧꯅꯤꯡꯗ꯭ꯔꯤꯕꯁꯤ ꯑꯩꯒꯤ ꯀꯔꯤ ꯑꯁꯣꯏꯕ ꯂꯩꯔꯦ? ꯑꯩꯁꯤꯕꯨ ꯃꯄꯥ ꯑꯃ ꯑꯣꯏꯕꯗ ꯃꯇꯤꯛ ꯆꯥꯗ꯭ꯔꯕ ꯃꯤꯁꯛ ꯑꯃꯔꯅꯦ? ꯅꯠꯇ꯭ꯔꯒ ꯄꯨꯌꯥꯗ ꯏꯔꯝꯕ ꯃꯄꯥ ꯃꯆꯥ ꯃꯆꯤꯟ ꯃꯅꯥꯎ ꯁꯥꯒꯩ ꯅꯥꯇꯩ ꯃꯁꯛ ꯈꯪꯂꯔꯣꯏ ꯍꯥꯏꯕ ꯃꯇꯝꯗꯨ ꯌꯧꯔꯛꯇꯨꯅ ꯇꯧꯔꯤꯕ꯭ꯔꯥ? ꯑꯩ ꯃꯄꯥ ꯑꯃ ꯑꯣꯏꯅ ꯃꯇꯝꯁꯤꯒꯤ ꯆꯦꯟꯊꯔꯛꯂꯤꯕ ꯐꯠꯇ꯭ꯔꯕ ꯏꯆꯦꯜꯁꯤꯗꯒꯤ ꯑꯩ ꯏꯆꯥꯁꯤꯡꯁꯤꯕꯨ ꯅꯥꯇꯩꯅ ꯍꯣꯠꯅꯗꯕꯗꯤ ꯌꯥꯗꯦ꯫ ꯀꯩꯅꯣ, ꯗꯤꯔꯦꯛꯇꯔ ꯁꯥꯔꯗꯤ ꯂꯩꯕ ꯎꯗꯦꯅꯦ꯫ ꯀꯩꯅꯣꯝꯇ ꯍꯪꯖꯒꯦ꯫ ꯀꯔꯤ ꯍꯥꯏꯕꯅꯣ, ꯏꯕꯦꯝꯃ? ꯇꯥꯗ, ꯗꯤꯔꯦꯛꯇꯔ ꯁꯥꯔꯕꯨ꯫ ꯑꯩꯈꯣꯏ ꯗꯤꯔꯦꯛꯇꯔ ꯎꯅꯗꯣꯏꯔꯥ? ꯃꯥ ꯑꯧ, ꯃꯥꯅꯦ꯫ ꯃꯥ ꯎꯅꯗꯣꯏꯗꯤ ꯑꯗꯨꯋꯥꯏꯗ ꯉꯥꯏꯍꯥꯛꯇꯪ ꯍꯦꯛ ꯐꯝꯃꯒ ꯉꯥꯏꯕꯤꯔꯣ꯫ ꯍꯣꯏ, ꯐꯅꯤ ꯇꯥꯗ꯫ ꯍꯜꯂꯣ, ꯇꯥꯕ꯭ꯔꯣ? ꯇꯥꯕ꯭ꯔꯥꯒ? ꯑꯩ ꯍꯧꯖꯤꯛ ꯃꯈꯣꯏ ꯑꯣꯐꯤꯁꯇ ꯂꯩꯔꯦ꯫ ꯗꯤꯔꯦꯛꯇꯔ ꯁꯥꯔꯁꯨ ꯌꯧꯔꯛꯇ꯭ꯔꯤꯗ꯫ ꯅꯠꯇꯤꯌꯦ, ꯒꯦꯔꯦꯟꯇꯔ ꯑꯣꯏꯒꯗꯕꯗꯣ ꯌꯨꯝꯅꯥꯛ ꯃꯥꯟꯅꯗꯕ ꯑꯃꯅ ꯑꯣꯏꯒꯗꯕꯅꯦꯌꯦ꯫ ꯉꯁꯥꯏꯗꯒꯤ ꯑꯗꯨ ꯂꯩꯇ ꯂꯩꯅꯦꯕ꯫ ꯍꯣꯏ, ꯐꯔꯦꯁꯦ, ꯑꯗꯣ ꯑꯩꯅ ꯌꯥꯅꯕ ꯑꯗꯨꯝ ꯉꯥꯡꯅꯔꯒꯦ꯫ ꯑꯗꯣ ꯉꯥꯏꯈꯣ, ꯊꯕꯛꯇꯨꯕꯨ ꯀꯌꯥꯝ ꯂꯣꯏꯁꯤꯜꯂꯒꯦ? ꯀꯔꯤ? ꯂꯣꯏꯗꯣꯔꯦꯕ? ꯑꯗꯣ ꯊꯕꯛ ꯃꯐꯝꯗꯅꯦ ꯑꯃꯨꯛ ꯊꯛꯆꯤꯟ ꯆꯥꯁꯤꯟꯗꯨꯅꯅꯦ ꯉꯥꯎꯁꯟ ꯐꯩꯖꯤꯟꯅꯕꯗꯤ ꯌꯥꯔꯣꯏ꯫ ꯑꯗꯨꯅ ꯇꯧꯔꯕꯗꯤꯅꯦ ꯑꯩꯗꯤꯅꯦ ꯄꯥꯕꯨꯡꯗ ꯂꯣꯏ ꯇꯥꯛꯊꯣꯛꯀꯅꯤ ꯍꯥꯏꯁꯤꯅꯤ꯫ ꯑꯁꯦꯡꯕꯒꯤꯔꯣ? ꯔꯤꯌꯦꯂꯤ? ꯍꯣꯏ ꯕꯥ, ꯂꯚ ꯌꯨ꯫ ꯊꯝꯃꯒꯦ꯫ ꯂꯥꯛꯑꯝꯃꯗꯕꯗꯨꯗ ꯁꯥꯔꯒꯤ ꯀꯥꯁꯤꯗ ꯍꯦꯛꯇ ꯆꯪꯉꯒ ꯉꯥꯏꯖꯔꯝꯂꯕꯅꯤ꯫ ꯌꯥꯏꯌꯦ, ꯀꯩꯁꯨ ꯀꯥꯏꯕ ꯂꯩꯇꯦꯗ꯫ ꯉꯥꯏꯍꯥꯛꯇꯪ ꯉꯥꯏꯅꯔꯦ, ꯋꯥꯔꯧꯕꯤꯕ ꯌꯥꯗꯦꯀꯣ꯫ ꯀꯩꯁꯨ ꯑꯩꯁꯦ ꯀꯥꯏꯗꯦꯗ꯫ ꯏꯃꯥꯟꯅꯕ ꯑꯃ ꯎꯅꯗꯕ ꯌꯥꯗꯕ ꯑꯃꯈꯛ ꯎꯅꯔꯨꯔꯕ, ꯑꯗꯨꯗ ꯑꯣꯐꯤꯁꯁꯦ ꯀꯥꯔꯛꯄ ꯈꯔ ꯊꯦꯡꯗꯣꯛꯈ꯭ꯔꯕ꯫ ꯑꯦꯅꯤꯋꯦ, ꯑꯩꯅ ꯅꯍꯥꯟ ꯍꯥꯏꯖꯈꯤꯕ ꯐꯣꯝꯗꯣ ꯐꯤꯜ ꯑꯞ ꯇꯧꯕꯤꯔꯕ? ꯁꯥꯔ, ꯐꯣꯝꯗꯤ ꯁꯤꯗ ꯂꯩꯖꯔꯦ꯫ ꯁꯥꯔ, ꯁꯥꯔ ꯈꯣꯏꯅ ꯄꯥꯝꯕꯤꯔꯤꯕ ꯄꯨꯝꯅꯃꯛ ꯃꯦꯟꯁꯤꯟꯖꯔꯕꯅꯤ꯫ ꯑꯗꯨꯗ ꯂꯨꯔꯤꯕꯗꯤ ꯁꯥꯔ, ꯒꯦꯔꯦꯟꯇꯔ ꯑꯣꯏꯒꯗꯕꯗꯣ ꯌꯨꯝꯅꯥꯛ ꯃꯥꯟꯅꯗꯕ ꯑꯃꯅ ꯑꯣꯏꯒꯗꯕꯅꯤ ꯍꯥꯏꯕꯗꯣ, ꯌꯨꯝꯅꯥꯛ ꯃꯥꯟꯅꯗꯕꯗꯣ ꯊꯤꯕꯗ ꯈꯔ ꯋꯥꯅ ꯊꯣꯛꯂꯕ꯫ ꯑꯗꯣ ꯌꯥꯔꯒꯗꯤ ꯁꯥꯔꯅ ꯌꯨꯝꯅꯥꯛ ꯃꯥꯟꯅꯕ ꯃꯤꯅ ꯑꯣꯏꯕ ꯌꯥꯅꯕ ꯈꯔ ꯁꯤꯟꯕꯤꯌꯣ꯫ ꯑꯩꯈꯣꯏꯒꯤ ꯑꯣꯐꯤꯁꯀꯤ ꯔꯨꯜꯗꯗꯤ ꯌꯨꯝꯅꯥꯛ ꯃꯥꯟꯅꯕꯅ ꯒꯦꯔꯦꯟꯇꯔ ꯑꯣꯏꯕꯁꯤ ꯌꯥꯗꯕꯅꯤ꯫ ꯁꯣꯝꯒꯤꯗꯃꯛꯇ ꯑꯣꯏꯇꯥꯔꯗꯤ ꯌꯥꯕ ꯇꯥꯔꯦꯗꯅ꯫ ꯑꯁꯦꯡꯕꯒꯤꯔꯣ? ꯑꯗꯨꯗꯤ ꯁꯥꯔ, ꯒꯥꯔꯤꯗꯤ ꯀꯔꯤ ꯅꯨꯃꯤꯠꯀꯨꯝꯕꯗ ꯂꯧꯕ ꯌꯥꯒꯅꯤ? ꯑꯩꯈꯣꯏꯅ ꯍꯥꯏꯖꯈꯤꯕ 50,000ꯗꯣ ꯗꯤꯄꯣꯖꯤꯠ ꯇꯧꯕꯤꯔꯣ, ꯑꯗꯨꯒ ꯍꯌꯦꯡꯃꯛ ꯏꯕꯣꯌꯥꯏꯃ ꯃꯣꯇꯣꯔ ꯚꯦꯍꯤꯀꯜ ꯑꯦꯖꯦꯟꯁꯤꯗꯒꯤ ꯑꯗꯣꯝꯅ ꯄꯥꯝꯕꯤꯔꯤꯕ ꯀꯥꯔꯗꯣ ꯈꯟꯕꯤꯕ ꯌꯥꯔꯒꯅꯤ꯫ ꯐꯅꯤ ꯁꯥꯔ, ꯑꯗꯨꯗꯤ ꯑꯩ ꯄꯩꯁꯥꯗꯣ ꯍꯌꯦꯡꯃꯛ ꯗꯤꯄꯣꯖꯤꯠ ꯇꯧꯅꯕ ꯇꯧꯖꯒꯦ꯫ ꯍꯣꯏ꯫ Thank you. ꯑꯗꯨꯗꯤ ꯑꯩ ꯑꯃꯨꯛ ꯌꯧꯖꯔꯒꯦ꯫ ꯀꯩꯅꯣꯝꯇ ꯍꯥꯏꯍꯧ꯫ ꯁꯥꯔ, ꯀꯔꯤ ꯑꯋꯥꯠꯄ ꯂꯩꯔꯤꯕꯒꯦ? ꯁꯤꯅ ꯑꯩꯈꯣꯏꯒꯤ ꯑꯣꯐꯤꯁꯀꯤ ꯑꯣꯏꯕꯗꯤ ꯅꯠꯆꯗ꯭ꯔꯦ꯫ ꯁꯤꯅ ꯄꯔꯁꯣꯅꯦꯜ ꯍꯥꯏꯖꯕ ꯇꯥꯔꯦꯀꯣ꯫ ꯑꯣ, ꯁꯥꯔ, ꯍꯦꯛꯇ ꯇꯥꯛꯄꯤꯌꯣ, ꯑꯩ ꯑꯗꯨꯝ ꯇꯥꯖꯒꯦ꯫ ꯁꯤ ꯍꯥꯏ ꯍꯥꯏꯗꯨꯅ ꯑꯩꯕꯨ ꯌꯥꯝꯅ ꯇꯧ ꯉꯝꯕ ꯑꯗꯣꯝꯅꯁꯨ ꯈꯟꯕꯤꯒꯅꯨ꯫ ꯍꯥꯏꯕꯗꯤ ꯑꯩꯈꯣꯏꯒꯤ ꯑꯦꯖ ꯕꯥꯔꯁꯦ ꯌꯨꯝ ꯄꯥꯟꯕ ꯌꯥꯕꯒꯤ ꯃꯇꯝ ꯑꯣꯏꯔꯕ꯭ꯔꯥꯅ ꯁꯨꯝ ꯈꯟꯖꯔꯤꯕ꯫ ꯀꯩꯅꯣ, ꯁꯥꯔ ꯏꯁꯥꯒꯤꯔꯣ ꯍꯥꯏꯕꯤꯔꯤꯁꯤꯕꯣ? ꯍꯣꯏ, ꯑꯩ ꯏꯁꯥꯃꯛꯀꯤꯅꯤ꯫ ꯀꯔꯤ ꯍꯥꯏꯗꯣꯏꯅꯣ, ꯁꯣꯝꯕꯨ ꯑꯩꯅ ꯑꯍꯥꯟꯕ ꯍꯦꯛ ꯎꯕ ꯃꯇꯝꯗꯨꯗ ꯑꯩꯅ ꯁꯣꯝꯕꯨ ꯅꯨꯡꯁꯤ꯫ ꯑꯁꯦꯡꯕꯅꯤ꯫ ꯁꯥꯔ, ꯋꯥꯐꯝꯗꯨꯃꯗꯤ꯫ ꯀꯩꯗꯧꯔꯝꯕ ꯑꯁꯤ ꯃꯄꯥꯟꯗ ꯅꯨꯄꯤ ꯃꯆꯥ ꯑꯃ ꯉꯁꯥꯏꯗꯩ ꯏꯕꯨꯡꯉꯣ ꯎꯅꯅꯦꯅ ꯉꯥꯏꯔꯤꯅꯦ꯫ ꯑꯣꯐꯤꯁꯀꯤ ꯑꯣꯏꯔꯒꯗꯤ ꯁ꯭ꯇꯥꯐ ꯃꯌꯥꯝ ꯑꯃ ꯂꯩꯁꯤꯗꯤ, ꯃꯣꯏꯒ ꯋꯥꯔꯤ ꯁꯥꯟꯅꯍꯟꯕ ꯌꯥꯗ ꯇꯥꯔꯦ꯫ ꯃꯥꯏꯁꯤ ꯑꯣꯐꯤꯁꯀꯤꯗꯤ ꯃꯥꯟꯗꯦ, ꯏꯕꯨꯡꯉꯣ ꯑꯩꯈꯣꯏꯒꯤ ꯏꯃꯨꯡ ꯃꯅꯨꯡꯒꯤ ꯃꯤ ꯃꯥꯜꯂꯤꯗ꯫ ꯀꯅꯥ ꯑꯣꯏꯖꯥꯠꯅꯣ? ꯑꯣ, ꯆꯪꯍꯜꯂꯣ, ꯆꯪꯍꯜꯂꯣ꯫ ꯍꯣꯏ, ꯍꯣꯏ꯫ ꯑꯩꯅꯅꯦ ꯍꯥꯏꯖꯕꯗꯨꯗ ꯁꯨꯝ ꯂꯥꯟꯅꯗꯤ ꯈꯟꯕꯤꯒꯅꯨꯀꯣ꯫ ꯍꯥꯏꯕꯗꯤ ꯍꯥꯏꯕꯗꯤ ꯁꯤꯅ ꯑꯩꯒꯤ ꯊꯃꯣꯏꯒꯤ ꯑꯣꯏꯕ ꯋꯥꯅꯤ꯫ ꯌꯥꯝꯅ ꯂꯥꯟꯅ ꯈꯜꯂꯒꯗꯤ ꯑꯩꯅꯁꯨ ꯍꯦꯟꯅ ꯏꯀꯥꯏꯕ ꯍꯥꯏꯕꯗꯨ ꯑꯣꯏꯒꯅꯤ꯫ ꯁꯣꯝꯅ ꯄꯥꯝꯕꯤꯔꯤꯕ ꯀꯥꯔꯗꯣ ꯑꯩꯒ ꯑꯗꯨꯝ ꯆꯠꯃꯤꯟꯅꯔꯒ ꯑꯗꯨꯝ ꯂꯧꯁꯤ ꯀꯣ꯫ ꯂꯥꯟꯅ ꯑꯗꯨꯝ ꯈꯟꯕꯤꯒꯅꯣꯕ꯫ ꯐꯅꯤ꯫ ꯑꯗꯨꯗꯤ ꯑꯩ ꯑꯃꯨꯛ ꯌꯧꯖꯔꯒꯦ꯫ ꯑꯣꯀꯦ꯫ ꯁꯤ ꯆꯒꯠ ꯂꯥꯏꯁꯤ ꯑꯃꯨꯛ ꯑꯣꯏꯔꯝꯃꯦ ꯇꯧꯔꯦ꯫ ꯍꯩ, ꯆꯒꯠ ꯂꯥꯏ, ꯅꯪꯅꯤꯅ ꯀꯩꯗꯧ ꯂꯥꯛꯏꯅꯣ? ꯀꯅꯥꯅꯣ ꯁꯤ ꯅꯨꯄꯤꯁꯦ? ꯍꯥ? ꯍꯧꯖꯤꯛ ꯆꯠꯈꯤ ꯅꯨꯄꯤꯗꯣ ꯀꯅꯥꯅꯣ ꯍꯥꯏꯕꯅꯦ? ꯍꯩ, ꯃꯤ ꯑꯣꯐꯤꯁꯀꯤ ꯂꯣꯟ ꯂꯧꯕ ꯂꯥꯛꯄ ꯃꯤꯅꯤ, ꯀꯩꯗꯧꯔꯒꯦ? ꯑꯗꯨꯒ ꯅꯈꯣꯏꯅꯤꯅ ꯍꯧꯖꯤꯛ ꯁꯥꯟꯅꯔꯤꯕ ꯋꯥꯔꯤꯗꯨꯅ ꯀꯔꯤ ꯋꯥꯔꯤ? ꯍꯥ? ꯀꯔꯤ ꯋꯥꯔꯤꯅꯣ ꯍꯥꯏꯕꯅꯦ? ꯀꯔꯤ ꯋꯥꯔꯤ ꯁꯥꯟꯅꯔꯣ? ꯍꯩ, ꯁꯤꯗ ꯑꯣꯐꯤꯁꯁꯤꯗ ꯅꯨꯄꯤ ꯅꯨꯄꯥ ꯃꯌꯥꯝ ꯑꯃ ꯂꯥꯛꯏ, ꯋꯥꯔꯤ ꯁꯥꯟꯅꯗ ꯌꯥꯔꯤꯕ꯭ꯔꯣ? ꯀꯩꯅꯣꯅꯦꯍꯦ꯫ ꯑꯗꯨ ꯑꯣꯏꯔꯁꯨ ꯍꯧꯖꯤꯛꯀꯤ ꯅꯨꯄꯤꯗꯨꯒ ꯁꯥꯟꯅꯔꯤ ꯋꯥꯔꯤꯗꯨꯒ ꯃꯌꯥꯝꯒ ꯁꯥꯟꯅꯕ ꯋꯥꯔꯤꯒ ꯌꯥꯝ ꯊꯤꯅ ꯈꯦꯠꯅꯕꯗꯧꯅ ꯇꯧꯋꯦ꯫ ꯏꯍꯦ, ꯇꯥꯗꯧꯕꯤ, ꯍꯧꯖꯤꯛꯇ ꯆꯠꯈꯤꯕ ꯅꯨꯄꯤꯗꯣ ꯃꯁꯛ ꯐꯖꯕ꯭ꯔꯥ? ꯃꯁꯛ ꯐꯖꯕ꯭ꯔꯥ ꯍꯥꯏꯕꯅꯤꯅꯦ꯫ ꯑꯁꯤꯕꯨ ꯑꯩꯉꯣꯟꯗ ꯍꯪꯅꯤ ꯀꯥꯏꯅ ꯍꯪꯉꯤꯅꯦ꯫ ꯑꯩ ꯌꯥꯝ ꯁꯥꯎꯅꯤꯡꯉꯤꯀꯣ꯫ ꯑꯣ, ꯅꯪꯒꯤꯁꯦ ꯐꯖꯩ ꯍꯥꯏꯔꯒꯅ ꯍꯔꯥꯎꯒꯦ ꯍꯥꯏꯕ ꯅꯠꯇ꯭ꯔꯥ? ꯊꯤ ꯍꯥꯏꯔꯒꯅ ꯁꯥꯎꯒꯦ ꯍꯥꯏꯕ ꯅꯠꯇ꯭ꯔꯣ? ꯑꯣ, ꯍꯥꯏꯔꯣꯏ꯫ ꯑꯩꯁꯨꯅꯦ ꯏꯕꯨꯡꯉꯣ, ꯃꯈꯣꯏꯗꯧꯅꯅꯦ ꯈꯪꯕ꯭ꯔꯥ? ꯌꯦꯛꯁꯤꯟ ꯆꯥꯁꯤꯟꯗꯅꯅꯦ, ꯁꯨꯃꯥꯏꯅ ꯁꯦꯠꯄꯒ ꯗ꯭ꯔꯦꯁꯀꯁꯦ ꯑꯩꯁꯨ ꯂꯣꯏ ꯁꯦꯠꯄ ꯉꯝꯖꯥꯠꯅꯤ ꯈꯪꯕ꯭ꯔꯥ? ꯅꯪꯅ ꯃꯣꯏꯗꯧꯅ ꯀꯦꯁꯟ ꯆꯥꯁꯤꯜꯂꯒ ꯅꯪꯗꯤ ꯀꯅꯥꯗ ꯑꯃꯨꯛ ꯎꯠꯂꯨꯗꯣꯏꯕ? ꯂꯩ, ꯃꯃꯤꯠ ꯎꯅ ꯎꯅ ꯇꯥꯡꯕ, ꯃꯅꯥ ꯇꯥꯅ ꯇꯥꯅ ꯄꯪꯕ ꯄꯥꯈꯪ ꯌꯣꯡꯖꯥꯎ ꯑꯃ ꯂꯩꯌꯦ꯫ ꯃꯉꯣꯟꯗ ꯎꯠꯀꯦ ꯇꯧꯕ꯫ ꯌꯣꯡꯗꯣ ꯎꯠꯇꯣꯏ ꯇꯥꯔꯗꯤ ꯃꯍꯥꯕꯂꯤ ꯌꯣꯡꯗꯣ ꯑꯣꯏꯅ ꯎꯠꯂꯣ꯫ ꯑꯁ, ꯑꯩ ꯌꯥꯝ ꯁꯥꯎꯅꯤꯡꯉꯦꯀꯣ ꯑꯩ ꯉꯁꯤ꯫ ꯁꯤꯗꯒꯤꯁꯨ ꯄꯣꯠꯂꯥꯞ ꯂꯥꯞꯇ꯭ꯔꯦꯕ꯫ ꯑꯩ ꯁꯥꯎꯅꯤꯡꯉꯛꯇꯅ ꯉꯁꯤꯀꯣ ꯅꯪꯒꯤ ꯑꯣꯐꯤꯁꯁꯤꯗ ꯑꯩ ꯈꯣꯡ ꯈꯨꯠ ꯇꯤꯡꯊꯣꯛꯑꯒ ꯀꯞꯊꯣꯛꯆꯔꯛꯆꯅꯤ ꯍꯥꯏꯁꯤꯅꯤꯀꯣ ꯑꯩ꯫ ꯁ꯭ꯇꯥꯐ ꯃꯌꯥꯝ ꯑꯃ ꯂꯩ꯫ ꯍꯥꯟꯅꯗꯒꯤ ꯈꯔ ꯈꯔ ꯀꯞꯅꯤꯡ ꯂꯩꯔꯤꯉꯩꯁꯤꯗ꯫ ꯅꯪꯗꯤ ꯀꯩꯗꯧꯕꯩ ꯀꯞꯅꯤꯡꯉꯤꯕ? ꯍꯥ? ꯅꯪꯗꯤ ꯌꯨꯝꯗ ꯇꯣꯏꯅ ꯇꯣꯏꯅ ꯁꯨꯡꯂꯥꯛ ꯂꯥꯛꯇꯦ꯫ ꯅꯪ ꯎꯗ꯭ꯔꯒꯗꯤ ꯑꯩ ꯅꯨꯡꯉꯥꯏꯇꯤꯌꯦ ꯈꯪꯕ꯭ꯔꯣ? ꯑꯗꯣ ꯍꯧꯖꯤꯛ ꯑꯩꯗꯤ ꯎꯔꯕ ꯅꯠꯇ꯭ꯔꯣ? ꯌꯥꯔꯕ ꯅꯠꯇ꯭ꯔꯣ? ꯑꯗꯨ ꯑꯣꯏꯔꯁꯨ꯫ ꯉꯥꯏꯈꯣꯅꯦ ꯅꯪꯕꯨ, ꯁꯤꯗ ꯀꯅꯥꯅ ꯂꯥꯛꯑꯣꯅ ꯂꯥꯛꯏꯅꯣꯕ? ꯕꯕꯥꯅ ꯆꯠꯂꯨꯁꯨ ꯍꯥꯏꯗꯅ ꯂꯥꯛꯄꯅꯦ꯫ ꯑꯩꯈꯣꯏ ꯄꯥꯕꯅ? ꯀꯩꯅꯣ, ꯑꯩꯅ ꯁꯤ ꯊꯕꯛ ꯇꯧꯕꯗ 15 ꯗꯦꯖ ꯈꯛ ꯁꯨꯗ ꯉꯥꯏꯔꯤ꯫ ꯊꯥ ꯑꯃ ꯑꯩ ꯇꯣꯂꯣꯞ ꯍꯦꯛ ꯐꯪꯕꯒ ꯑꯗꯨꯝ ꯌꯨꯝꯗ ꯂꯥꯛꯇꯧ ꯂꯩꯔꯦ꯫ ꯉꯥꯏꯈꯣ, ꯅꯪꯕꯨ ꯆꯥꯛꯄꯨ ꯆꯥꯔꯕꯅꯦ? ꯆꯥꯔꯛꯇ꯭ꯔꯤꯌꯦ꯫ ꯐꯔꯦ, ꯐꯔꯦ꯫ ꯑꯗꯨꯗꯤ ꯁꯦ, ꯇꯥꯏꯃꯤꯡꯁꯨ ꯊꯦꯡꯉꯦ꯫ ꯑꯗꯣ ꯅꯪ ꯀꯩꯅꯣꯗ, ꯄꯥꯔꯀꯤꯡꯕꯨ ꯑꯩꯅ ꯗ꯭ꯔꯣꯞ ꯇꯧꯕꯤꯔꯒꯦ꯫ ꯑꯗꯨꯒꯅꯦ, ꯅꯪꯒꯤ ꯍꯣꯇꯦꯜꯗ ꯀꯩꯅꯣ ꯆꯥꯛꯇꯣ ꯑꯗꯣ ꯇꯥꯅꯤꯡꯊꯧꯔꯦꯝꯕ꯫ ꯀꯩꯅꯣ? ꯅꯪ ꯍꯌꯦꯡ ꯌꯨꯝꯗ ꯍꯜꯂꯛꯑꯀꯥꯟꯗ ꯕꯕꯥꯗ ꯑꯩ ꯅꯪꯒꯤ ꯅꯥꯛꯇ ꯂꯥꯛꯑꯝꯃꯦꯅ ꯍꯥꯏꯗꯣꯛꯄꯤꯒꯅꯨꯀꯣ꯫ ꯀꯔꯤꯅꯣ, ꯅꯪ ꯍꯧꯖꯤꯛꯇ ꯄꯥꯕꯅ ꯑꯩ ꯑꯣꯐꯤꯁ ꯑꯣꯐꯤꯁꯇ ꯆꯠꯂꯨꯁꯣꯅ ꯂꯥꯛꯑꯦ꯫ ꯑꯗꯨꯗ ꯈꯪꯗꯦ, ꯍꯥꯏꯗꯣꯛꯄꯤꯒꯅꯣ ꯍꯥꯏꯁꯤꯅꯦ ꯑꯩꯅ꯫ ꯑꯣ, ꯍꯥꯏꯗꯣꯛꯑꯦ, ꯍꯥꯏꯗꯣꯛꯑꯦ꯫ ꯑꯗꯣ ꯍꯣꯔꯦꯟ ꯅꯪꯅ ꯆꯠꯈꯤꯕꯗꯅꯦ, ꯄꯥꯕꯒꯤ ꯆꯥꯕ ꯌꯥꯕ ꯄꯣꯠ ꯆꯩ ꯈꯔ ꯄꯨꯈꯣꯀꯣ, ꯑꯗꯨꯒ ꯍꯣꯏ, ꯍꯣꯏ꯫ ꯍꯣꯔꯦꯟ ꯅꯪꯅ ꯄꯨꯕ, ꯄꯥꯕꯗ ꯄꯤꯌꯣꯕ꯫ ꯅꯪꯅ ꯄꯨꯕ ꯍꯥꯏꯔꯒꯕꯨꯗꯤ ꯑꯩ ꯂꯣꯏ ꯄꯨꯕꯤꯈꯤꯒꯦ꯫ ꯍꯣꯏ, ꯂꯥꯛꯑꯣ, ꯂꯥꯛꯑꯣ꯫ ꯍꯦ, ꯃꯗꯨ ꯌꯥꯔꯣꯏ꯫ ꯃꯗꯨ ꯁꯨꯡꯌꯥ ꯌꯥꯔꯣꯏꯕ꯫ ꯀꯩꯒꯤꯅꯣ ꯍꯥꯏꯁꯤꯕꯣ? ꯀꯩꯒꯨꯝꯕ ꯑꯩꯅ ꯅꯪꯒꯤ ꯄꯣꯠ ꯆꯩꯗꯣ ꯍꯌꯦꯡ ꯄꯨꯗꯨꯅ ꯌꯨꯝ ꯆꯠꯈ꯭ꯔꯕ ꯃꯇꯝꯗ, ꯕꯕꯥꯅ ꯑꯩ ꯅꯪꯒꯤ ꯅꯥꯛꯇ ꯆꯠꯂꯣꯏ ꯍꯥꯏꯕ ꯁꯣꯏꯗꯅ ꯈꯪꯈꯤꯅꯤꯌꯦ꯫ ꯑꯣ, ꯈꯪꯉꯣꯏ, ꯈꯪꯉꯣꯏ, ꯈꯪꯉꯣꯏ꯫ ꯂꯥꯛꯑꯣ, ꯂꯥꯛꯑꯣ, ꯈꯪꯉꯣꯏꯕ꯫ ꯍꯣꯏ, ꯌꯥꯔꯦ꯫ ꯅꯪꯅ ꯑꯄꯪꯕ ꯁꯤꯅꯕ ꯍꯣꯠꯅꯔꯤꯗꯣ ꯑꯩ ꯂꯣꯏ ꯈꯪꯖꯥꯅꯤ, ꯈꯪꯕ꯭ꯔꯥ? ꯏꯁ, ꯑꯗꯨꯛ ꯁꯤꯡꯕ ꯅꯪꯕꯨ ꯑꯩꯅ ꯀꯃꯥꯏꯅ ꯑꯄꯪꯕ ꯁꯤꯗꯣꯏꯅꯣ ꯍꯥꯏꯁꯤꯕꯣ? ꯍꯦ, ꯂꯥꯛꯑꯣ, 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 ꯊꯦꯡꯉꯦ, ꯂꯥꯛꯑꯣ꯫ ꯑꯗꯣ ꯇꯥꯅꯤꯡꯊꯧꯔꯦꯝꯕ, ꯑꯩ ꯅꯪꯉꯣꯟꯗ ꯀꯩꯅꯣꯝꯇ ꯍꯥꯏꯒꯦ꯫ ꯀꯩꯅꯣ, ꯀꯩꯅꯣ? ꯍꯥꯏꯌꯣ, ꯍꯥꯏꯌꯣ꯫ ꯅꯪ ꯀꯩꯅꯣ ꯍꯥꯏꯌꯣꯃꯤ꯫ ꯑꯩꯉꯣꯟꯗ ꯃꯤꯅꯝꯕ ꯋꯥꯗꯤ ꯉꯥꯡꯒꯅꯨꯀꯣ꯫ ꯀꯩꯒꯨꯝꯕ ꯅꯪꯅ ꯑꯩꯕꯨ ꯃꯤꯔꯥꯏꯕꯤꯔꯕꯗꯤ, ꯅꯪ ꯍꯌꯦꯡ ꯇꯨꯡꯗ ꯅꯤꯡꯉꯝꯗꯕ ꯁꯣꯏꯗꯅ ꯂꯥꯛꯀꯅꯤ꯫ ꯍꯣꯏ, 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 ꯍꯣꯏ꯫ ꯃꯤꯅꯝꯃꯣꯏ, ꯃꯤꯅꯝꯃꯣꯏ꯫ ꯂꯥꯛꯑꯣ, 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 ꯑꯗꯣ ꯆꯠꯂꯣ꯫ ꯅꯪꯅ ꯍꯥꯏꯕ ꯄꯣꯠꯇꯨꯗꯤ ꯑꯩ ꯄꯨꯕ ꯁꯨꯡꯉꯝ ꯉꯝꯃꯣꯏꯀꯣ꯫ ꯑꯩ ꯄꯨꯗ ꯌꯥꯔꯣꯏ꯫ ꯑꯩ ꯄꯨꯗ ꯌꯥꯔꯣꯏ꯫ ꯑꯦ, ꯆꯠꯂꯨꯅꯦ, ꯆꯠꯂꯨꯅꯦ꯫ ꯑꯦ, ꯁꯦ, ꯆꯦꯟꯈ꯭ꯔꯦꯅꯦ, ꯁꯣꯝ ꯊꯝꯃꯣ, ꯊꯝꯃꯣ꯫ ꯇꯥꯃꯣꯆꯧ, ꯊꯣꯡꯁꯦ ꯍꯥꯡꯉꯤꯅꯦ꯫ ꯑꯩꯕꯨ ꯀꯥꯇꯤꯒ ꯀ꯭ꯋꯥꯆꯞꯀꯗꯨꯕꯨ, ꯑꯣ, ꯌꯥꯎꯗꯦ, ꯌꯥꯎꯗꯦ꯫ ꯑꯁ, ꯑꯔꯥꯡꯕꯝ ꯍꯥꯏꯕ ꯁꯤꯟꯐꯝꯁꯦ ꯐꯗꯤ ꯐꯩꯌꯦꯕꯕꯨ, ꯄꯥꯈꯪ ꯂꯤꯁꯜꯂꯛꯄꯅ ꯑꯔꯥꯡꯕꯝ ꯐꯝꯕꯁꯤꯗꯤ ꯃꯑꯣꯡ ꯑꯃꯅꯤꯅꯦ ꯁꯤꯗꯤ꯫ ꯐꯤꯔꯣꯏꯒꯨꯝꯕ ꯁꯣꯔꯥꯠꯀꯨꯝꯕ ꯆꯠꯄꯁꯤꯗꯤ ꯈꯔ ꯐꯩꯗꯣ, ꯍꯩꯖꯤꯡꯄꯣꯠꯀꯨꯝꯕ ꯂꯨꯍꯣꯡꯕꯩ ꯆꯠꯄꯁꯤꯅꯤ ꯏꯁꯥꯁꯦ ꯏꯄꯥꯏ ꯍꯧꯔꯤꯁꯦ꯫ ꯃꯣꯏꯒꯤ ꯗꯣꯟꯒꯤ ꯃꯈꯣꯟ ꯇꯥꯕꯗꯨꯅꯤꯅꯦ, ꯃꯣꯏꯒꯤ ꯗꯣꯟꯒꯤ ꯁꯎꯟꯗ ꯊꯤꯟꯕ ꯅꯠꯇꯦꯅꯦ, ꯑꯩꯒꯤ ꯊꯃꯣꯏꯗ ꯊꯤꯟꯕꯅꯤꯅꯦ꯫ ꯑꯩ ꯆꯍꯤ ꯌꯥꯝꯖꯜꯂꯛꯄꯁꯤꯗ ꯑꯩ ꯂꯨꯍꯣꯡꯕꯒꯤ ꯑꯔꯥꯡꯕꯝꯗꯤ ꯑꯩ ꯐꯝꯕ ꯆꯠꯄ ꯌꯥꯗꯦ꯫ ꯑꯩ ꯁꯣꯔꯥꯠꯀꯨꯝꯕ ꯐꯤꯔꯣꯏꯒꯨꯝꯕ ꯅꯠꯇꯕ꯫ ꯑꯩ ꯉꯁꯤꯁꯨ ꯐꯤꯖꯝꯒꯤ ꯂꯨꯍꯣꯡꯕꯒꯤ ꯕꯥꯔꯇꯣꯟ ꯑꯩ ꯂꯧꯗ꯭ꯔꯕꯅꯤꯗꯣ꯫ ꯍꯦꯛ ꯆꯠꯂꯨꯕꯗ ꯑꯩ ꯏꯁꯥꯁꯦ ꯈꯪꯗꯣꯔꯤꯕ ꯇꯧꯕꯗ꯫ ꯅꯍꯥꯟꯁꯨ ꯑꯔꯥꯡꯕꯝ ꯈꯥꯡꯉꯝ ꯑꯩꯈꯣꯏꯅꯤ ꯆꯪꯗꯅ ꯃꯥꯝꯇꯣꯞ ꯃꯌꯥꯏꯗ ꯂꯨꯍꯣꯡ ꯐꯥꯟꯗꯨ ꯊꯥꯡꯖꯜꯂꯨꯕꯗ, ꯈꯪꯍꯧꯗꯅ ꯀꯔꯣꯝꯗꯒꯤꯅ ꯗꯣꯟ ꯃꯈꯣꯟ ꯇꯥꯕꯗ ꯈꯪꯗꯅ ꯊꯥꯖꯗꯅ ꯈꯣꯡꯕꯤ ꯀꯥꯏꯒꯦ ꯈꯤꯇꯪ ꯉꯥꯏꯔꯝꯃꯤꯗꯣ꯫ ꯑꯩ ꯄꯨꯟꯁꯤꯒꯤ ꯑꯩ ꯂꯨꯍꯣꯡꯕꯒꯤ ꯑꯔꯥꯡꯐꯝ ꯐꯝꯕꯁꯤꯡꯗ ꯑꯩ ꯆꯠꯄ ꯌꯥꯗ꯭ꯔꯦ꯫ ꯂꯦꯞꯄꯣ! ꯂꯦꯞꯄꯣ, ꯙꯣꯟ ꯂꯦꯞꯄꯣ! ꯅꯣꯏꯅ ꯊꯤꯜꯂꯤꯗꯣ ꯙꯣꯟꯒꯤ ꯁꯥꯎꯟꯗ ꯅꯠꯇꯦ, ꯑꯩꯒꯤ ꯊꯃꯣꯏꯗ ꯊꯤꯟꯕꯅꯦ꯫ ꯑꯩ ꯂꯨꯍꯣꯡꯕꯒꯤ ꯑꯔꯥꯡꯐꯝ ꯐꯝꯕ ꯆꯠꯄ ꯌꯥꯔꯔꯣꯏ꯫ ꯑꯩꯁꯦ ꯂꯥꯏꯅꯥꯔ ꯀꯩꯅꯣꯝ ꯇꯧꯔꯦ ꯑꯩꯒ꯫ ꯃꯇꯝ ꯆꯥꯅ ꯅꯨꯄꯤ ꯊꯤꯔꯤꯁꯤꯡꯁꯦ ꯅꯨꯡꯉꯥꯏꯖꯔꯤꯅꯤꯗ꯫ ꯑꯩꯅ ꯄꯣꯔꯛꯏꯕ ꯍꯩ ꯔꯥꯒꯁꯦ ꯑꯩꯒꯤ ꯑꯃꯗꯨ ꯂꯩꯔꯗꯤ ꯍꯥꯏꯇꯥꯔꯤꯕ꯭ꯔꯥ? ꯑꯩ ꯁꯤ ꯂꯧꯁꯤꯜꯂꯨ ꯂꯥꯎꯅꯦꯍꯦ ꯀꯥꯅ ꯍꯥꯏꯕ ꯌꯥꯕꯅꯦ꯫ ꯑꯩꯒꯤꯗꯨ ꯂꯩꯇꯕꯅꯤꯅ ꯑꯩꯅ ꯀꯩꯅꯣ ꯑꯩꯅ ꯇꯧꯗꯣꯏꯁꯤꯕꯣ? ꯍꯣꯏ, ꯐꯩ꯫ ꯑꯩ ꯆꯍꯤ 60 ꯁꯨꯖꯅꯨ, 70 ꯁꯨꯖꯅꯨ, 80 ꯁꯨꯖꯅꯨ, ꯑꯩ ꯅꯨꯄꯤꯗꯤ ꯊꯤꯒꯅꯤ꯫ ꯑꯩ ꯆꯩꯁꯨ ꯁꯨꯔꯁꯨ ꯅꯨꯄꯤ ꯊꯤꯒꯅꯤ ꯑꯩ꯫ ꯑꯗꯨꯕꯨ ꯑꯩꯒꯤ ꯑꯃꯗꯨ ꯂꯩꯔꯀꯥꯟꯗ ꯑꯩꯅ ꯀꯃꯥꯏꯅ ꯀꯧꯅꯤꯒꯦ ꯍꯥꯏꯗꯣ ꯑꯩ ꯍꯧꯖꯤꯛꯇꯩ ꯍꯧꯅ ꯇꯝꯗꯕ ꯌꯥꯄꯣꯟꯇꯦ꯫ ꯑꯩ ꯇꯝꯒꯅꯤ꯫ ꯂꯩꯀꯥꯏꯒꯤ ꯃꯤꯒꯗꯤ ꯇꯥꯔꯣꯏꯗꯣꯏ ꯖꯥꯠꯂꯥ? ꯇꯥꯔꯤꯕ? ꯑꯩ ꯇꯥꯔꯤꯕꯅꯦ ꯍꯥꯏ꯫ ꯁꯤ ꯂꯧꯁꯤꯜꯂꯨ ꯂꯥꯎꯅꯦ ꯍꯥꯏ꯫ ꯑꯩ ꯇꯥꯔꯤꯕ, ꯁꯤ ꯂꯧꯁꯤꯜꯂꯨ ꯂꯥꯎꯅꯦ꯫ ꯍꯩ ꯔꯥꯒ ꯄꯣꯔꯛꯏꯅꯦ ꯅꯪꯕꯣ꯫ ꯋꯥꯕꯅ ꯁꯤꯔꯦꯅꯦ ꯍꯥꯏ꯫ ꯇꯥꯔꯤꯕ ꯅꯪꯕꯨ, ꯁꯤ ꯂꯧꯁꯤꯜꯂꯨ ꯂꯥꯎꯅꯦ ꯍꯥꯏ꯫ ꯅꯪꯗꯤ ꯀꯩꯗꯧꯔꯤꯕ? ꯇꯥꯃꯣꯆꯥꯎ, ꯑꯩ ꯀꯩꯅꯣꯅꯦ꯫ ꯍꯦ, ꯑꯣꯟꯂꯥꯏꯟ ꯅꯪꯗꯤ ꯀꯩꯗꯧꯔꯤꯕ? ꯍꯥꯏ, ꯌꯣ, ꯃꯤ ꯎꯁꯤꯠꯇꯕ ꯁꯥ꯫ ꯍꯦ, ꯅꯪ ꯌꯨꯝꯁꯤ ꯀꯩꯗꯧꯔꯝꯃꯤꯅꯣ? ꯍꯥ, ꯁꯦꯡꯅ ꯈꯨꯝꯃꯣ꯫ ꯑꯁ, ꯑꯩ ꯁꯦꯡꯅ ꯍꯥꯏꯒꯦ, ꯑꯝꯇ ꯇꯥꯕꯤꯌꯨ, ꯀꯩꯗꯧꯒꯦ? ꯅꯪ ꯌꯨꯝꯁꯤ ꯇꯥꯃꯣꯆꯥꯎ, ꯑꯩ ꯁꯨꯃꯥꯏꯅ ꯇꯧꯕꯅꯦ꯫ ꯍꯥ? ꯑꯩꯁꯦ ꯁꯪꯕꯥꯅꯕꯤꯅ ꯁꯤꯗ ꯎꯅꯁꯦ ꯍꯥꯏꯅꯕ꯫ ꯑꯗꯨꯗ ꯑꯩ ꯁꯨꯝ ꯃꯥ ꯂꯥꯛꯃꯟꯗꯕꯗ ꯏꯃꯨꯡꯗ ꯉꯥꯏꯍꯥꯛ ꯄꯣꯊꯥꯔꯝꯕꯅꯦ꯫ ꯑꯣ, ꯅꯣꯏꯅ ꯑꯩꯒꯤ ꯌꯨꯝꯁꯤ ꯔꯦꯁꯇꯨꯔꯦꯟ ꯑꯣꯏꯅ ꯈꯟꯕꯩ ꯋꯥꯅꯤ꯫ ꯑꯩ ꯅꯠꯇꯦ꯫ ꯍꯥ, ꯀꯦꯕꯤꯟ ꯑꯣꯏꯅ ꯎꯕꯩ ꯋꯥꯅꯤꯅꯦ꯫ ꯑꯗꯨꯗꯤ ꯎꯗꯦ, ꯇꯥꯗ꯫ ꯍꯣꯏ꯫ ꯍꯩ, ꯃꯌꯥꯡ ꯁꯨꯡꯄꯤ ꯃꯥꯟꯕꯤꯗꯨ ꯂꯥꯛꯈꯤꯁꯅꯨ꯫ ꯑꯩ ꯅꯣꯏꯅꯤ ꯑꯩ ꯐꯥꯔꯒ ꯑꯩ ꯃꯩꯔꯥ ꯄꯥꯏꯕꯤ ꯄꯤꯊꯣꯛꯀꯅꯤ ꯀꯩꯅꯥ ꯈꯪꯗꯦ꯫ ꯑꯝꯇ ꯁꯥꯎꯕꯤꯔꯝꯃꯣ, ꯑꯩ ꯂꯩꯁꯦ꯫ ꯇꯥꯗ ꯑꯝꯇ ꯉꯥꯏꯕꯤꯈꯣ, ꯑꯝꯇ ꯁꯥꯎꯕꯤꯔꯒꯦ ꯇꯧꯒꯦ꯫ ꯅꯠꯇꯦ, ꯑꯩꯈꯣꯏ ꯑꯅꯤꯅꯕꯨ ꯇꯥꯗ ꯌꯥꯅꯤꯡꯗꯕ ꯀꯔꯤ ꯊꯕꯛ ꯇꯧꯔꯒꯦ? ꯑꯩꯅ ꯌꯥꯅꯤꯡꯗꯕ ꯍꯥꯏꯕꯕꯨ ꯃꯤ ꯀꯅꯥꯝꯇ ꯂꯩꯇꯕ ꯏꯃꯨꯡꯁꯤꯗꯒꯤ ꯅꯪꯅ ꯊꯣꯔꯛꯏꯁꯤꯅꯤꯅꯦ, ꯁꯪꯕꯥ ꯅꯨꯄꯤ ꯉꯥꯏꯔꯝꯃꯤꯁꯤꯅꯤꯅꯦ꯫ ꯍꯦ, ꯅꯪ ꯆꯠꯈꯤꯕ ꯌꯥꯔꯣꯏ꯫ ꯀꯩꯒꯨꯝꯕ ꯅꯣꯏꯅꯤ ꯐꯥꯔꯣ, ꯑꯩꯁꯤ ꯑꯩꯅ ꯌꯥꯗ ꯇꯧꯍꯜꯂꯤꯅꯦ ꯍꯥꯏꯔꯣꯏꯗ꯭ꯔꯣ? ꯑꯩꯁꯦ ꯃꯩ ꯆꯠꯄ ꯌꯥꯕ ꯄꯥꯈꯪ ꯅꯠꯇꯦ꯫ ꯌꯨꯝꯁꯤꯗ ꯂꯩꯔꯝꯃꯤꯁꯦ ꯑꯩ ꯏꯊꯟꯗꯅꯦꯃꯤ ꯅꯪꯕꯣ꯫ ꯑꯩ ꯃꯌꯥꯡ ꯁꯤꯠꯄꯤ ꯃꯥꯟꯕꯤ ꯐꯣꯔꯦꯟ ꯂꯥꯏꯔꯕꯤꯗꯨ ꯂꯥꯛꯑꯗꯤ ꯅꯣꯏꯅꯤ ꯁꯨꯔꯣꯏꯗ꯭ꯔꯣ? ꯍꯥ? ꯑꯩ ꯅꯪ ꯆꯠꯈꯤꯕ ꯌꯥꯔꯣꯏ꯫ ꯅꯪ ꯃꯤ ꯎꯁꯤꯠꯇꯕ ꯑꯃ ꯇꯧꯔꯦ ꯅꯪ꯫ ꯑꯝꯇ ꯁꯥꯎꯕꯤꯒꯅꯨ ꯀꯩꯗꯧꯒꯦ ꯇꯥꯗ꯫ ꯆꯨꯝꯅ ꯁꯨꯝ ꯋꯥꯔꯤ ꯁꯥꯟꯅꯒꯦꯅ ꯉꯥꯏꯔꯝꯕꯅꯦꯃꯤ ꯅꯪꯕꯣ꯫ ꯑꯩ ꯆꯨꯝꯅ ꯋꯥꯔꯤ ꯁꯥꯟꯅꯕ? ꯑꯩ ꯈꯪꯉꯦ꯫ ꯅꯣꯏꯅꯤ ꯑꯩ ꯂꯩꯇ꯭ꯔꯀꯥꯟꯗ ꯑꯩꯒꯤ ꯏꯃꯨꯡꯁꯤꯗ ꯍꯦꯛ ꯍꯦꯛ ꯆꯥꯛ ꯊꯣꯡꯕꯤ ꯁꯥꯟꯅꯩ ꯍꯥꯏꯕ꯫ ꯍꯦ, ꯅꯣꯏꯅꯤ ꯆꯠꯈꯤꯕ ꯌꯥꯔꯣꯏ꯫ ꯅꯠꯇꯦ꯫ ꯅꯪ ꯀꯣ ꯑꯃꯨꯛꯁꯨ ꯂꯥꯛꯈꯤꯅꯨ, ꯑꯩ ꯉꯥꯏꯒꯅꯤ, ꯑꯩ ꯍꯥꯏꯁꯤꯅꯤ꯫ ꯇꯥꯗ ꯆꯨꯝꯅ ꯁꯨꯝ ꯋꯥꯔꯤ ꯁꯥꯟꯅꯒꯦꯅ ꯉꯥꯏꯔꯝꯕꯅꯦꯃꯤ꯫ ꯆꯨꯝꯅ ꯁꯨꯝ ꯋꯥꯔꯤ ꯁꯥꯕ ꯅꯠꯇꯦ, ꯑꯩ ꯈꯪꯉꯦ꯫ ꯃꯄꯥꯟꯗ ꯁꯥꯕ ꯌꯥꯗꯕ ꯏꯃꯨꯡꯗ ꯁꯥꯒꯗꯕ ꯋꯥꯔꯤꯅꯤ, ꯑꯩ ꯈꯪꯉꯦ꯫ ꯃꯄꯥꯟꯗ ꯑꯗꯨꯝ ꯁꯥꯕ ꯌꯥꯕ ꯋꯥꯔꯤꯅꯦꯃꯤ ꯇꯥꯗ ꯅꯪꯕꯣ꯫ ꯑꯩ ꯁꯦꯡꯅ ꯈꯨꯝꯃꯨ꯫ ꯑꯗꯨꯗꯤ ꯀꯔꯤꯒꯤ ꯅꯪ ꯑꯩꯒꯤ ꯏꯃꯨꯡꯗ ꯊꯣꯔꯛꯏ? ꯑꯗꯨꯗꯤ ꯅꯪ ꯑꯩꯒꯤ ꯏꯃꯨꯡꯗ ꯀꯔꯤ ꯄꯣꯠ ꯍꯨꯔꯥꯟꯒꯦ ꯆꯪꯉꯨꯅꯣ ꯍꯥꯏꯌꯨ꯫ ꯑꯩ ꯇꯥꯗ, ꯑꯁ, ꯍꯨꯔꯥꯟꯕ ꯀꯩ? ꯇꯥꯗ ꯑꯝꯇ ꯇꯥꯕꯤꯌꯨ꯫ ꯑꯩ ꯄꯣꯠ ꯑꯃꯠꯇ ꯍꯨꯔꯥꯟꯗꯦ ꯇꯥꯗ꯫ ꯑꯩ ꯋꯥ ꯁꯣꯁꯨ ꯋꯥꯁꯛꯀꯦ ꯇꯥꯗ꯫ ꯑꯩ ꯄꯣꯠ ꯑꯝꯇ ꯍꯨꯔꯥꯟꯗꯦ꯫ ꯀꯩ ꯄꯣꯠ ꯍꯨꯔꯥꯟꯂꯤ ꯁꯦꯡꯅ ꯈꯨꯝꯃꯨ꯫ ꯇꯥꯗ ꯍꯨꯔꯥꯟꯗꯦꯃꯤ ꯅꯪꯕꯣ꯫ ꯑꯩ ꯄꯣꯠ ꯑꯝꯇ ꯍꯨꯔꯥꯟꯗꯦ꯫ ꯋꯥ ꯁꯣꯁꯨ ꯋꯥꯁꯛꯀꯦ ꯍꯥꯏꯔꯦꯗꯅ꯫ ꯑꯗꯨꯗꯤ ꯅꯪ ꯀꯔꯤꯒꯤ ꯏꯃꯨꯡꯗ ꯆꯪꯉꯨ ꯊꯣꯔꯛꯏ ꯍꯥꯏꯌꯨ꯫ ꯍꯥꯏꯌꯨ꯫ ꯑꯗꯨ ꯇꯥꯗ, ꯑꯩ ꯄꯣꯠꯇꯤ ꯑꯝꯇ ꯍꯨꯔꯥꯟꯗꯦꯀꯣ ꯇꯥꯗ꯫ ꯑꯩ ꯑꯗꯨ ꯅꯪ ꯀꯔꯤꯒꯤ ꯏꯃꯨꯡꯗ ꯊꯣꯔꯛꯏ ꯍꯥꯏꯌꯨ꯫ ꯑꯁ, ꯇꯥꯗ, ꯑꯩ ꯆꯨꯝꯅ ꯁꯨꯝ ꯁꯪꯕꯥꯅꯕꯤ ꯉꯥꯏꯕꯒꯤ ꯏꯃꯨꯡꯗ ꯉꯥꯏꯍꯥꯛ ꯁꯨꯝ ꯄꯣꯊꯥꯔꯝꯕꯅꯤꯀꯣ꯫ ꯑꯣ꯫ ꯑꯩꯒꯤ ꯏꯃꯨꯡꯗꯒꯤ ꯅꯪ ꯀꯔꯤ ꯀꯔꯤ ꯍꯨꯔꯥꯜꯂꯤ? ꯇꯥꯗ, ꯀꯔꯤ ꯍꯨꯔꯥꯟꯗꯦ ꯍꯥꯏꯔꯦꯅꯣ? ꯁꯨꯝ ꯍꯥꯏꯗꯣ ꯀꯔꯤꯅꯣ? ꯀꯔꯤ ꯀꯔꯤ ꯆꯥꯊꯣꯛꯏ? ꯑꯩꯉꯣꯟꯗ ꯌꯥꯎꯕ ꯌꯦꯡꯉꯨ ꯂꯥꯛꯑꯣ ꯑꯗꯨꯗꯤ꯫ ꯑꯣ, ꯐꯔꯦ, ꯑꯗꯨꯗꯤ ꯅꯪ ꯑꯩꯅ ꯆꯦꯛ ꯇꯧꯕ ꯇꯥꯏ ꯉꯁꯤꯗꯤ꯫ ꯅꯪ ꯂꯦꯡꯕ ꯌꯥꯔꯣꯏ꯫ ꯍꯦ, ꯍꯦ, ꯅꯪ ꯂꯦꯡꯕ ꯌꯥꯔꯣꯏ꯫ ꯑꯩ ꯄꯣꯠ ꯑꯝꯇ ꯍꯨꯔꯥꯟꯗꯦ꯫ ꯍꯦ, ꯀꯩ ꯍꯨꯔꯥꯜꯂꯤ ꯅꯔꯣꯟ ꯆꯨꯝꯃꯨ꯫ ꯑꯩ ꯅꯔꯣꯟ ꯆꯨꯝꯃꯨ꯫ ꯑꯗꯨ ꯇꯥꯗ, ꯂꯥꯏꯅꯗꯤ ꯌꯥꯔꯣꯏ꯫ ꯏꯃꯨꯡꯗꯒꯤ ꯄꯣꯠꯇꯤ ꯑꯃꯠꯇ ꯍꯨꯔꯥꯟꯗꯦ꯫ ꯑꯦ, ꯀꯩ ꯍꯨꯔꯥꯜꯂꯤ ꯍꯥꯏꯌꯨ꯫ ꯑꯗꯨꯕꯨ ꯑꯩ ꯆꯥꯛ ꯂꯥꯝꯃꯟꯈꯤꯗꯅ ꯀꯔꯤꯒꯨꯝꯕ ꯈꯔꯗꯤ ꯆꯥꯊꯣꯛꯎꯔꯦ꯫ ꯑꯩꯅ ꯅꯨꯡꯗꯥꯡ ꯀꯥꯡꯁꯣꯏ ꯊꯣꯡꯅꯕ ꯊꯅꯝꯕ ꯎꯀꯥꯕꯤ ꯑꯌꯥꯏꯕꯗꯨ ꯅꯪ ꯆꯥꯊꯣꯛꯑꯦ ꯅꯠꯇ꯭ꯔꯥ? ꯇꯥꯗ, ꯎꯀꯥꯕꯤꯗꯤ ꯑꯩ ꯁꯨꯡꯆꯥ ꯆꯥꯗꯦ, ꯎꯀꯥꯕꯤ ꯑꯩ ꯆꯥꯗꯦꯕ꯫ ꯑꯗꯨꯗꯤ ꯅꯪ ꯀꯔꯤ ꯆꯥꯏ ꯍꯥꯏꯌꯨ꯫ ꯇꯥꯗ, ꯑꯝꯇ ꯍꯥꯏꯒꯦ, ꯃꯨꯟꯅ ꯇꯥꯕꯤꯌꯨ ꯀꯩꯗꯧ, ꯄꯨꯡꯁꯥꯎ ꯁꯥꯎꯒꯅꯤ꯫ ꯇꯥꯗ, ꯑꯩ ꯍꯥꯏꯒꯦ꯫ ꯅꯔꯣꯟ ꯆꯨꯝꯃꯨ꯫ ꯇꯥꯗꯅ ꯏꯃꯨꯡꯗ ꯄꯣꯂꯥꯡꯅ ꯀꯨꯞꯁꯜꯂꯒ ꯊꯝꯃꯝꯕ ꯐꯣꯂꯥꯗꯣ, ꯃꯗꯨꯃꯗꯤ ꯑꯩ ꯆꯥꯛ ꯂꯥꯝꯃꯟꯈꯤꯗꯅ ꯆꯥꯊꯣꯛꯈ꯭ꯔꯦ꯫ ꯍꯥ? ꯑꯩꯅ ꯄꯣꯂꯥꯡꯅ ꯀꯨꯞꯄꯒ ꯊꯅꯝꯕ ꯐꯣꯂꯥꯗꯣ ꯅꯪ ꯆꯥꯊꯣꯛꯈ꯭ꯔꯦꯕ? ꯍꯣꯏ, ꯑꯩ ꯆꯥꯛ ꯂꯥꯝꯃꯟꯗꯅ ꯇꯧꯕꯅꯤ, ꯁꯥꯎꯕꯤꯅꯨꯀꯣ꯫ ꯀꯩꯅꯣꯅꯦ ꯍꯥꯏꯔꯤꯁꯤꯕꯣ? ꯀꯩꯗꯧꯔꯒꯦ ꯇꯥꯗ? ꯀꯩ ꯆꯥꯁꯜꯂꯨꯔꯒꯦ? ꯀꯩꯁꯨ ꯇꯧꯗꯦ꯫ ꯅꯠꯇꯦ, ꯃꯍꯥꯎꯗꯤ ꯀꯝꯗꯧꯏ? ꯑꯁ! ꯈꯨꯠꯀꯁꯦ ꯍꯧꯖꯤꯛꯐꯥꯎ ꯊꯨꯝꯃꯤ, ꯈꯣꯏꯊꯨꯝꯅꯕ ꯑꯃ ꯌꯥꯎꯅ ꯍꯥꯎꯏ ꯇꯥꯗ꯫ ꯑꯗꯣ ꯑꯩꯅ ꯉꯔꯥꯡ ꯆꯥꯒꯦꯅ ꯑꯩꯅ ꯂꯥꯏꯔꯤꯛ ꯇꯥꯐꯝꯗꯒꯤ ꯄꯣꯔꯛꯄ ꯐꯣꯂꯥꯅꯤꯅꯦ ꯑꯗꯣ꯫ ꯑꯗꯨꯅꯦꯃꯤ ꯍꯥꯎꯔꯤꯁꯦ ꯇꯥꯗ ꯅꯪꯕꯣ꯫ ꯅꯪꯅ ꯆꯥꯔꯤꯗꯣ ꯑꯅꯤꯔꯛ ꯊꯣꯛꯅ ꯇꯣꯠꯂꯕ ꯐꯣꯂꯥꯅꯦꯃꯤ꯫ ꯑꯦꯔꯥ, ꯑꯃꯈꯛꯇꯅꯤꯗ꯫ ꯑꯅꯤꯔꯛ ꯇꯣꯠꯂꯦ꯫ ꯑꯃꯈꯛꯇꯅꯤ꯫ ꯑꯅꯤꯔꯛꯅꯦ꯫ ꯑꯩꯅ ꯆꯥꯒꯦꯅ ꯄꯨꯔꯒ ꯊꯅꯝꯕꯗ ꯑꯩꯈꯣꯏꯒꯤ ꯍꯧꯗꯣꯡ ꯑꯔꯥꯟꯕꯤ ꯃꯤꯆꯣꯠꯄꯤꯗꯨꯅ ꯇꯞ ꯇꯥꯏ ꯆꯥꯁꯤꯜꯂꯒ ꯉꯝꯗ꯭ꯔꯕ ꯀꯩꯅꯣ ꯑꯃꯨꯛ ꯂꯣꯏ ꯊꯤꯗꯣꯛꯑ ꯊꯅꯝꯃꯝꯃꯤ꯫ ꯑꯩꯅ ꯐꯤꯔꯣꯏ ꯆꯠꯄ ꯊꯦꯡꯉꯦꯅ ꯍꯣꯔꯦꯟ ꯆꯥꯏꯕ ꯇꯥꯔꯦꯅ ꯀꯨꯞꯁꯜꯂꯒ ꯑꯩꯅ ꯄꯣꯂꯥꯡꯅ ꯊꯅꯝꯕꯅꯤꯅꯦ꯫ ꯑꯩꯅ ꯆꯥꯏꯗꯣ ꯍꯧꯗꯣꯡ꯫ ꯐꯔꯦ, ꯐꯔꯦ꯫ ꯅꯪꯅ ꯁꯦꯡꯗꯣꯛꯄꯤꯔꯝꯃ ꯑꯩ ꯇꯟ ꯂꯩꯔꯝꯃꯤ꯫ ꯐꯔꯦ꯫ ꯇꯥꯗ, ꯏꯁꯤꯡ ꯈꯤꯇ ꯄꯤꯌꯨ, ꯇꯥꯗ꯫ ꯏꯁꯤꯡ ꯂꯩꯇꯦ꯫ ꯆꯠꯂꯣ, ꯆꯠꯂꯣ꯫ ꯅꯣꯏ ꯕ꯭ꯔꯥꯟꯗꯦꯗꯀꯤ ꯑꯣꯟꯂꯥꯏꯟꯗꯩ ꯊꯛꯎꯔꯣ, ꯆꯠꯂꯣ, ꯏꯁꯤꯡ꯫ ꯇꯥꯗ, ꯑꯩ ꯊꯣꯛ ꯂꯥꯎꯅ ꯂꯣꯏꯔꯦ, ꯏꯁꯤꯡ ꯈꯤꯇ ꯄꯤꯌꯨꯗ꯫ ꯍꯣꯏ, ꯍꯧꯗꯣꯡꯗꯧꯅ ꯏꯀꯥꯏ ꯈꯪꯗꯕ ꯅꯣꯏꯗꯤ ꯍꯧꯗꯣꯡꯒꯤ ꯁꯦꯀꯦꯟ ꯍꯦꯟ ꯆꯥꯔ ꯏꯀꯥꯏ ꯈꯪꯒꯗꯧꯅꯤ꯫ ꯍꯦ, ꯇꯥꯗ, ꯍꯧꯗꯣꯡꯗꯣ ꯇꯧꯕꯤꯒꯦꯗꯤ ꯍꯥꯏꯕꯤꯔꯛꯀꯗ꯫ ꯆꯠꯂꯣ, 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 ꯌꯥꯔꯦ꯫ ꯐꯔꯦ, ꯇꯥꯗ, ꯑꯩ ꯆꯠꯂꯒꯦ, ꯊꯣꯛ ꯂꯥꯎꯅ ꯂꯣꯏꯔꯦ꯫ ꯁꯪꯕꯥꯏꯅꯕꯤ ꯂꯥꯛꯑꯗꯤ ꯑꯩ ꯉꯥꯏꯔꯦ, ꯂꯥꯛꯑꯝꯃꯦꯅ ꯈꯔ ꯇꯝꯕꯤꯔꯣ, ꯌꯥꯔꯦ꯫ ꯑꯦ, ꯉꯥꯏꯈꯣ, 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 ꯉꯥꯏꯈꯣ꯫ ꯍꯩ, ꯀꯕꯣꯛꯀꯁꯤ ꯆꯥꯒꯦꯗꯧꯅꯤ꯫ ꯉꯥꯏꯈꯣ, ꯑꯩ ꯍꯧꯗꯣꯡ ꯀꯧꯈꯤꯒꯦ꯫ ꯀꯃꯥꯏꯅ ꯇꯧꯅꯤ ꯃꯣꯏꯁꯦ? ꯑꯩꯅ ꯆꯪꯗꯅꯕꯅꯦꯅ ꯁꯣ ꯂꯣꯟꯖꯜꯂ ꯊꯅꯝꯃꯤ꯫ ꯑꯗꯨꯁꯨ ꯃꯣꯏꯅ ꯁꯣ ꯊꯝꯐꯝ ꯈꯪꯗ ꯍꯦꯛꯇ ꯍꯥꯡꯇꯣꯛꯑ ꯆꯪꯉꯝꯕ꯫ ꯃꯤ ꯂꯩꯕ ꯃꯥꯟꯅꯕꯅꯦꯅ ꯑꯩꯅ ꯉꯥꯁꯜꯂ ꯊꯅꯝꯃꯤ꯫ ꯑꯗꯨꯁꯨ ꯆꯪꯉꯝꯕ꯫ ꯍꯩ, ꯁꯤꯗꯒꯤꯗꯤ ꯑꯩ ꯏꯟꯆꯤ 4 ꯌꯣꯠꯄꯤ ꯑꯃꯃꯝ ꯊꯥꯔ ꯊꯥꯔ ꯊꯅꯝꯗꯕ ꯌꯥꯗ꯭ꯔꯦ꯫ ꯊꯥꯗꯣꯏ! ꯊꯥꯗꯣꯏ! ꯑꯩ ꯍꯣꯔꯦꯟꯅꯦ ꯑꯩꯉꯣꯟꯗ ꯄꯥꯕꯨꯡꯅ ꯉꯥꯡꯍꯟꯕ ꯌꯥꯔꯣꯏꯀꯣ꯫ ꯑꯩꯒꯤ ꯊꯥꯗꯣꯏꯁꯤ ꯑꯩꯅ ꯍꯥꯏꯔꯤꯃꯈꯩꯗꯤ ꯌꯥꯏꯁꯦ꯫ ꯑꯩꯅ ꯁꯦꯠꯂꯨ ꯍꯥꯏꯕ ꯐꯤꯖꯣꯜ ꯃꯥ ꯑꯗꯨꯃꯛ ꯁꯦꯠꯂꯤ꯫ ꯄꯨꯝꯅꯃꯛꯁꯤꯡ ꯑꯁꯤ ꯄꯥꯕꯨꯡꯒꯤ ꯃꯥꯌꯣꯛꯇ꯫ ꯑꯩꯒꯤ ꯊꯥꯗꯣꯏꯒꯤ ꯄ꯭ꯔꯣꯕ꯭ꯂꯦꯝ, ꯏꯆꯟꯅꯨꯄꯤ ꯁꯪꯕꯥꯏꯅꯒꯤ ꯄ꯭ꯔꯣꯕ꯭ꯂꯦꯝ, ꯑꯗꯨꯒ ꯅꯥꯀꯜ ꯑꯃꯔꯣꯝꯗꯅ ꯑꯩꯒꯤ ꯅꯤꯡꯉꯥꯏ ꯌꯥꯝ ꯆꯥꯎꯕꯤ ꯑꯃꯗꯨꯒꯤ ꯄ꯭ꯔꯣꯕ꯭ꯂꯦꯝ꯫ ꯄ꯭ꯔꯣꯕ꯭ꯂꯦꯝ ꯃꯌꯥꯝꯁꯤ ꯑꯩꯅ ꯑꯃꯒ ꯑꯃꯒ ꯇꯣꯠꯁꯤꯟꯅꯗꯅ, ꯌꯦꯠꯁꯤꯟꯅꯗꯅ ꯀꯟꯇ꯭ꯔꯣꯜ ꯇꯧꯗꯨꯅ ꯊꯝꯃꯤ꯫ ꯇꯟꯖꯥꯁꯤꯗ ꯐꯣꯟ ꯑꯃꯨꯛ ꯇꯧꯁꯤꯜꯂꯦꯅꯦ ꯇꯧꯁꯦ꯫ ꯑꯩ ꯂꯥꯛꯑꯒꯦ꯫ ꯍꯣꯏꯅꯦ, ꯂꯥꯛꯀꯦꯅꯦ꯫ ꯑꯁ, ꯂꯥꯛꯑꯒꯦ ꯍꯥꯏꯕ ꯃꯇꯝꯗ ꯅꯪ ꯁꯨꯝ ꯄꯪꯉꯥꯡ ꯉꯥꯡꯉꯤ꯫ ꯍꯣꯏꯅꯦ, ꯍꯣꯏꯅꯦ, ꯅꯨꯡꯁꯤꯅꯤ꯫ ꯅꯨꯡꯁꯤꯕꯒꯤ ꯋꯥꯗꯤ ꯅꯉꯣꯟꯗꯒꯤ ꯍꯦꯟꯅ ꯅꯨꯡꯁꯤꯕ ꯑꯃ ꯇꯥꯏꯕꯪꯄꯥꯟꯁꯤꯗ ꯂꯩꯄꯣꯠꯇꯦꯅꯦ꯫ ꯑꯩ, ꯅꯪꯕꯨ ꯅꯍꯥꯟ ꯑꯩꯅ ꯂꯤꯛ ꯑꯃ ꯁꯥꯕꯤꯕꯗꯣ ꯅꯪ ꯄꯥꯝꯗ꯭ꯔꯕꯣ? ꯅꯪꯅ ꯄꯥꯝꯗ꯭ꯔꯒꯅ ꯑꯅꯧꯕ ꯑꯃ ꯁꯥꯕꯤꯌꯨꯁꯤ ꯉꯥꯏꯗꯅ꯫ ꯍꯣꯏꯅꯦ, ꯍꯣꯏꯅꯦ꯫ ꯑꯦꯔꯥ, ꯌꯨꯝꯒꯤꯁꯤꯗꯤ ꯁꯨꯝ ꯅꯨꯄꯤꯅꯦꯅ ꯊꯝꯃꯤꯕ ꯍꯥꯏꯗꯨꯅꯤꯗ꯫ ꯍꯣꯏꯅꯦ, ꯍꯣꯏꯅꯦ꯫ ꯀꯣ, ꯅꯪ ꯗꯣꯛꯇꯔꯒꯤ ꯔꯤꯄꯣꯔꯠꯇꯤ ꯀꯩ ꯍꯥꯏꯔꯦ? ꯍꯣꯏꯅꯦ, ꯗꯣꯛꯇꯔꯒꯤ ꯔꯤꯄꯣꯔꯠꯇꯣ ꯀꯔꯤ ꯍꯥꯏꯔꯒꯦ ꯍꯥꯏꯕ? ꯍꯥ? ꯀꯩꯅꯣ, ꯅꯪꯕꯨ ꯑꯈꯥ ꯑꯔꯥꯛ ꯑꯝꯇ ꯆꯥꯗ꯭ꯔꯕꯣ? ꯑꯩꯅ ꯄꯤꯕ ꯇꯦꯕ꯭ꯂꯦꯠꯇꯨꯗꯤ? ꯍꯣꯏꯅꯦ, ꯇꯦꯕ꯭ꯂꯦꯠꯇꯨ ꯆꯥꯔꯕ꯭ꯔꯥ ꯍꯥꯏꯕ? ꯆꯥꯔꯦ? ꯀꯩꯁꯨ ꯇꯧꯔꯣꯏꯗ꯫ ꯁꯨꯃꯥꯏꯅ ꯇꯧꯁꯤ꯫ ꯑꯩꯈꯣꯏ ꯑꯅꯤ ꯌꯥꯝ ꯀꯨꯏꯗꯕꯤꯗꯅꯦ, ꯅꯨꯃꯤꯠ ꯅꯤꯅꯤ ꯍꯨꯝꯅꯤꯗꯪ ꯁꯤ ꯌꯥꯝ ꯅꯛꯄ ꯁꯤꯂꯣꯡꯗꯔ ꯒꯨꯍꯥꯇꯤꯗꯔ ꯆꯠꯂꯧ ꯄꯥꯏꯁꯤꯜꯂꯨꯁꯤꯔꯣ? ꯑꯦꯔꯥ, ꯌꯥꯝ ꯀꯨꯏꯒꯗꯕ ꯅꯠꯇꯦꯗ, ꯑꯣꯟꯂꯤ 2 ꯗꯦꯖ꯫ ꯑꯦꯔꯥ, ꯄꯥꯕꯨꯡꯒꯤꯗꯤ ꯑꯩꯅ ꯑꯩꯒꯤ ꯊꯤꯀꯥꯒꯤ ꯊꯕꯛ ꯑꯃ ꯆꯠꯄꯅꯤꯅ ꯀꯣ ꯍꯥꯏꯖꯤꯜꯂ ꯂꯣꯏꯔꯦ ꯀꯩꯅꯣ꯫ ꯍꯣꯏꯅꯦ꯫ ꯍꯣꯏꯅꯦ, ꯅꯪ ꯊꯥꯖꯗ꯭ꯔꯒꯅ ꯍꯣꯔꯦꯟ ꯅꯨꯃꯤꯗꯥꯡꯁꯤꯃ ꯀꯔꯤꯅꯣ ꯑꯍꯥꯎꯕ ꯑꯃ ꯆꯥꯃꯤꯟꯅꯕ ꯍꯥꯏꯗꯨꯅꯤ꯫ ꯍꯣꯏꯅꯦ꯫ ꯑꯁ, ꯅꯣꯏꯁꯤꯅꯕ ꯄꯪꯇꯛꯇ ꯇꯛꯁꯤꯜꯂꯛꯑꯦ꯫ ꯍꯣꯏꯅꯦ, ꯑꯩ ꯃꯈꯥ ꯇꯥꯅ ꯑꯗꯨꯝ ꯄꯥꯎ ꯐꯥꯎꯅꯒꯦ, ꯑꯗꯨꯝ ꯀꯣꯟꯅ ꯄꯥꯎ ꯐꯥꯎꯅꯔꯁꯤ, ꯀꯣꯟꯅ ꯄꯥꯎ ꯐꯥꯎꯅꯔꯁꯤ꯫ ꯀꯩꯅꯣ? ꯀꯅꯥꯒꯅꯣ ꯑꯃꯨꯛ ꯋꯥꯔꯤ ꯁꯥꯏꯗꯨꯅ? ꯑꯩ ꯊꯕꯛ ꯃꯐꯝꯗ ꯑꯃꯨꯛ ꯆꯠꯇꯕ ꯌꯥꯔꯣꯏꯗꯧꯔꯤ꯫ ꯂꯥꯛꯇꯕ ꯌꯥꯔꯣꯏꯅ ꯐꯣꯟ ꯇꯧꯁꯤꯜꯂꯛꯏꯕꯅꯤꯅꯦ꯫ ꯀꯩꯅꯣ? ꯊꯕꯛꯇꯨꯕꯨ ꯁꯨꯕ ꯂꯣꯏꯔꯦ ꯍꯥꯏꯗꯥꯏꯅꯦ? ꯈꯪꯗ꯭ꯔꯦꯗ ꯃꯣꯏ ꯇꯥꯃꯣꯁꯦ꯫ ꯍꯟꯗꯛ ꯃꯔꯛ ꯐꯣꯟꯗ ꯋꯥꯔꯤ ꯁꯥꯟꯅꯗꯨꯅꯇ ꯂꯩ꯫ ꯉꯔꯥꯡꯁꯨ ꯑꯍꯤꯡ ꯆꯨꯞꯄ ꯑꯃ ꯃꯄꯥꯟꯗ ꯋꯥꯔꯤ ꯁꯥꯟꯅꯩꯗꯨꯕꯨ ꯀꯅꯥꯒꯅꯣ ꯍꯥꯏꯕ? ꯑꯩꯅꯅꯦ, ꯅꯈꯣꯏ ꯇꯥꯔꯕꯗꯤ ꯅꯨꯡꯉꯥꯏꯈꯤꯔꯣꯏ ꯍꯥꯏꯗꯅ ꯃꯄꯥꯟꯗ ꯊꯣꯛꯂꯒ ꯋꯥꯔꯤ ꯁꯥꯔꯤꯕꯅꯤ꯫ ꯅꯣꯏ ꯍꯣ, ꯇꯥꯕ ꯌꯥꯕ ꯑꯗꯨꯕꯨ ꯀꯅꯥꯒꯅꯣ ꯍꯥꯏꯕꯅꯦ? ꯅꯣꯏꯅ ꯈꯪꯕ ꯌꯥꯕ ꯋꯥ ꯅꯠꯇꯦꯅꯦ꯫ ꯑꯦ, ꯑꯩꯅ ꯈꯪꯕ ꯌꯥꯗꯕ ꯀꯔꯤ ꯑꯃꯨꯛ ꯂꯩꯔꯤꯒꯦꯅꯦ? ꯑꯁ, ꯅꯨꯡꯉꯥꯏꯈꯤꯗ꯭ꯔꯦꯗ꯫ ꯅꯍꯥꯔꯣꯜꯒꯤ ꯋꯥꯅꯤ, ꯅꯍꯥꯔꯣꯜꯒꯤ, ꯁꯦꯟꯒꯤ, ꯗꯤꯃꯥꯟꯒꯤ꯫ ꯅꯍꯥꯔꯣꯟꯒꯤ, ꯁꯦꯟꯒꯤ ꯗꯤꯃꯥꯟꯒꯤꯅꯦ ꯍꯥꯏꯔꯒ ꯍꯧꯖꯤꯛꯇ ꯃꯈꯣꯏ ꯇꯥꯃꯣꯅ ꯊꯋꯥꯏ ꯇꯥꯅ ꯅꯣꯛꯄꯤꯈ꯭ꯔꯤꯗꯨꯅ ꯀꯔꯤꯒꯤ? ꯃꯣꯏꯁꯤꯡꯁꯤ ꯇꯣꯏ ꯇꯣꯏꯅ ꯑꯩꯉꯣꯟꯗ ꯐꯣꯟ ꯇꯧꯁꯤꯜꯂꯛꯃꯟꯗꯅ ꯑꯩꯁꯤ ꯅꯣꯛꯅꯤꯡꯕ ꯑꯃ ꯌꯥꯎꯔꯕꯅꯤꯅꯦ꯫ ꯉꯥꯏꯈꯣ꯫ ꯑꯩꯅ ꯅꯪꯕꯨ ꯌꯨꯝꯗ ꯂꯩꯕꯗ ꯑꯗꯨꯒꯨꯝꯕ ꯐꯤꯖꯣꯜ ꯁꯦꯠ ꯆꯥꯕꯁꯤ ꯌꯦꯡꯕ ꯅꯨꯡꯉꯥꯏꯇꯦ, ꯑꯣꯜ ꯐꯦꯁꯟ ꯆꯪꯉꯦ ꯍꯥꯏꯔꯦꯅ꯫ ꯀꯔꯤꯒꯤꯅꯣ ꯅꯪ ꯑꯗꯨ ꯐꯤꯖꯣꯜ ꯁꯦꯠꯂꯤꯗꯣ? ꯃꯈꯣꯏ ꯇꯥꯃꯣꯅꯅꯦ, ꯄꯥꯝꯖꯅ ꯁꯦꯠ ꯆꯥꯍꯜꯂꯤꯕ ꯐꯤꯖꯣꯜꯁꯦ ꯀꯩꯗꯧꯔꯕ? ꯑꯩꯅ ꯁꯦꯠ ꯆꯥꯕꯒꯤꯅꯦ, ꯄꯥꯕꯨꯡꯅꯗꯤ ꯁꯥꯎꯕꯗ ꯂꯣꯏꯔꯕꯅꯤ꯫ ꯉꯥꯡꯅꯤꯡꯕꯒꯤ ꯉꯥꯡꯖꯁꯅꯨ, ꯆꯩꯅꯤꯡꯕꯒꯤ ꯆꯩꯁꯅꯨ꯫ ꯃꯣꯏ ꯊꯥꯏꯅꯒꯤ ꯆꯐꯨ ꯄꯥꯏꯕ ꯏꯁꯤꯡꯒꯤ, ꯆꯐꯨꯒꯤ ꯏꯁꯤꯡꯒꯤ ꯄꯨꯜꯒꯤ ꯏꯁꯤꯡꯒꯤ ꯊꯛꯄ ꯃꯣꯏꯒ ꯅꯪ ꯑꯩꯈꯣꯏꯒ ꯋꯥꯈꯜ ꯃꯥꯟꯅꯕ ꯌꯥꯝ ꯄꯣꯟꯗꯦ꯫ ꯑꯩꯈꯣꯏ ꯇꯥꯃꯣ꯫ ꯀꯩꯗꯧꯔꯕ? ꯑꯇꯩꯗꯤ ꯂꯥꯏꯔꯤ, ꯑꯩꯈꯣꯏ ꯏꯕꯦꯝꯃ ꯁꯪꯕꯥꯅꯕꯤꯅꯅꯦ, ꯁꯦꯠ ꯆꯥꯔꯤꯕ, ꯆꯠꯂꯤꯕ ꯃꯑꯣꯡꯁꯤꯁꯨꯅꯦ, ꯑꯩꯈꯣꯏꯅ ꯌꯥꯗꯅ ꯇꯧꯍꯜꯂꯤꯅꯤ ꯍꯥꯏꯗꯅꯅꯦ, ꯂꯩꯀꯥꯏꯅ ꯉꯥꯡꯅꯕꯗ ꯂꯣꯏꯔꯕꯅꯤ꯫ ꯊꯥꯗꯣꯏ, listen to me. We are now surviving in this post-modern society. ꯑꯩꯈꯣꯏ ꯀꯅꯥꯗꯁꯨ ꯌꯦꯠꯇꯦꯗꯅ꯫ ꯑꯩꯗꯤ ꯑꯩꯈꯣꯏ ꯁꯪꯕꯥꯅꯕꯤꯁꯤ ꯌꯥꯝ ꯌꯥꯏ꯫ ꯃꯥꯕꯨ ꯌꯥꯝ ꯌꯥꯏ꯫ ꯑꯩꯗꯤ ꯃꯥꯕꯨ ꯊꯥꯒꯠꯂꯤꯅꯤ꯫ ꯃꯥꯅ ꯁꯦꯠꯇꯣꯛ ꯆꯥꯊꯣꯔꯛꯂꯤꯕ ꯐꯤꯖꯣꯜꯁꯤꯡꯁꯤ ꯃꯇꯝꯁꯤꯒꯤ ꯆꯨꯅꯔꯕ ꯐꯤꯖꯣꯜꯅꯤꯅꯦ꯫ ꯍꯣꯏ, ꯐꯔꯦꯁꯦ꯫ ꯑꯗꯣ ꯑꯇꯩꯗꯤ ꯂꯥꯏꯔꯤ꯫ ꯀꯩꯗꯧꯔꯕ? ꯑꯩꯈꯣꯏꯅꯦ, ꯇꯨꯡꯒꯤ ꯈꯜꯂꯒꯅꯦ, ꯑꯩ ꯑꯉꯥꯡ ꯑꯃꯗꯤ ꯄꯥꯝꯃꯤ꯫ ꯄꯥꯕꯨꯡꯅꯁꯨ ꯍꯥꯏꯕ ꯉꯝꯗꯕ ꯋꯥꯅꯤ, ꯃꯥꯁꯨ ꯁꯣꯏꯗꯅ ꯎꯅꯤꯡꯂꯝꯂꯒꯅꯤꯕ꯫ ꯃꯗꯨ ꯀꯣꯟꯅ ꯈꯟꯅꯁꯤꯗ꯫ ꯅꯪꯁꯨ ꯑꯉꯥꯡ ꯑꯣꯏꯔꯤ, ꯑꯩꯁꯨ ꯅꯍꯥ ꯌꯥꯝ ꯑꯣꯏꯔꯤ꯫ ꯃꯇꯝ ꯌꯥꯝ ꯂꯩꯔꯤꯅ꯫ ꯉꯥꯏꯈꯣꯅꯦ, ꯅꯪꯕꯨ ꯍꯧꯖꯤꯛ ꯑꯉꯥꯡ ꯌꯥꯎꯁꯤꯜꯂꯒ ꯅꯪꯅ ꯁꯦꯠꯄ ꯆꯥꯕ ꯃꯅꯤꯡ ꯇꯝꯂꯤꯗꯨꯕꯨ ꯌꯥꯈꯤꯗ꯭ꯔꯣ? ꯑꯗꯨ ꯋꯥꯗꯨ ꯀꯣꯟꯅ ꯈꯟꯅꯁꯤ꯫ ꯑꯗꯣ ꯐꯔꯦꯁꯦ, ꯑꯇꯩꯗꯤ ꯂꯥꯏꯔꯤ, ꯒꯥꯔꯤꯒꯤ ꯂꯣꯟꯗꯣ ꯑꯗꯨꯁꯨ ꯄꯤꯗꯕꯅꯦ, ꯊꯥ 2 ꯁꯨꯔꯛꯂꯕꯅꯤ꯫ ꯑꯗꯨ ꯑꯝꯇ ꯊꯤꯗꯣꯛꯈꯤꯁꯦ꯫ ꯑꯗꯨꯝ ꯑꯩ ꯕꯤꯜ ꯐꯪꯗ꯭ꯔꯗꯤ ꯎꯄꯥꯏ ꯂꯩꯔꯣꯏ꯫ ꯅꯪ ꯊꯣꯛꯄ ꯀꯅꯥꯗꯩꯅꯣ ꯑꯃꯨꯛ? ꯑꯁ, ꯀꯅꯥꯗꯒꯤꯅꯣ ꯃꯤ ꯑꯩꯅ ꯑꯃꯨꯛ ꯊꯤꯗꯣꯏꯁꯤꯅ? ꯄꯥꯕꯨꯡ ꯍꯣꯏꯗ ꯍꯪꯒꯦꯁꯨ ꯍꯪꯉꯣ꯫ ꯑꯦ, ꯄꯥꯕꯨꯡ ꯍꯥꯏꯔꯦ ꯄꯦꯟꯁꯤꯜ ꯐꯪꯉꯤ, ꯆꯥꯕ ꯊꯛꯄ ꯍꯥꯏꯔꯦ ꯄꯥꯕꯨꯡ ꯂꯣꯏ ꯄꯨꯊꯣꯛꯏ꯫ ꯀꯗꯥꯏꯗ ꯄꯩꯁꯥꯅꯣ ꯄꯥꯕꯨꯡ ꯂꯩꯔꯝꯗꯣꯏꯁꯤꯕꯣ? ꯑꯁ, ꯑꯩ ꯈꯪꯗꯦ ꯍꯥꯏꯁꯤꯅꯦ, ꯅꯣꯏ ꯊꯣꯛꯄ ꯇꯧꯔꯣ꯫ ꯑꯗꯨꯒꯅꯦ, ꯍꯣꯔꯦꯟ ꯅꯨꯃꯤꯗꯥꯡꯗꯣ ꯑꯩ ꯆꯥꯛ ꯍꯥꯞꯄꯨꯔꯣ꯫ ꯃꯈꯣꯏ ꯇꯥꯃꯣꯅꯅꯦ ꯌꯨꯝꯗ ꯆꯥꯛ ꯆꯥꯗ꯭ꯔꯤꯕꯁꯦ ꯐꯅꯗꯤ ꯀꯨꯏꯔꯕꯅꯤ꯫ ꯃꯈꯣꯏ ꯇꯥꯃꯣ, ꯆꯥꯛꯀꯣꯏ ꯆꯥꯔꯕꯗꯤꯅꯦ ꯋꯥꯀꯣꯏꯁꯨ ꯂꯥꯛꯑꯦ ꯍꯥꯏꯕꯗꯣ ꯈꯪꯖꯤꯟꯕꯗꯤ ꯐꯕꯅꯤ꯫ ꯅꯪꯅ ꯈꯪꯕ꯭ꯔꯥ ꯈꯪꯗꯕ꯭ꯔꯥ ꯄꯉꯥꯡꯗ ꯉꯥꯡꯉꯤ꯫ ꯑꯩꯈꯣꯏꯅ ꯇꯧꯔꯤꯕ ꯁꯤꯟꯐꯝꯁꯤꯗꯕꯨ ꯆꯥꯛꯁꯤꯗ ꯆꯥꯒꯅꯤ, ꯃꯐꯝꯁꯤꯗ ꯆꯥꯒꯅꯤ ꯍꯥꯏꯕ ꯂꯩꯕ꯭ꯔꯣ? ꯏꯟꯖꯤꯅꯤꯌꯥꯔ ꯃꯌꯥꯝꯗꯨꯒꯤ ꯃꯕꯨꯛ ꯄꯦꯜꯍꯟꯗꯕꯁꯨ ꯌꯥꯄꯣꯟꯇꯦ꯫ ꯑꯩ ꯑꯇꯩ ꯂꯥꯏꯔꯤ, ꯍꯣꯔꯦꯟ ꯄꯥꯕꯨꯡꯅ ꯑꯩꯉꯣꯟꯗ ꯀꯥꯇꯨ ꯀꯥꯔꯟ ꯉꯥꯡꯍꯟꯕ ꯌꯥꯔꯣꯏ꯫ ꯑꯩ ꯆꯠꯂꯦ꯫ ꯈꯪꯗ꯭ꯔꯦꯗ, ꯃꯈꯣꯏ ꯇꯥꯃꯣꯅ ꯌꯨꯝꯗ ꯆꯥꯛ ꯆꯥꯗ꯭ꯔꯤꯕꯁꯦ ꯐꯅꯗꯤ ꯀꯨꯏꯔꯕꯅꯦꯕ꯫ ꯀꯅꯥꯒꯤ ꯃꯌꯨꯝꯗꯕꯨ ꯆꯥꯔꯤꯕꯖꯥꯠꯅꯣꯅꯦ? ꯑꯁ, ꯃꯣꯏ ꯍꯧꯖꯤꯛꯀꯥꯟꯒꯤ ꯊꯤꯀꯥꯗꯥꯔꯁꯤꯡꯁꯤꯅ ꯃꯔꯣꯟ ꯑꯃ꯫ ꯈꯪꯗ꯭ꯔꯦꯗ꯫ ꯀꯩꯅꯣꯝꯇ ꯍꯪꯖꯒꯦꯕ꯫ ꯁꯥꯔ, ꯌꯥꯝ ꯊꯥꯖꯗꯅ ꯌꯥꯅꯤ, ꯂꯦꯡꯁꯤꯟꯕꯤꯔꯛꯑꯣ꯫ ꯌꯥꯅꯤꯗ, ꯌꯥꯅꯤꯗ꯫ ꯌꯥꯅꯤ, ꯁꯥꯔ꯫ ꯉꯥꯏꯍꯥꯛ ꯐꯝꯊꯕꯤꯔꯝꯃꯣ꯫ ꯑꯩ ꯆꯥ ꯑꯃ ꯁꯦꯝꯖꯔꯛꯀꯦ꯫ ꯌꯥꯅꯤ, ꯌꯥꯅꯤ꯫ ꯁꯨꯝ ꯌꯨꯝ ꯈꯪꯕ ꯑꯣꯏꯅ ꯁꯨꯝ ꯂꯥꯛꯆꯕꯅꯦ꯫ ꯀꯩ ꯍꯥꯏꯅꯤ? ꯑꯁꯨꯝ ꯂꯥꯛꯆꯔꯤꯕ? ꯁꯥꯔ, ꯍꯟꯗꯛꯁꯦ ꯑꯩꯈꯣꯏꯁꯦ ꯈꯨꯗꯣꯡ ꯑꯃ ꯆꯥꯗꯕ꯫ ꯑꯗꯨ ꯌꯥꯔꯒꯗꯤ ꯃꯊꯪ ꯊꯥꯗ ꯄꯨꯟꯅ ꯑꯗꯨꯝ ꯊꯤꯖꯔꯒꯦ ꯂꯣꯟꯗꯣ꯫ ꯌꯥꯅꯤ, ꯀꯩꯁꯨ ꯑꯀꯥꯏꯕ ꯂꯩꯇꯦꯗ꯫ ꯁꯨꯝ ꯌꯨꯝ ꯈꯪꯕ ꯑꯣꯏꯅꯁꯨ ꯁꯨꯝ ꯂꯥꯛꯆꯕꯅꯦ꯫ ꯑꯗꯣ ꯏꯃꯥ ꯕꯕꯥ ꯍꯣꯏꯒꯤꯗꯤ ꯑꯝꯇ ꯂꯩꯕ ꯎꯗꯦ꯫ ꯀꯗꯥꯏ ꯀꯗꯥꯏꯗ ꯆꯠꯊꯣꯛꯅꯈꯤꯒꯦ? ꯁꯥꯔ, ꯌꯨꯝꯁꯤꯒꯤ ꯃꯤ ꯈꯨꯗꯤꯡꯃꯛꯇꯤ ꯂꯣꯏꯅꯃꯛ ꯆꯠꯊꯣꯛꯈꯤꯌꯦ꯫ Good chance. ꯀꯩꯕꯣ, ꯁꯥꯔ? ꯀꯩꯁꯨ ꯍꯥꯏꯗꯦꯗ꯫ ꯁꯨꯝ ꯑꯩꯅ ꯅꯍꯥꯟ ꯅꯣꯡꯃ ꯍꯥꯏꯈꯤꯕ ꯋꯥꯍꯪꯗꯨꯒꯤ ꯄꯥꯎꯈꯨꯝꯗꯨ ꯁꯨꯝ ꯄꯥꯝꯖꯕ꯫ ꯁꯥꯔꯅ ꯑꯩꯒꯤ ꯏꯐꯝꯗ ꯍꯥꯏꯈꯤꯕ ꯍꯥꯏꯁꯤꯕꯨ? ꯑꯣꯟꯊꯣꯛꯅ ꯊꯨꯅꯁꯨ ꯀꯥꯎꯕꯤꯔꯝꯂꯦ꯫ ꯑꯩꯅ ꯅꯣꯡꯃ ꯁꯣꯝꯗ ꯍꯥꯏꯖꯈꯤꯕ, ꯑꯩꯅ ꯁꯣꯝꯕꯨ ꯊꯃꯣꯏ ꯁꯦꯡꯅ ꯅꯨꯡꯁꯤ ꯍꯥꯏꯈꯤꯕꯗꯣ ꯅꯤꯡꯁꯤꯡꯕꯤꯗ꯭ꯔꯕ꯭ꯔꯥ? ꯁꯥꯔ, ꯈꯪꯗꯕ ꯍꯥꯏꯕꯁꯦ ꯈꯪꯗꯕꯅꯤ꯫ ꯎꯗꯕ ꯍꯥꯏꯕꯁꯤꯁꯨ ꯃꯤꯠ ꯇꯥꯡꯕꯒ ꯆꯞ ꯃꯥꯟꯅꯩ ꯍꯥꯏꯖꯔꯤꯕ꯫ ꯆꯨꯝꯃꯦ, ꯆꯨꯝꯃꯦ ꯁꯣꯝꯅ ꯍꯥꯏꯕꯤꯔꯤꯗꯣ꯫ ꯑꯗꯨꯕꯨ ꯑꯩꯒꯤ ꯋꯥꯈꯜꯒꯤ ꯑꯋꯥꯕꯁꯦ ꯑꯩꯒꯤ ꯊꯃꯣꯏꯁꯤꯅꯗꯤ ꯈꯪꯕꯤꯗꯦ꯫ ꯑꯩꯅ ꯄꯥꯝꯖꯔꯤꯁꯦ ꯁꯣꯝꯒꯤ ꯄꯥꯎꯈꯨꯝꯗꯨꯅꯤ꯫ ꯁꯥꯔꯒꯤ ꯄꯥꯎꯈꯨꯝꯗꯨꯒꯤ ꯃꯇꯥꯡꯗꯅꯤ ꯑꯩꯅ ꯍꯥꯏꯖꯒꯗꯧꯔꯤꯕꯁꯤ꯫ ꯁꯥꯔ, ꯑꯩ ꯑꯁꯦ ꯌꯨꯝ ꯄꯥꯜꯂꯕꯤ ꯏꯄꯨꯔꯣꯏꯕ ꯂꯩꯔꯕꯤ ꯅꯨꯄꯤꯅꯤ꯫ ꯌꯨꯝ ꯄꯥꯜꯂꯕꯤ ꯃꯄꯨꯔꯣꯏꯕ ꯂꯩꯔꯕꯤ꯫ ꯁꯥꯔ, ꯁꯥꯔꯅ ꯃꯇꯝ ꯈꯔ ꯑꯃꯝꯕ ꯐꯤꯖꯪ ꯃꯔꯨꯝꯗ ꯋꯥꯅ ꯂꯩꯔꯝꯕꯗꯣ, ꯉꯁꯤꯗꯤ ꯑꯃꯝꯕ ꯐꯤꯖꯪ ꯃꯔꯨꯝ ꯑꯗꯣ ꯑꯩꯅ ꯍꯥꯏꯗꯣꯛꯆꯔꯦ꯫ ꯍꯧꯖꯤꯛꯇꯤ ꯑꯁꯦꯡꯕ ꯑꯆꯨꯝꯕ ꯑꯗꯨ ꯈꯪꯕꯤꯔꯝꯂꯒꯅꯤ꯫ ꯑꯩ ꯁꯣꯝꯕꯨ ꯂꯩꯁꯥꯕꯤ ꯑꯣꯏꯔꯕꯣꯏ ꯈꯟꯗꯨꯅ ꯑꯩꯒꯤ ꯊꯃꯣꯏꯁꯦ ꯁꯥꯔ, ꯁꯣꯝꯗ ꯄ꯭ꯂꯤꯖ, ꯃꯈꯥ ꯇꯥꯕꯤꯔꯒꯅꯨ꯫ ꯒꯥꯔꯤꯒꯤ ꯇꯣꯜꯂꯤꯕ ꯂꯣꯟ ꯄꯨꯝꯅꯃꯛ ꯑꯩ ꯑꯊꯨꯕ ꯃꯇꯝꯗ ꯑꯩ ꯁꯤꯟꯗꯣꯛꯅꯕ ꯍꯣꯠꯅꯖꯒꯦ꯫ ꯄ꯭ꯂꯤꯖ, ꯑꯗꯣ ꯑꯩ ꯁꯣꯝꯗ ꯌꯦꯠꯀꯦ ꯍꯥꯏꯗꯨꯅꯁꯨ ꯈꯟꯗꯦ꯫ ꯑꯗꯨꯕꯨ ꯑꯩꯒꯤ ꯊꯃꯣꯏꯁꯤꯗ ꯁꯥꯔ, ꯄ꯭ꯂꯤꯖ, ꯃꯈꯥ ꯇꯥꯕꯤꯔꯒꯅꯨ꯫ ꯋꯥꯐꯝ ꯑꯁꯤ ꯀꯔꯤꯒꯨꯝꯕ ꯏꯃꯨꯡ ꯃꯅꯨꯡꯅ ꯇꯥꯈꯤꯕ ꯇꯥꯔꯕꯗꯤ ꯑꯩꯕꯨ ꯌꯥꯝꯅ ꯂꯥꯟꯅ ꯂꯧꯈꯤꯅꯤ꯫ ꯄ꯭ꯂꯤꯖ, ꯑꯗꯣꯝ ꯌꯧꯕꯤꯔꯣ꯫ ꯄꯥꯕꯨꯡ, ꯃꯥ ꯑꯩꯈꯣꯏꯅ ꯒꯥꯔꯤ ꯂꯧꯕ ꯐꯥꯝꯗꯨꯒꯤ ꯗꯤꯔꯦꯛꯇꯔ꯫ ꯏꯕꯨꯡꯉꯣꯒꯤ ꯃꯤꯡ? ꯄꯥꯕꯨꯡ, ꯑꯩ ꯅꯤꯡꯊꯧꯔꯦꯝꯕ ꯀꯧꯖꯩ꯫ ꯌꯨꯝ ꯀꯩ ꯄꯥꯜꯂꯕ꯭ꯔꯥ, ꯄꯥꯈꯪ ꯑꯣꯏꯔꯤꯕ꯭ꯔꯥ? ꯑꯩ ꯌꯨꯝ ꯀꯩ ꯄꯥꯟꯖꯗ꯭ꯔꯤ꯫ ꯏꯃꯥ ꯄꯥꯕꯒꯤ ꯃꯤꯡ ꯑꯃꯗꯤ ꯂꯩꯐꯝ? ꯑꯩ ꯊꯧꯕꯥꯜ ꯂꯩꯁꯥꯡꯊꯦꯝꯗꯒꯤꯅꯤ꯫ ꯏꯃꯥꯗꯤ ꯂꯩꯈꯤꯗ꯭ꯔꯦ꯫ ꯄꯥꯕꯒꯤ ꯃꯤꯡꯅ ꯇꯣꯝꯆꯧ ꯀꯧꯖꯩ꯫ ꯌꯨꯝꯅꯥꯛꯇꯤ? ꯂꯩꯁꯥꯡꯊꯦꯝꯅꯤ꯫ ꯏꯕꯨꯡꯉꯣ, ꯏꯄꯥꯅ ꯅꯪꯒꯤ ꯃꯔꯝꯗ ꯀꯨꯞꯅ ꯍꯪꯉꯦ ꯍꯥꯏꯗꯨꯅ ꯅꯪ ꯏꯄꯥꯕꯨ ꯂꯥꯟꯅ ꯈꯟꯒꯅꯨ꯫ ꯍꯧꯖꯤꯛꯇꯤ ꯃꯇꯝꯁꯤ ꯐꯠꯇ꯭ꯔꯕꯅꯤꯅ ꯀꯅꯥꯅ ꯀꯅꯥꯅꯣ ꯍꯥꯏꯕꯗꯣ ꯃꯌꯦꯛ ꯁꯦꯡꯅ ꯈꯪꯅꯕ ꯐꯩ ꯍꯥꯏꯗꯨꯅ ꯏꯄꯥꯅ ꯆꯨꯝꯅ ꯁꯨꯝ ꯍꯪꯕꯅꯤ꯫ ꯅꯪꯒꯤ ꯐꯥꯔꯝꯗꯨꯗꯒꯤ ꯂꯣꯟ ꯂꯧꯔꯤꯕ ꯅꯨꯄꯤꯁꯦ ꯑꯩꯒꯤ ꯏꯃꯧ ꯅꯨꯄꯤꯅꯤ꯫ ꯃꯄꯨꯔꯣꯏꯕꯒꯤ ꯃꯤꯡꯅ ꯃꯥꯏꯕꯝ ꯅꯣꯡꯗꯝꯕ꯫ ꯈꯪꯉꯅꯤꯀꯣ? ꯄꯥꯕꯨꯡ, ꯑꯩ ꯄꯥꯕꯨꯡ ꯍꯣꯏꯒ ꯁꯨꯃꯥꯏꯅ ꯁꯛꯈꯪ ꯃꯥꯏꯈꯪꯅꯖꯕ ꯌꯥꯝ ꯅꯨꯡꯉꯥꯏꯖꯔꯦ꯫ ꯑꯗꯨꯗꯤ ꯄꯥꯕꯨꯡ, ꯑꯩ ꯌꯧꯖꯔꯒꯦ꯫ ꯐꯔꯦ, ꯐꯔꯦ, ꯌꯧꯔꯣ, ꯌꯧꯔꯣ꯫ ꯏꯕꯦꯝꯃ, ꯅꯪ ꯑꯝꯇ ꯉꯥꯏꯈꯣ꯫ ꯄꯥꯕꯨꯡ, ꯀꯔꯤ ꯇꯥꯛꯄꯤꯒꯗꯕ? ꯏꯃꯧꯅ ꯅꯠꯇꯕ ꯂꯤꯆꯠ ꯆꯠꯂꯝꯒꯅꯤ ꯍꯥꯏꯕꯁꯤꯗꯤ ꯏꯀꯨ ꯄꯨꯟꯁꯤꯗ ꯈꯜꯂꯨꯗꯦ꯫ ꯈꯟꯁꯨ ꯈꯜꯂꯨ꯫ ꯄꯥꯕꯨꯡ꯫ ꯉꯁꯤ ꯌꯨꯝ ꯑꯁꯤꯗ ꯂꯥꯛꯂꯤꯕ ꯅꯨꯄꯥꯗꯨ ꯊꯤꯅ ꯆꯩꯕꯗ ꯅꯠꯇꯅ ꯃꯀꯣꯛ ꯃꯔꯨ ꯐꯥꯎꯕ ꯊꯨꯒꯥꯏꯔꯒ ꯄꯨꯂꯤꯁꯇ ꯄꯤꯊꯣꯛꯈꯤꯕ ꯌꯥꯔꯕ꯫ ꯑꯗꯨꯕꯨ ꯏꯀꯨꯅ ꯃꯨꯟꯅ ꯈꯟꯊꯔꯨꯔꯒ ꯅꯨꯄꯥꯗꯨ ꯃꯔꯥꯜ ꯂꯩꯇꯦꯅ ꯊꯥꯗꯣꯛꯎ꯫ ꯂꯩꯁꯥꯕꯤ ꯑꯃꯗ ꯄꯥꯈꯪ ꯑꯃꯅ ꯅꯨꯡꯁꯤ ꯄꯥꯝꯃꯤ, ꯄꯨꯟꯁꯤꯒꯤ ꯈꯣꯡꯂꯣꯏ ꯑꯣꯏꯃꯤꯟꯅꯁꯤ ꯍꯥꯏꯕꯁꯤꯗꯤ ꯇꯥꯏꯕꯪꯒꯤ ꯂꯣꯟꯆꯠ ꯍꯧꯅꯁꯥ꯫ ꯄꯥꯕꯨꯡ, ꯅꯃꯧꯗꯤ ꯇꯁꯦꯡꯅ ꯂꯥꯟꯖꯗꯕꯅꯤ꯫ ꯂꯥꯜꯂꯝꯗꯕ ꯌꯥꯏ꯫ ꯅꯪꯒꯤ ꯊꯃꯣꯏꯗ ꯂꯥꯜꯂꯝꯗꯕ ꯌꯥꯏ꯫ ꯑꯗꯨꯕꯨ ꯅꯪꯕꯨ ꯑꯔꯥꯟꯕ ꯇꯥꯍꯟꯒꯗꯧꯔꯤꯕ, ꯅꯪꯕꯨ ꯐꯠꯇꯕꯒꯤ ꯀꯣꯝꯗ ꯆꯤꯡꯊꯒꯗꯧꯔꯤꯕꯗꯤ ꯑꯇꯩꯅ ꯅꯠꯇꯦꯅꯦꯍꯦ꯫ ꯅꯪꯅ ꯄꯥꯝꯖꯅ ꯁꯦꯠ ꯆꯥꯔꯤꯕ ꯅꯪꯒꯤ ꯐꯤꯖꯣꯜꯗꯨꯅꯅꯤ꯫ ꯂꯩꯁꯥꯕꯤ ꯑꯣꯏꯔꯕꯤ ꯅꯪꯅ, ꯃꯧ ꯑꯣꯏꯔꯕꯤ ꯅꯪꯅ ꯂꯩꯁꯥꯕꯤ ꯑꯃꯒꯤ ꯐꯤꯖꯣꯜ ꯁꯦꯠ ꯆꯥꯔꯕꯗꯤ ꯃꯤꯅ ꯂꯩꯁꯥꯕꯤ ꯑꯣꯏꯕꯣꯏ ꯅꯤꯡꯗꯅ ꯄꯥꯈꯪ ꯑꯃꯅ ꯂꯩꯁꯥꯕꯤ ꯑꯃꯗ ꯍꯥꯏꯐꯝ ꯊꯣꯛꯄꯗꯣ ꯍꯥꯏꯔꯛꯄ ꯇꯥꯕ꯫ ꯑꯩꯅ ꯀꯌꯥꯔꯛꯅꯣ ꯅꯪꯉꯣꯟꯗ ꯃꯧ ꯑꯃ ꯑꯣꯏꯔꯕꯗꯤ ꯃꯧ ꯑꯃ ꯑꯣꯏꯕꯒꯤ ꯐꯤꯖꯣꯜ ꯁꯦꯠ ꯆꯥꯎꯅ ꯍꯥꯏꯈꯤꯕꯗꯣ? ꯉꯁꯤ ꯅꯪꯅ ꯃꯧ ꯑꯃ ꯑꯣꯏꯕꯒꯤ ꯐꯤ ꯃꯆꯥ ꯑꯃ ꯀꯨꯞꯇꯅ, ꯐꯤ ꯃꯆꯥ ꯑꯃ ꯏꯟꯗꯅ, ꯃꯧ ꯑꯃꯒꯤ ꯁꯛꯇꯝꯗ ꯂꯩꯔꯝꯂꯕꯗꯤ ꯅꯨꯄꯥꯗꯨꯅ ꯅꯪꯉꯣꯟꯗ ꯅꯨꯡꯁꯤ ꯄꯥꯝꯃꯤꯅ ꯍꯥꯏꯔꯛꯀꯗ꯭ꯔꯥ? ꯄꯥꯕꯨꯡ, ꯑꯩꯗꯤ ꯄꯥꯕꯨꯡꯅ ꯍꯥꯏꯕ ꯏꯟꯖꯒꯦ ꯍꯥꯏꯖꯕꯅꯤ꯫ ꯃꯗꯨꯗ ꯃꯈꯣꯏ ꯇꯥꯃꯣꯅ꯫ ꯆꯨꯝꯃꯦ꯫ ꯅꯨꯄꯤ ꯍꯥꯏꯕꯁꯤꯗꯤ ꯃꯄꯨꯔꯣꯏꯕꯒꯤꯅ ꯍꯥꯏꯕ ꯏꯟꯒꯗꯕꯅꯤ꯫ ꯑꯗꯨꯕꯨ ꯃꯄꯨꯔꯣꯏꯕꯅ ꯍꯥꯏꯕ ꯏꯟꯒꯗꯕꯅꯤ ꯍꯥꯏꯗꯨꯅꯁꯨ ꯅꯪꯕꯨ ꯐꯠꯇꯕ ꯂꯝꯕꯤꯗ, ꯑꯔꯥꯟꯕ ꯂꯝꯕꯤꯗ ꯆꯠꯂꯨ ꯍꯥꯏꯗꯨꯅ ꯆꯠꯄ ꯇꯥꯕ꯭ꯔꯥ? ꯅꯪ ꯃꯗꯨ ꯌꯥꯐꯝ ꯊꯣꯛꯄ꯭ꯔꯥ? ꯅꯁꯥꯒꯤ ꯍꯛ ꯅꯁꯥꯅ ꯈꯪꯖꯗꯕ꯭ꯔꯥ? ꯃꯇꯝ ꯑꯃꯗꯗꯤ ꯂꯩꯁꯥꯕꯤꯒꯤ ꯐꯤꯖꯣꯜ, ꯃꯧꯒꯤ ꯐꯤꯖꯣꯜ ꯍꯥꯏꯗꯨꯅ ꯇꯣꯉꯥꯟ ꯇꯣꯉꯥꯟ ꯈꯥꯏꯗꯣꯛꯑꯝꯃꯤ꯫ ꯂꯩꯁꯥꯕꯤꯁꯤꯡꯅ ꯈꯣꯏꯈꯥ ꯁꯦꯠꯅꯔꯝꯃꯤ, ꯃꯧꯁꯤꯡꯅ ꯐꯤꯗꯣꯟ ꯆꯤꯡꯈꯥ ꯁꯦꯠꯅꯔꯝꯃꯤ꯫ ꯂꯩꯁꯥꯕꯤꯁꯤꯡꯅ ꯁꯥꯏ ꯀꯛꯅꯔꯝꯃꯤ, ꯃꯧꯁꯤꯡꯅ ꯁꯥꯏ ꯈꯣꯝꯀꯠꯂꯒ ꯁꯝ ꯄꯨꯟꯈꯠꯅꯔꯝꯃꯤ꯫ ꯑꯏꯕꯤꯁꯤꯡ, ꯁꯩꯁꯛꯄ ꯁꯩꯁꯛꯄꯤꯁꯤꯡꯅ ꯂꯩꯁꯥꯕꯤꯁꯤꯡꯕꯨ ꯁꯝꯂꯥꯡ ꯀꯣꯏꯀꯛꯅꯔꯤꯕꯤ, ꯃꯧꯁꯤꯡꯕꯨꯅ ꯁꯥꯏꯅꯣꯟ ꯁꯝꯂꯥꯡ ꯈꯣꯝꯀꯠꯂꯕꯤ ꯍꯥꯏꯗꯨꯅ ꯁꯩꯊꯥꯔꯤꯕꯗꯨ ꯅꯈꯣꯏ ꯇꯥꯗꯦ, ꯅꯈꯣꯏ ꯈꯪꯗꯦ꯫ ꯅꯥꯆꯣꯝꯃꯛꯇ ꯆꯤꯟꯕ ꯇꯥꯔꯕꯁꯨ ꯃꯋꯥ ꯃꯄꯨꯔꯣꯏꯕ ꯂꯩꯔꯕꯤ, ꯍꯥꯏꯅ ꯁꯤꯡꯅꯕ ꯂꯩꯔꯕꯤ ꯅꯨꯄꯤꯁꯤꯡꯅ ꯌꯦꯠꯂꯣꯝꯗ ꯆꯤꯟꯅꯔꯝꯃꯤ꯫ ꯍꯥꯏꯅ ꯁꯤꯡꯅꯕ ꯂꯩꯇꯕꯤ ꯂꯩꯁꯥꯕꯤꯁꯤꯡꯅ ꯑꯣꯏꯔꯣꯝꯗ ꯆꯤꯟꯅꯔꯝꯃꯤ꯫ ꯑꯁꯨꯛ ꯐꯖꯈ꯭ꯔꯕ, ꯑꯁꯨꯛ ꯅꯤꯡꯊꯤꯖꯈ꯭ꯔꯕ ꯃꯩꯇꯩ ꯑꯩꯈꯣꯏꯒꯤ ꯆꯠꯅꯕꯤ, ꯊꯛꯁꯤ ꯈꯥꯁꯤ, ꯐꯤꯖꯦꯠ ꯆꯥꯛꯆꯥ ꯄꯨꯝꯅꯃꯛꯁꯤꯡ ꯑꯁꯦ ꯉꯁꯤꯗꯤ ꯃꯇꯝꯒꯤ ꯑꯑꯣꯟꯕꯅ, ꯃꯇꯝꯁꯤꯒꯤ ꯐꯠꯇ꯭ꯔꯕ ꯏꯆꯦꯜꯅ ꯈꯨꯗꯤꯡꯃꯛ ꯏꯔꯣꯟꯅꯨꯡꯗ ꯅꯝꯁꯤꯟꯗꯨꯅ ꯊꯝꯃꯤ꯫ ꯑꯗꯨꯕꯨ ꯃꯗꯨ ꯄꯨꯝꯅꯃꯛ ꯑꯣꯏꯗ꯭ꯔꯁꯨ ꯂꯩꯁꯥꯕꯤ ꯃꯧ ꯈꯥꯏꯔꯤꯕ ꯃꯇꯝꯁꯤꯗ ꯆꯠꯅꯔꯤꯕ ꯐꯤꯖꯣꯜꯗꯨꯗꯗꯤ ꯅꯪꯁꯨ ꯁꯦꯠꯄ ꯌꯥꯏꯗꯅ꯫ ꯈꯨꯄꯥꯏ ꯆꯦꯠꯇ꯭ꯔꯕꯤ ꯅꯈꯨꯠꯇꯨꯗꯒꯤ ꯀꯥꯏꯒꯜꯂꯕ ꯆꯐꯨꯗꯨ ꯅꯥꯟꯊꯗꯨꯅ ꯂꯩꯃꯥꯏꯗ ꯇꯥꯈ꯭ꯔꯕꯗꯤ ꯆꯐꯨꯗꯨ ꯀꯥꯏꯒꯅꯤ ꯍꯥꯏꯕ ꯅꯪ ꯀꯔꯤ ꯈꯪꯗꯦ? ꯄꯥꯕꯨꯡ, ꯅꯃꯧ ꯂꯥꯟꯖꯔꯦ꯫ ꯑꯩ ꯃꯇꯨꯡꯗꯗꯤ ꯄꯥꯕꯨꯡꯅ ꯍꯥꯏꯕ ꯈꯨꯗꯤꯡꯃꯛꯇꯣ ꯅꯃꯧ ꯏꯟꯖꯔꯒꯦꯅꯦ, ꯄꯥꯕꯨꯡ꯫ ꯌꯥꯔꯦ, ꯌꯥꯔꯦ, ꯍꯧꯒꯠꯂꯣ, ꯍꯧꯒꯠꯂꯣ꯫ ꯐꯠꯇ꯭ꯔꯦ ꯈꯪꯂꯕ, ꯂꯥꯜꯂꯦ ꯈꯪꯂꯕ ꯐꯤꯖꯣꯜꯗꯣ ꯉꯁꯤ ꯍꯥꯏꯕ ꯅꯨꯃꯤꯠꯁꯤꯗꯒꯤ ꯏꯀꯨꯒꯤ ꯃꯤꯠꯁꯤꯗ ꯑꯃꯨꯛ ꯍꯟꯅ ꯎꯍꯜꯂꯅꯨꯀꯣ꯫ ꯑꯩ ꯉꯥꯏꯈꯣ꯫ ꯉꯁꯤꯒꯤ ꯋꯥꯐꯝꯁꯦ ꯅꯪꯅ ꯅꯪꯒꯤ ꯅꯄꯨꯔꯣꯏꯕꯗ ꯈꯪꯍꯟꯕ ꯌꯥꯗꯦ꯫ ꯅꯨꯄꯥ ꯍꯥꯏꯕꯁꯤꯗꯤ ꯈꯝꯕꯟ ꯆꯥꯎꯕꯅꯤ꯫ ꯑꯃꯨꯛ ꯆꯠꯂꯒ ꯈꯠꯅ ꯆꯩꯅꯔꯨꯗꯨꯅ ꯂꯩꯕꯥꯛ ꯋꯥꯊꯣꯛ ꯑꯣꯏꯒꯅꯤ꯫ ꯈꯪꯒꯅꯤꯀꯣ? ꯆꯣ, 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 ꯃꯊꯧ ꯇꯧꯖꯔꯨꯔꯁꯤ꯫ ꯃꯥꯅꯗꯤ ꯈꯪꯗ꯭ꯔꯤꯅꯦ ꯁꯤ꯫ ꯃꯩꯔꯤ ꯊꯣꯛꯇꯕ ꯋꯥꯃꯩꯒꯤ ꯃꯩꯆꯥꯛꯁꯦ ꯀꯌꯥꯝ ꯁꯥꯊꯤꯕꯒꯦ ꯍꯥꯏꯕ꯫ ꯃꯁꯤꯅ ꯃꯩꯔꯤ ꯊꯣꯛꯅ ꯆꯥꯛꯂꯛꯄ ꯃꯤꯀꯨꯞꯇ ꯏꯃꯨꯡ ꯃꯅꯨꯡ ꯁꯥꯒꯩ ꯅꯥꯇꯩꯗ ꯅꯠꯇꯅ ꯈꯨꯟꯅꯥꯏ ꯑꯁꯤ ꯇꯨꯝꯅ ꯆꯥꯛꯀꯗꯧꯔꯤꯕꯅꯤ꯫ ꯑꯩ ꯅꯨꯄꯥ ꯃꯆꯥꯗꯨ ꯎꯅꯔꯒ ꯋꯥꯔꯤ ꯁꯥꯗꯕ ꯌꯥꯔꯣꯏꯗꯧꯔꯤ꯫ ꯀꯣꯀꯤꯜ ꯅꯪꯗꯤ, ꯀꯣꯀꯤꯜ ꯅꯪꯗꯤ ꯀꯣꯏꯅ ꯄꯥꯏꯕ ꯉꯝꯕꯅꯤꯅ, ꯀꯣꯏꯅ ꯄꯥꯏꯕ ꯉꯝꯕꯅꯤꯅ ꯅꯨꯡꯁꯤꯕ ꯃꯁꯛ ꯈꯪꯂꯝꯂꯣꯏ, ꯑꯋꯥꯕ ꯃꯩꯆꯥꯛ ꯂꯥꯡꯂꯝꯂꯣꯏ꯫ ꯀꯣꯀꯤꯜ ꯅꯪꯗꯤ ꯁꯥꯗꯥꯟꯕꯒꯤ ꯇꯦꯟꯅ, ꯁꯥꯗꯥꯟꯕꯒꯤ ꯇꯦꯟꯅ ꯍꯨꯏ ꯆꯥ! ꯍꯩ! ꯃꯁꯥ ꯀꯛꯇꯨꯅ ꯇꯥꯍꯧꯏ, ꯃꯁꯥ ꯀꯛꯇꯨꯅ ꯇꯥꯍꯧꯏ, ꯆꯣꯡꯗꯨꯅ ꯆꯣꯡꯗꯨꯅ ꯆꯠꯍꯧꯏ, ꯆꯣꯡꯗꯨꯅ ꯆꯣꯡꯗꯨꯅ ꯆꯠꯍꯧꯏ꯫ ꯀꯣꯀꯤꯜ ꯅꯪꯗꯤ꯫ ꯇꯥꯟꯖꯥꯁꯤꯗꯅꯤꯅꯦ ꯑꯩꯅ ꯈꯨꯗꯩ ꯅꯤꯄꯥꯟꯒ ꯋꯥ ꯅꯤꯄꯥꯟꯒ ꯃꯥꯝꯇꯣꯞ ꯃꯌꯥꯏꯗ ꯊꯥꯒꯦꯅ ꯆꯪꯉꯛꯄꯗ ꯃꯊꯪ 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 ꯊꯥꯕ ꯍꯧꯔꯛꯄꯗ ꯁꯣꯝꯗꯗꯤ ꯑꯩꯅ ꯄꯨꯁꯜꯂꯤꯅ ꯁꯨꯞꯅꯒꯤ ꯈꯨꯗꯩ ꯅꯤꯄꯥꯟ ꯈꯛꯇ꯫ ꯂꯦꯞꯄꯝꯃꯤꯕ ꯄꯂꯥꯅ ꯅꯤꯄꯥꯟ, ꯃꯣꯏꯕꯨꯡ ꯈꯣꯡꯕꯒ ꯊꯥꯔꯒ ꯃꯥꯄꯟ꯫ ꯑꯗꯣ ꯃꯊꯪ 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 ꯊꯥꯔꯛꯄꯗꯗꯤ ꯑꯣꯖꯥ ꯃꯣꯏꯕꯨꯡ ꯈꯣꯡꯕꯗꯨꯕꯨꯗꯤ ꯆꯤꯊꯔꯝꯃꯦꯗꯣ꯫ ꯃꯗꯨꯗꯤ ꯑꯩꯁꯦ ꯏꯁꯥꯁꯦ ꯏꯄꯥꯏ ꯍꯧꯕꯅꯤꯅꯦ꯫ ꯃꯗꯒꯤꯗꯤ ꯑꯩꯅ ꯑꯩꯒꯤ ꯂꯦꯡꯌꯥꯟꯗ ꯌꯥꯜꯂꯤꯕ ꯂꯦꯛ ꯀꯥꯔꯕ ꯐꯤꯗꯨ ꯇꯥꯞ ꯄꯥꯏꯔꯦ꯫ ꯑꯣꯖꯥꯕꯨ, ꯅꯅꯥꯏ ꯑꯩꯕꯨ ꯉꯥꯛꯄꯤꯌꯨꯀꯣꯅ ꯑꯩꯅ ꯃꯣꯏꯕꯨꯡ ꯀꯟꯅ ꯀꯥꯝꯃꯤꯉꯩꯗ ꯊꯥꯖꯤꯜꯂꯝꯕꯩ ꯐꯕꯅꯤ꯫ ꯅꯠꯂꯝꯗ꯭ꯔꯕ ꯅꯨꯃꯤꯠꯇꯨꯗꯒꯤ ꯑꯩꯅ ꯑꯣꯖꯥ ꯃꯣꯏꯕꯨꯡ ꯈꯣꯡꯗꯣ ꯉꯥꯛꯄꯤꯔꯝꯗ꯭ꯔꯕ ꯑꯩ ꯅꯨꯃꯤꯠꯇꯨꯗꯒꯤ ꯑꯔꯥꯡꯕꯝ ꯍꯥꯏꯗꯣꯛꯑꯕꯅꯤꯗ꯫ ꯑꯔꯥꯡꯕꯝ ꯍꯥꯏꯕ ꯁꯤꯟꯐꯝꯁꯦ ꯑꯃꯔꯣꯝꯗꯗꯤ ꯂꯥꯏꯔꯨ ꯑꯗꯨꯅꯤꯅꯦ, ꯂꯥꯏꯔꯨ꯫ ꯑꯩꯅ ꯁꯦꯠ ꯆꯥꯔꯤꯕ, ꯑꯩꯅ ꯊꯤꯜꯂꯤꯕ ꯆꯟꯗꯣꯟ ꯄꯨꯝꯅꯃꯛꯁꯤꯅꯗꯤ ꯑꯩ ꯅꯨꯄꯤ ꯊꯤꯕꯗꯤ ꯈꯪꯗꯧ ꯃꯥꯟꯗ꯭ꯔꯦ꯫ ꯆꯠꯂꯨꯕ ꯃꯐꯝ ꯈꯨꯗꯤꯡꯃꯛꯇ ꯃꯥ ꯃꯇꯥꯗ ꯈꯨꯔꯥ ꯉꯥꯛꯇꯅꯤꯗꯣ ꯀꯧꯔꯛꯏꯁꯦ꯫ ꯅꯨꯡꯗꯤ ꯅꯨꯡꯉꯥꯏ ꯍꯥꯏꯕ꯫ ꯏꯇꯦ, ꯀꯩꯗꯧꯔꯒꯦ? ꯂꯨꯍꯣꯡꯕꯒꯤ ꯑꯔꯥꯡ ꯐꯝꯕ ꯆꯠꯇꯣꯏꯔꯣ? ꯅꯪ ꯑꯃꯨꯛ ꯂꯥꯛꯑꯕ꯭ꯔꯥ? ꯅꯣꯏꯅ ꯎꯔꯤꯁꯤꯅ ꯀꯨꯟꯗꯣ ꯄꯔꯦꯡꯒꯨꯝꯕ, ꯍꯥ, ꯁꯤꯒꯨꯝꯕ ꯉꯥꯛꯇꯅꯤꯗꯣ꯫ ꯃꯤꯁꯨ ꯃꯔꯛ ꯃꯔꯛꯇ ꯁꯤꯌꯦ꯫ ꯁꯣꯔꯥꯠ ꯀꯩꯔꯥꯡꯐꯝꯅꯦ ꯑꯩꯅ ꯆꯠꯇꯣꯔꯤꯁꯦ, ꯁꯣꯔꯥꯠꯀꯤꯀꯣ꯫ ꯅꯪꯕꯨ ꯀꯩꯗꯧꯕ ꯂꯥꯛꯄꯅꯣ? ꯏꯇꯩ, ꯁꯨꯝ ꯀꯣꯏꯔꯛꯏꯖꯥꯠꯅꯤꯗ꯫ ꯁꯨꯝ ꯀꯣꯏꯔꯛꯀꯅꯤ ꯅꯪ꯫ ꯅꯪ ꯍꯟꯗꯛꯇꯤꯀꯣ ꯑꯩ ꯅꯣꯏ ꯄꯥꯕꯨꯡꯗ ꯇꯥꯛꯊꯣꯛꯑꯗꯕꯅꯤꯀꯣ ꯅꯪꯀꯣ꯫ ꯑꯦ, ꯑꯩꯈꯣꯏ ꯄꯥꯕꯨꯡꯗꯗꯤ ꯀꯩꯗꯧꯕꯩ ꯇꯥꯛꯇꯣꯏꯕ? ꯅꯠꯇꯦꯅꯦ ꯏꯇꯩ, ꯑꯩꯅ ꯀꯩꯗꯧꯗꯅ ꯑꯩꯈꯣꯏ ꯄꯥꯕꯨꯡꯗꯗꯤ ꯇꯥꯛꯇꯣꯏꯅꯣꯕ? ꯀꯩꯗꯧꯕꯩ ꯇꯥꯛꯑꯣꯏꯗꯣꯏꯅꯣ, ꯍꯥ? ꯅꯠꯇꯦ, ꯀꯩꯗꯧꯕꯩ ꯇꯥꯛꯑꯣꯏꯗꯣꯏꯅꯣꯕ? ꯅꯪꯅ ꯅꯨꯄꯥ ꯑꯃ ꯍꯦꯛ ꯍꯦꯛ ꯄꯨꯁꯜꯂꯒ ꯑꯩ ꯏꯃꯨꯡꯁꯤꯗ ꯍꯦꯛ ꯍꯦꯛ ꯆꯪꯉꯦ ꯍꯥꯏꯕꯁꯦ ꯂꯩꯀꯥꯏꯒꯤ ꯃꯤꯅ ꯇꯝꯗꯅ ꯈꯪꯉꯕꯅꯤ꯫ ꯅꯍꯥꯟꯁꯨꯀꯣ, ꯅꯍꯥꯟꯗꯣ ꯅꯨꯄꯥꯗꯣ ꯍꯧꯗꯣꯡꯒꯤ ꯁꯦꯀꯦꯟ ꯍꯦꯟ ꯆꯥꯔ ꯆꯠꯈ꯭ꯔꯕꯅꯤ꯫ ꯏꯇꯩ, ꯑꯩꯈꯣꯏ ꯄꯥꯕꯨꯡꯗꯗꯤ ꯍꯥꯏꯗꯣꯛꯄꯤꯔꯨꯅꯨ꯫ ꯑꯩ ꯃꯇꯨꯡ ꯃꯅꯥꯎ ꯇꯧꯖꯔꯔꯣꯏꯒꯦꯕ꯫ ꯀꯔꯤꯑꯕ? ꯅꯪ ꯍꯧꯖꯤꯛ ꯍꯥꯏꯕꯗꯣ ꯑꯝꯇꯒ ꯍꯜꯂꯛꯎꯅꯦ꯫ ꯏꯇꯩ, ꯑꯩ ꯃꯇꯨꯡ ꯃꯅꯥꯎ ꯇꯧꯖꯔꯔꯣꯏꯒꯦ ꯍꯥꯏꯕ꯫ ꯀꯃꯥꯏ ꯇꯧꯅꯤ? ꯀꯃꯥꯏ ꯇꯧꯅꯤ ꯍꯧꯖꯤꯛ ꯑꯉꯥꯡꯁꯤꯡꯁꯦ? ꯋꯥ ꯉꯥꯡꯕꯗ ꯒꯦ ꯒꯥ ꯒꯦ ꯒꯥ ꯇꯞꯄꯁꯤꯅ ꯑꯃꯨꯛꯇꯣꯏꯕ꯫ ꯆꯥꯖꯔꯔꯣꯏꯒꯦ, ꯊꯛꯆꯔꯔꯣꯏꯒꯦ, ꯆꯠꯆꯔꯔꯣꯏꯒꯦ, ꯀꯣꯏꯖꯔꯔꯣꯏꯒꯦꯅꯦ꯫ ꯒꯦ ꯒꯥ ꯒꯦ ꯒꯥ ꯇꯞꯄꯁꯤꯅ ꯅꯣꯏꯁꯦ ꯈꯅꯥꯎꯁꯤꯗ ꯄꯟꯕ ꯒꯦ ꯒꯥ ꯒꯦ ꯒꯥ ꯑꯃ ꯌꯥꯎꯔꯤꯌꯦ꯫ ꯑꯆꯥꯊꯥꯎ ꯊꯥꯛꯇ ꯌꯥꯔꯣꯏꯗꯣꯔꯤꯌꯦ ꯅꯣꯏꯀꯣ꯫ ꯏꯇꯩ, ꯉꯥꯡꯕ ꯅꯨꯡꯉꯥꯏꯕꯒꯤ ꯁꯨꯝ ꯇꯞꯄꯅꯦ꯫ ꯁꯨꯝ ꯇꯞꯅ ꯇꯞꯅ ꯁꯦꯝꯗꯣꯛꯀꯦ꯫ ꯁꯨꯝ ꯇꯞꯄ ꯍꯧꯅꯗꯦꯀꯣ꯫ ꯐꯖꯈ꯭ꯔꯕ ꯃꯩꯇꯩꯂꯣꯟꯁꯦ ꯅꯣꯏꯅ ꯃꯥꯡꯍꯟꯗꯧꯔꯤ꯫ ꯁꯨꯝ ꯇꯞꯄ ꯍꯧꯅꯗꯦ, ꯂꯣꯟꯊ꯭ꯔꯩ ꯉꯥꯡꯕ ꯍꯧꯅꯗꯦꯀꯣ꯫ ꯏꯔꯦꯟꯖꯅ ꯉꯥꯡꯉꯨ꯫ ꯑꯗꯣ ꯏꯇꯩ, ꯍꯥ? ꯑꯩꯈꯣꯏꯗꯁꯨ ꯅꯣꯡ ꯐꯥꯗꯣꯛ ꯀꯣꯏꯔꯛꯎ ꯀꯩꯅꯣ꯫ ꯑꯁ, ꯑꯩꯁꯦ ꯁꯨꯝ ꯏꯀꯥꯏꯗꯅ ꯇꯧꯔꯤꯃꯤꯅꯦ ꯑꯩꯅꯒ꯫ ꯁꯨꯝ ꯏꯀꯥꯏꯗꯅ ꯀꯣꯏꯔꯛꯇ꯭ꯔꯤꯅꯦ ꯑꯩꯅ ꯇꯧꯔꯤꯁꯦ꯫ ꯑꯦ, ꯀꯩꯗꯧꯕꯒꯤ ꯏꯀꯥꯏꯅꯣ ꯏꯇꯩ? ꯃꯤ ꯃꯆꯟ ꯃꯆꯦꯒꯤ ꯌꯨꯝꯗ ꯑꯁꯥꯝ ꯆꯠꯅꯔꯤꯁꯤꯗꯤ꯫ ꯍꯣꯏ, ꯍꯣꯏ, ꯆꯨꯝꯃꯦ ꯑꯗꯨꯗ꯫ ꯑꯩꯅ ꯏꯆꯟꯒꯤꯅꯦꯅ ꯀꯩꯒꯨꯝꯕ ꯑꯆꯧꯕ ꯑꯃꯠꯇꯁꯨ ꯄꯤꯕ ꯉꯝꯗꯦꯗꯣ, ꯀꯩꯒꯨꯝꯕ ꯑꯃꯠꯇꯁꯨ ꯇꯧꯕ ꯉꯝꯗꯦꯗꯣ꯫ ꯑꯗ ꯁꯨꯝ ꯑꯩꯁꯦ ꯇꯣꯏꯅ ꯂꯥꯛꯄꯗ ꯁꯨꯝ ꯏꯀꯥꯏꯗꯅ ꯇꯧꯔꯤꯕꯅꯤꯅꯦ꯫ ꯑꯗꯨ ꯏꯇꯩ, ꯑꯩꯈꯣꯏ ꯇꯥꯃꯣꯒ ꯏꯅꯝꯃꯒꯗꯣ ꯅꯨꯡꯇꯤꯒꯤ ꯈꯠꯅꯗꯨꯅ ꯁꯨꯝ ꯂꯩꯕ꯫ ꯑꯗꯨ ꯏꯇꯩ ꯂꯥꯛꯑꯒ ꯈꯔ ꯉꯥꯡꯉꯨꯔꯣꯕ꯫ ꯈꯠꯅꯅꯤ꯫ ꯑꯅꯤꯗꯣ ꯀꯔꯤꯒꯤ ꯈꯠꯅꯔꯣꯏ? ꯅꯨꯄꯥꯁꯨ ꯅꯨꯄꯤꯁꯨ ꯄꯥꯈꯪ ꯃꯆꯥ, ꯂꯩꯁꯥꯕꯤ ꯃꯆꯥ ꯁꯥꯗꯨꯅ ꯂꯩ꯫ ꯌꯦꯡꯉꯨ, ꯁꯦꯠꯅꯤꯡꯕ ꯁꯦꯠꯂꯤ, ꯆꯥꯅꯤꯡꯕ ꯆꯥꯏ, ꯃꯅꯤꯡ ꯇꯧꯗꯨꯅ ꯂꯩ꯫ ꯅꯨꯄꯥꯁꯨ ꯅꯨꯄꯤ ꯀꯗꯥꯏꯗ ꯆꯠꯂꯤ ꯅꯣꯡꯃꯇ ꯌꯦꯡꯁꯤꯟꯗꯦ꯫ ꯅꯨꯄꯤꯅꯁꯨ ꯅꯨꯄꯥ ꯀꯗꯥꯏꯗ ꯆꯠꯂꯤ ꯅꯣꯡꯃꯇ ꯌꯦꯡꯁꯤꯟꯗꯦ꯫ ꯃꯅꯤꯡ ꯄꯪꯇꯧꯗ ꯇꯧꯗꯨꯅ ꯂꯩ꯫ ꯅꯣꯏ ꯃꯣꯏꯅꯤꯅꯦ ꯌꯥꯝ ꯈꯠꯅꯔꯛꯈꯤꯅꯤ, ꯁꯤꯗꯒꯤ ꯍꯦꯟꯕ ꯌꯥꯝ ꯈꯠꯅꯔꯛꯈꯤꯅꯤ꯫ ꯑꯗꯣ ꯏꯇꯩ ꯂꯥꯛꯑꯒ ꯈꯔ ꯉꯥꯡꯉꯨꯔꯣ ꯍꯥꯏꯕ꯫ ꯑꯩꯅ ꯉꯥꯡꯉꯗꯤꯅꯦ, ꯑꯩꯅ ꯉꯥꯡꯉꯗꯤ ꯅꯣꯏ ꯏꯃꯨꯡꯗꯣ ꯑꯃꯠꯇ ꯂꯧꯈꯠꯄ ꯌꯥꯔꯔꯣꯏ꯫ ꯑꯍꯥꯟꯕꯗ ꯑꯩ ꯅꯪꯉꯣꯟꯗꯩ ꯍꯧꯗꯣꯔꯤꯕ꯫ ꯑꯦ, ꯑꯩꯗꯤ ꯀꯩꯗꯧꯕꯒꯤ? ꯑꯦ, ꯀꯩꯗꯧꯕꯩ ꯉꯥꯡꯉꯣꯏꯗꯣꯏꯅꯣ, ꯍꯥ? ꯅꯠꯇꯦ, ꯅꯪꯅ ꯁꯦꯠ ꯆꯥꯔꯤꯁꯤꯕꯨ ꯃꯩꯇꯩ ꯅꯨꯄꯤ ꯑꯃꯒꯤ ꯐꯤꯖꯦꯠꯂꯣ? ꯅꯠꯇꯦ, ꯅꯪꯅ ꯆꯠꯂꯤꯕ ꯁꯥꯖꯠꯁꯤꯕꯨ ꯃꯩꯇꯩ ꯅꯨꯄꯤ ꯑꯃꯒꯤ ꯁꯥꯖꯠꯂꯕ? ꯑꯝꯇ ꯈꯨꯝꯃꯨꯅꯦ ꯅꯪꯕꯣ꯫ ꯏꯇꯩ, ꯂꯩꯁꯥꯕꯤ ꯑꯣꯏꯕꯒꯤ ꯁꯨꯝ ꯁꯦꯠꯄꯅꯦ꯫ ꯍꯌꯦꯡꯋꯥꯏ ꯃꯧ ꯑꯣꯏꯔꯀꯥꯟꯗ ꯁꯦꯠꯆꯔꯔꯣꯏꯒꯦ꯫ ꯑꯃꯨꯛꯁꯨ ꯀꯦꯔꯛꯑꯦꯅꯦ ꯇꯧꯔꯤꯁꯦ꯫ ꯏꯇꯩ, ꯑꯩ ꯃꯇꯨꯡ ꯃꯅꯥꯎ ꯍꯥꯏꯖꯔꯔꯣꯏꯒꯦ꯫ ꯍꯥꯏꯖꯔꯔꯣꯏꯒꯦꯅꯨ, ꯀꯦꯔꯅꯨ, ꯀꯦꯔꯅꯨꯀꯣ, ꯀꯦꯔꯅꯨ꯫ ꯑꯗꯣ ꯏꯇꯩ꯫ ꯀꯦꯛꯑꯒꯦꯕꯁꯤꯅ ꯑꯃꯨꯛ ꯇꯧꯏꯅꯨꯀꯣ꯫ ꯏꯇꯩ, ꯏꯇꯩ ꯊꯦꯡꯗ꯭ꯔꯤꯕꯣ? ꯍꯥ? ꯑꯁ, ꯑꯩꯁꯦ ꯆꯠꯍꯟꯅꯤꯡꯕꯒꯤ ꯃꯑꯣꯡꯅꯤꯅꯦ ꯃꯥꯏꯁꯦ꯫ ꯏꯇꯩ, ꯊꯦꯡꯗ꯭ꯔꯤꯕ ꯍꯥꯏꯕꯅꯦ꯫ ꯑꯩ ꯆꯠꯈꯤꯔꯣꯏ, ꯑꯩ ꯆꯠꯈꯤꯔꯣꯏ꯫ ꯈꯔ ꯊꯦꯡ ꯆꯠꯀꯅꯤ꯫ ꯁꯣꯔꯥꯠ ꯁꯣꯟꯗꯣꯔꯛꯏ ꯏꯃꯨꯡꯗꯣ, ꯂꯩꯈꯤꯗ꯭ꯔꯕ ꯅꯨꯄꯥꯗꯨꯒꯤ ꯅꯨꯄꯤꯗꯣ, ꯃꯗꯨ ꯃꯌꯥꯝꯅ ꯀꯞꯅꯔꯤ ꯁꯨꯃꯥꯏꯅ ꯀꯞꯇꯦ, ꯈꯨꯀꯞ ꯂꯥꯀꯞ ꯂꯨꯗꯦ, ꯑꯩ ꯊꯦꯡ ꯆꯠꯀꯅꯤ꯫ ꯃꯤ ꯁꯤꯈꯤꯕ ꯅꯥꯈꯤꯕ ꯌꯥꯎꯕ ꯍꯥꯏꯕꯁꯤꯗꯤ ꯈꯔ ꯀꯞꯄ ꯇꯥꯕꯅꯤ ꯀꯩꯅꯣ, ꯏꯇꯩ꯫ ꯃꯤꯅ ꯀꯞꯅꯔꯤ ꯁꯨꯃꯥꯏꯅ ꯀꯞꯇꯦꯅꯦ꯫ ꯑꯦ, ꯑꯗꯨꯗꯤ ꯀꯃꯥꯏꯅ ꯀꯞꯄꯤꯕ? ꯑꯁ, ꯃꯥꯅ ꯀꯞꯄꯤꯅꯦ꯫ ꯋꯥꯏ, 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 ꯋꯥꯏ꯫ ꯂꯩꯁꯥ ꯃꯌꯥꯝꯁꯦ ꯀꯅꯥ ꯁꯤꯔꯦ ꯂꯩ ꯆꯠꯂꯤꯁꯦ, ꯏꯕꯨꯡꯉꯣ? ꯏꯕꯣꯇꯣꯝꯕ, ꯅꯄꯥꯅ ꯁꯤꯔꯝꯕ ꯄꯥꯛꯁꯤ ꯁꯣꯗꯨ ꯅꯣꯏꯅ ꯄꯥꯏꯕ ꯇꯧꯍꯩꯗꯦ, ꯏꯃꯥꯗ ꯄꯤꯌꯨꯀꯣ ꯍꯣꯔꯦꯟ꯫ ꯋꯥꯏ, ꯋꯥꯏ, ꯋꯥꯏ꯫ ꯑꯗꯨꯒ ꯆꯨꯝꯅ ꯀꯞꯇꯦꯅꯦ꯫ ꯈꯨꯕꯤꯒ ꯈꯨꯗꯣꯝꯕꯤꯒꯤꯁꯤꯅ ꯃꯅꯥꯇꯣꯟꯁꯦ ꯄꯥꯏꯔꯒ ꯆꯞꯄꯒ ꯑꯃꯨꯛꯇꯪ ꯂꯪꯉꯛꯈꯤꯕꯁꯤꯅ ꯂꯥꯛ ꯂꯥꯛꯇꯅ ꯃꯍꯤꯁꯦ꯫ ꯅꯍꯥꯟꯗꯤ ꯑꯩꯅ ꯀ꯭ꯋꯥ ꯊꯥꯒꯦꯅ ꯁꯨꯝ ꯆꯪꯕ ꯃꯊꯪ ꯇꯥꯂ ꯈꯣꯏꯔꯝꯃꯤꯉꯩꯗ ꯀꯔꯣꯝꯗꯒꯤꯅꯣ ꯆꯥꯟꯗꯤ ꯃꯆꯨ ꯑꯃ ꯄꯥꯏꯁꯤꯜꯂꯛꯏꯅꯦ꯫ ꯂꯥꯏꯕꯛꯁꯦ ꯇꯥꯛ ꯂꯥꯎ ꯅꯞꯄꯅꯤꯅꯦ꯫ ꯃꯗꯤ ꯑꯩꯅ ꯀꯩꯅꯣꯅ ꯄꯥꯏꯔꯨꯕꯨ, ꯏꯁ, ꯃꯔꯤꯟ ꯆꯠꯂꯤ꯫ ꯑꯩꯅ ꯆꯟꯗꯣꯟꯁꯦ ꯀꯣꯛꯄ ꯇꯥꯔꯦꯅ ꯐꯩꯖꯣꯝꯁꯦ ꯇꯥꯈꯠꯂꯒ ꯑꯝꯇ ꯎꯪꯉꯒ ꯂꯧꯊꯣꯛꯄ꯫ ꯑꯩꯈꯣꯏ ꯏꯇꯩꯅ ꯉꯥꯡꯊꯣꯔꯛꯄꯁꯤꯃ꯫ ꯑꯁꯦꯡꯕꯅꯦꯃꯦ꯫ ꯀꯞꯄꯤꯅꯦꯅ ꯆꯨꯝꯅ ꯀꯞꯇꯦꯃꯦ꯫ ꯑꯗꯨ ꯃꯥꯅ, ꯑꯁ, ꯋꯥꯏ, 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 ꯁꯦꯠ ꯂꯥꯎ ꯑꯩꯉꯣꯟꯗ ꯆꯣꯡꯉꯛꯑꯦꯗꯣ꯫ ꯃꯗꯩꯗꯤ ꯃꯥꯅ, "ꯑꯣꯖꯥ ꯔꯥꯃꯣꯏ ꯏꯕꯨꯡꯉꯣ, ꯑꯩꯅ ꯀꯩꯅꯣ ꯇꯧꯕꯗꯨꯅ ꯆꯣꯡꯈ꯭ꯔꯦ꯫ ꯌꯨꯝ ꯃꯥꯡꯅꯦ ꯇꯩꯊꯣꯛꯄ ꯌꯥꯗꯦ, ꯋꯥꯔꯧꯕꯤꯒꯅꯨꯀꯣ꯫" ꯑꯗꯩꯗꯤ ꯀꯅꯥꯒꯤ ꯍꯧꯖꯤꯛꯀꯤ ꯅꯨꯄꯤꯗꯨꯅ ꯑꯃꯨꯛꯇꯣꯏꯕ? ꯃꯥꯅ ꯂꯪꯉꯛꯄꯁꯦ ꯀꯅꯥꯒꯤ ꯄꯂꯥꯒꯁꯦ ꯄꯨꯀꯥꯎ ꯀꯥꯎꯈ꯭ꯔꯦ꯫ ꯏꯁꯩꯒꯁꯦ ꯀꯥꯎꯔꯝꯃꯤ ꯀꯩꯅꯣ꯫ ꯄꯨꯡ ꯌꯩꯕꯗꯨꯝꯗꯤ, ꯑꯁ, ꯃꯥꯗꯤ ꯆꯣꯂꯣꯝ ꯍꯩꯕꯅꯤꯅ ꯑꯣꯏꯗ ꯂꯪꯉꯛꯑꯦ, ꯌꯦꯠꯇ ꯆꯣꯡ, ꯌꯦꯠꯇ ꯂꯪꯉꯛꯑꯦ, ꯑꯣꯏꯗ ꯆꯣꯡ꯫ ꯑꯁ, ꯏꯇꯩ, ꯐꯣꯟ ꯂꯥꯛꯑ ꯃꯥꯜꯂꯦ꯫ ꯐꯣꯟꯗꯨ ꯀꯅꯥ ꯐꯣꯟ ꯇꯧꯔꯝꯃꯦꯅꯦꯍꯦ? ꯑꯁ, ꯃꯅꯨꯡꯗ, ꯈꯣꯡꯒ꯭ꯔꯥꯎ ꯃꯅꯨꯡꯗ ꯌꯥꯎꯈ꯭ꯔꯦ꯫ ꯂꯧꯊꯣꯛꯄ ꯌꯥꯗ꯭ꯔꯦ꯫ ꯑꯁ, ꯄꯥꯏꯔꯔꯣꯏꯒꯦ꯫ ꯑꯩꯁꯦ ꯂꯝꯕꯤꯗ ꯂꯥꯛꯄ ꯒꯥꯔꯤ ꯊꯧꯔꯛꯄ ꯑꯗꯨꯝ ꯁꯥꯔꯒꯦ ꯑꯩꯁꯦ꯫ ꯅꯠꯇ꯭ꯔꯒꯗꯤ ꯁꯣꯏꯗꯅ ꯑꯩꯁꯦ ꯋꯥ ꯊꯣꯛꯄ ꯇꯥꯔꯦ꯫ ꯂꯥꯛꯑꯣ, ꯑꯩ ꯆꯠꯂꯨꯔꯁꯤ ꯂꯥꯛꯑꯣ, ꯏꯕꯥꯅꯤ ꯄꯨꯟꯅ ꯆꯠꯂꯨꯔꯁꯤ ꯂꯥꯛꯑꯣ꯫ ꯏꯇꯩ, ꯑꯩ ꯉꯥꯏꯍꯥꯛ ꯂꯩꯍꯧꯈꯤꯒꯦ꯫ ꯅꯪꯒꯤꯗꯣ ꯑꯃꯗꯨ ꯀꯧꯗꯅ ꯁ꯭ꯋꯥꯏꯗ ꯑꯃꯨꯛ ꯂꯦꯞꯇꯅ ꯂꯩꯔꯝꯗꯅꯅꯦ꯫ ꯀꯧꯔꯣꯏꯌꯦ, ꯏꯇꯩ꯫ ꯊꯥꯗꯤ ꯊꯥꯖꯈꯤꯗ꯭ꯔꯦꯗ꯫ ꯍꯣꯔꯦꯟ ꯍꯜꯂꯛꯄꯗ ꯌꯨꯝꯁꯦ ꯃꯩ ꯆꯥꯛ ꯂꯩꯔꯝꯗꯅ ꯇꯧꯔꯤꯁꯦ꯫ ꯀꯩꯁꯨ ꯇꯧꯔꯣꯏꯌꯦ, ꯏꯇꯩ꯫ ꯏꯇꯩꯁꯤꯃ꯫ ꯁꯣꯗꯣ ꯏꯔꯦꯟꯖꯅꯅꯦ ꯃꯐꯝ ꯆꯥꯅ ꯊꯅꯝꯃꯨꯀꯣ꯫ ꯑꯥꯎ꯫ ꯊꯥꯗꯤ ꯊꯥꯖꯈꯤꯗ꯭ꯔꯦꯗ꯫ ꯑꯩ ꯁꯣꯗꯣ ꯀꯥꯎꯅꯤ꯫ ꯊꯥꯗꯤ ꯍꯩ, ꯁꯣꯝꯕꯥꯅꯨꯕꯤ! ꯍꯩ, ꯀꯩꯗꯧꯔꯒꯦ ꯅꯪꯕꯣ? ꯍꯩ, ꯀꯩꯗꯧꯔꯒꯦꯅꯦ ꯅꯪꯕꯣ? ꯍꯥ? ꯀꯩꯁꯨ ꯇꯧꯗꯦ, ꯏꯇꯩ꯫ ꯈꯅꯥꯎꯁꯦ ꯌꯥꯝ ꯅꯨꯡꯉꯥꯏꯇꯦ꯫ ꯑꯁ, ꯊꯥꯗꯤ ꯊꯥꯖꯈꯤꯗ꯭ꯔꯦꯗ꯫ ꯍꯜꯂꯣ, ꯅꯪ ꯀꯥꯏꯗ ꯂꯩꯒꯦ? ꯍꯥ? ꯑꯩꯈꯣꯏ ꯏꯇꯩ ꯆꯠꯈ꯭ꯔꯕꯅꯦ꯫ ꯊꯝꯃꯣ ꯌꯥꯔꯦ꯫ ꯈꯔ ꯊꯨꯅ ꯆꯪꯉꯛꯑꯣꯀꯣ꯫ ꯊꯝꯃꯣ ꯍꯥꯏꯕꯅꯦꯃꯤ꯫ ꯀꯩꯅꯣ ꯃꯥ ꯇꯧꯔꯤꯁꯤꯅ? ꯍꯣꯏ, ꯃꯤꯁꯦ! ꯑꯁ, ꯑꯩꯗꯤ ꯅꯈꯣꯏ ꯅꯇꯩ ꯑꯣꯏꯔꯕꯣꯏ ꯅꯤꯡꯉꯨꯔꯦ꯫ ꯅꯈꯣꯏ ꯅꯇꯩ ꯆꯠꯈꯤꯕ ꯉꯥꯏꯕꯗ ꯋꯥꯕꯅ ꯁꯤꯔꯕꯅꯤ ꯉꯁꯥꯏ꯫ ꯑꯩꯅ ꯅꯪ ꯎꯅꯁꯦ ꯍꯥꯏꯔꯤꯕꯁꯦ ꯑꯇꯩꯒꯤ ꯅꯠꯇꯦ꯫ ꯑꯩ ꯂꯥꯛꯑꯁꯤꯗꯤ꯫ ꯑꯩ ꯌꯥꯝ ꯆꯤꯡꯅꯔꯛꯂꯦ꯫ ꯅꯪꯗꯤ ꯀꯩ ꯆꯤꯡꯅꯩꯕ? ꯑꯩ ꯗꯣꯛꯇꯔꯗ ꯆꯦꯛ ꯇꯧꯊꯣꯛꯄ ꯄꯥꯝꯃꯦ꯫ ꯀꯩꯗꯧ ꯄꯥꯝꯃꯦ ꯍꯥꯏꯕꯅꯣ? ꯑꯩ ꯗꯣꯛꯇꯔꯗ ꯆꯦꯛ ꯇꯧꯊꯣꯛꯄ ꯄꯥꯝꯃꯦ꯫ ꯗꯣꯛꯇꯔ? ꯍꯣꯏ, ꯗꯣꯛꯇꯔꯗꯨ ꯆꯠꯇ꯭ꯔꯁꯨ ꯌꯥꯅꯤ꯫ ꯍꯧꯖꯤꯛꯀꯥꯟꯗꯤ ꯒꯨꯂꯤ ꯑꯐꯕ ꯑꯐꯕ ꯌꯥꯝ ꯊꯣꯛꯑꯕꯅꯤ꯫ ꯑꯗꯨꯅ ꯒꯨꯂꯤ ꯃꯆꯥ ꯑꯃ ꯆꯥꯁꯜꯂ ꯆꯥꯠ ꯐꯕꯅꯦ꯫ ꯅꯪꯒꯤꯗꯨꯗꯤ ꯂꯥꯏꯔꯅ ꯊꯥ ꯑꯍꯨꯝ ꯃꯔꯤ ꯁꯨꯔꯕ ꯅꯨꯄꯤ ꯐꯥꯎꯕ ꯒꯨꯂꯤ ꯃꯆꯥ ꯑꯃ ꯆꯥꯁꯟꯕꯗ ꯁ꯭ꯋꯥꯏ꯫ ꯍꯣꯏ, ꯑꯗꯨꯒꯤꯗꯃꯛ ꯃꯊꯥ ꯁꯥꯅꯤꯡꯉꯥꯏ ꯑꯣꯏꯗꯦ ꯀꯣ꯫ ꯅꯪꯕꯨ ꯀꯔꯝꯕ ꯅꯨꯄꯥꯅꯣ? ꯑꯩ ꯅꯪꯅ ꯍꯥꯏꯕ ꯈꯨꯗꯤꯡꯃꯛ ꯏꯟꯗꯨꯅ ꯂꯥꯛꯈꯤꯕ ꯅꯠꯇ꯭ꯔꯣ? ꯌꯥꯗꯨꯅ ꯂꯥꯛꯈꯤꯕ ꯅꯠꯇ꯭ꯔꯣ? ꯁꯪꯒꯣꯅꯕꯤ꯫ ꯑꯗꯨꯒ ꯍꯧꯖꯤꯛꯅ ꯑꯇꯇꯥꯏ ꯇꯥꯔꯕ ꯃꯇꯝ ꯑꯁꯤꯗ ꯅꯪ ꯑꯩꯕꯨ ꯍꯨꯟꯗꯣꯛꯇꯨꯅ ꯆꯦꯟꯈꯤꯒꯦ ꯍꯥꯏꯔꯤꯕ꯭ꯔꯣ? ꯑꯩ ꯁꯤꯈꯤꯕꯅꯦꯅ ꯐꯩ꯫ ꯅꯪꯁꯤꯗꯤ ꯑꯉꯥꯡ ꯃꯆꯥ ꯑꯣꯟꯊꯣꯛ ꯃꯥꯟꯈ꯭ꯔꯦ꯫ ꯂꯥꯛꯑꯣ, ꯏꯃꯨꯡ ꯆꯪꯉ ꯐꯝꯃ ꯋꯥꯔꯤ ꯁꯥꯁꯦ, ꯑꯗꯨꯒ ꯂꯥꯛꯑꯣ, ꯀꯥꯟꯗꯦ, ꯅꯣꯏ ꯅꯇꯩꯁꯨ ꯂꯥꯛꯑꯗꯤ ꯌꯥꯝ ꯐꯔꯛ ꯇꯥꯔꯅꯤ꯫ ꯐꯥꯒꯤ ꯅꯠꯇꯦ꯫ ꯑꯩꯅ ꯍꯧꯖꯤꯛ ꯑꯣꯏꯔꯤꯕ ꯐꯤꯕꯝ ꯑꯁꯦ ꯅꯣꯡꯃ ꯅꯠꯇ꯭ꯔꯒ ꯅꯣꯡꯃꯗꯤ ꯏꯅꯝꯃꯅ ꯁꯣꯏꯗꯅ ꯈꯪꯂꯛꯀꯅꯤ꯫ ꯏꯅꯝꯃꯅ ꯈꯪꯂꯛꯂꯕꯗꯤ ꯇꯥꯃꯣꯁꯨ ꯁꯣꯏꯗꯅ ꯈꯪꯂꯛꯀꯅꯤ꯫ ꯇꯥꯃꯣ ꯈꯪꯂꯛꯂꯕꯗꯤ ꯄꯥꯕꯨꯡ ꯑꯃꯗꯤ ꯂꯩꯀꯥꯏ ꯃꯌꯥꯝꯁꯤꯅ ꯈꯪꯅꯔꯛꯂꯕꯗꯤ ꯃꯇꯝ ꯑꯗꯨꯗ ꯑꯩ ꯀꯩꯗꯧ ꯍꯥꯏꯕꯅꯣ? ꯑꯩ ꯁꯤꯈ꯭ꯔꯣ ꯍꯥꯏꯕ꯭ꯔꯣ? ꯌꯥꯔꯦ, ꯇꯣꯛꯑꯣ ꯌꯥꯔꯦ꯫ ꯑꯩꯅ ꯄꯨꯝꯅꯃꯛ ꯐꯅ ꯁꯤꯟꯒꯦ ꯍꯥꯏꯅ꯫ ꯀꯩꯒꯤꯅꯣ ꯅꯪꯅ ꯄꯥꯈꯠꯂꯤꯗꯨꯕꯣ? ꯅꯪꯅ ꯀꯣꯏꯂꯥꯎ ꯂꯥꯎꯔꯗꯤ ꯃꯤ ꯏꯈꯪ ꯈꯪꯅꯔꯣ, ꯂꯣꯏ ꯑꯀꯥꯏꯕ ꯑꯣꯏꯔꯣꯏꯗ꯭ꯔꯣ? ꯂꯥꯎ ꯀꯥꯟꯗꯦ, ꯏꯃꯨꯡꯗ ꯐꯅ ꯋꯥꯔꯤ ꯁꯥꯁꯤ, ꯂꯥꯎ, ꯆꯪꯉꯁꯤ ꯂꯥꯎ꯫ ꯆꯪꯉꯁꯤ ꯂꯥꯎ, ꯀꯩꯗꯧꯔꯒꯦ? ꯃꯄꯥꯟꯗ ꯁꯨꯝ ꯋꯥꯔꯤ ꯁꯥꯁꯦ꯫ ꯑꯁ, ꯏꯃꯨꯡ ꯁꯦ꯫ ꯁꯪꯒꯣꯅꯕꯤ, ꯑꯉꯥꯡ ꯃꯆꯥ ꯑꯣꯟꯊꯣꯛ ꯃꯥꯟꯈ꯭ꯔꯦ ꯑꯁꯦꯡꯕ꯫ ꯂꯥꯎ, ꯆꯪꯉꯨ, ꯆꯪꯉꯁꯤ, ꯀꯩꯗꯧꯔꯒꯦ ꯅꯪꯕꯣ? ꯁꯦ, ꯃꯄꯥꯟꯗ ꯁꯨꯝ ꯋꯥꯔꯤ ꯁꯥꯁꯦ꯫ ꯅꯪ, ꯑꯩꯅ ꯍꯥꯏꯕ ꯌꯥꯎ ꯀꯩꯅꯣ꯫ ꯑꯩ ꯍꯌꯦꯡꯗꯒꯤ ꯍꯥꯏꯔꯔꯣꯏ, ꯀꯩꯗꯧꯔꯒꯦ ꯅꯪꯕꯣ? ꯃꯄꯥꯟꯗ ꯁꯨꯝ ꯋꯥꯔꯤ ꯁꯥꯁꯦ꯫ ꯉꯔꯥꯡꯗꯣ ꯄꯥꯎꯗꯣ ꯀꯣꯛ ꯄꯤꯔꯛꯑꯗꯤ ꯉꯁꯤ ꯃꯔꯥꯡ ꯃꯔꯥꯡ ꯇꯧꯒꯗ꯭ꯔꯁꯦ? ꯂꯥꯛꯄꯤꯔꯦ ꯄꯥꯎ꯫ ꯑꯩꯕꯨ ꯃꯤꯇꯤꯡ ꯃꯐꯝꯗꯒꯤ ꯉꯁꯤ ꯂꯥꯛꯀꯅꯤꯅ ꯍꯥꯏꯔꯤꯕꯅꯤꯅꯦ꯫ ꯏꯆꯥ ꯅꯨꯄꯥꯗꯣ ꯉꯁꯤꯗꯤ ꯌꯨꯝ ꯑꯁꯤꯗ ꯂꯥꯛꯑꯅꯤ ꯍꯥꯏꯔꯤꯅꯦ꯫ ꯑꯩꯕꯨ ꯀꯔꯤ ꯄꯤꯖꯗꯧꯅꯣ ꯇꯧꯔꯤꯁꯤꯕꯣ? ꯀꯥꯟꯇꯣꯅ ꯉꯁꯥꯏ ꯃꯤꯇꯤꯡ ꯃꯐꯝꯗ ꯇꯝꯕꯗꯨꯕꯨ ꯑꯩꯒꯤ ꯏꯆꯥ ꯅꯨꯄꯥꯗꯣ ꯃꯐꯝꯒꯁꯨ ꯌꯥꯝ ꯆꯥꯎꯔꯦ ꯍꯥꯏꯔꯤꯅꯦ꯫ ꯑꯁ, ꯀꯨꯏꯔꯦꯗ ꯏꯄꯥ ꯏꯆꯥ ꯐꯝꯃꯤꯟꯅꯗꯅ ꯆꯥꯛ ꯆꯥꯃꯤꯟꯅꯗꯕ ꯍꯥꯏꯗꯣ꯫ ꯑꯩꯕꯨ ꯂꯝꯈꯥꯏ ꯀꯩꯊꯦꯜ ꯃꯆꯥꯐꯥꯎꯗꯪ ꯊꯣꯛꯑꯦ ꯍꯥꯏꯔꯒ ꯉꯥ ꯃꯆꯥ ꯑꯃꯇꯪ ꯂꯩꯍꯧꯕꯅ ꯐꯗ꯭ꯔꯅꯦ? ꯃꯗꯨꯅ ꯐꯩ꯫ ꯍꯣꯕꯤ, ꯍꯩ, ꯀꯅꯥꯅꯣ ꯑꯥꯗ ꯅꯨꯄꯤ ꯑꯃ ꯆꯠꯂꯤ? ꯑꯩ, ꯑꯁꯤꯗꯤ ꯑꯩꯈꯣꯏ ꯂꯩꯀꯥꯏ ꯃꯤ ꯃꯥꯜꯂꯤ꯫ ꯀꯅꯥꯅꯣꯅꯦ ꯑꯁꯤꯕꯣ? ꯌꯦ! ꯇꯅꯧꯕꯤ! ꯕꯕꯥ! ꯀꯔꯤꯅꯣ ꯏꯕꯦꯝꯃ, ꯅꯪꯅ ꯉꯁꯤ ꯁꯦꯠ ꯆꯥꯔꯤꯕ ꯐꯤꯖꯣꯜ ꯑꯗꯨꯗꯤ? ꯕꯕꯥ! ꯏꯆꯥꯗꯤ ꯅꯈꯣꯏ ꯍꯧꯖꯤꯛꯀꯥꯟꯒꯤ ꯁꯤꯅꯦꯃꯥ ꯌꯥꯎꯕ ꯃꯤꯕꯨ ꯃꯥꯜꯂꯦꯅꯦ꯫ ꯕꯕꯥ, ꯂꯩꯁꯥꯔꯤꯉꯩꯁꯤꯗ ꯁꯦꯠꯍꯧꯔꯒꯦ ꯍꯥꯏꯗꯅ ꯁꯦꯠꯍꯧꯔꯤꯕꯅꯦ, ꯀꯩꯗꯧꯔꯒꯦ? ꯏꯕꯦꯝꯃ, ꯁꯦꯠꯀꯗꯕꯅꯤ, ꯁꯦꯠꯀꯗꯕꯅꯤ꯫ ꯂꯩꯁꯥꯔꯤꯉꯩꯗ ꯁꯦꯠꯅꯤꯡꯕ ꯁꯦꯠꯀꯗꯕꯅꯤ, ꯆꯥꯅꯤꯡꯕ ꯆꯥꯒꯗꯕꯅꯤ꯫ ꯑꯗꯨꯕꯨ ꯃꯤꯅ ꯃꯤꯠ ꯅꯥꯕ ꯐꯤꯖꯣꯜꯅꯤ ꯈꯛ ꯁꯦꯠꯂꯣꯏꯗꯧꯕꯅꯤꯀꯣ꯫ ꯍꯧꯖꯤꯛꯀꯤ ꯃꯇꯝ ꯑꯁꯤꯗ ꯇꯥꯍꯩꯗꯕ ꯎꯍꯩꯗꯕ ꯃꯌꯥꯝ ꯑꯃ ꯇꯥꯔꯤꯕ, ꯎꯔꯛꯏꯕꯁꯦ ꯐꯤꯖꯦꯠ ꯆꯥꯛꯆꯥꯒ ꯆꯤꯟꯖꯥꯛꯀꯅꯤ꯫ ꯅꯪ ꯃꯁꯤ ꯀꯥꯎꯅꯨꯀꯣ꯫ ꯃꯁꯤ ꯀꯥꯎꯅꯨ꯫ ꯕꯕꯥ, ꯑꯩꯅ ꯁꯦꯠ ꯆꯥꯔꯤꯁꯤꯕꯨ ꯌꯦꯡꯕꯗ ꯌꯥꯝ ꯅꯨꯡꯉꯥꯏꯇ꯭ꯔꯕꯣ? ꯏꯆꯥꯅ ꯁꯦꯠꯂꯤꯕꯗꯨꯗ ꯄꯛꯆꯗꯦ, ꯐꯖꯗꯦ ꯍꯥꯏꯕ ꯅꯠꯇꯕ, ꯐꯖꯕ꯫ ꯑꯗꯨꯗ ꯏꯕꯦꯝꯃ, ꯅꯪꯅ ꯁꯦꯠ ꯆꯥꯔꯤꯕꯗꯨ ꯏꯄꯥꯗꯤ ꯀꯌꯥꯗꯤ ꯄꯥꯝꯐꯥꯠꯇꯦꯗ ꯏꯕꯦꯝꯃ꯫ ꯕꯕꯥꯅ ꯄꯥꯝꯐꯥꯠꯇ꯭ꯔꯁꯨ ꯄꯥꯝꯐꯥꯠꯄ ꯃꯤ ꯑꯃ ꯂꯩꯌꯦ꯫ ꯑꯗꯨ ꯀꯩꯁꯨꯝꯇ ꯍꯥꯏꯗꯦꯗ ꯕꯕꯥ꯫ ꯑꯗꯣ, ꯕꯕꯥ, ꯇꯥ ꯅꯤꯡꯊꯧꯔꯦꯝꯃ ꯉꯁꯤ ꯂꯥꯛꯀꯅꯤ ꯍꯥꯏꯕꯗꯨꯕꯨ ꯄꯨꯡ ꯀꯌꯥ ꯑꯗꯨꯋꯥꯏꯗ ꯌꯧꯔꯛꯀꯅꯤ ꯍꯥꯏꯒꯦ? ꯑꯗꯨꯒꯤꯅꯤꯅꯦ, ꯍꯌꯦꯡ ꯑꯌꯨꯛ ꯂꯥꯛꯀꯅꯤ ꯍꯥꯏꯗꯅ ꯀꯥꯟꯇꯣꯟ ꯇꯝꯃꯨ ꯍꯨꯕꯦ ꯍꯨꯕꯦ ꯆꯦꯜꯂꯛꯏꯁꯤꯅꯤꯅꯦ꯫ ꯑꯣ꯫ ꯍꯩ, ꯉꯥꯏꯈꯣ꯫ ꯀꯩꯗꯧꯔꯒꯦ ꯕꯕꯥ? ꯅꯪ ꯌꯨꯝꯒꯤ ꯊꯕꯛ ꯑꯆꯤꯟꯕꯒ ꯂꯩꯍꯧꯕ꯭ꯔꯣ? ꯊꯣꯏꯗꯣꯛꯄ ꯂꯩꯍꯧꯗꯤꯌꯦ꯫ ꯑꯁ, ꯐꯔꯦꯗ꯫ ꯑꯗꯨꯗꯤ ꯌꯨꯝꯁꯤ ꯉꯥꯛꯇ ꯁꯪꯉꯝꯃꯨ꯫ ꯏꯄꯥꯅ ꯂꯝꯈꯥꯏ ꯀꯩꯊꯦꯜ ꯃꯆꯥ ꯑꯃꯇꯪ ꯊꯣꯛꯑꯒ ꯉꯥ ꯃꯆꯥ ꯑꯃꯇꯪ ꯂꯩꯔꯨꯒꯦ꯫ ꯍꯣꯏ, ꯍꯣꯏ꯫ ꯅꯪ ꯌꯨꯝ ꯁꯪꯉꯝꯃꯨꯀꯣ꯫ ꯍꯣꯏ, ꯕꯕꯥ꯫ ꯑꯩ ꯏꯄꯥ ꯊꯣꯔꯛꯀꯦ, ꯏꯄꯥ ꯊꯣꯔꯛꯀꯦ꯫ ꯑꯗꯨꯒꯅꯦ, ꯉꯁꯤꯗꯤ ꯅꯪꯁꯨ ꯑꯩꯈꯣꯏꯗ ꯄꯨꯟꯅ ꯆꯥꯔꯗꯕꯅꯤꯀꯣ꯫ ꯀꯩꯅꯣ ꯍꯥꯏꯁꯤꯕꯣ? ꯀꯔꯤꯅꯣꯅꯦ, ꯀꯔꯤꯅꯣ ꯍꯥꯏꯁꯤꯕꯣ? ꯆꯥꯕꯗ ꯅꯠꯇꯦ, ꯊꯣꯡꯕꯁꯨ ꯅꯪꯅ ꯊꯣꯡꯒꯗꯧꯔꯤꯕꯅꯤꯅꯦ꯫ ꯍꯩꯃꯥ꯫ ꯀꯩꯅꯣ ꯍꯥꯏꯁꯤꯕꯣ? ꯑꯦ, ꯅꯪꯉꯣꯟꯗ ꯏꯄꯥꯅ ꯍꯥꯏꯒꯗꯕ ꯋꯥ ꯌꯥꯝ ꯂꯩꯔꯤ꯫ ꯀꯣꯟꯅ ꯍꯥꯏꯒꯦ, ꯌꯨꯝ ꯁꯪꯉꯝꯃꯨ꯫ ꯑꯩ ꯊꯣꯔꯛꯀꯦꯀꯣ꯫ ꯑꯩ ꯊꯣꯔꯛꯀꯦ꯫ ꯀꯩꯅꯣꯅꯦ, ꯕꯕꯥꯅ ꯍꯥꯏꯔꯝꯃꯤꯕꯁꯤꯡꯁꯤꯕꯨ, ꯑꯩꯒꯤ ꯄꯨꯛꯅꯤꯡꯒꯤ ꯋꯥꯁꯤꯕꯨ ꯈꯪꯂꯒꯕꯨ ꯍꯥꯏꯔꯤꯖꯥꯠꯂꯅꯦ? ꯑꯁ, ꯚꯥꯞ ꯃꯦꯟ ꯑꯃ ꯇꯥꯗ꯭ꯔꯦꯗ꯫ ꯑꯁ, ꯉꯁꯤꯗꯤ ꯃꯥ ꯁꯣꯏꯗꯅꯒꯤ ꯂꯥꯛꯑꯅꯤꯀꯣ꯫ ꯑꯩꯅ ꯁꯦꯠ ꯆꯥꯔꯤꯕ ꯐꯤꯖꯣꯜꯁꯤꯡꯁꯤ ꯎꯕꯗ ꯃꯥꯅ ꯑꯩꯕꯨ ꯁꯣꯏꯗꯅ ꯄꯥꯝꯕꯤꯔꯅꯤ꯫ ꯀꯃꯥꯏꯅ ꯇꯧꯅꯤ ꯑꯩꯗꯤ? ꯃꯥꯗꯨ ꯂꯥꯛꯍꯟꯅꯤꯡꯕꯅ ꯂꯣꯏꯔꯦꯃꯤ꯫ ꯑꯁ, ꯑꯩ ꯉꯥꯏ ꯉꯝꯗ꯭ꯔꯦ ꯍꯥꯏꯕ꯫ ꯉꯁꯤꯁꯦ ꯀꯃꯥꯏꯅ ꯇꯧꯗꯣꯏꯅꯣ? ꯅꯤꯉꯣꯜ ꯊꯋꯥꯏꯒꯤ ꯆꯦꯛꯂꯥꯎ, ꯃꯤꯠꯌꯦꯡ ꯇꯝꯂꯔꯣꯏ ꯏꯊꯟꯗ꯫ ꯅꯤꯉꯣꯜ ꯊꯋꯥꯏꯒꯤ ꯆꯦꯛꯂꯥꯎ, ꯃꯤꯠꯌꯦꯡ ꯇꯝꯂꯔꯣꯏ ꯏꯊꯟꯗ꯫ ꯅꯨꯡꯁꯤꯅ ꯄꯥꯎꯁꯤ ꯂꯣꯛꯂꯣ, ꯅꯤꯉꯣꯜ ꯑꯣꯏꯕꯤ ꯏꯄꯥꯎꯁꯤ ꯅꯥꯕꯁꯤ꯫ ꯁꯤ ꯆꯀꯠ ꯂꯥꯏꯁꯤ ꯑꯃꯨꯛ ꯂꯩꯔꯝꯃꯦꯅ ꯇꯧꯔꯤ꯫ ꯀꯥꯏꯗꯩ ꯗ꯭ꯔꯦꯁꯅꯣ ꯑꯃꯨꯛ ꯁꯦꯠꯂꯛꯏꯗꯣ ꯇꯧ꯫ ꯑꯁ! ꯃꯤ ꯂꯩꯔꯤꯅꯦ ꯀꯩꯅꯣ꯫ ꯑꯗꯨ ꯇꯥꯅꯤ ꯊꯧꯔꯤꯝꯕ, ꯑꯩꯅ ꯉꯁꯤ ꯁꯦꯠꯂꯤꯕ ꯗ꯭ꯔꯦꯁꯁꯤꯕꯨ ꯐꯖꯗꯕ꯭ꯔꯣ? ꯐꯖꯕ ꯃꯤꯅ ꯁꯦꯠꯂ ꯄꯪꯐ ꯐꯖꯕ ꯋꯥꯅꯤ꯫ ꯈꯨꯅꯤꯡ ꯏꯀꯥꯏ ꯀꯥꯏꯔꯗꯅ ꯑꯋꯥꯊꯕꯤ ꯂꯥꯕꯗ ꯐꯅꯦꯛ ꯌꯣꯝꯁꯤꯟꯕꯩ ꯃꯥꯜꯂꯒ꯫ ꯀꯌꯥꯗꯅꯣ ꯌꯦꯡꯉꯨꯅꯦ꯫ ꯍꯣꯏ ꯏꯕꯨꯡꯉꯣ, ꯇꯥꯅꯤ ꯊꯧꯔꯦꯝꯕꯒꯤ ꯅꯕꯨꯛꯇꯅꯦ ꯈꯪꯕ꯭ꯔꯥ, ꯐꯠꯇꯅ ꯈꯟꯕ꯫ ꯑꯗꯨꯗꯨꯅ ꯑꯩꯁꯦ ꯌꯦꯡꯕ ꯃꯇꯝꯗ ꯑꯗꯨꯝ ꯐꯖꯗꯅ ꯎ ꯇꯥꯕ꯫ ꯑꯩ ꯐꯖꯕ ꯃꯤꯅ ꯁꯦꯠꯂꯗꯤ ꯐꯖꯔꯦ, ꯑꯊꯤꯕ ꯃꯤꯅ ꯁꯦꯠꯂꯗꯤ ꯊꯤꯔꯦ꯫ ꯑꯩ ꯃꯤꯠ ꯁꯣꯛꯇꯦ, ꯑꯩ ꯃꯤꯠ ꯇꯥꯡꯗ꯭ꯔꯤꯀꯣ꯫ ꯍꯣ, ꯅꯃꯤꯠꯇꯨ ꯇꯥꯡꯗ꯭ꯔꯁꯨꯅꯦ, ꯅꯊꯃꯣꯏꯗꯨꯗꯤ ꯌꯨꯔꯦ꯫ ꯇꯥꯅꯤ ꯊꯧꯔꯦꯝꯕꯒꯤ ꯊꯃꯣꯏꯗꯨꯅꯅꯦ ꯑꯩꯕꯨ ꯑꯃꯨꯛꯇ ꯅꯨꯡꯁꯤꯅ ꯌꯦꯡꯉꯛꯑꯣ꯫ ꯑꯩꯁꯦ ꯑꯗꯨꯝ ꯐꯖꯔꯗꯧꯕꯅꯤ ꯈꯪꯕ꯭ꯔꯥ? ꯌꯥꯔꯦꯁꯦ, ꯋꯥꯔꯦꯝ ꯊꯧꯔꯦꯝ ꯇꯣꯛꯑꯁꯦ꯫ ꯑꯩꯈꯣꯏꯒꯤ ꯄꯥꯕꯗꯣ ꯀꯔꯣꯝꯗ ꯆꯠꯊꯣꯛꯈ꯭ꯔꯒꯦ? ꯕꯕꯥꯕꯨꯔꯣ ꯍꯥꯏꯁꯦ? ꯅꯪ ꯂꯥꯛꯑꯒ ꯄꯤꯖꯅꯕꯅꯦ ꯍꯥꯏꯗꯅ ꯂꯝꯈꯥꯏ ꯀꯩꯊꯦꯜꯗꯒꯤ ꯉꯥ ꯃꯆꯥ ꯑꯃꯇꯪ ꯂꯩꯔꯨꯅꯤ ꯍꯥꯏꯗꯅ ꯆꯠꯈꯤꯕꯅꯦ꯫ ꯍꯣꯏ, ꯐꯔꯦ, ꯐꯔꯦ꯫ ꯑꯗꯨ ꯇꯥꯅꯤ ꯊꯧꯔꯦꯝꯕ, ꯀꯩꯅꯣ? ꯑꯩ ꯅꯉꯣꯟꯗ ꯀꯩꯅꯣꯝꯇ ꯍꯪꯒꯦ꯫ ꯀꯩꯅꯣ, ꯀꯩꯅꯣ? ꯑꯩꯅ ꯑꯁꯨꯛ ꯀꯨꯏꯅ ꯅꯪꯒꯤꯗꯃꯛꯇ ꯈꯜꯂꯛꯄꯁꯤ ꯅꯪ ꯀꯩꯃꯇ ꯈꯪꯗꯕ? ꯏꯕꯦꯝꯃ, ꯍꯩꯃꯥ, ꯁꯦ, ꯁꯦ, ꯁꯦ꯫ ꯕꯕꯥ꯫ ꯁꯦ, ꯁꯦ, ꯁꯦ꯫ ꯍꯩꯃꯥ, ꯏꯆꯥ ꯂꯥꯛꯑꯝꯃꯦꯗꯅ꯫ ꯃꯤꯇꯤꯡ ꯃꯐꯝꯗꯒꯤ ꯀꯥꯟꯇꯣꯅ ꯇꯝꯅ ꯀꯣꯏꯆꯦꯟ ꯆꯦꯜꯂꯤꯅꯤꯅꯦꯍꯦ꯫ ꯅꯠꯇꯦ, ꯏꯆꯥꯕꯨ ꯑꯅꯥ ꯊꯣꯏꯗꯣꯛꯄ ꯌꯥꯎꯗꯦꯗ, ꯄꯥꯕ꯫ ꯉꯥꯏꯈꯣ, ꯉꯥꯏꯈꯣ꯫ ꯅꯪꯕꯨ ꯉꯍꯥꯟ ꯃꯈꯩꯒ ꯅꯁꯛ ꯅꯁꯥꯗꯨ ꯇꯣꯉꯥꯜꯂꯤꯗ꯫ ꯉꯥꯏꯈꯣꯅꯦꯍꯦ꯫ ꯏꯆꯥꯕꯨ ꯑꯥꯗ ꯃꯤꯒ ꯅꯤꯡꯉꯥꯏ ꯁꯪꯖꯥꯟꯅꯕ꯭ꯔꯣ ꯀꯩꯗꯧꯕ ꯌꯥꯎꯒꯦꯅꯦ? ꯊꯣꯏꯗꯣꯛꯄ ꯌꯥꯎꯗꯦꯗ, ꯄꯥꯕ꯫ ꯑꯣꯐꯤꯁꯀꯤ ꯊꯕꯛ ꯈꯔ ꯆꯤꯟꯕ, ꯑꯗꯨꯗ ꯑꯍꯤꯡ ꯈꯔ ꯇꯨꯝꯗꯕꯩꯅꯦ, ꯄꯥꯕ꯫ ꯏꯁ, ꯌꯦꯡꯉꯣ, ꯑꯩ ꯏꯄꯥ ꯋꯥ ꯍꯥꯏꯒꯦ꯫ ꯏꯝꯐꯥꯜꯒꯤ ꯃꯤꯁꯤꯡꯁꯦ ꯂꯣꯏꯅ ꯁꯤꯡꯕꯅꯤ꯫ ꯅꯍꯥꯁꯨ, ꯑꯍꯜꯁꯨ, ꯂꯩꯁꯥꯕꯤꯁꯨ, ꯄꯥꯈꯪꯁꯨ, ꯃꯧꯁꯨ ꯌꯥꯝ ꯍꯩꯁꯤꯡꯅ ꯂꯣꯏꯅꯒꯗꯕꯅꯤꯀꯣ, ꯏꯕꯨꯡꯉꯣ꯫ ꯍꯣꯏ꯫ ꯏꯍꯦ, ꯕꯥꯕꯥ, ꯄꯥꯕꯒꯤꯅꯤ ꯍꯥꯏꯗꯨꯅ ꯑꯩꯅ ꯐꯨꯔꯤꯠ ꯑꯃꯈꯛ, ꯐꯨꯔꯤꯠ ꯑꯃꯒ ꯈꯣꯡꯎꯞ ꯑꯃꯒ ꯂꯩꯔꯛꯄꯅꯤ꯫ ꯀꯗꯥꯏ, ꯀꯗꯥꯏ? ꯁꯤꯃ, ꯑꯩ ꯑꯝꯇ ꯌꯦꯡꯒꯦ꯫ ꯂꯧꯅꯦ, ꯂꯧꯅꯦ꯫ ꯑꯁ, ꯐꯔꯦꯗ꯫ ꯏꯄꯥꯅ ꯆꯠꯊꯣꯛ ꯈꯣꯠꯇꯣꯛꯄꯗ ꯇꯣꯡꯅꯤꯡꯉꯥꯏ ꯂꯩꯇꯦ, ꯅꯪ ꯂꯩꯔꯛꯏꯁꯨ ꯐꯔꯦꯗ꯫ ꯁꯤꯗꯤ ꯌꯥꯝ ꯐꯖꯩꯅ꯫ ꯁꯦ, ꯁꯦ, ꯁꯦ꯫ ꯃꯃꯜ ꯌꯥꯝ ꯇꯥꯡꯉꯝꯒꯅꯤꯕꯨ꯫ ꯑꯗꯣ ꯇꯥꯅꯤꯡꯊꯧꯔꯦꯝꯕ꯫ ꯀꯩꯅꯣ? ꯑꯩꯒꯤꯗꯤ ꯀꯩꯝ ꯂꯩꯕꯤꯔꯛꯇ꯭ꯔꯣ? ꯑꯦ, ꯅꯪꯒꯤꯗꯤ ꯑꯩꯅ ꯀꯅꯥꯅꯦ ꯂꯩꯔꯛꯇꯣꯏꯕ? ꯍꯣꯏ, ꯅꯪꯁꯨ ꯑꯉꯥꯡꯁꯤꯒꯤ ꯀꯩꯒꯨꯝꯕ ꯑꯃꯗꯤ ꯂꯩꯕꯤꯔꯛꯄ ꯌꯥꯏꯗꯅ꯫ ꯑꯁ, ꯇꯥꯅꯤꯡꯗꯦ꯫ ꯏꯕꯦꯝꯃ, ꯁꯦ, ꯁꯦ, ꯁꯦ꯫ ꯅꯪꯒꯤ ꯑꯄꯥꯝꯕꯗꯣ ꯃꯥꯅ ꯈꯪꯗꯅ ꯂꯩꯔꯛꯇ꯭ꯔꯤꯕꯅꯤ꯫ ꯃꯊꯪ ꯂꯥꯛꯄꯗ ꯏꯆꯥꯒꯤꯁꯨ ꯍꯦꯛ ꯂꯩꯔ ꯂꯣꯏꯔꯦꯗꯅ꯫ ꯍꯣꯏ, ꯕꯕꯥ꯫ ꯍꯩ, ꯆꯠꯂꯣ, ꯆꯥꯛ ꯊꯦꯡꯈꯤꯅꯤ꯫ ꯆꯠꯂꯣ, ꯆꯠꯂꯣ꯫ ꯑꯁ, ꯍꯣꯏ꯫ ꯑꯁꯤꯅ ꯉꯥ ꯊꯣꯡꯕꯗꯤ ꯆꯥꯕ ꯌꯥꯔꯣꯏ ꯃꯤ ꯄꯥꯕ꯫ ꯗ꯭ꯔꯦꯁ ꯃꯇꯥ ꯑꯦ, ꯍꯥꯏ, ꯍꯥꯏ, ꯍꯥꯏ꯫ ꯐꯅꯦꯛ ꯁꯦꯠꯀꯦ ꯁꯦꯠꯁꯅꯨ, ꯕꯣꯔꯥ ꯁꯦꯠꯀꯦ ꯁꯦꯠꯁꯅꯨ꯫ ꯇꯥꯅꯧꯕꯅ ꯇꯧꯔꯕ ꯑꯩ ꯌꯥꯔꯦ, ꯏꯕꯦꯝꯃ, ꯆꯠꯂꯣ꯫ ꯍꯣꯏ, ꯏꯕꯨꯡꯉꯣ, ꯑꯩꯁꯨ ꯁꯪꯕꯥꯏꯗꯗꯤ ꯐꯝꯗꯦ, ꯈꯪꯕ꯭ꯔꯥ? ꯁꯛꯇꯥꯁꯤꯒ꯫ ꯍꯥꯏ, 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 ꯆꯠꯂꯣ, ꯆꯠꯂꯣ꯫ ꯍꯥꯎꯕ ꯍꯥꯎꯇ꯭ꯔꯕ꯭ꯔꯥ ꯍꯥꯏꯕꯗꯨ ꯍꯧꯖꯤꯛ ꯌꯦꯡꯅꯕ ꯇꯥꯔꯦꯗꯅ꯫ ꯁꯦ, ꯉꯥꯁꯨ ꯑꯗꯨꯝ ꯁꯦꯝꯃꯨ ꯂꯥꯎ꯫ ꯆꯠꯂꯣ, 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 ꯆꯠꯂꯣ꯫ ꯆꯠꯂꯨꯅꯦ, ꯅꯣꯏꯕꯨ ꯆꯥꯛ ꯅꯨꯃꯤꯠꯁꯤ ꯃꯩꯊꯥꯟ ꯌꯧꯔꯦ, ꯆꯠꯂꯨꯅꯦ꯫ ꯍꯣꯏ꯫ ꯏꯍꯦ꯫ ꯈꯪꯗ꯭ꯔꯦ, ꯑꯩꯗꯤ ꯇꯥꯅꯧꯕꯤꯁꯤ ꯄꯪꯅꯨꯡꯗ ꯅꯨꯡꯁꯤꯈ꯭ꯔꯦ, ꯁꯤ ꯉꯥꯏꯔꯦ꯫ ꯃꯥꯗꯤ ꯏꯉꯥꯎ ꯉꯥꯎꯖꯕ, ꯏꯆꯝ ꯆꯝꯖꯕ ꯃꯇꯧꯁꯤꯕꯨꯗꯤ ꯃꯌꯨꯝ ꯃꯀꯩ ꯄꯥꯜꯂꯒ ꯑꯗꯨꯝ ꯐꯔꯛꯀꯅꯤꯗ꯫ ꯏꯃꯧꯕꯨ ꯑꯣꯏꯅ ꯂꯧꯁꯤꯜꯂꯁꯤꯔꯅ ꯈꯪꯗꯦꯅꯦ ꯑꯩꯕꯣ꯫ ꯀꯩꯅꯣꯝꯇ ꯍꯪꯖꯒꯦꯕ꯫ ꯀꯔꯤ ꯑꯣꯏꯔꯕꯅꯣ? ꯌꯨꯝꯁꯤꯕꯨ ꯂꯩꯁꯥꯡꯊꯦꯝ ꯇꯣꯝꯆꯧꯒꯤ ꯌꯨꯝ? ꯃꯥꯅꯤ, ꯃꯥꯅꯤ, ꯑꯩ ꯏꯁꯥꯅꯤ꯫ ꯅꯤꯡꯊꯧꯔꯦꯝꯕ ꯍꯥꯏꯔꯤꯁꯤ ꯁꯣꯝꯒꯤ ꯆꯨꯝꯃꯤꯀꯣ? ꯃꯥꯅꯤ, ꯃꯥꯅꯤ, ꯑꯩꯅ ꯍꯦꯛ ꯄꯣꯛꯆꯕ ꯏꯆꯥ꯫ ꯅꯨꯡꯉꯥꯏꯖꯔꯦꯗ꯫ ꯏꯆꯥꯗꯨ ꯂꯩꯔꯤꯕ ꯚꯔꯥꯒꯤ ꯌꯨꯝꯗꯨꯗꯁꯨ ꯑꯩ ꯆꯠꯆꯔꯨꯔꯕꯅꯤ꯫ ꯍꯣꯏ, ꯍꯣꯏ꯫ ꯁꯣꯝꯗ ꯌꯨꯝꯂꯣꯝꯗ ꯆꯠꯈꯤꯑꯅ ꯍꯥꯏꯕꯗꯨꯗ ꯑꯩ ꯃꯐꯝꯁꯤꯗ ꯂꯥꯛꯆꯔꯤꯕ꯫ ꯍꯣꯏ, ꯍꯣꯏ꯫ ꯐꯤꯗꯥ ꯁꯣꯝꯗ ꯑꯃꯨꯛꯇ꯫ ꯌꯥꯖꯔꯦ, ꯌꯥꯖꯔꯦ꯫ ꯀꯔꯤ ꯋꯥꯐꯝ ꯑꯣꯏꯔꯕꯅꯣ? ꯍꯦꯛꯇ ꯇꯥꯛꯄꯤꯌꯨ, ꯀꯩꯗꯧꯒꯦ? ꯏꯆꯥꯅꯨꯄꯥꯗꯨ ꯍꯧꯖꯤꯛ ꯍꯧꯖꯤꯛ ꯌꯨꯝꯁꯤꯗ ꯂꯩꯔꯒꯗꯤ ꯑꯃꯨꯛꯇꯪ ꯀꯧꯊꯣꯛꯄꯤꯔꯣꯕ꯫ ꯋꯥꯔꯤꯁꯤ ꯑꯩꯈꯣꯏ ꯃꯌꯥꯝ ꯄꯨꯟꯅ ꯁꯥꯃꯤꯟꯅꯕꯅ ꯍꯦꯟꯅ ꯅꯨꯡꯉꯥꯏ ꯇꯥꯏ꯫ ꯌꯥꯅꯤ, ꯌꯥꯅꯤ, ꯌꯥꯅꯤ꯫ ꯑꯩ ꯏꯕꯨꯡꯉꯣ, ꯅꯤꯡꯊꯧꯔꯦꯝꯕ! ꯄꯥꯕ! ꯑꯩ ꯅꯪ ꯃꯄꯥꯟꯗ ꯑꯃꯨꯛꯇ ꯊꯣꯛꯂꯛꯎ ꯍꯥꯏ! ꯍꯣꯏ, ꯄꯥꯕ꯫ ꯑꯩ ꯍꯦ, ꯑꯗꯨꯒꯅꯦ ꯏꯕꯦꯝꯃꯗꯣ ꯆꯥ ꯒꯤꯂꯥꯁ ꯑꯍꯥꯎꯕ ꯑꯝꯇ ꯁꯦꯝꯃꯧ ꯍꯥꯏꯌꯨ ꯍꯥꯏ꯫ ꯌꯦ, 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 ꯆꯥ ꯅꯨꯡꯒꯗꯤ ꯇꯧꯕꯤꯔꯅꯨ꯫ ꯑꯩ ꯆꯥꯁꯤ ꯀꯌꯥ ꯄꯥꯝꯖꯗꯕ ꯑꯗꯨꯅꯤ꯫ ꯀꯗꯥꯏꯗꯒꯤ, ꯀꯗꯥꯏꯗꯒꯤ? ꯍꯥꯎꯕ ꯍꯥꯎꯇꯕ ꯍꯥꯏꯗꯨꯅ ꯑꯃꯅꯤ ꯌꯨꯝꯗ ꯂꯦꯡꯕꯤꯔꯛꯄꯅꯤ꯫ ꯆꯥ ꯒꯤꯂꯥꯁ ꯑꯃ ꯈꯥꯡꯕꯤꯗ꯭ꯔꯕꯅꯤ꯫ ꯋꯥꯔꯧꯕꯤꯔꯅꯨ꯫ ꯑꯩ ꯆꯥꯁꯤ ꯑꯩ ꯀꯌꯥ ꯂꯥꯎꯅꯦ, ꯑꯩ ꯃꯤ ꯂꯥꯛꯏꯅꯦ꯫ ꯑꯩ ꯃꯤ ꯂꯥꯛꯏꯅꯦ꯫ ꯏꯕꯨꯡꯉꯣ, ꯏꯄꯥꯅꯤ꯫ ꯅꯣꯡꯃ ꯑꯩꯒꯤ ꯌꯨꯝꯗ ꯊꯦꯡꯅꯈꯤꯕꯗꯣ ꯅꯤꯡꯁꯤꯡꯉꯤꯀꯣ? ꯑꯣ, ꯕꯥꯕꯥ, ꯒꯥꯔꯤ ꯂꯣꯟꯒꯤ ꯃꯇꯥꯡ꯫ ꯃꯥꯅꯦ, ꯃꯥꯅꯦ꯫ ꯑꯗꯨꯃꯥꯏꯅ ꯍꯥꯏꯔꯁꯨ ꯀꯥꯏꯗꯦ꯫ ꯑꯩ ꯏꯆꯥꯒ ꯀꯔꯤꯒꯨꯝꯕ ꯋꯥꯐꯝ ꯑꯝꯇꯪ ꯁꯦꯡꯗꯣꯛꯅꯒꯦꯗꯅ ꯏꯄꯥ ꯃꯐꯝꯁꯤꯗ ꯂꯥꯛꯏꯅꯤꯅꯦ꯫ ꯍꯦꯛꯇ ꯇꯥꯛꯄꯤꯌꯨ, ꯕꯥꯕꯥ꯫ ꯏꯕꯨꯡꯉꯣꯕꯨ, ꯑꯣ, ꯑꯩ ꯁꯣꯝꯒꯤ ꯏꯆꯥꯅꯨꯄꯥꯁꯤꯒ ꯀꯔꯤꯒꯨꯝꯕ ꯋꯥꯐꯝ ꯑꯝꯇꯪ ꯁꯦꯡꯗꯣꯛꯅꯖꯒꯦ, ꯋꯥꯔꯧꯕꯤꯅꯨ꯫ ꯑꯦ, ꯋꯥꯔꯧꯖꯗꯦ, ꯋꯥꯔꯧꯖꯗꯦ꯫ ꯏꯕꯨꯡꯉꯣꯕꯨ ꯂꯥꯜꯂꯦ ꯍꯥꯏꯕꯗꯤ ꯑꯩ ꯍꯥꯏꯖꯔꯣꯏ꯫ ꯑꯩꯒꯤ ꯑꯩꯒꯤ ꯏꯃꯧꯗꯨꯅ ꯂꯥꯟꯕ ꯑꯣꯏꯔꯝꯕꯁꯨ ꯌꯥꯏ꯫ ꯑꯗꯨꯕꯨ ꯏꯕꯨꯡꯉꯣꯅ ꯑꯩꯒꯤ ꯏꯃꯧꯗ ꯌꯦꯡꯂꯤꯕ ꯃꯤꯠꯌꯦꯡꯗꯨꯃꯗꯤ ꯍꯟꯗꯣꯛꯄꯤꯌꯨꯅꯦ꯫ ꯍꯧꯖꯤꯛ ꯍꯧꯖꯤꯛꯁꯦ ꯃꯄꯨꯔꯣꯏꯕꯗꯨꯅ ꯅꯤꯡꯕꯨꯡ ꯅꯤꯡꯕꯨꯡ ꯈꯪꯕꯒꯨꯝ ꯇꯧꯗꯅ ꯏꯃꯨꯡ ꯃꯍꯤ ꯂꯥꯡꯕ ꯈꯔ ꯈꯔ ꯍꯧꯔꯛꯑꯦ꯫ ꯋꯥꯊꯣꯛꯁꯤ ꯁꯨꯝ ꯁꯨꯝ ꯆꯥꯎꯊꯣꯔꯒꯗꯤ ꯄꯨꯝꯅꯃꯛꯀꯤ ꯑꯐꯕ ꯑꯣꯏꯔꯣꯏꯅꯦꯍꯦ꯫ ꯄꯥꯕꯨꯡ, ꯃꯥ ꯃꯧꯅꯦ ꯍꯦꯛ ꯈꯪꯂꯛꯄ ꯃꯤꯀꯨꯞꯇꯨꯗꯒꯤ ꯑꯩ ꯃꯉꯣꯟꯗ ꯋꯥꯍꯩ ꯑꯃ ꯐꯥꯎ ꯉꯥꯡꯊꯣꯛꯆꯗ꯭ꯔꯕꯅꯤ꯫ ꯍꯣꯏ, ꯍꯣꯏ꯫ ꯏꯕꯨꯡꯉꯣꯅꯕꯨꯗꯤ ꯋꯥꯐꯝ ꯑꯃꯠꯇ ꯉꯥꯡꯊꯣꯛꯄꯤꯗ꯭ꯔꯦꯅꯕꯨꯗꯤ ꯍꯥꯏꯕꯤꯔꯤ꯫ ꯑꯗꯣ ꯅꯍꯥꯟ ꯅꯣꯡꯃꯗꯣ ꯑꯩꯒꯤ ꯏꯆꯥꯅꯨꯄꯥꯗꯨꯒ ꯏꯃꯧ ꯅꯨꯄꯤꯗꯨꯒ ꯏꯕꯨꯡꯉꯣꯍꯣꯏ ꯑꯣꯐꯤꯁꯇ ꯆꯠꯂꯨ ꯃꯥꯜꯂꯦ꯫ ꯑꯗ ꯃꯤ ꯈꯔꯅ ꯀꯔꯤ ꯀꯩꯅꯣ ꯈꯔ ꯍꯥꯏꯅꯔꯛꯄ ꯑꯩꯒꯤ ꯏꯆꯥꯅꯨꯄꯥꯗꯨꯅ ꯇꯥꯔꯕꯖꯥꯠꯅꯤ꯫ ꯑꯗꯩꯅꯤ ꯏꯃꯨꯡꯗ ꯍꯧꯔꯤꯕ ꯂꯥꯟꯁꯤ꯫ ꯉꯥꯡꯅꯕꯤꯔꯤꯕ ꯋꯥꯐꯝꯁꯤꯕꯨ ꯑꯩꯕꯨ ꯃꯌꯦꯛ ꯁꯦꯡꯅ ꯑꯃꯨꯛꯇꯗꯤ ꯈꯪꯍꯟꯕꯤꯌꯨꯕ꯫ ꯁꯨꯝꯗꯧꯕꯅꯤ꯫ ꯁꯝꯅ ꯍꯥꯏꯔꯕꯗ, ꯑꯩꯒꯤ ꯏꯃꯧ ꯅꯨꯄꯤꯗꯣ ꯍꯣꯏ꯫ ꯂꯩꯁꯥꯕꯤ ꯑꯣꯏꯔꯕꯣꯏ ꯅꯤꯡꯗꯅ ꯍꯣꯏ꯫ ꯁꯣꯝꯒꯤ ꯏꯆꯥꯅꯨꯄꯥꯁꯤꯅ ꯅꯨꯡꯁꯤ ꯄꯥꯝꯃꯤꯅ ꯍꯥꯏꯔꯨꯔ ꯃꯥꯜꯂꯦ꯫ ꯃꯗꯨꯁꯨ ꯑꯩꯒꯤ ꯌꯨꯝꯗ, ꯑꯩꯒꯤ ꯍꯦꯛ ꯏꯃꯥꯡꯃꯛꯇꯗ꯫ ꯃꯗꯒꯤ ꯊꯧꯗꯣꯛꯁꯦ ꯈꯔ ꯈꯔ ꯁꯨꯝ ꯆꯥꯎꯊꯣꯔꯛꯇꯅ ꯏꯃꯨꯡ ꯀꯥꯏꯕ ꯌꯥꯕꯒꯤ ꯐꯤꯕꯝꯗ ꯂꯥꯛꯑꯦ꯫ ꯅꯨꯄꯥꯗꯤ ꯅꯨꯄꯥꯅꯤ ꯐꯩꯗꯣ, ꯅꯨꯄꯤ ꯍꯥꯏꯕꯁꯤꯗꯤ ꯑꯃꯨꯛꯇꯪ ꯄꯥꯛꯊꯣꯛꯈ꯭ꯔꯗꯤ ꯂꯣꯏꯔꯦ꯫ ꯑꯗꯨꯅ ꯄꯨꯝꯅꯃꯛꯀꯤ ꯐꯅꯅꯕ, ꯄꯨꯝꯅꯃꯛꯀꯤ ꯀꯥꯏꯗꯅꯕ ꯏꯕꯨꯡꯉꯣꯅ ꯑꯩꯒꯤ ꯏꯃꯧꯗꯒꯤ ꯈꯔ ꯂꯥꯞꯅ ꯂꯩꯕꯤꯌꯨ ꯍꯥꯏꯖꯒꯦꯅ ꯑꯩ ꯃꯐꯝꯁꯤ ꯂꯥꯛꯆꯔꯤ꯫ ꯅꯤꯡꯊꯧꯔꯦꯝꯕ! ꯁꯥꯒꯩ ꯖꯥꯠ ꯅꯣꯔꯣꯛ ꯇꯥꯒꯗꯕ! ꯑꯩꯅ ꯂꯥꯛꯆꯔꯤꯁꯦ ꯈꯠꯅꯁꯤ ꯆꯩꯅꯁꯤꯅ ꯂꯥꯛꯆꯕ ꯅꯠꯇꯦ꯫ ꯄꯥꯎ ꯐꯥꯎꯅꯗꯕ ꯑꯃ ꯂꯩꯔꯤꯁꯦ, ꯑꯩꯈꯣꯏ ꯄꯥꯎ ꯐꯥꯎꯅꯔꯒ ꯑꯩꯈꯣꯏ ꯃꯁꯦꯟ ꯋꯥꯈꯜ ꯇꯥꯃꯤꯟꯅꯁꯤꯅ ꯑꯩ ꯍꯥꯏꯖꯕ ꯂꯥꯛꯆꯕꯅꯤ꯫ ꯁꯥꯎꯕꯤꯅꯨ, ꯁꯥꯎꯕꯤꯅꯨ꯫ ꯑꯩꯕꯨ ꯑꯗꯨꯛ ꯂꯥꯟꯅꯁꯨ ꯈꯟꯕꯤꯒꯅꯨ꯫ ꯑꯩ ꯃꯥꯒꯤ ꯗ꯭ꯔꯦꯁꯇꯨꯗ ꯃꯥ ꯂꯩꯁꯥꯕꯤ ꯑꯣꯏꯅ ꯎꯈꯤ꯫ ꯑꯗꯨ ꯃꯥ ꯃꯧꯅꯦ ꯍꯦꯛ ꯈꯪꯂꯛꯄ ꯃꯤꯀꯨꯞꯇꯨꯗꯒꯤ ꯑꯩ ꯑꯩꯒꯤ ꯈꯣꯡꯐꯝ ꯈꯨꯗꯤꯡꯃꯛ ꯂꯣꯏ ꯍꯟꯗꯣꯛꯆꯔꯦ ꯍꯥꯏꯔꯦ꯫ ꯒꯨꯗ꯫ ꯃꯗꯨꯁꯨ ꯂꯩꯄꯥꯛ ꯃꯆꯥ ꯇꯥꯕ ꯋꯥꯈꯜ꯫ ꯑꯗꯨꯒ ꯑꯃꯅ ꯏꯕꯨꯡꯉꯣꯒꯤ ꯃꯔꯨꯞ ꯃꯄꯥꯡꯁꯤꯡꯗꯨꯒꯤ ꯃꯆꯤꯟꯗꯨꯁꯨ ꯏꯕꯨꯡꯉꯣꯅ ꯃꯦꯟꯕꯤꯕ ꯇꯥꯕ꯫ ꯋꯥꯔꯧ ꯕꯤꯅꯨꯗꯨꯗꯤ ꯑꯩ ꯑꯃꯨꯛ ꯌꯧꯖꯔꯒꯦ꯫ ꯌꯥꯔꯦ, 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 ꯅꯤꯡꯊꯧꯔꯦꯝꯕ, ꯅꯪꯅ ꯇꯧꯔꯤꯁꯤ ꯀꯔꯤ? ꯃꯄꯥ ꯑꯩꯅꯗꯤ ꯏꯆꯥꯗꯨ ꯏꯝꯐꯥꯜꯗ ꯊꯕꯛ ꯇꯧꯗꯨꯅ ꯂꯩꯈ꯭ꯔꯦ ꯍꯥꯏꯗꯨꯅ ꯀꯩꯔꯣꯜ ꯂꯩꯀꯥꯏ ꯃꯌꯥꯝꯁꯤꯒꯤ ꯃꯃꯥꯡꯗ ꯑꯩꯅ ꯆꯥꯎꯊꯣꯛꯆꯔꯤ꯫ ꯑꯗꯨꯒ ꯅꯪꯅ, ꯃꯤꯅ ꯇꯥꯕꯗ ꯇꯨꯖꯨꯡꯂꯕ, ꯇꯨꯀꯠꯆꯔꯕ ꯊꯕꯛ ꯑꯗꯨꯕꯨ ꯇꯧꯕ꯫ ꯑꯦ! ꯃꯤꯒꯤ ꯃꯋꯥ ꯃꯄꯨꯔꯣꯏꯕ ꯂꯩꯕ ꯅꯨꯄꯤꯗꯨꯕꯨ ꯑꯗꯨꯒꯨꯝꯕ ꯃꯤ ꯌꯦꯡꯕ ꯍꯧꯅꯕ꯭ꯔꯥ? ꯅꯪꯕꯨ ꯑꯩꯅ ꯆꯥꯎꯅꯕ ꯌꯣꯛꯂꯛꯈꯤꯕ, ꯅꯍꯩ ꯅꯁꯤꯡ ꯃꯇꯤꯛ ꯆꯥꯅ ꯇꯝꯍꯜꯂꯛꯈꯤꯕ ꯑꯁꯤꯕꯨ ꯑꯗꯨꯒꯨꯝꯕ ꯁꯥꯖꯠ ꯑꯗꯨ ꯆꯠꯅꯕ꯭ꯔꯥ? ꯅꯁꯥ ꯄꯥꯈꯪꯅꯤ, ꯃꯨꯁꯂꯤꯝꯁꯨ ꯑꯣꯏꯁꯅꯨ, ꯆꯤꯡꯃꯤꯁꯨ ꯑꯣꯏꯁꯅꯨ, ꯐꯅ ꯖꯥꯠ ꯇꯤꯟꯅꯗꯕꯁꯨ ꯑꯣꯏꯁꯅꯨ, ꯂꯩꯁꯥꯕꯤ ꯑꯃꯗ ꯄꯥꯝꯃꯤ ꯅꯨꯡꯁꯤ ꯍꯥꯏꯔꯝꯃꯣ꯫ ꯑꯗꯨ ꯅꯠꯇꯗꯅ꯫ ꯃꯃꯥ, ꯅꯆꯥꯕꯨ ꯑꯗꯨꯛ ꯂꯥꯟꯅꯁꯨ ꯈꯟꯕꯤꯒꯅꯨ꯫ ꯀꯩꯗꯧꯔꯒꯦ? ꯑꯩ ꯃꯥꯁꯤ ꯂꯩꯁꯥꯕꯤ ꯑꯣꯏꯅ ꯎꯈꯤ꯫ ꯀꯔꯤ? ꯑꯩ ꯃꯥꯕꯨ ꯅꯨꯡꯁꯤꯈꯤ꯫ ꯄꯨꯟꯁꯤꯒꯤ ꯑꯣꯏꯅ ꯑꯣꯏꯒꯦꯅꯁꯨ ꯈꯟꯈꯤ꯫ ꯀꯔꯤ? ꯍꯧꯖꯤꯛꯇꯤ ꯂꯩꯁꯥꯕꯤ ꯑꯣꯏꯔꯝꯗ꯭ꯔꯦ, ꯃꯧ ꯑꯣꯏꯔꯝꯃꯦꯗꯅ꯫ ꯈꯣꯡꯐꯝ ꯑꯗꯨ ꯍꯟꯗꯣꯛꯄ ꯌꯥꯔꯦꯗꯅ꯫ ꯀꯔꯤꯒꯤ ꯃꯤꯅ ꯌꯨꯝ ꯑꯁꯤꯗ ꯂꯥꯛꯑꯒ ꯀꯔꯤꯒꯤ ꯄꯥꯎꯍꯨꯝꯕꯅꯤ? ꯑꯦ, ꯅꯨꯄꯤ ꯑꯉꯥꯡ ꯂꯧꯔꯤ ꯌꯨꯝꯐꯝꯒꯤ ꯀꯥ ꯍꯥꯏꯔꯤꯕꯅꯤꯅꯦ꯫ ꯕꯕꯥ꯫ ꯅꯪꯕꯨ ꯅꯊ꯭ꯋꯥꯏ ꯑꯗꯨ ꯃꯥꯡꯒꯦ ꯍꯥꯏꯕ꯭ꯔꯥ? ꯅꯆꯥꯕꯨ ꯑꯝꯇ ꯊꯥꯖꯕꯤꯌꯨ꯫ ꯀꯩꯗꯧꯔꯒꯦ ꯄꯥꯕ? ꯑꯩꯅ ꯇꯥꯏꯕꯪ ꯁꯦꯝꯕ ꯃꯄꯨ ꯄꯟꯗꯨꯅ ꯋꯥ ꯁꯛꯇꯨꯅ ꯍꯥꯏꯔꯤꯕꯁꯤꯅꯤ꯫ ꯑꯩꯅ ꯊꯥꯡꯖꯤꯜꯂꯝꯕ ꯈꯣꯡꯊꯥꯡ ꯄꯨꯝꯅꯃꯛ ꯂꯣꯏꯅꯃꯛ ꯍꯟꯗꯣꯛꯆꯔꯕꯅꯤ ꯄꯥꯕ꯫ ꯕꯕꯥ, ꯑꯩ ꯕꯕꯥꯗ ꯋꯥꯐꯝ ꯑꯃꯇꯪ ꯍꯥꯏꯖꯒꯦ꯫ ꯄꯨꯝꯅꯃꯛꯁꯤꯡ ꯑꯁꯦ ꯇꯥꯅꯤꯡꯊꯧꯔꯦꯝꯕꯤꯒꯤ ꯃꯔꯥꯜ ꯅꯠꯇꯦ꯫ ꯂꯥꯜꯂꯤꯕꯗꯤ ꯍꯣꯏ! ꯅꯪ ꯃꯇꯥꯡꯁꯤꯗ ꯅꯪꯅ ꯀꯩꯝꯇ ꯈꯪꯉꯣꯏ꯫ ꯅꯪ ꯋꯥ ꯉꯥꯡꯒꯅꯨ ꯍꯥꯏꯁꯤꯅꯦ꯫ ꯑꯩ ꯈꯪꯉꯤ꯫ ꯍꯣꯏ, ꯇꯅꯧꯕꯤ! ꯑꯦ! ꯑꯩ ꯅꯪꯒꯤ ꯋꯥ ꯇꯥꯅꯤꯡꯗꯦ꯫ ꯏꯆꯥꯅ ꯍꯥꯏꯕꯗꯤ ꯏꯀꯥꯏꯖꯩ꯫ ꯃꯄꯥ ꯑꯩꯅ ꯈꯜꯂꯝꯃꯒ ꯅꯪꯅ ꯇꯧꯊꯣꯛꯄ ꯈꯦꯠꯅꯩꯅꯦ꯫ ꯁꯤꯔꯣ, ꯃꯁꯤꯔꯣ ꯃꯆꯥꯅꯨꯄꯥ ꯄꯣꯛꯆꯕꯒꯤ ꯅꯨꯡꯉꯥꯏꯕ ꯍꯥꯏꯕꯗꯨꯕꯨ? ꯁꯤꯔꯣ? ꯀꯩꯔꯣꯜ ꯂꯩꯀꯥꯏꯁꯤꯅ ꯇꯥꯔꯒ ꯑꯩꯕꯨ ꯀꯔꯤꯅꯦꯅ ꯈꯟꯈꯤꯅꯤ? ꯕꯦꯝꯃ, ꯏꯄꯥ ꯀꯔꯤ ꯍꯥꯏꯒꯗꯕꯅꯣ ꯈꯪꯗ꯭ꯔꯦ꯫ ꯃꯤꯅ ꯇꯥꯔꯒ ꯑꯩꯕꯨ ꯀꯔꯤꯅꯦꯅ ꯍꯧꯖꯤꯛꯇꯤ ꯍꯨꯔꯥꯟꯕ ꯐꯥꯔꯦꯗꯅ꯫ ꯍꯨ ꯍꯨꯔꯥꯟꯕꯤ ꯏꯕꯨꯡꯉꯣ, ꯅꯀꯣꯛꯇ ꯅꯥꯄꯤ ꯄꯛꯑꯦ꯫ ꯀꯩꯅꯣ, ꯎꯪꯗꯨꯅ ꯑꯃꯨꯛ ꯂꯩꯔꯤꯁꯤꯅ ꯀꯩꯗꯧꯔꯒꯦ? ꯋꯥꯈꯜ ꯅꯨꯡꯉꯥꯏꯇ꯭ꯔꯤꯕ ꯍꯥꯏꯕꯗꯨꯔꯣ? ꯏꯀꯥꯏꯔꯤꯕ ꯍꯥꯏꯕꯗꯨꯔꯣ? ꯑꯩꯗꯤ ꯅꯣꯛꯇꯨꯝ ꯅꯣꯛꯅꯤꯡꯉꯤꯅꯦ꯫ ꯃꯅꯤꯄꯨꯔ ꯑꯁꯨꯛ ꯌꯥꯝ ꯆꯥꯎꯈ꯭ꯔꯕꯁꯤꯗ, ꯂꯩꯁꯥꯕꯤ ꯃꯁꯛ ꯐꯖꯕ ꯑꯁꯨꯛ ꯌꯥꯝꯅ ꯂꯩꯔꯤꯕ ꯃꯇꯝꯁꯤꯗ, ꯃꯈꯣꯏꯁꯤꯡꯗꯨꯗ ꯅꯨꯡꯁꯤ ꯄꯥꯝꯃꯤ ꯐꯣꯡꯗꯣꯛꯂꯨꯗꯅ ꯅꯪꯅ ꯃꯤꯒꯤ ꯃꯄꯨꯔꯣꯏꯕ ꯂꯩꯔꯤꯕ ꯃꯧ ꯑꯗꯨꯗ ꯅꯪ ꯅꯨꯡꯁꯤ ꯄꯥꯝꯃꯤ ꯐꯣꯡꯗꯣꯛꯂꯨꯔꯤꯕꯅꯤꯅꯦ꯫ ꯑꯗꯨꯅꯗꯤ ꯅꯪ ꯆꯣꯞ ꯇꯥꯕ꯫ ꯍꯩꯃꯥ, ꯀꯩꯅꯣ ꯁꯨꯝ ꯎꯪꯗꯅ ꯂꯩꯔꯤꯗꯨꯕꯣ? ꯍꯧꯈ꯭ꯔꯗꯤ ꯍꯧꯈ꯭ꯔꯦ, ꯀꯩꯗꯧꯔꯒꯦ? ꯕꯕꯥꯁꯨ ꯋꯥꯈꯜ ꯌꯥꯝ ꯅꯨꯡꯉꯥꯏꯇꯅ ꯆꯪꯈ꯭ꯔꯦ꯫ ꯅꯪꯅ ꯑꯗꯨꯃꯥꯏꯅ ꯁꯨꯝ ꯎꯪꯗꯅ ꯂꯩꯕꯗꯣ ꯎꯔꯒ ꯕꯕꯥꯁꯦ ꯑꯃꯨꯛꯀ ꯍꯦꯟꯅ ꯋꯥꯈꯜ ꯅꯨꯡꯉꯥꯏꯇꯕ ꯍꯥꯏꯕꯗꯣ ꯑꯣꯏꯈ꯭ꯔꯅꯤ꯫ ꯁꯦ, ꯇꯥꯅꯤꯡꯊꯧꯔꯦꯝꯕ, ꯆꯥꯛ ꯏꯁꯤꯡ ꯆꯥꯊꯣꯛꯅꯕ ꯇꯧꯔꯁꯤ ꯂꯥꯎ꯫ ꯁꯦ, ꯂꯥꯛꯑꯣ꯫ ꯍꯣꯏ! ꯅꯪ ꯀꯅꯥꯅꯣ? ꯍꯥ? ꯅꯪ ꯀꯅꯥꯅꯣ? ꯑꯩꯒꯤ ꯆꯥꯕ ꯆꯥꯗꯕꯗ ꯅꯪꯅ ꯌꯦꯡꯁꯤꯟꯕꯒꯤ ꯀꯔꯤ ꯔꯥꯏꯠ ꯂꯩꯒꯦ, ꯍꯥ? ꯑꯩꯒꯤ ꯅꯨꯡꯁꯤ ꯅꯨꯡꯉꯣꯟꯒꯤ ꯃꯇꯥꯡꯗ ꯅꯪꯅ ꯍꯥꯏꯕꯒꯤ ꯀꯔꯤ ꯍꯛ ꯂꯩꯒꯦ? ꯉꯥꯏꯈꯣ꯫ ꯂꯩꯁꯥꯕꯤ ꯅꯪꯅ ꯑꯩꯈꯣꯏꯒꯤ ꯌꯨꯝꯁꯤꯗ ꯌꯥꯝ ꯇꯣꯏ ꯇꯣꯏꯅ ꯂꯥꯛꯏꯁꯤ ꯀꯩꯗꯧꯕꯩꯅꯣ? ꯍꯥ? ꯂꯩꯁꯥꯕꯤ ꯅꯪꯅ ꯑꯗꯨꯛ ꯌꯥꯝꯅ ꯏꯀꯥꯏꯕ ꯈꯪꯉꯤꯁꯤ ꯀꯩꯗꯧꯕꯩꯅꯣꯕ? ꯍꯥ? ꯀꯩꯒꯤꯅꯣꯕ? ꯑꯩ ꯋꯥ ꯃꯤ ꯑꯣꯏꯅ ꯄꯣꯛꯂꯗꯤ ꯀꯦ ꯏꯀꯥꯏꯕ ꯍꯥꯏꯗꯣ ꯈꯪꯒꯗꯕꯅꯦ꯫ ꯍꯧꯅ ꯂꯣꯟꯆꯠ ꯍꯥꯏꯗꯣ ꯈꯪꯒꯗꯕ꯫ ꯂꯥꯏꯔꯤꯛ ꯂꯥꯏꯁꯨ ꯍꯩꯇꯕꯅꯤꯅ ꯍꯧꯅ ꯂꯣꯟꯆꯠ ꯏꯀꯥꯏꯕ ꯍꯥꯏꯗꯣ ꯀꯩꯝꯇ ꯈꯪꯉꯝꯃꯣꯏꯅꯦ꯫ ꯆꯠꯂꯣ, ꯆꯠꯂꯣ꯫ ꯇꯥꯅꯤꯡꯊꯧꯔꯦꯝꯕ, ꯇꯅꯧꯕꯒꯤ ꯊꯃꯣꯏꯗꯗꯤ ꯅꯪ ꯈꯛꯇꯅꯦ ꯌꯥꯎꯔꯤꯁꯦ꯫ ꯀꯅꯥꯒꯤ ꯇꯅꯧꯕꯤ? ꯀꯅꯥꯒꯤ ꯊꯃꯣꯏ? ꯑꯩ ꯇꯅꯧꯕꯤ ꯀꯅꯥꯅꯣ ꯃꯁꯛ ꯈꯪꯗꯦ꯫ ꯆꯠꯈꯣ, ꯆꯠꯂꯣ! ꯅꯁꯛꯇꯣ ꯌꯦꯡꯗꯦ꯫ ꯆꯠꯈꯣ, ꯆꯠꯂꯣ ꯍꯥꯏꯁꯤꯅꯦ꯫ ꯇꯥꯅꯤꯡꯊꯧꯔꯦꯝꯕ꯫ ꯍꯣꯏ! ꯐꯨꯋꯣ꯫ ꯑꯩꯕꯨ ꯍꯟꯖꯤꯟ ꯍꯟꯖꯤꯟ ꯐꯨꯋꯣ꯫ ꯅꯪꯅ ꯐꯨꯗꯅ ꯑꯩꯕꯨ ꯀꯅꯥ ꯂꯥꯛꯇꯅ ꯐꯨꯕꯤꯒꯗꯣꯏꯅꯣ? ꯑꯩ ꯈꯪꯉꯤ꯫ ꯇꯥꯅꯤꯡꯊꯧꯔꯦꯝꯕꯒꯤ ꯊꯃꯣꯏꯗ ꯑꯩ ꯌꯥꯎꯗꯦ ꯍꯥꯏꯕ ꯑꯩ ꯈꯪꯉꯤ꯫ ꯅꯪꯒꯤ ꯅꯅꯥꯛꯇ ꯂꯩꯔꯒ ꯅꯨꯡꯉꯥꯏꯖꯕ, ꯅꯪꯒꯤ ꯅꯇꯧꯇꯕꯨ ꯌꯦꯡꯉꯒ ꯍꯔꯥꯎꯖꯔꯝꯕ ꯑꯩꯒꯤ ꯊꯃꯣꯏꯁꯦ ꯉꯁꯤꯗꯤ ꯐꯥꯖꯤꯟꯖꯔꯒꯦ꯫ ꯇꯥꯅꯤꯡꯊꯧꯔꯦꯝꯕ, ꯅꯪꯅ ꯅꯨꯡꯁꯤꯕꯤꯗ꯭ꯔꯕ ꯅꯪꯅ ꯌꯦꯡꯅꯤꯡꯗ꯭ꯔꯕ ꯑꯩ ꯑꯁꯤ ꯅꯅꯥꯛꯇꯒꯤ ꯂꯥꯞꯅ ꯆꯠꯈ꯭ꯔꯒꯦ꯫ ꯑꯩ ꯅꯈꯣꯏ ꯌꯨꯝꯗ ꯑꯃꯨꯛ ꯍꯟꯅ ꯂꯥꯛꯂꯔꯣꯏ, ꯇꯥ ꯅꯤꯡꯊꯧꯔꯦꯝꯕ꯫ ꯀꯔꯤꯒꯤꯅꯣ ꯑꯩꯅ ꯇꯅꯧꯕꯤꯗ ꯐꯨꯈ꯭ꯔꯤꯁꯦ? ꯑꯩꯒꯤ ꯑꯁꯥꯎꯕ ꯄꯨꯝꯅꯃꯛ, ꯏꯀꯥꯏꯕ ꯄꯨꯝꯅꯃꯛ ꯃꯉꯣꯟꯗ ꯂꯣꯏꯅ ꯍꯩꯊꯈ꯭ꯔꯤꯁꯤ ꯀꯔꯤꯒꯤꯅꯣ? ꯐꯨꯋꯣ! ꯑꯩꯕꯨ ꯍꯟꯖꯤꯟ ꯍꯟꯖꯤꯟ ꯐꯨꯋꯣ! ꯅꯪꯅ ꯐꯨꯕꯤꯗꯅ ꯑꯩꯕꯨ ꯀꯅꯥ ꯂꯥꯛꯇꯨꯅ ꯐꯨꯕꯤꯒꯗꯣꯏꯅꯣ? ꯃꯥꯒꯤ ꯃꯔꯥꯜ ꯀꯔꯤꯅꯣ? ꯇꯅꯧꯕꯤ, ꯅꯪ ꯂꯥꯟꯗꯦ ꯍꯥꯏꯕ ꯑꯩ ꯈꯪꯉꯦ꯫ ꯑꯩꯅ ꯐꯨꯈ꯭ꯔꯤꯕ, ꯑꯩꯅ ꯉꯥꯡꯈ꯭ꯔꯤꯕ ꯃꯌꯥꯝꯁꯤꯡꯗꯨꯗ ꯅꯪꯒꯤ ꯊꯃꯣꯏꯗ ꯀꯌꯥꯒꯤ ꯃꯇꯤꯛ ꯋꯥꯔꯝꯒꯗꯒꯦ ꯍꯥꯏꯕꯗꯣ ꯑꯩ ꯈꯪꯉꯦ꯫ ꯃꯥꯕꯨ ꯇꯁꯦꯡꯅ ꯑꯩꯉꯣꯟꯗ ꯋꯥꯔꯧꯈ꯭ꯔꯖꯥꯠꯂꯥ? ꯑꯩꯈꯣꯏ ꯌꯨꯝꯁꯤꯗ ꯂꯥꯛꯂꯔꯣꯏꯗꯕ ꯖꯥꯠꯂꯥ? ꯍꯜꯂꯣ, ꯏꯕꯦꯝ ꯄꯤꯁꯛ, ꯑꯩꯅꯦ꯫ ꯃꯥꯅꯦ, ꯅꯈꯣꯏ ꯅꯅꯝꯃ ꯊꯥꯗꯣꯏꯅꯦ꯫ ꯅꯠꯇꯦ, ꯅꯪꯕꯨ ꯉꯔꯥꯡ ꯑꯩꯈꯣꯏ ꯏꯕꯦꯝꯃ ꯁꯪꯕꯥꯟꯅꯕꯤꯒ ꯎꯅꯕ꯭ꯔꯣ? ꯑꯩꯈꯣꯏ ꯏꯕꯦꯝꯃ ꯁꯪꯕꯥꯟꯅꯕꯤꯗꯣ ꯉꯔꯥꯡꯗꯤ ꯍꯜꯂꯛꯇꯕ꯫ ꯑꯣ, ꯐꯔꯦ, ꯐꯔꯦ, ꯊꯝꯃꯒꯦ ꯑꯗꯨꯗꯤ꯫ ꯑꯁ, ꯀꯃꯥꯏꯅ ꯇꯧꯗꯣꯏ ꯁꯤꯗꯤ? ꯍꯜꯂꯣ? ꯍꯜꯂꯣ? ꯊꯔꯣ? ꯍꯣꯏ, ꯃꯥꯅꯦ꯫ ꯑꯩꯅꯦ ꯊꯥꯗꯣꯏꯅꯦ꯫ ꯅꯠꯇꯦ, ꯅꯪꯕꯨ ꯉꯔꯥꯡ ꯑꯩꯈꯣꯏ ꯏꯕꯦꯝꯃꯒ ꯎꯅꯕ꯭ꯔꯣ? ꯀꯔꯤꯌꯥ? ꯃꯥꯒꯗꯤ ꯄꯨꯟꯗꯕ ꯌꯥꯝ ꯀꯨꯏꯔꯦ꯫ ꯅꯠꯇꯦ, ꯅꯪꯕꯨ ꯃꯥꯒ ꯂꯨꯅ ꯇꯤꯟꯅꯕ, ꯃꯥꯒ ꯇꯣꯏꯅ ꯆꯠꯃꯤꯟꯅꯕ ꯈꯪꯕ ꯀꯅꯥ ꯀꯅꯥꯗꯤ ꯂꯩꯕꯒꯦ? ꯑꯁ, ꯆꯦꯟꯕ ꯆꯣꯡꯕ ꯑꯣꯏꯗꯤ ꯍꯥꯏꯗꯣꯛꯄ ꯂꯥꯛꯄꯩ ꯃꯇꯝꯁꯨ ꯍꯦꯜꯂꯤ꯫ ꯃꯇꯝꯅꯒ ꯃꯇꯝ ꯐꯠꯇꯕꯁꯤꯗ꯫ ꯉꯥꯏꯈꯣ, ꯑꯗꯣ ꯑꯩ ꯋꯥ ꯑꯃ ꯍꯥꯏꯒꯦ꯫ ꯅꯪ ꯃꯨꯟꯅ ꯇꯥꯎ꯫ ꯌꯥꯝ ꯃꯨꯟꯅ ꯇꯥꯎꯀꯣ꯫ ꯑꯩꯈꯣꯏ ꯑꯅꯤ ꯄꯨꯜꯂꯒꯅꯦ, ꯃꯥꯕꯨ ꯀꯗꯥꯏꯗ ꯂꯩꯕꯒꯦ ꯍꯥꯏꯕꯗꯣ ꯍꯥꯟꯅ ꯊꯤꯗꯣꯛꯈꯤꯁꯤ꯫ ꯃꯇꯝ ꯑꯗꯨ ꯐꯥꯎꯕꯗꯤ ꯅꯪ ꯑꯩꯈꯣꯏ ꯏꯃꯨꯡ ꯃꯅꯨꯡꯗ ꯑꯃꯗꯤ ꯀꯅꯥ ꯑꯃꯠꯇꯗ ꯈꯪꯍꯜꯂꯛꯄ ꯌꯥꯗꯦꯀꯣ꯫ ꯐꯔꯦ, ꯐꯔꯦ꯫ ꯊꯝꯃꯣ, ꯊꯝꯃꯣ꯫ ꯍꯦ, ꯀꯅꯥꯒꯅꯣ ꯋꯥꯔꯤ ꯁꯥꯏꯗꯣ? ꯃꯈꯨ ꯇꯥꯃꯣ, ꯑꯩꯈꯣꯏ ꯏꯕꯦꯝꯃ ꯁꯪꯕꯥꯅꯕꯤꯒꯤ ꯃꯃꯥꯟꯅꯕꯤ ꯊꯔꯣꯗ ꯑꯩꯈꯣꯏ ꯏꯕꯦꯝꯃ ꯉꯔꯥꯡ ꯎꯅꯕ꯭ꯔꯥ ꯍꯥꯏꯗꯨꯅ ꯍꯪꯂꯕꯅꯤ꯫ ꯃꯈꯨ ꯇꯥꯃꯣ, ꯑꯩꯈꯣꯏ ꯏꯕꯦꯝꯃ ꯁꯪꯕꯥꯅꯕꯤꯗꯣ ꯉꯔꯥꯡꯗꯒꯤ ꯍꯜꯂꯛꯇꯦ꯫ ꯑꯗꯣ ꯃꯥꯒꯤ ꯃꯔꯤ ꯃꯈꯣꯡꯗ ꯊꯤꯗꯣꯛꯅꯕ ꯇꯧꯁꯦ꯫ ꯍꯦꯟꯅ ꯆꯤꯟꯊꯤꯅꯨ! ꯅꯪꯒꯨꯝꯕꯅ ꯆꯠꯄ ꯁꯥꯖꯠ ꯑꯩꯅ ꯀꯩꯗꯧꯕꯩ ꯈꯪꯉꯣꯏꯗꯣꯏꯅꯣ? ꯀꯩꯅꯣ ꯃꯈꯨ ꯇꯥꯃꯣ ꯇꯥꯛꯄꯤꯔꯤꯗꯨꯕꯣ? ꯅꯨꯄꯥ ꯂꯩꯅ ꯂꯩꯅ ꯑꯔꯣꯟꯕ ꯁꯥꯖꯠ ꯆꯠꯄꯤ꯫ ꯅꯪ ꯉꯁꯤꯗꯤ ꯌꯨꯝ ꯑꯁꯤ ꯊꯥꯗꯣꯛꯇꯨꯅ ꯆꯠꯈꯤꯒꯗꯕꯅꯤ꯫ ꯀꯩꯅꯣ ꯃꯈꯨ ꯇꯥꯃꯣ ꯇꯥꯛꯄꯤꯔꯤꯁꯤꯕꯣ? ꯑꯉꯥꯡ ꯑꯗꯣ ꯍꯜꯂꯛꯇꯕꯒꯤ ꯀꯗꯥꯏꯗ ꯂꯩꯔꯝꯒꯗꯒꯦ, ꯀꯝꯗꯧꯔꯝꯒꯗꯒꯦ? ꯃꯔꯤ ꯃꯈꯣꯡ ꯊꯤꯗꯣꯛꯁꯦ ꯍꯥꯏꯔꯒ ꯃꯈꯨ ꯇꯥꯃꯣ ꯇꯥꯛꯄꯤꯔꯤꯗꯨꯕꯨ ꯀꯔꯤꯅꯣ? ꯑꯦ, ꯌꯥꯔꯦ! ꯋꯥ ꯑꯃꯈꯛꯇꯪ꯫ ꯃꯈꯨ ꯇꯥꯃꯣ, ꯑꯩꯗꯤ ꯃꯈꯨ ꯇꯥꯃꯣꯁꯦ ꯏꯃꯤꯠꯃꯛꯅ ꯎꯕ ꯂꯥꯏꯅꯤ ꯈꯟꯖꯔꯤꯕꯅꯤ꯫ ꯑꯩꯗꯤ ꯀꯅꯥꯃꯠꯇꯒ ꯑꯔꯣꯟꯕ ꯁꯥꯖꯠ ꯆꯠꯄꯁꯨ ꯂꯩꯇꯦꯅ꯫ ꯅꯪ ꯀꯅꯥꯝꯇꯒ ꯑꯔꯣꯟꯕ ꯃꯔꯤ ꯂꯩꯅꯗꯦ? ꯂꯩꯅꯗꯦ꯫ ꯅꯪ ꯀꯅꯥꯝꯇꯒ ꯑꯔꯣꯟꯕ ꯃꯔꯤ ꯂꯩꯅꯗꯦ? ꯂꯩꯅꯗꯦ꯫ ꯑꯗꯨꯗꯤ ꯍꯥꯏꯌꯨ, ꯅꯤꯡꯊꯧꯔꯦꯝꯕ ꯀꯅꯥꯅꯣ? ꯅꯤꯡꯊꯧꯔꯦꯝꯕ ꯀꯅꯥꯅꯣ? ꯃꯦꯒꯥ ꯐꯥꯏꯅꯥꯟꯁꯤꯌꯦꯜ ꯕꯦꯡꯛꯀꯤ ꯃꯦꯅꯦꯖꯔ ꯅꯤꯡꯊꯧꯔꯦꯝꯕ ꯀꯅꯥꯅꯣ? ꯅꯆꯤꯟꯗ ꯈꯨꯝꯃꯣ! ꯆꯨꯝꯃꯤ꯫ ꯑꯩ ꯏꯃꯥꯒ ꯈꯪꯅꯩ꯫ ꯃꯗꯨꯁꯨ ꯇꯥꯃꯣꯅ ꯈꯪꯅꯍꯟꯈꯤꯕꯅꯤ꯫ ꯇꯥꯃꯣꯅ ꯑꯩꯒꯤ ꯃꯤꯡꯗ ꯒꯥꯔꯤ ꯂꯣꯟ ꯂꯧ ꯍꯥꯏꯗꯅ ꯒꯥꯔꯤ ꯂꯣꯟ ꯂꯧꯕ ꯆꯠꯄꯗꯤ ꯈꯪꯅꯍꯟꯈꯤꯕ ꯅꯠꯇ꯭ꯔꯣ? ꯒꯥꯔꯤ ꯂꯣꯟ ꯂꯧꯕꯗꯒꯤ ꯈꯪꯅꯔꯛꯈꯤꯕꯅꯤ, ꯅꯨꯡꯁꯤꯅꯔꯛꯈꯤꯕꯅꯤ, ꯑꯔꯣꯟꯕ ꯃꯔꯤ ꯂꯩꯅꯔꯛꯈꯤꯕꯅꯤ ꯅꯠꯇ꯭ꯔꯣ? ꯑꯩ ꯃꯥꯒꯗꯤ ꯀꯔꯤꯒꯨꯝꯕ ꯑꯔꯣꯟꯕ ꯃꯔꯤ ꯑꯃꯠꯇ ꯂꯩꯅꯗꯦ꯫ ꯑꯔꯣꯟꯕ ꯃꯔꯤ ꯂꯩꯅꯗꯅ ꯃꯌꯥꯝꯁꯤꯗ ꯉꯥꯡꯅꯔꯤꯕꯁꯤ ꯉꯥꯡꯅꯈꯤꯗꯕ꯭ꯔꯥ? ꯑꯩ ꯑꯁꯦ ꯑꯣꯛꯇꯕꯤ ꯅꯨꯄꯤꯒꯤ ꯃꯄꯨꯔꯣꯏꯕ ꯑꯣꯏꯒꯗꯕ ꯃꯤꯁꯛ ꯅꯠꯇꯦ꯫ ꯑꯗꯨꯒ ꯌꯨꯝ ꯑꯁꯤꯁꯨ ꯑꯣꯛꯇꯕꯤꯒꯤ ꯂꯩꯐꯝꯁꯨ ꯅꯠꯇꯦ꯫ ꯅꯪ ꯉꯁꯤꯃꯛ ꯌꯨꯝ ꯑꯁꯤ ꯊꯥꯗꯣꯛꯇꯨꯅ ꯆꯠꯈꯤꯒꯗꯕꯅꯤ꯫ ꯆꯠꯂꯣ! ꯃꯤ ꯎꯁꯤꯠꯇꯕ꯫ ꯃꯥꯒꯨꯝꯕꯅꯁꯨ ꯌꯨꯝ ꯑꯁꯤꯗ ꯑꯩꯒꯤ ꯀꯔꯤ? ꯑꯩꯕꯨ ꯑꯣꯛꯇꯕꯤ? ꯃꯈꯣꯏ ꯇꯥꯃꯣ, ꯑꯩꯁꯤ ꯌꯨꯝꯁꯤꯒꯤ ꯑꯃꯗꯤ ꯁꯥꯒꯩ ꯑꯁꯤꯒꯤ ꯃꯧꯅꯤ꯫ ꯀꯔꯤ? ꯅꯪꯕꯨ ꯌꯨꯝ ꯑꯁꯤꯒꯤ ꯃꯧ, ꯁꯥꯒꯩ ꯑꯁꯤꯒꯤ ꯃꯧ? ꯑꯦ, ꯑꯣꯛꯇꯕꯤ! ꯅꯪꯒꯤ ꯅꯕꯨꯡ ꯁꯥ ꯃꯔꯛ ꯉꯥ ꯃꯔꯛ ꯑꯣꯏꯕ ꯅꯨꯄꯤ ꯊꯤꯕ ꯈꯪꯗꯕꯗꯣ ꯑꯗꯨꯅꯁꯨ ꯇꯥꯛꯄꯤꯔꯝꯃꯣꯏ꯫ ꯅꯪꯒꯤ ꯅꯃꯥ ꯅꯄꯥ ꯑꯁꯤꯕ ꯂꯝꯆꯠ ꯅꯥꯏꯗꯕ ꯅꯥꯏꯗꯕꯁꯤꯡꯗꯣ ꯃꯈꯣꯏꯅꯁꯨ ꯇꯝꯕꯤꯔꯝꯃꯣꯏ꯫ ꯃꯈꯣꯏꯅ ꯆꯠꯄ ꯁꯥꯖꯠꯇꯨꯅꯤ ꯅꯪꯅ ꯌꯨꯝ ꯑꯁꯤꯗ ꯆꯠꯂꯤꯕꯁꯦ꯫ ꯃꯥꯅꯦ! ꯑꯩꯒꯤ ꯏꯃꯥ ꯏꯄꯥ ꯑꯣꯛꯇꯕ ꯑꯣꯛꯇꯕꯤ ꯅꯠꯇꯦ꯫ ꯑꯩꯒꯤ ꯏꯕꯨꯡ ꯑꯗꯨꯁꯨ ꯑꯗꯨꯒꯨꯝꯕ ꯃꯤꯁꯛ ꯅꯠꯇꯦ꯫ ꯑꯩꯕꯨ ꯐꯨꯕꯤꯌꯣ, ꯑꯩꯕꯨ ꯆꯩꯕꯤꯌꯣ꯫ ꯀꯔꯤꯁꯨ ꯈꯪꯖꯗ꯭ꯔꯕ ꯂꯥꯏ ꯑꯣꯏꯈ꯭ꯔꯕ ꯏꯃꯥ ꯕꯕꯥ ꯄꯟꯗꯨꯅ ꯆꯩꯕꯗꯤ ꯑꯩ ꯈꯥꯡꯗꯨꯅ ꯂꯩꯕ ꯉꯝꯂꯣꯏ꯫ ꯃꯃꯥ ꯃꯄꯥ ꯑꯍꯜ ꯂꯃꯟ ꯄꯟꯗꯨꯅ ꯉꯥꯡꯕ ꯀꯩꯁꯨ ꯉꯥꯡꯍꯟꯗ꯭ꯔ ꯃꯥꯅꯦ꯫ ꯑꯣꯛꯇꯕꯤ! ꯃꯈꯣꯏ ꯇꯥꯃꯣꯅ ꯑꯣꯛꯇꯕ ꯁꯥꯖꯠ ꯆꯠꯂꯒ ꯄꯨꯝꯅꯃꯛꯄꯨ ꯑꯣꯛꯇꯕ ꯑꯣꯛꯇꯕꯤ ꯑꯣꯏꯅ ꯎꯠꯂꯛꯀꯅꯤ꯫ ꯑꯩ ꯈꯪꯉꯦ꯫ ꯇꯥꯃꯣꯅ ꯆꯠꯄ ꯁꯥꯖꯠ ꯑꯩꯅ ꯀꯔꯤ ꯈꯪꯉꯣꯏ? ꯏꯃꯨꯡ ꯑꯁꯦ ꯃꯩ ꯂꯥꯛꯀꯅꯤ꯫ ꯀꯔꯤ ꯀꯔꯤ ꯈꯟꯕꯗꯒꯤ ꯑꯩ ꯄꯨꯝꯅꯃꯛꯇꯣ ꯑꯩ ꯈꯥꯡꯗꯨꯅ ꯂꯥꯛꯈꯤꯕꯅꯤ꯫ ꯑꯣ, ꯅꯪꯅ ꯑꯣꯛꯇꯕꯒꯤ ꯁꯥꯖꯠ ꯆꯠꯂꯒ ꯑꯩꯕꯨ ꯑꯣꯛꯇꯕꯅꯤ ꯁꯤꯅꯤꯅꯦ꯫ ꯑꯦ, ꯅꯪ ꯉꯁꯤꯗꯤ ꯑꯩꯅ ꯂꯦꯝꯅ ꯊꯝꯗꯕ! ꯀꯩꯁꯨ ꯂꯩꯇꯕ ꯏꯃꯨꯡ ꯃꯅꯨꯡ ꯅꯤꯡꯉꯥꯏ ꯁꯪꯗꯥꯅꯕꯒꯤ ꯋꯥ ꯑꯃꯅꯤ ꯉꯥꯡꯅꯕꯗ ꯑꯗꯨꯛ ꯚꯦꯂꯨ ꯂꯩꯈ꯭ꯔꯕ ꯄꯣꯠꯇꯨ ꯁꯤꯖꯤꯟꯅꯧ ꯍꯥꯏꯗꯅ ꯅꯪꯅ ꯄꯥꯏꯔꯤꯕ ꯂꯥꯏꯁꯦꯟꯁꯇ ꯏꯔꯝꯃꯣꯏꯅꯦ ꯍꯩ ꯁꯣꯅꯣ꯫ ꯏꯃꯧꯕꯨ ꯅꯆꯟꯅꯨꯄꯤꯗꯨ ꯉꯔꯥꯡꯗꯒꯤ ꯍꯟꯖꯤꯜꯂꯛꯇ꯭ꯔꯤ꯫ ꯀꯗꯥꯏꯗ ꯂꯩ, ꯀꯝꯗꯧꯔꯤ, ꯊꯤꯔꯨꯒꯦ ꯍꯪꯉꯨꯒꯦꯗꯤ ꯍꯥꯏꯗꯗꯅ ꯅꯪꯅ ꯌꯨꯝ ꯑꯁꯤꯗ ꯅꯨꯄꯤ ꯑꯉꯥꯡꯗ ꯈꯠꯅꯕ ꯍꯧꯔꯤꯕꯗꯤ ꯀꯔꯤꯒꯤꯅꯣ? ꯑꯩ ꯑꯣꯛꯇꯕ ꯅꯨꯄꯤꯁꯤꯒ ꯂꯩꯃꯤꯟꯅꯕ ꯉꯝꯃꯔꯣꯏ꯫ ꯃꯥꯕꯨ ꯉꯁꯤꯃꯛ ꯌꯨꯝ ꯑꯁꯤꯗꯒꯤ ꯆꯠꯍꯟꯈꯤꯒꯗꯕꯅꯤ꯫ ꯀꯩꯔꯣꯜ ꯂꯩꯀꯥꯏ ꯃꯌꯥꯝꯁꯤꯅ ꯉꯥꯡꯅꯔꯤꯕꯁꯦ ꯑꯩ ꯈꯥꯡꯕ ꯋꯥꯔꯦ, ꯑꯩ ꯇꯥꯕ ꯉꯝꯗ꯭ꯔꯦ꯫ ꯏꯃꯧꯕꯨ ꯑꯗꯨꯛ ꯍꯥꯟꯅꯁꯨ ꯂꯥꯟꯅ ꯈꯜꯂꯨꯈꯤꯅꯨꯗ꯫ ꯉꯁꯤ ꯃꯥꯅ ꯐꯪꯂꯤꯕ ꯑꯊꯤꯕ ꯃꯤꯡꯆꯠꯁꯦ ꯐꯪꯅꯕ ꯍꯣꯠꯅꯕꯗ ꯅꯪꯒꯤꯁꯨ ꯆꯥꯎꯔꯕ ꯊꯧꯗꯥꯡ ꯌꯥꯎꯔꯤꯕꯅꯤꯅꯦꯍꯦ ꯑꯄꯪ꯫ ꯃꯥꯅ ꯑꯣꯛꯇꯕꯒꯤ ꯂꯝꯆꯠ ꯆꯠꯂꯒ ꯄꯥꯕꯨꯡꯅ ꯑꯩꯉꯣꯟꯗ ꯑꯣꯟꯁꯤꯟꯅꯤꯡꯉꯤꯁꯤ ꯀꯩꯒꯤꯅꯣ? ꯍꯦ! ꯃꯇꯝ ꯑꯃꯗ ꯑꯩꯅ ꯅꯈꯣꯏꯗ ꯍꯥꯏꯈꯤꯗ꯭ꯔꯣ? ꯃꯧ ꯑꯃ ꯑꯣꯏꯔꯕꯗꯤ ꯃꯧ ꯑꯃ ꯑꯣꯏꯕꯒꯤ ꯐꯤꯖꯦꯠ ꯁꯦꯠ ꯆꯥꯎ, ꯁꯦꯠ ꯆꯥꯍꯜꯂꯨ ꯍꯥꯏꯗꯅ꯫ ꯃꯇꯝꯗꯨꯗ ꯅꯈꯣꯏꯅ ꯑꯩ ꯋꯥ ꯂꯧꯈꯤꯗꯦ꯫ ꯃꯇꯝꯁꯤꯒꯤ ꯆꯠꯅꯕꯤꯅꯤ ꯍꯥꯏꯗꯅ ꯅꯪꯅ ꯃꯥꯕꯨ ꯂꯩꯁꯥꯕꯤ ꯃꯆꯥ ꯑꯃꯒꯤ ꯐꯤꯖꯣꯜ ꯁꯦꯠ ꯆꯥꯍꯟꯈꯤ꯫ ꯐꯤꯖꯣꯜ ꯑꯗꯨꯅ ꯃꯔꯝ ꯑꯣꯏꯔꯒ ꯉꯁꯤꯗꯤ ꯆꯝꯖꯔꯕꯤ ꯏꯃꯧꯒꯤ ꯃꯃꯥꯏꯗ ꯃꯤꯅ ꯐꯠꯇꯕ ꯑꯃꯣꯠꯄ ꯇꯩꯁꯤꯟꯅꯔꯦ꯫ ꯅꯨꯄꯤ ꯍꯥꯏꯕꯁꯤꯗꯤ ꯃꯄꯨꯔꯣꯏꯕꯒꯤ ꯐꯧꯔꯣꯏ ꯇꯨꯡ ꯏꯟꯖꯕꯤꯅꯤ꯫ ꯅꯪꯅ ꯃꯥꯕꯨ ꯏꯔꯥꯡ ꯀꯩꯊꯦꯜ ꯑꯗꯨꯗ ꯈꯨꯗꯥꯡ ꯄꯥꯏꯗꯨꯅ ꯆꯤꯡꯅ ꯄꯨꯕꯤꯈꯤꯕ ꯅꯠꯇ꯭ꯔꯣ? ꯑꯣꯏ, ꯊꯧꯗꯣꯛꯁꯤꯒꯤ ꯍꯧꯔꯛꯐꯝ, ꯊꯧꯗꯣꯛꯁꯤꯒꯤ ꯍꯧꯔꯛꯐꯝ ꯅꯪꯅꯤ꯫ ꯅꯪ! ꯑꯩ ꯈꯪꯉꯤ, ꯑꯩ ꯈꯪꯉꯤ, ꯑꯩ ꯏꯃꯧ ꯂꯥꯟꯖꯗꯕꯤꯅꯤ ꯍꯥꯏꯕ꯫ ꯑꯗꯨꯕꯨ ꯆꯐꯨ ꯀꯥꯏꯔꯒ ꯀ꯭ꯋꯥꯛꯅ ꯍꯔꯥꯎꯏ꯫ ꯃꯤꯌꯥꯝꯒꯤ ꯃꯆꯤꯟꯗꯤ ꯀꯅꯥꯅꯁꯨ ꯃꯦꯟꯕ ꯉꯝꯃꯣꯏ꯫ ꯄꯥꯕꯨꯡ, ꯃꯥ ꯂꯥꯟꯗꯕꯅꯤ ꯍꯥꯏꯕꯁꯤꯃꯗꯤ ꯑꯩ ꯌꯥꯕ ꯁꯨꯡꯉꯝ ꯉꯝꯃꯣꯏ꯫ ꯂꯥꯟꯗꯦ! ꯏꯃꯧꯒꯤ ꯊꯃꯣꯏꯗ ꯑꯃꯛꯄ ꯃꯆꯦꯠ ꯑꯃꯠꯇ ꯌꯥꯎꯗꯦ꯫ ꯃꯥꯕꯨ ꯑꯔꯥꯟꯕ ꯇꯥꯍꯜꯂꯤꯕꯗꯤ ꯃꯄꯥꯟꯒꯤ ꯀꯨꯌꯣꯝ ꯑꯣꯏꯔꯤꯕ ꯐꯤꯖꯣꯜ꯫ ꯐꯤꯖꯣꯜ ꯍꯥꯏꯕꯁꯦ ꯃꯩꯇꯩ ꯑꯩꯈꯣꯏꯒꯤ ꯆꯠꯅꯕꯤꯗ ꯃꯐꯝ ꯃꯇꯝꯒꯤ ꯃꯈꯥ ꯌꯥꯝꯅ ꯄꯣꯜꯂꯤ꯫ ꯅꯨꯄꯤꯁꯤꯡꯅ ꯁꯥꯟꯅ ꯈꯣꯠꯅ ꯃꯇꯝꯗ ꯈꯣꯡꯒ꯭ꯔꯥꯎ ꯁꯦꯠꯄ, ꯇ꯭ꯔꯦꯛ ꯁꯨꯠ ꯁꯦꯠꯄ ꯀꯅꯥꯁꯨ ꯀꯩꯁꯨ ꯍꯥꯏꯗꯦꯗꯅ꯫ ꯑꯗꯨꯕꯨ ꯌꯨꯝꯗ ꯃꯧ ꯑꯃ ꯑꯣꯏꯅ ꯂꯩꯕ ꯃꯇꯝꯗꯗꯤ ꯃꯧ ꯑꯃ ꯑꯣꯏꯕꯒꯤ ꯐꯤꯖꯣꯜꯗꯣ ꯁꯦꯠ ꯆꯥꯗꯨꯅ ꯂꯩꯒꯗꯕꯅꯤ꯫ ꯆꯠꯊꯣꯛ ꯈꯣꯠꯇꯣꯛ ꯃꯇꯝꯗꯁꯨ ꯃꯧ ꯑꯃ ꯑꯣꯏꯕꯒꯤ ꯐꯤꯖꯣꯜꯗꯣ ꯁꯦꯠ ꯆꯥꯔ ꯆꯠꯀꯗꯕꯅꯤ꯫ ꯉꯁꯤ ꯏꯃꯧꯗ ꯅꯠꯇꯕ ꯃꯤꯠꯌꯦꯡ ꯀꯥꯔꯟ ꯆꯠꯂꯤꯕ ꯃꯍꯥꯛ ꯑꯗꯨꯁꯨ ꯃꯧꯅꯤ ꯈꯪꯂꯕ, ꯃꯄꯨꯔꯣꯏꯕ ꯂꯩꯕ ꯅꯨꯄꯤꯅꯤ ꯈꯪꯂꯕ ꯃꯤꯠꯌꯦꯡ ꯀꯥꯔꯟ ꯀꯩꯗꯧꯉꯩꯁꯨ ꯆꯠꯂꯝꯃꯣꯏ꯫ ꯑꯩ ꯀꯅꯥꯒꯤ ꯁꯣꯗꯔ? ꯀꯩꯔꯣꯜ ꯂꯩꯀꯥꯏ ꯃꯌꯥꯝꯁꯤꯅ ꯑꯩꯒꯤ ꯏꯐꯝꯗ ꯌꯦꯡꯂꯤꯕ ꯃꯤꯠꯌꯦꯡ ꯃꯌꯥꯝꯁꯤꯃꯗꯤ ꯈꯛ ꯀꯣꯛꯄ ꯉꯝꯂꯣꯏ꯫ ꯑꯩ ꯑꯣꯛꯇꯕꯤ, ꯅꯪ ꯉꯁꯤꯗꯤ ꯌꯨꯝ ꯑꯁꯤ ꯊꯥꯗꯣꯛꯈꯤꯅꯤ꯫ ꯑꯩꯒ ꯂꯩꯃꯤꯟꯅꯕ ꯉꯝꯃꯣꯏ꯫ ꯆꯠꯈ꯭ꯔꯣ, ꯆꯠꯂꯣ꯫ ꯀꯩꯅꯣꯅꯦ ꯅꯪ ꯇꯧꯔꯤꯗꯨꯕꯣ? ꯅꯠꯇꯦ, ꯃꯥ ꯑꯃꯁꯨ ꯏꯆꯥꯎ ꯆꯥꯎꯅ ꯂꯩꯔꯤ꯫ ꯀꯔꯤꯅꯣ ꯅꯣꯏꯅꯤ ꯇꯧꯅꯔꯤꯁꯤꯕꯣ? ꯏꯕꯥꯏ ꯂꯥꯛꯄꯤꯕ ꯌꯥꯝ ꯐꯔꯦ꯫ ꯉꯁꯤ ꯏꯕꯥꯏꯅ ꯂꯥꯛꯄꯤꯔꯤꯉꯩꯁꯤꯗ ꯏꯆꯟꯅꯨꯄꯤꯁꯤ ꯄꯨꯔ ꯆꯠꯄꯤꯈ꯭ꯔꯣ꯫ ꯅꯣꯡꯗꯝꯕ, ꯅꯨꯄꯤꯕꯨ ꯌꯦꯟ, ꯉꯥꯅꯨ, ꯍꯨꯏ, ꯍꯧꯗꯣꯡꯗꯧꯅ ꯍꯧꯖꯤꯛꯃꯛ ꯄꯨꯈ꯭ꯔꯣ, ꯍꯧꯖꯤꯛꯃꯛ ꯂꯧꯈ꯭ꯔꯣꯅ ꯍꯦꯛꯇ ꯍꯥꯏꯕ ꯌꯥꯕ꯭ꯔꯥꯅꯦ? ꯅꯣꯏꯅꯤ ꯌꯥꯝ ꯅꯨꯡꯁꯤꯅꯅ ꯂꯩꯃꯤꯟꯅꯈꯤꯗꯥꯏꯅꯦ? ꯍꯥ? ꯂꯧꯅꯈꯤꯗꯥꯏꯅꯦ? ꯑꯩꯅ ꯑꯩꯒꯤ ꯏꯆꯟꯁꯤ ꯅꯉꯣꯟꯗ ꯂꯧꯗ ꯌꯥꯗꯦꯅ ꯁꯤꯟꯅꯈꯤꯕ꯭ꯔꯅꯦ ꯏꯕꯨꯡꯉꯣ? ꯇꯥꯆꯧ, ꯇꯣꯛꯄꯤꯔꯣ꯫ ꯑꯩ ꯌꯥꯝ ꯋꯥꯔꯦ ꯇꯥꯆꯧ꯫ ꯌꯨꯝ ꯆꯠꯂꯁꯦ꯫ ꯑꯗꯨ ꯍꯥꯏꯕ ꯌꯥꯕ ꯅꯠꯇꯦ꯫ ꯐꯩꯖꯥꯎ, ꯃꯔꯝꯗꯣ ꯃꯥꯝꯃ ꯍꯥꯏꯕꯤꯒꯦ꯫ ꯌꯦꯡꯉꯣꯏ, ꯅꯪꯒꯤ ꯅꯆꯟ ꯊꯥꯗꯣꯏꯒꯤ ꯐꯤꯖꯦꯠ ꯆꯥꯛꯆꯥꯅ ꯃꯔꯝ ꯑꯣꯏꯔꯒ ꯃꯤꯅ ꯃꯥꯕꯨ ꯂꯩꯁꯥꯕꯤ ꯑꯣꯏꯔꯕꯣꯏ ꯅꯤꯡꯗꯅ ꯃꯤꯠꯌꯦꯡ ꯀꯥꯔꯟ ꯆꯜꯂꯛꯄꯗꯒꯤꯅꯤ ꯉꯁꯤ ꯌꯨꯝꯁꯤꯗ ꯅꯤꯡꯉꯥꯏ ꯁꯪꯗꯥꯅꯕꯒꯤ ꯊꯧꯗꯣꯛ ꯑꯃ ꯊꯣꯛꯏ꯫ ꯏꯕꯥꯏ, ꯏꯆꯟꯅꯨꯄꯤꯁꯨ ꯋꯥꯔꯛ ꯋꯥꯇꯦꯝꯕ ꯈꯔ ꯋꯥꯠꯂ ꯃꯥꯜꯂꯦ꯫ ꯏꯕꯥꯏ, ꯑꯩꯈꯣꯏꯒꯤ ꯏꯃꯨꯡꯒꯤ ꯄꯨ ꯐꯥꯡ ꯁꯨꯗꯕ ꯏꯃꯨꯡꯒꯤ ꯋꯥꯔꯛ ꯋꯥꯇꯦꯝꯃꯛꯇꯕꯗꯣ ꯑꯩꯒꯤ ꯏꯃꯨꯡꯁꯤꯗꯤ ꯆꯠꯅꯕ ꯌꯥꯔꯣꯏꯅꯦ ꯏꯕꯥꯏ꯫ ꯀꯅꯥꯗꯅꯣ ꯅꯪꯅ ꯍꯥꯏꯔꯤꯕꯗꯣ? ꯍꯥ? ꯃꯥꯒꯁꯦ! ꯃꯄꯥꯅ ꯍꯥꯏꯕ ꯏꯟꯗꯕ, ꯊꯧꯒꯜꯂꯣꯟ ꯕꯦꯕꯥꯔ ꯃꯁꯛ ꯈꯪꯗꯕ ꯅꯪ ꯃꯅꯤ ꯑꯃꯗꯤ ꯅꯠꯇꯦꯅ ꯍꯥꯏ꯫ ꯅꯣꯡꯗꯝꯕ, ꯑꯩꯒꯤ ꯏꯆꯟꯁꯦ ꯃꯕꯨꯡ ꯑꯩꯒꯤ ꯅꯥꯛꯇ ꯂꯩꯔꯤꯉꯩꯗ ꯅꯣꯡꯃꯇ ꯃꯕꯨꯡ ꯑꯩꯅ ꯍꯥꯏꯕ ꯋꯥ ꯇꯥꯈꯤꯗꯕ, ꯏꯟꯈꯤꯗꯕ ꯌꯥꯎꯗꯦ꯫ ꯃꯩꯇꯩ ꯅꯨꯄꯤꯒꯤ ꯐꯤꯖꯦꯠꯇꯃꯛ ꯁꯦꯠꯈꯤꯕꯤ ꯑꯩꯒꯤ ꯏꯆꯟꯅꯦ꯫ ꯏꯃꯨꯡꯁꯤꯗ, ꯌꯨꯝꯁꯤꯗ ꯂꯩꯈꯤꯕꯗꯒꯤꯅꯦ ꯑꯩꯒꯤ ꯏꯆꯟ ꯍꯣꯡꯉꯛꯏ ꯄꯨꯝꯅꯃꯛꯁꯦ꯫ ꯑꯉꯥꯡꯁꯤꯡꯁꯤꯅ ꯁꯦꯠ ꯆꯥꯔꯤꯁꯤ ꯑꯩ ꯀꯌꯥ ꯄꯥꯝꯗꯦꯅ ꯑꯩꯅ ꯏꯁꯦꯟꯗ ꯀꯌꯥꯔꯛ ꯍꯥꯏꯈꯤꯗ꯭ꯔꯣ? ꯅꯪꯅ ꯃꯥꯕꯨ, ꯍꯥ, ꯁꯒꯣꯜ ꯌꯥꯆꯟ ꯊꯥꯒꯨꯝ ꯊꯥꯕ ꯅꯠꯇ꯭ꯔꯣ? ꯅꯨꯄꯥꯅ ꯅꯨꯄꯤ ꯃꯄꯥꯝꯗ ꯂꯥꯛꯄꯗ ꯍꯥꯄꯦꯟ ꯁꯦꯠꯂꯒ ꯂꯥꯛꯄꯁꯤꯕꯨ ꯃꯩꯇꯩꯒꯤ ꯆꯠꯅꯕꯤꯔꯅꯦ ꯏꯕꯨꯡꯉꯣ? ꯑꯌꯥ! ꯆꯨꯝꯃꯤ꯫ ꯏꯃꯥꯡꯅ ꯍꯥꯏꯕ ꯈꯨꯗꯤꯡꯃꯛ ꯑꯆꯨꯝꯕ ꯉꯥꯛꯇꯅꯤ꯫ ꯑꯗꯨꯕꯨ ꯄꯨꯝꯅꯃꯛꯁꯤꯒꯤ ꯍꯧꯔꯛꯐꯝꯗꯤ ꯌꯨꯝ ꯑꯁꯤꯒꯤ ꯑꯍꯜ ꯑꯃ ꯑꯣꯏꯅ, ꯃꯄꯥ ꯑꯃ ꯑꯣꯏꯅ ꯑꯩꯅ ꯏꯆꯥ ꯏꯃꯧꯁꯤꯡ ꯑꯁꯤꯕꯨ ꯋꯥꯔꯛꯄ ꯉꯝꯗꯕꯗꯒꯤ ꯊꯣꯛꯈꯤꯕ ꯉꯥꯛꯇꯅꯤꯅꯦꯍꯦ꯫ ꯄꯨꯝꯅꯃꯛ ꯁꯣꯏꯗꯅꯁꯨ ꯀꯩꯔꯣꯏ ꯂꯩꯀꯥꯏ ꯃꯌꯥꯝꯁꯤꯅ ꯑꯩꯒꯤ ꯏꯐꯝꯗ ꯌꯦꯡꯂꯤꯕ ꯑꯊꯤꯕ ꯃꯤꯡꯆꯠ ꯑꯁꯤꯃꯗꯤ ꯈꯔ ꯀꯣꯛꯄ ꯉꯝꯂꯣꯏ꯫ ꯑꯩ ꯀꯅꯥꯕꯨꯁꯨ ꯂꯦꯝꯅ ꯊꯥꯔꯣꯏ꯫ ꯑꯩ ꯅꯤꯡꯊꯧꯔꯦꯝꯕꯕꯨ ꯀꯥꯞꯇꯨꯅ ꯍꯥꯠꯀꯅꯤ꯫ ꯅꯣꯡꯗꯝꯕ! ꯅꯪ ꯀꯩꯗꯧꯔꯒꯦ? ꯍꯜꯂꯣ꯫ ꯃꯥꯅꯦ, ꯃꯥꯅꯦ, ꯑꯩ ꯏꯁꯥꯅꯤ꯫ ꯑꯋꯥꯡꯒꯤ ꯄꯨꯈ꯭ꯔꯤꯗ ꯑꯁꯤꯕ ꯍꯛꯆꯥꯡ꯫ ꯍꯥ? ꯑꯩꯒꯤ ꯏꯆꯥ ꯁꯪꯕꯥꯅꯕꯤꯒꯤ ꯑꯁꯤꯕ ꯍꯛꯆꯥꯡ ꯃꯥꯜꯂꯦ ꯍꯥꯏꯕ꯫ ꯕꯥꯕꯥ! ꯑꯩꯈꯣꯏ ꯄꯥꯕꯗꯨ ꯁꯨꯃꯥꯡꯁꯤꯗ ꯂꯩꯍꯧꯗꯥꯏꯅꯦ? ꯕꯥꯕꯥ! ꯀꯗꯣꯝꯗ ꯑꯃꯨꯛ ꯆꯠꯈ꯭ꯔꯦ? ꯏꯁꯩ ꯇꯤꯟꯅꯕ ꯑꯃꯨꯛ ꯆꯠꯈ꯭ꯔꯖꯥꯠꯂꯅꯦ? ꯑꯩꯈꯣꯏ ꯄꯥꯕꯁꯦ ꯅꯍꯥꯟꯈꯩꯒ ꯋꯥꯔꯤ ꯁꯥꯟꯅꯕ ꯏꯅꯨꯡ ꯅꯨꯡꯉꯥꯏꯇ꯭ꯔꯦ꯫ ꯅꯍꯥꯟꯒꯤ ꯊꯧꯗꯣꯛꯇꯨꯗꯒꯤ ꯑꯩꯉꯣꯟꯗ ꯇꯁꯦꯡꯅ ꯋꯥꯔꯧꯔꯕ ꯈꯪꯗꯦ꯫ ꯍꯣꯏꯗ, ꯃꯄꯥꯅ ꯃꯆꯥꯕꯨ ꯋꯥꯔꯧꯗꯅ ꯀꯌꯥꯝ ꯀꯨꯏ ꯋꯥꯔꯧꯅꯦꯒꯦ? ꯇꯅꯧꯕꯤꯗꯨꯁꯨ ꯑꯩꯈꯣꯏꯗ ꯁꯨꯛꯂꯥꯛꯀ ꯂꯥꯛꯇꯦꯅ ꯍꯥꯏ꯫ ꯇꯁꯦꯡꯅ ꯃꯥ ꯑꯩꯉꯣꯟꯗ ꯋꯥꯔꯧꯈ꯭ꯔꯕ ꯃꯥꯜꯂꯦ꯫ ꯇꯅꯧꯕꯤ, ꯉꯁꯤꯗꯤ ꯑꯩ ꯅꯪꯕꯨ ꯌꯥꯝꯅ ꯎꯅꯤꯡꯉꯤ꯫ ꯑꯩ ꯅꯪꯕꯨ ꯅꯨꯡꯁꯤꯗꯕꯗꯤ ꯅꯠꯇꯦ꯫ ꯉꯁꯤꯁꯨ ꯅꯪꯅ ꯉꯥꯡꯈꯤꯕ ꯋꯥꯍꯩ ꯈꯨꯗꯤꯡꯃꯛ ꯑꯩꯒꯤ ꯅꯥꯀꯣꯡꯁꯤꯗ ꯑꯗꯨꯃꯛ ꯇꯥꯗꯨꯅ ꯂꯩ꯫ ꯇꯥꯅꯤꯡꯊꯧꯔꯦꯝꯕ, ꯑꯗꯨꯕꯨꯔꯣ, ꯍꯟꯗꯛ ꯆꯍꯤꯒꯤ ꯑꯩꯈꯣꯏꯒꯤ ꯐꯧ ꯀꯥꯔꯛꯄ ꯑꯗꯨꯗ ꯑꯩꯈꯣꯏ ꯏꯃꯥꯅ ꯁꯦꯝꯕ ꯆꯨꯍꯤ ꯇꯣꯠꯄ ꯀꯕꯣꯛ ꯈꯣꯏꯗꯨꯝꯁꯦ ꯅꯪ ꯄꯤꯖꯒꯦ ꯍꯥꯏꯗꯅ ꯄꯨꯔꯛꯄꯅꯦ꯫ ꯁꯤꯕꯒꯁꯨ ꯀꯤꯔꯤ ꯃꯥꯜꯂꯦꯅꯦ꯫ ꯍꯣꯏ ꯏꯕꯨꯡꯉꯣ, ꯐꯥꯒꯤ ꯇꯧꯕꯅꯦ꯫ ꯉꯁꯤꯁꯨ ꯃꯥꯅ ꯍꯥꯏꯈꯤꯕ ꯋꯥꯍꯩ ꯈꯨꯗꯤꯡꯃꯛ ꯑꯩꯒꯤ ꯅꯥꯀꯣꯡꯁꯤꯗ ꯑꯗꯨꯃꯛ ꯇꯥꯗꯨꯅ ꯂꯩ꯫ ꯇꯅꯧꯕꯤ, ꯅꯪꯅ ꯑꯩꯕꯨ ꯅꯨꯡꯁꯤꯕ ꯍꯦꯟꯃꯟꯈꯤꯕꯅꯔ ꯈꯪꯗꯦ, ꯑꯩꯅ ꯅꯉꯣꯟꯗ ꯑꯁꯨꯛ ꯌꯥꯝꯅ ꯃꯤꯔꯥꯏꯔꯤꯁꯤ꯫ ꯑꯗꯨꯕꯨ ꯑꯩꯒꯤ ꯊꯃꯣꯏꯁꯤꯗ ꯅꯪꯒꯤ ꯅꯨꯡꯁꯤꯕ ꯐꯥꯎꯔꯛꯂꯦ꯫ ꯏꯆꯤꯜꯁꯤꯅ ꯅꯪꯕꯨ ꯅꯨꯡꯁꯤ ꯍꯥꯏꯅ ꯐꯣꯡꯗꯣꯛꯂꯒꯦꯀꯣ, ꯇꯅꯧꯕꯤ꯫ ꯑꯣ! ꯑꯗꯨꯅꯤꯗꯅ! ꯑꯣ, ꯑꯗꯨꯅꯤꯗꯅ ꯅꯨꯄꯥ ꯍꯥꯏꯗꯣ꯫ ꯑꯩ, ꯉꯥꯏꯈꯣ꯫ ꯅꯪ ꯍꯧꯖꯤꯛ ꯁꯣꯜꯂꯤꯕ ꯅꯨꯄꯤ ꯃꯆꯥꯗꯨ ꯀꯅꯥꯅꯣ? ꯑꯁ, ꯀꯅꯥꯝ ꯑꯩ, ꯅꯪ ꯍꯧꯖꯤꯛ ꯄꯜꯂꯤꯕ ꯅꯨꯄꯤ ꯃꯆꯥꯗꯨ ꯀꯅꯥꯅꯣ ꯍꯥꯏꯌꯨ? ꯑꯩ, ꯀꯅꯥꯅꯣ ꯍꯥꯏꯌꯨ? ꯑꯩꯈꯣꯏ ꯄꯥꯕ ꯃꯤ꯫ ꯍꯩ, ꯀꯅꯥꯅꯣ ꯍꯥꯏꯌꯨ ꯍꯥꯏꯕꯅꯤꯅꯦ꯫ ꯑꯩꯈꯣꯏꯒꯤ ꯇꯅꯧꯕꯤꯅꯤ ꯀꯩꯅꯣ꯫ ꯑꯇꯣ! ꯅꯨꯡꯉꯥꯏꯔꯦ ꯍꯩ, ꯑꯩ ꯅꯨꯡꯉꯥꯏꯔꯦ꯫ ꯌꯦꯡꯍꯣꯏ, ꯅꯪꯅ ꯇꯅꯧꯕꯕꯨ ꯊꯤꯅ ꯊꯤꯅ ꯋꯥꯑꯣꯏ ꯊꯧꯑꯣꯏꯗꯅ ꯉꯥꯡꯕꯁꯦ ꯑꯩ ꯇꯥꯕ ꯅꯨꯡꯉꯥꯏꯇꯦꯅꯦꯍꯦ꯫ ꯑꯦ, ꯃꯥꯒꯤ ꯏꯆꯝ ꯆꯝꯖꯕ ꯏꯉꯥꯎ ꯉꯥꯎꯖꯕ ꯃꯇꯧꯁꯤ ꯏꯄꯥꯗꯤ ꯑꯣꯟꯊꯣꯛꯅ ꯅꯨꯡꯁꯤꯖꯈ꯭ꯔꯦ꯫ ꯏꯄꯥ ꯋꯥ ꯍꯥꯏꯒꯦ꯫ ꯅꯧꯔꯦꯝꯕ, ꯑꯃꯨꯛ ꯃꯇꯝ ꯆꯥꯔꯦꯗꯤ ꯏꯄꯥꯅ ꯅꯉꯣꯟꯗ ꯍꯥꯏꯒꯗꯧꯔꯤꯕꯅꯤ, ꯅꯪ ꯍꯪꯒꯣꯏꯒꯅꯨ꯫ ꯇꯅꯧꯕꯤꯁꯤ ꯏꯄꯥꯗꯤ ꯏꯃꯧ ꯑꯣꯏꯔꯒꯦ ꯍꯥꯏꯅ ꯈꯜꯂꯦꯅꯦꯍꯦ꯫ ꯅꯈꯣꯏ ꯑꯅꯤꯒꯤ ꯂꯨꯍꯣꯡꯕꯒꯤ ꯃꯇꯥꯡꯗꯁꯨ ꯃꯈꯣꯏꯒꯤ ꯑꯍꯜ ꯂꯃꯟꯁꯤꯡꯒꯁꯨ ꯑꯩꯅ ꯋꯥꯔꯤ ꯁꯥꯔꯒꯦ ꯂꯦꯞꯂꯦ꯫ ꯍꯟꯗꯛ ꯃꯔꯛꯁꯤ ꯇꯅꯧꯕꯤꯁꯤ ꯃꯥꯡꯒꯣꯟ ꯀꯥꯔꯛꯑꯒꯦꯅ ꯌꯥꯝ ꯄꯥꯎ ꯌꯥꯝ ꯇꯥꯔꯦ꯫ ꯃꯤꯅ ꯍꯥꯟꯗ꯭ꯔꯤꯉꯩꯗ ꯑꯩꯅ ꯍꯥꯟꯅ ꯀꯥꯍꯧꯗꯕ ꯌꯥꯗ꯭ꯔꯦ꯫ ꯉꯥꯏꯈꯣ, ꯉꯥꯏꯈꯣ, ꯁꯤꯅ ꯁꯤ ꯑꯣꯏꯔꯦ꯫ ꯅꯪꯅ ꯌꯨꯝ ꯑꯁꯤꯗ ꯂꯩꯔꯤꯁꯤ ꯃꯇꯝꯁꯤ ꯀꯨꯏꯔꯦ꯫ ꯅꯪꯕꯨ ꯊꯕꯛ ꯏꯪꯈꯥꯡꯗꯨꯕꯨ ꯕꯦꯔꯥ ꯕꯦꯔꯤ ꯀꯥꯔꯣꯏꯗ꯭ꯔꯅꯦ? ꯀꯩꯁꯨ ꯊꯣꯏꯗꯣꯛꯄ ꯇꯧꯔꯣꯏ, ꯄꯥꯕ꯫ ꯑꯩꯈꯣꯏꯒꯤ ꯕ꯭ꯂꯣꯛ ꯃꯌꯥꯁꯤꯗ ꯑꯩꯈꯣꯏ ꯒꯥꯔꯤꯒꯤ ꯂꯣꯟ ꯂꯧꯈꯤꯕ, ꯑꯗꯨꯒꯤ ꯔꯤꯀꯣꯚꯔ ꯇꯧꯕ ꯂꯥꯛꯑꯝꯕꯅꯤꯗ꯫ ꯍꯌꯦꯡ ꯁꯣꯏꯗꯅ ꯆꯠꯂꯅꯤ, ꯄꯥꯕ꯫ ꯐꯔꯦ, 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 ꯑꯗꯨꯒꯤ ꯑꯣꯏꯔꯗꯤ꯫ ꯅꯨꯃꯤꯠꯇꯤ ꯇꯥꯁꯤꯜꯂꯛꯑꯦ, ꯆꯥꯛ ꯏꯁꯤꯡꯗꯤ ꯀꯝꯗꯧꯕ? ꯑꯩꯁꯨ ꯏꯁꯩ ꯇꯤꯟꯅꯕ ꯉꯥꯛꯇꯪꯗꯤ ꯆꯠꯅꯤꯡꯉꯤꯅꯦ꯫ ꯆꯥꯛꯇꯣ ꯑꯩꯅ ꯑꯗꯨꯝ ꯊꯣꯡꯖꯔꯝꯃꯒꯦ, ꯄꯥꯕ꯫ ꯑꯦ, ꯍꯦꯟꯖꯥꯡꯗꯤ? ꯄꯥꯕꯅ ꯉꯔꯥꯡ ꯂꯩꯔꯛꯄ ꯌꯣꯡꯆꯥꯛꯀ ꯑꯂꯨꯒꯗꯣ ꯑꯗꯨ ꯑꯣꯏꯅ ꯍꯦꯛꯇ ꯏꯔꯣꯜꯂꯒꯦ꯫ ꯍꯣꯏꯅꯦ꯫ ꯅꯪꯕꯨ ꯅꯈꯨꯠꯇꯨꯅ ꯏꯔꯣꯝꯕ ꯌꯥꯒꯗꯣꯔꯤꯕ꯭ꯔꯥꯅꯦ? ꯑꯗꯨꯝ ꯒ꯭ꯂꯥꯁꯅ ꯍꯦꯛꯇ ꯅꯝꯈꯥꯏꯔꯝꯃꯒꯦ, ꯄꯥꯕ꯫ ꯅꯪꯅ ꯏꯔꯣꯟꯗꯣꯔꯤꯕ? ꯍꯦ, ꯏꯃꯧ ꯇꯅꯧꯕꯤꯗꯨꯅ ꯌꯨꯝ ꯑꯁꯤꯗ ꯂꯩꯔꯕꯗꯤ ꯅꯪꯅ ꯆꯥꯛ ꯏꯁꯤꯡ ꯊꯣꯡꯕꯒꯤ ꯑꯋꯥꯕꯗꯨ ꯋꯥꯔꯣꯏꯗꯣꯔꯤꯕ? ꯍꯦ, ꯅꯪ ꯆꯠꯂꯒ ꯊꯦꯝꯃꯨꯁꯣ꯫ ꯇꯅꯧꯕꯤꯗꯣ ꯅꯪꯅ ꯊꯦꯝꯃꯕꯗꯤ ꯁꯣꯏ ꯌꯥꯅꯤ꯫ ꯅꯪ ꯆꯠꯂꯨꯀꯣ꯫ ꯏꯄꯥ ꯀꯨꯏꯔꯣꯏ, ꯏꯄꯥ ꯀꯨꯏꯔꯣꯏ꯫ ꯑꯩ ꯅꯪ ꯀꯥꯎꯅꯤ꯫ ꯇꯅꯧꯕꯤꯗꯣ ꯅꯪꯅ ꯆꯠꯂꯒ ꯖꯣꯅꯦ ꯆꯪ ꯑꯝꯇ ꯊꯦꯝꯃꯨꯁꯣ꯫ ꯍꯦ, ꯍꯣꯏ ꯍꯥꯏꯌꯨꯅꯦ, ꯍꯦ! ꯍꯣꯏ ꯍꯥꯏꯌꯨꯅꯦ! ꯑꯣ, ꯍꯣꯏꯕ, ꯄꯥꯕ꯫ ꯇꯣ, ꯑꯗꯨꯅꯤꯗꯅ꯫ ꯄꯥꯕꯅ ꯍꯥꯏꯁꯨ ꯍꯥꯏꯕꯅꯤ꯫ ꯉꯁꯤꯗꯤ ꯆꯥꯛ ꯉꯟꯅ ꯊꯣꯡꯗꯣꯛꯑꯒ ꯇꯅꯧꯕꯤ ꯍꯣꯏꯔꯣꯝꯗ ꯀꯣꯏꯔꯨ ꯇꯥꯔꯦ꯫ ꯑꯩꯒꯤ ꯊꯃꯣꯏꯗ ꯐꯥꯎꯔꯛꯂꯤꯕ ꯄꯨꯝꯅꯃꯛꯁꯤꯡꯁꯦ ꯉꯁꯤꯗꯤ ꯇꯅꯧꯕꯤꯒꯤ ꯃꯐꯝꯗ ꯂꯣꯏꯅ ꯍꯥꯏꯗꯣꯛꯑꯒꯦ꯫ ꯇꯥꯅꯤꯡꯊꯧꯔꯦꯝꯕ, ꯑꯩ ꯂꯥꯛꯏ꯫ ꯂꯥꯛꯑꯣ, ꯆꯪꯉꯣ ꯂꯥꯛꯑꯣ, ꯆꯪꯉꯣ ꯂꯥꯛꯑꯣ, ꯆꯪꯉꯣ ꯂꯥꯛꯑꯣ꯫ ꯌꯥꯔꯦꯗ꯫ ꯀꯩꯗꯧꯔꯦ? ꯅꯪ ꯅꯍꯥꯟꯈꯩꯒ ꯏꯃꯥꯟ ꯃꯥꯟꯅꯗꯦ, ꯌꯥꯝꯅ ꯀꯣꯏꯗꯅꯒ ꯇꯧꯔꯤꯁꯦ ꯀꯩꯗꯧꯔꯒꯦ? ꯍꯥ? ꯆꯪꯉꯨ ꯂꯥꯛꯑꯣ, ꯀꯩꯗꯧꯔꯒꯦ? ꯆꯪꯉꯨ ꯂꯥꯛꯑꯣ꯫ ꯉꯥꯏꯈꯣꯅꯦ, ꯅꯪꯕꯨ ꯑꯩꯅ ꯅꯉꯣꯟꯗ ꯅꯍꯥꯟ ꯐꯨꯈꯤꯗꯨꯗ ꯅꯪ ꯑꯩꯉꯣꯟꯗ ꯁꯥꯎꯔꯤꯔꯣ? ꯁꯥꯎꯗꯦꯗ꯫ ꯍꯣꯏ, ꯁꯥꯎꯅꯣꯕ꯫ ꯑꯗꯣ ꯑꯩꯁꯦ ꯅꯣꯏꯗ ꯆꯥꯛ ꯊꯣꯡꯗꯣꯛꯑꯝꯃꯒ ꯅꯣꯏꯗ ꯂꯥꯛꯀꯦꯅ ꯇꯧꯔꯝꯃꯤꯅꯦ꯫ ꯅꯉꯣꯟꯗꯁꯨ ꯀꯔꯤꯒꯨꯝꯕ ꯈꯔ ꯍꯥꯏꯒꯦꯅ꯫ ꯍꯧꯖꯤꯛꯇꯤ ꯍꯥꯏꯗ꯭ꯔꯕꯁꯨ ꯌꯥꯔꯦꯗ꯫ ꯇꯥꯅꯤꯡꯊꯧꯔꯦꯝꯕ, ꯁꯦ, ꯀꯕꯣꯛ ꯄꯨꯔꯛꯏꯌꯦ꯫ ꯍꯥ? ꯀꯕꯣꯛꯁꯦ ꯆꯥꯎꯋꯣ꯫ ꯀꯩꯅꯣ? ꯍꯦ꯫ ꯈꯨꯠꯁꯤꯗꯤ? ꯍꯦ, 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 ꯍꯦ꯫ ꯀꯩꯅꯣ? ꯀꯩꯗꯧꯕꯗ ꯁꯣꯛꯏꯅꯣ? ꯀꯩꯁꯨ ꯇꯧꯗꯦꯗ꯫ ꯌꯥꯝ ꯊꯤꯅ ꯁꯣꯛꯑꯦ꯫ ꯀꯩꯗꯧꯕꯗ ꯁꯣꯛꯏꯅꯣ ꯍꯥꯏꯔꯒ? ꯌꯥꯝ ꯊꯤꯅ ꯁꯣꯛꯄ ꯅꯠꯇꯦꯗ꯫ ꯌꯥꯅꯤꯗ꯫ ꯇꯥꯅꯤꯡꯊꯧꯔꯦꯝꯕ, ꯀꯩꯗꯧꯕꯗ ꯁꯣꯛꯏꯅꯣ ꯍꯥꯏꯕꯅꯦ꯫ ꯑꯗꯨꯔꯣ? ꯑꯩꯅ ꯅꯉꯣꯟꯗ ꯐꯨꯈꯤꯗꯅ꯫ ꯑꯗꯨꯗ ꯑꯗꯨꯗ ꯀꯩꯗꯧꯔꯕ? ꯏꯁꯥ ꯏꯊꯟꯗ ꯁꯨꯝ ꯅꯨꯡꯉꯥꯏꯔꯛꯇ꯭ꯔꯕ꯫ ꯑꯗꯨ ꯏꯊꯟꯗ ꯐꯛꯂꯥꯡꯗ ꯐꯨꯖꯟꯖꯔꯤꯕ꯫ ꯌꯥꯝ ꯀꯟꯅ ꯁꯣꯛꯄ ꯅꯠꯇꯦ, ꯐꯔꯅꯤ꯫ ꯑꯗꯨꯒꯤꯗꯃꯛꯇꯕꯨ ꯑꯗꯨꯃꯥꯏꯅ ꯇꯧꯕ ꯍꯧꯅꯕ꯭ꯔꯣ? ꯁꯤ, ꯃꯇꯨꯡ ꯃꯅꯥꯎ ꯁꯨꯃꯥꯏꯅ ꯑꯃꯨꯛ ꯍꯟꯅ ꯇꯧꯒꯦꯅ ꯈꯟꯒꯅꯨꯀꯣ꯫ ꯇꯧꯔꯣꯏꯗ꯫ ꯁꯦ, ꯀꯕꯣꯛꯁꯦ ꯑꯩ ꯑꯣꯏꯅ ꯏꯟꯕꯤꯒꯦ꯫ ꯁꯦ꯫ ꯍꯥꯎꯕ꯭ꯔꯥ? ꯀꯩꯅꯣ? ꯀꯞꯄꯤꯔꯣ ꯅꯪꯒꯤꯗꯨꯕꯣ? ꯇꯅꯧꯕꯤ? ꯍꯦ! ꯀꯩꯗꯧꯔꯒꯦ ꯅꯪꯕꯣ? ꯍꯥ? ꯅꯠꯇꯦ, ꯀꯞꯄꯤꯔꯕ? ꯍꯦ, ꯑꯩꯅꯅꯦ ꯄꯥꯝꯕꯗꯤꯅꯦ, ꯍꯥꯟꯅꯒꯤ ꯇꯅꯧꯕꯤꯗꯨꯅꯤꯀꯣ꯫ ꯇꯥꯅꯤꯡꯊꯧꯔꯦꯝꯕ꯫ ꯀꯩꯗꯧꯔꯒꯦ? ꯑꯩꯈꯣꯏ ꯑꯅꯤ ꯑꯁꯨꯛ ꯀꯨꯏꯅ ꯄꯨꯜꯂꯛꯄꯁꯦ, ꯅꯪꯒꯤ ꯃꯥꯏꯊꯣꯡꯁꯦ ꯑꯩ ꯃꯄꯨꯡ ꯐꯥꯅ ꯑꯃꯨꯛꯇ ꯌꯦꯡꯕ ꯉꯝꯗꯦ꯫ ꯉꯁꯤꯗꯤ ꯅꯪꯒꯤ ꯃꯥꯏꯊꯣꯡꯁꯦ ꯑꯩ ꯃꯄꯨꯡ ꯐꯥꯅ ꯑꯃꯨꯛꯇ ꯌꯦꯡꯖꯒꯦ꯫ ꯇꯅꯧꯕꯤ꯫ ꯀꯩꯗꯧꯔꯒꯦ ꯅꯪꯕꯣ? ꯍꯥ? ꯀꯩꯅꯣ ꯅꯪ ꯅꯍꯥꯟꯒꯩꯒ ꯏꯃꯥꯟ ꯃꯥꯟꯅꯗꯦ, ꯅꯪꯕꯨ ꯀꯩꯗꯧꯔꯒꯦ? ꯍꯥ? ꯇꯥꯅꯤꯡꯗꯧꯔꯤꯕ ꯃꯤꯑꯣꯏꯕꯒꯤ ꯄꯨꯟꯁꯤꯁꯦ ꯅꯨꯡꯁꯤꯗ꯭ꯔꯥ? ꯏꯔꯣꯡ ꯌꯥꯡꯕ ꯏꯆꯦꯜ ꯑꯃꯒꯨꯝ ꯂꯩꯀꯥꯏ ꯑꯃꯠꯇꯗꯒꯤ ꯍꯧꯃꯤꯟ ꯀꯥꯃꯤꯟꯅꯔꯛꯄ ꯀꯌꯥ ꯑꯃ ꯃꯇꯝ ꯃꯥꯒꯤ ꯃꯇꯨꯡ ꯏꯟꯅ ꯃꯥꯅ ꯃꯥꯅ ꯄꯥꯝꯖꯕ ꯇꯣꯉꯥꯟ ꯇꯣꯉꯥꯟꯕ ꯃꯥꯏꯀꯩꯗ ꯂꯣꯏꯅ ꯆꯠꯅꯈꯤꯀꯣ꯫ ꯇꯅꯧꯕꯤ, ꯀꯩꯅꯣ ꯅꯪꯅ ꯉꯁꯤ ꯃꯃꯩ ꯃꯀꯣꯛ ꯁꯦꯡꯂꯝꯗꯕ ꯋꯥ ꯉꯥꯛꯇ ꯉꯥꯡꯉꯤꯗꯨꯕꯨ? ꯅꯪ, ꯑꯩꯈꯣꯏꯅꯦ, ꯅꯪꯕꯨ ꯇꯁꯦꯡꯅ ꯀꯩꯗꯧꯔꯒꯦꯕ? ꯍꯥꯏꯌꯣꯕ꯫ ꯇꯥꯅꯤꯡꯊꯧꯔꯦꯝꯕ꯫ ꯍꯥ? ꯉꯁꯤ ꯅꯪ ꯑꯩꯅ ꯂꯦꯞꯂꯤꯕ ꯃꯐꯝ ꯑꯁꯦ ꯏꯆꯦꯜ ꯑꯅꯤꯒꯤ ꯏꯈꯥꯏꯐꯝ ꯇꯣꯔꯕꯥꯟ ꯑꯗꯨꯗꯅꯦ꯫ ꯉꯥꯏꯈꯣ, ꯅꯪꯕꯨ ꯀꯩꯗꯧꯔꯒꯦ? ꯅꯪꯅ ꯉꯥꯡꯉꯤꯕ ꯃꯌꯥꯝꯗꯣ ꯑꯩ ꯑꯝꯇ ꯈꯪꯗꯦ꯫ ꯅꯠꯇꯦ, ꯅꯪꯕꯨ ꯀꯩꯗꯧꯔꯒꯦ ꯍꯥꯏꯕꯅꯦ? ꯇꯥꯅꯤꯡꯊꯧꯔꯦꯝꯕ, ꯉꯁꯤ ꯑꯁꯦ꯫ ꯉꯁꯤꯁꯦ ꯀꯩꯗꯧꯔꯕ? ꯍꯥ? ꯅꯠꯇꯦ, ꯉꯁꯤꯁꯦ ꯀꯩꯗꯧꯔꯒꯦꯕ? ꯇꯅꯧꯕꯤ꯫ ꯉꯁꯤ ꯑꯁꯦ꯫ ꯉꯁꯤꯁꯦ ꯀꯩꯗꯧꯔꯒꯦ ꯃꯤ? ꯑꯩꯒꯤ ꯋꯥꯔꯣꯏꯄꯣꯠ ꯄꯨꯕ ꯅꯨꯃꯤꯠꯅꯦ꯫ ꯇꯥꯅꯤꯡꯊꯧꯔꯦꯝꯕ, ꯉꯁꯤ ꯑꯩꯅ ꯅꯉꯣꯟꯗ ꯄꯤꯖꯔꯤꯕ ꯀꯕꯣꯛ ꯑꯗꯨꯁꯨ ꯑꯆꯝꯕ ꯀꯕꯣꯛ ꯅꯠꯇꯦ, ꯑꯩꯒꯤ ꯋꯥꯔꯣꯏꯄꯣꯠ ꯄꯨꯕꯒꯤ ꯀꯕꯣꯛꯅꯤ꯫ ꯇꯥꯅꯤꯡꯊꯧꯔꯦꯝꯕ, ꯅꯪ ꯉꯁꯤꯗꯤ ꯑꯩꯕꯨ ꯆꯩꯔꯔꯣꯏꯗ꯭ꯔꯣ? ꯃꯍꯧꯁꯥꯒꯨꯝ ꯖꯒꯠ ꯂꯥꯏ, ꯈꯨꯅꯤꯡ ꯀꯥꯏ, ꯑꯃꯣꯠꯄꯤ ꯍꯥꯏꯗꯅ ꯅꯪ ꯑꯩꯕꯨ ꯑꯃꯨꯛꯇ ꯊꯤꯅ ꯆꯩꯔꯛꯑꯣ꯫ ꯁꯦ, ꯅꯪ ꯑꯩꯕꯨ ꯑꯃꯨꯛꯇ ꯊꯤꯅ ꯆꯩꯔꯛꯑꯣ꯫ ꯁꯦ, ꯅꯪ ꯑꯩꯕꯨ ꯑꯃꯨꯛꯇ ꯊꯤꯅ ꯆꯩꯔꯛꯑꯣ, ꯇꯥ ꯅꯤꯡꯊꯧꯔꯦꯝꯕ꯫ ꯅꯪꯅ ꯆꯩꯗ꯭ꯔꯕꯅꯤꯅ ꯑꯩ ꯆꯠꯂꯒꯦ꯫ ꯌꯦꯡꯅꯤꯡꯕ ꯅꯨꯡꯁꯤ ꯁꯛꯇꯝ ꯌꯦꯡꯉꯝꯗꯔꯦ ꯉꯁꯤꯗꯤ꯫ ꯍꯥꯏꯅꯤꯡꯕ ꯅꯨꯡꯁꯤ ꯋꯥꯍꯩ ꯆꯤꯟꯕ ꯂꯥꯟꯕ ꯉꯝꯗꯔꯦ꯫ ꯄꯤꯔꯕꯅꯤ ꯀꯥꯏꯅ ꯋꯥꯍꯩꯅ ꯇꯩꯊꯣꯛꯄꯁꯨ ꯉꯝꯗ꯭ꯔꯦ꯫ ꯃꯤꯠꯂꯨ ꯄꯤꯔꯥꯡ ꯋꯥꯔꯧꯅꯨꯀꯣ ꯑꯩꯕꯨ ꯅꯪꯅ꯫ ꯇꯅꯧꯕꯤ, ꯅꯪ ꯑꯩꯈꯣꯏꯗ ꯂꯥꯛꯑꯔꯣꯏꯀꯣ? ꯃꯤꯑꯣꯏꯕꯒꯤ ꯄꯨꯟꯁꯤ ꯈꯣꯡꯆꯠ ꯀꯅꯥꯅ ꯍꯥꯏꯕ ꯉꯝꯒꯅꯤ? ꯊꯦꯡꯅꯔꯛꯄ ꯌꯥꯏ, ꯅꯠꯇ꯭ꯔꯒ ꯄꯨꯟꯁꯤ ꯆꯨꯞꯄ ꯑꯗꯨꯝ ꯊꯦꯡꯅꯈꯤꯗꯕ ꯌꯥꯏ꯫ ꯇꯥ ꯅꯤꯡꯊꯧꯔꯦꯝꯕ, ꯉꯁꯤꯗꯤ ꯑꯩꯒꯤ ꯃꯤꯠꯂꯨꯗꯒꯤ ꯁꯤꯟꯊꯔꯤꯕ ꯄꯤꯔꯥꯡ ꯑꯁꯦ ꯃꯔꯣꯜ ꯊꯣꯛꯂꯦ, ꯃꯔꯣꯜ ꯊꯣꯛꯂꯦ, ꯇꯥ ꯅꯤꯡꯊꯧꯔꯦꯝꯕ꯫ ꯃꯤꯔꯥꯏꯕꯤꯈꯤ ꯈꯪꯅ ꯈꯪꯅ ꯅꯪꯒꯤ ꯁꯦꯡꯅ ꯅꯨꯡꯁꯤꯕꯕꯨ꯫ ꯀꯞꯀꯅꯨ꯫ ꯅꯪꯅ ꯀꯞꯄ ꯄꯛꯆꯗꯦ, ꯀꯞꯀꯅꯨ꯫ ꯀꯞꯄꯨ ꯊꯃꯣꯏ ꯁꯤꯟꯊꯧ ꯄꯤꯔꯥꯡ ꯂꯥꯛꯂꯦ ꯀꯥꯏꯅ ꯃꯤꯀꯨꯞꯁꯦ ꯏꯄꯥꯡ ꯀꯅꯥ ꯌꯥꯎꯗ ꯂꯦꯜꯍꯧꯔꯅꯤ ꯄꯨꯟꯁꯤꯁꯦ꯫ ꯎꯕꯤꯗ꯭ꯔꯕ ꯃꯩꯆꯥ ꯈꯥꯡꯍꯧꯔꯒꯦ ꯑꯁꯨꯝꯅ꯫ ꯅꯤꯡꯊꯧꯔꯦꯝꯕ, ꯑꯩꯒꯤ ꯊꯃꯣꯏꯗ ꯅꯪꯕꯨ ꯃꯇꯝ ꯄꯨꯝꯕꯗ ꯅꯤꯡꯁꯤꯡꯖꯕ ꯉꯝꯕ ꯄꯥꯡꯒꯜ ꯑꯗꯨꯃꯗꯤ ꯑꯩꯒꯤ ꯏꯐꯝꯗ ꯁꯤꯟꯅꯕꯤꯌꯨꯀꯣ꯫ ꯌꯥꯏꯐꯕꯇ ꯑꯣꯏꯌꯨ ꯅꯪꯗꯤ ꯃꯄꯣꯛ ꯃꯄꯣꯛ ꯈꯨꯗꯤꯡꯗ꯫ ꯂꯦꯜꯍꯧꯔꯒꯦ ꯑꯩꯗꯤ ꯅꯪꯕꯨ ꯅꯤꯡꯁꯤꯡ ꯅꯤꯡꯁꯤꯡ ꯃꯄꯣꯛꯁꯤꯃ ꯊꯦꯝꯖꯤꯜꯂꯒꯦ ꯀꯥꯏꯔꯥ ꯑꯩꯒꯤ ꯊꯃꯣꯏ ꯑꯁꯦ꯫ ꯈꯨꯗꯨꯝ ꯆꯟꯈ꯭ꯔꯦ ꯅꯪꯒꯤ ꯁꯦꯡꯂ ꯊꯃꯣꯏꯗꯨꯅ꯫ ꯇꯅꯧꯕꯤ, ꯑꯩꯅ ꯅꯪꯕꯨ ꯃꯤꯔꯥꯏꯔꯨꯕꯒꯤ ꯉꯁꯤꯗꯤ ꯑꯩ ꯍꯧꯖꯤꯛ ꯇꯥꯕꯤꯈ꯭ꯔꯦ ꯁꯨꯃꯥꯡ ꯂꯤꯂꯥ ꯀꯥꯏꯔꯕ ꯆꯐꯨ꯫ ꯂꯤꯂꯥ ꯁꯥꯟꯅꯕꯤꯈꯤꯕ ꯄꯤꯁꯃꯦꯀꯔ ꯑꯥꯔꯇꯤꯁ ꯑꯦꯁꯣꯁꯤꯌꯦꯁꯟꯒꯤ ꯂꯤꯂꯥ ꯀꯥꯡꯕꯨ꯫ ꯃꯈꯜ ꯃꯊꯦꯜꯒꯤ ꯊꯧꯔꯝꯁꯤꯡ ꯁꯟꯗꯣꯛꯆꯔꯤꯕ ꯑꯁꯤꯒꯤ ꯍꯧꯖꯤꯛ ꯉꯥꯏꯍꯥꯛꯀꯤ ꯃꯇꯨꯡꯗ ꯑꯃꯨꯛ ꯆꯦꯅꯦꯜ ꯑꯁꯤꯅ ꯊꯝꯖꯔꯤꯕ ꯁꯤꯡꯒꯔ ꯑꯣꯐ the week ꯊꯧꯔꯝ ꯑꯁꯤ ꯑꯃꯨꯛ ꯃꯌꯥꯝꯗ ꯂꯥꯟꯊꯣꯛꯆꯔꯒꯅꯤ꯫